ꯀꯦꯟꯗ꯭ꯔ ꯑꯁꯤꯒꯤ ꯑꯣꯏꯅꯁꯨ ꯋꯥꯐꯝ ꯑꯃꯅꯤꯗꯪ ꯑꯩ ꯊꯝꯖꯅꯤꯡꯉꯤ꯫ ꯀꯦꯟꯗ꯭ꯔ ꯑꯁꯤꯒꯤ ꯆꯥꯎꯈꯠ ꯊꯧꯔꯥꯡꯗꯁꯨ ꯑꯗꯨꯛꯀꯤ ꯃꯇꯤꯛ ꯈꯦꯠꯅꯕ ꯂꯩꯔꯦ꯫ ꯃꯁꯤ ꯑꯩꯅ ꯑꯩ ꯏꯁꯥꯒꯤ ꯃꯔꯝꯗ ꯍꯥꯏꯖꯔꯒꯗꯤ ꯃꯗꯨ ꯃꯤꯅ ꯇꯥꯅꯤꯡꯗꯕꯁꯨ ꯌꯥꯏ, ꯑꯗꯨꯅ ꯃꯗꯨꯗꯒꯤ ꯍꯦꯟꯅ ꯑꯩ ꯄꯟꯖꯔꯔꯣꯏ꯫ ꯇꯧꯕꯇꯕꯨ ꯉꯁꯤꯁꯤ ꯁꯨꯝꯕ ꯃꯤꯐꯝ ꯑꯃ ꯂꯩꯒꯅꯤꯅ ꯇꯥꯛꯄꯤꯔꯛꯄ ꯃꯇꯝꯗꯨꯗ ꯑꯩꯈꯣꯏꯒꯤ ꯌꯥꯏꯁ꯭ꯀꯨꯜꯒꯤ ꯃꯟꯗꯜꯒꯤ ꯃꯍꯤꯂꯥ ꯃꯣꯔꯆꯥꯒꯤ ꯀꯥꯡꯕꯨꯅ ꯂꯥꯛꯑꯀꯥꯟꯗ ꯑꯣꯅꯔꯦꯕꯜ ꯆꯤꯐ ꯃꯤꯅꯤꯁꯇꯔꯗ ꯋꯥꯀꯠ ꯈꯔ ꯊꯥꯡꯒꯠꯄꯤꯌꯨ ꯍꯥꯏꯗꯅ ꯇꯥꯛꯄꯤꯔꯝꯃꯤ꯫ ꯋꯥꯀꯠꯁꯤꯡꯗꯨꯒꯤ ꯃꯅꯨꯡꯗ ꯏꯝꯐꯥꯜ ꯌꯥꯏꯔꯤꯄꯣꯛ ꯔꯣꯗꯀꯤ ꯂꯝꯕꯤꯁꯤꯒꯤ ꯈꯤꯇꯪ ꯄꯥꯛꯊꯣꯛ ꯆꯥꯎꯊꯣꯛꯅ ꯃꯦꯗꯤꯌꯥꯟꯒ ꯍꯥꯞꯄꯒ ꯃꯁꯤ ꯁ꯭ꯇ꯭ꯔꯤꯠ ꯂꯦꯝꯞꯀ ꯍꯥꯞꯄꯒ ꯈꯔ ꯐꯖꯅ ꯁꯦꯝꯕꯒꯤ ꯊꯧꯔꯥꯡ ꯑꯃ ꯇꯧꯕꯤꯅꯕ ꯍꯥꯏꯕꯤꯌꯨ ꯍꯥꯏ꯫ ꯑꯗꯨꯗꯁꯨ ꯅꯠꯇꯅ ꯁꯤꯡꯖꯃꯩ ꯀꯣꯡꯕ ꯔꯣꯗꯀꯤ ꯂꯝꯕꯤꯁꯤꯃ ꯁꯦꯝꯍꯟꯅꯤꯡꯕꯒꯤ ꯑꯄꯥꯝꯕ ꯂꯩ꯫ ꯑꯗꯨꯒ ꯑꯩꯈꯣꯏꯒꯤ ꯕꯥꯎꯟꯗꯔꯤ ꯑꯣꯏꯅ ꯂꯩꯕ ꯑꯌꯥꯡꯄꯜꯂꯤꯁꯤꯃꯒ ꯁꯦꯝꯍꯟꯅꯤꯡꯉꯦ ꯍꯥꯏꯅ ꯇꯥꯛꯄꯤꯔꯝꯃꯤ꯫ ꯑꯗꯨꯗꯁꯨ ꯅꯠꯇꯅ ꯑꯩꯈꯣꯏꯒꯤ ꯀꯦꯟꯗ꯭ꯔꯁꯤꯗꯩꯗ higher secondary, CC higher secondary ꯈꯛꯇ ꯂꯩ꯫ ꯑꯗꯨ ꯅꯨꯄꯤꯁꯤꯡꯒꯤꯁꯨ ꯇꯝꯕ ꯌꯥꯕ ꯋꯥꯡꯈꯩꯁꯤꯃꯒ, ꯋꯥꯡꯈꯩ ꯍꯥꯏ ꯁ꯭ꯀꯨꯜꯁꯤꯃꯒ ꯍꯥꯌꯔ ꯁꯦꯀꯦꯟꯗꯔꯤ ꯑꯣꯟꯊꯣꯛꯄꯤꯅꯕ ꯍꯥꯏꯕꯤꯌꯨ ꯍꯥꯏꯗꯅ ꯍꯥꯏꯔꯝꯃꯤ꯫ ꯃꯗꯨꯒꯤ ꯋꯥꯀꯠꯇꯨꯃ ꯑꯩ ꯉꯁꯤ ꯑꯣꯅꯔꯦꯕꯜ ꯆꯤꯐ ꯃꯤꯅꯤꯁꯇꯔ ꯊꯥꯡꯒꯠꯆꯔꯤ꯫ ꯃꯗꯨ ꯃꯤꯠꯌꯦꯡ ꯆꯪꯕꯤꯔꯛꯀꯅꯤ ꯍꯥꯏꯕꯒꯤ ꯊꯥꯖꯕꯁꯨ ꯑꯩ ꯊꯝꯖꯒꯦ꯫ ꯑꯗꯨꯒ ꯑꯩ ꯃꯇꯝ ꯌꯥꯝ ꯁꯥꯡꯅ ꯂꯧꯖꯔꯣꯏ, ꯃꯔꯝꯗꯤ ꯇꯨꯡꯗ ꯂꯩꯔꯤꯕ ꯁꯦꯅꯤꯌꯔ ꯂꯤꯗꯔꯁꯤꯡꯒꯤ ꯃꯥꯒꯤ ꯃꯥꯒꯤ ꯑꯣꯏꯕ ꯃꯇꯤꯛ ꯆꯨꯝꯕ ꯋꯥꯔꯣꯜꯁꯤꯡ ꯊꯝꯕꯤꯔꯛꯀꯗꯕ ꯂꯩꯕꯅꯤꯅ, ꯇꯦꯟꯁꯤꯟꯖꯔꯒ ꯑꯩꯒꯤ ꯅꯥꯀꯟꯗꯒꯤ ꯃꯄꯨꯡ ꯐꯥꯕ ꯁꯄꯣꯔꯠ ꯑꯃ ꯄꯤꯖꯅꯤꯡꯉꯤ꯫ ꯑꯗꯨꯒ ꯇꯨꯡꯗꯁꯨ ꯑꯅꯧꯕ ꯃꯅꯤꯄꯨꯔ ꯑꯃ ꯁꯦꯝꯅꯕꯒꯤꯗꯃꯛꯇ ꯆꯪꯁꯤꯜꯂꯤꯕ ꯑꯣꯅꯔꯦꯕꯜ ꯆꯤꯐ ꯃꯤꯅꯤꯁꯇꯔꯒꯤ ꯈꯣꯡꯖꯪꯁꯤꯗ ꯑꯩꯈꯣꯏ ꯄꯨꯝꯅꯃꯛ ꯍꯧꯅꯔꯒ ꯃꯥꯏ ꯄꯥꯛꯅꯕ ꯌꯥꯎꯁꯟꯃꯤꯟꯅꯔꯁꯤ ꯍꯥꯏꯕ ꯋꯥꯐꯝꯗꯨ ꯊꯝꯖꯔꯒ ꯑꯩ ꯄꯨꯝꯅꯃꯛꯄꯨ ꯑꯃꯨꯛꯀ ꯍꯟꯅ ꯏꯀꯣꯛꯅ ꯈꯨꯔꯨꯝꯖꯔꯤ꯫ ꯊꯥꯒꯠꯆꯔꯤ꯫ ꯏꯀꯥꯏ ꯈꯨꯝꯅꯖꯔꯤꯕ Honourable Minister, CAF and PD, Law and Legislative Affairs, Labour and Employment, ꯏꯀꯥꯏ ꯈꯨꯝꯅꯖꯔꯤꯕ ꯁꯔ ꯁ꯭ꯔꯤ ꯇꯤ.ꯑꯩꯆ. ꯁꯇ꯭ꯌꯕ꯭ꯔꯇ ꯁꯤꯡ, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯈꯔ ꯊꯝꯕꯤꯔꯝꯂꯦ, ꯊꯥꯒꯠꯆꯕ ꯐꯣꯡꯗꯣꯛꯆꯔꯤ꯫ ꯃꯊꯪ ꯑꯁꯤꯗꯤ ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ Honourable Member of Rajya Sabha, ꯏꯀꯥꯏ ꯈꯨꯝꯅꯖꯔꯤꯕ ꯁ꯭ꯔꯤ ꯏꯅꯤꯡꯊꯧ ꯂꯩꯁꯦꯝꯕ ꯁꯅꯥꯖꯥꯎꯕ, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ꯫ ꯃꯌꯥꯝ ꯄꯥꯈꯠꯄ ꯄꯣꯛꯄꯤꯒꯅꯨ꯫ ꯃꯁꯤ ꯉꯁꯤꯒꯤ ꯄꯥꯡꯊꯣꯛꯆꯔꯤꯕ ꯕꯤꯖꯦꯄꯤ ꯌꯥꯏꯁ꯭ꯀꯨꯜ ꯃꯟꯗꯜꯒꯤ ꯀꯟꯐꯔꯦꯟꯁ ꯑꯁꯤꯗ ꯁꯄꯣꯔꯠ ꯇꯧꯕꯤꯕ ꯌꯨꯕ ꯃꯣꯔꯆꯥꯒꯤ ꯂꯤꯗꯔ ꯃꯌꯥꯝ ꯑꯃꯅ ꯀꯣꯏꯅ ꯆꯠꯇꯅ ꯑꯁꯤꯒꯨꯝꯕ ꯃꯈꯜꯒꯤ ꯄꯥꯡꯊꯣꯛꯀꯗꯧꯔꯤꯕ ꯀꯟꯐꯔꯦꯟꯁ ꯑꯁꯤꯒꯤ ꯃꯔꯝꯗ ꯌꯥꯏꯁ꯭ꯀꯨꯜ ꯃꯤꯌꯥꯝꯗ ꯃꯈꯣꯏꯅ ꯆꯠꯇꯨꯅ BJP Yaiskul ꯃꯟꯗꯜꯒꯤ ꯃꯄꯥꯡꯒꯜ ꯁꯥꯕꯒꯤ ꯁꯥꯒꯠꯄꯒꯤ ꯆꯠꯂꯨꯕ ꯈꯣꯡꯆꯠꯅꯤ꯫ ꯈꯣꯡꯆꯠ ꯑꯗꯨ ꯂꯣꯏꯁꯤꯜꯂꯒ ꯑꯣꯅꯔꯦꯕꯜ ꯆꯤꯐ ꯃꯤꯅꯤꯁꯇꯔ ꯂꯦꯡꯕꯤꯔꯛꯄꯁꯤꯗ ꯃꯈꯣꯏ ꯃꯌꯥꯝꯁꯨ ꯁꯄꯣꯔꯠ ꯇꯧꯕ, ꯃꯤꯇꯤꯡ ꯌꯥꯎꯕ ꯂꯦꯡꯕꯤꯔꯛꯀꯅꯤ꯫ ꯑꯗꯨꯅ ꯃꯌꯥꯝ ꯄꯨꯝꯅꯃꯛ ꯑꯗꯣꯝꯗ ꯂꯥꯛꯏꯕ ꯑꯩꯈꯣꯏꯒꯤ ꯕꯨꯂꯦꯠ ꯊꯧꯕ ꯑꯩꯈꯣꯏꯒꯤ BJPꯒꯤ ꯌꯨꯠꯀꯤ ꯂꯤꯗꯔꯁꯤꯡ ꯑꯁꯤ ꯇꯔꯥꯝꯅ ꯑꯣꯛꯄꯤꯌꯨ꯫ ꯃꯈꯣꯏꯅ ꯌꯧꯔꯛꯂꯕ ꯃꯇꯨꯡꯗ ꯑꯩꯈꯣꯏ ꯃꯊꯪꯒꯤ ꯋꯥꯉꯥꯡꯂꯣꯏ ꯏꯀꯥꯏ ꯈꯨꯝꯅꯖꯔꯤꯕ ꯏꯅꯤꯡꯊꯧ ꯁꯅꯥꯖꯥꯎꯕ ꯂꯩꯁꯦꯝꯕꯅ ꯃꯌꯥꯝꯗ ꯃꯔꯤꯛ ꯆꯨꯝꯕ ꯋꯥꯐꯝ ꯀꯌꯥ ꯊꯝꯕꯤꯒꯅꯤ꯫ ꯂꯦꯡꯕꯤꯔꯛꯂꯤꯕ BJPꯒꯤ ꯌꯨꯕ ꯃꯣꯔꯆꯥꯒꯤ ꯊꯧꯃꯤ ꯄꯨꯝꯅꯃꯛꯄꯨ ꯚꯥꯔꯇꯤꯌ ꯖꯅꯇꯥ ꯄꯥꯔꯇꯤ ꯌꯥꯏꯁ꯭ꯀꯨꯜ ꯃꯟꯗꯜꯒꯤ ꯁꯤꯟꯖ ꯂꯥꯡꯖꯔꯤꯕ ꯑꯩꯈꯣꯏꯒꯤ ꯀꯃꯤꯇꯤ ꯑꯁꯤꯅ ꯇꯔꯥꯝꯅ ꯑꯣꯛꯆꯔꯤ꯫ ꯑꯗꯣꯝꯒꯤ ꯒꯥꯔꯤꯁꯤꯡ ꯑꯗꯨ ꯃꯐꯝ ꯆꯥꯅ ꯈꯥꯝꯕꯤꯔꯒ ꯏꯀꯥꯏ ꯈꯨꯝꯅꯖꯔꯤꯕ ꯉꯁꯤꯒꯤ ꯈꯟꯅ ꯅꯩꯅꯕꯁꯤꯒꯤ ꯃꯄꯨꯡ ꯑꯣꯏꯕ ꯂꯨꯆꯤꯡꯕꯁꯤꯡ ꯑꯁꯤꯅ ꯉꯥꯡꯕꯤꯒꯗꯧꯔꯤꯕ, ꯃꯌꯥꯝꯗ ꯍꯪꯒꯠꯀꯗꯧꯔꯤꯕ ꯃꯃꯜ ꯌꯥꯝꯂꯕ ꯋꯥꯁꯤꯡ ꯑꯁꯤ ꯇꯥꯅꯕ ꯑꯗꯣꯝ ꯑꯗꯣꯝꯒꯤ ꯒꯥꯔꯤꯁꯤꯡ ꯑꯗꯨ, ꯕꯥꯏꯛꯁꯤꯡ ꯑꯗꯨ ꯈꯥꯝꯕꯤꯔꯒ ꯂꯦꯡꯁꯤꯟꯕꯤꯔꯛꯂꯣ ꯍꯥꯏꯗꯨꯅ BJP Yaiskul ꯃꯟꯗꯜꯒꯤ ꯃꯥꯏꯀꯩꯗꯒꯤ ꯅꯣꯜꯂꯨꯛꯅ ꯍꯪꯒꯠꯆꯔꯤ꯫ ꯑꯃꯨꯛꯀꯁꯨ ꯍꯟꯅ ꯍꯪꯒꯠꯆꯔꯤ, ꯑꯗꯣꯝ ꯑꯗꯣꯝꯒꯤ ꯕꯥꯏꯛꯁꯤꯡ ꯑꯗꯨ ꯃꯐꯝ ꯆꯥꯕ ꯃꯐꯝꯗ ꯈꯥꯝꯕꯤꯔꯒ ꯑꯗꯣꯝꯅ ꯁꯄꯣꯔꯠ ꯇꯧꯕꯤꯔꯤꯕ ꯑꯗꯣꯝꯒꯤ ꯀꯦꯟꯗꯤꯗꯦꯠ, ꯑꯗꯣꯝꯒꯤ ꯄꯣꯂꯤꯇꯤꯀꯦꯜ ꯄꯥꯔꯇꯤ ꯑꯗꯨ ꯃꯈꯥ ꯇꯥꯅ ꯃꯅꯤꯄꯨꯔꯗ ꯂꯩꯉꯥꯛ ꯁꯥꯁꯣꯟ ꯇꯧꯈꯤꯒꯅꯤ, ꯂꯩꯉꯥꯛꯇ ꯃꯄꯨꯡ ꯑꯣꯏꯕ ꯗꯥꯏꯇ ꯂꯧꯈꯤꯒꯅꯤ ꯍꯥꯏꯕꯗꯣ BJP Yaiskul ꯃꯟꯗꯜꯒꯤ ꯃꯍꯨꯠ ꯁꯤꯟꯖꯔꯒ ꯑꯩꯅ ꯑꯗꯣꯝ ꯂꯤꯗꯔ ꯄꯨꯝꯅꯃꯛꯇ ꯈꯨꯔꯨꯝꯗꯨꯅ ꯍꯪꯒꯠꯆꯔꯤ꯫ ꯑꯗꯣꯝꯒꯤ ꯒꯥꯔꯤꯁꯤꯡ ꯑꯗꯨ ꯈꯥꯝꯕꯤꯔꯣ, ꯑꯗꯨꯒ ꯑꯩꯈꯣꯏꯅ ꯁꯤꯟꯖꯔꯤꯕ ꯃꯐꯝꯁꯤꯡ ꯇꯣꯉꯥꯟ ꯇꯣꯉꯥꯟꯅ ꯁ꯭ꯇꯦꯖꯦꯁ ꯆꯥꯎꯃꯟꯗꯅ ꯑꯩꯈꯣꯏꯒꯤ ꯆꯧꯀꯤ ꯆꯟꯈꯤꯗ꯭ꯔꯦ, ꯑꯗꯨꯅ ꯇꯣꯉꯥꯟ ꯇꯣꯉꯥꯟꯕꯗ ꯑꯦꯗꯖꯁ ꯇꯧꯔꯒ ꯑꯩꯈꯣꯏꯅ ꯁꯤꯟꯖꯔꯤꯕ ꯐꯝꯐꯝ ꯂꯥꯡꯁꯤꯡ ꯑꯗꯨ ꯂꯦꯡꯁꯤꯟꯕꯤꯔꯣ꯫ ꯑꯩꯈꯣꯏ ꯃꯈꯥ ꯇꯥꯅ ꯃꯤꯇꯤꯡ ꯑꯁꯤꯗ ꯃꯥꯏ ꯑꯣꯟꯁꯤꯟꯅꯕ ꯅꯤꯡꯁꯤꯡꯖꯔꯤ꯫ ꯃꯊꯪꯒꯤ ꯂꯨꯆꯤꯡꯕ ꯋꯥꯉꯥꯡꯂꯣꯏ ꯀꯧꯁꯤꯟꯖꯔꯤ, ꯃꯅꯤꯄꯨꯔ ꯂꯩꯉꯥꯛꯀꯤ ꯃꯍꯨꯠ ꯁꯤꯜꯂꯒ ꯃꯅꯤꯄꯨꯔꯒꯤ ꯔꯥꯖ꯭ꯌ ꯁꯚꯥꯗ ꯃꯦꯝꯕꯔ ꯑꯣꯏꯅ ꯂꯦꯡꯕꯤꯔꯤꯕ ꯏꯀꯥꯏ ꯈꯨꯝꯅꯖꯔꯤꯕ ꯃꯅꯤꯄꯨꯔꯒꯤ ꯃꯍꯥꯔꯥꯖ ꯁꯅꯥꯖꯥꯎꯕ ꯂꯩꯁꯦꯝꯕ꯫ ꯉꯁꯤ ꯑꯩꯈꯣꯏꯒꯤ 14 ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯋꯦꯟꯁꯤ ꯑꯁꯤꯒꯤ ꯑꯩꯈꯣꯏꯒꯤ ꯑꯣꯅꯔꯦꯕꯜ ꯃꯤꯅꯤꯁꯇꯔ ꯁ꯭ꯔꯤ ꯁꯇ꯭ꯌꯕ꯭ꯔꯇꯒꯤ ꯑꯣꯏꯕ ꯅꯣꯡꯃꯒꯤ ꯑꯣꯏꯕ ꯑꯗꯨꯒꯨꯝꯕ ꯄꯣꯂꯤꯇꯤꯀꯦꯜ ꯀꯟꯐꯔꯦꯟꯁ ꯑꯁꯤꯗ ꯑꯩꯅ ꯏꯍꯥꯟ ꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯗꯧꯕꯨ ꯀꯣꯛꯅꯅ ꯈꯨꯔꯨꯝꯖꯔꯤ꯫ ꯁꯤꯒꯤ ꯃꯊꯪꯗ ꯉꯁꯤꯒꯤ ꯑꯁꯤꯒꯨꯝꯕ ꯄꯣꯂꯤꯇꯤꯀꯦꯜ ꯀꯟꯐꯔꯦꯟꯁ ꯑꯁꯤꯗ ꯑꯩꯈꯣꯏꯒꯤ ꯑꯊꯣꯏꯕ ꯃꯤꯊꯨꯡꯂꯦꯟ ꯑꯣꯏꯅ ꯂꯦꯡꯁꯤꯟꯕꯤꯔꯤꯕ ꯃꯅꯤꯄꯨꯔꯒꯤ ꯑꯗꯨꯒꯨꯝꯂꯕ ꯃꯤꯌꯥꯝꯒꯤ ꯆꯤꯐ ꯃꯤꯅꯤꯁꯇꯔ ꯍꯥꯏꯔꯒ ꯈꯪꯅꯕ ꯑꯗꯨꯒꯨꯝꯕ ꯄꯤꯄꯜꯁ CM, ꯑꯩꯒꯤ ꯏꯌꯥꯝꯕ ꯁ꯭ꯔꯤ ꯅꯣꯡꯊꯣꯝꯕꯝ ꯕꯤꯔꯦꯟ ꯁꯤꯡ, ꯑꯩ ꯏꯀꯥꯏ ꯈꯨꯝꯅꯖꯔꯤ꯫ ꯃꯊꯪꯗ ꯑꯩꯈꯣꯏꯒꯤ ꯁꯤꯒꯨꯝꯕ ꯚꯥꯔꯇꯤꯌ ꯖꯅꯇꯥ ꯄꯥꯔꯇꯤ ꯑꯁꯤꯕꯨ ꯑꯩꯈꯣꯏ ꯄꯨꯝꯅꯃꯛꯄꯨ ꯂꯨꯆꯤꯡꯕꯤꯔꯤꯕꯤ ꯑꯩꯈꯣꯏꯒꯤ ꯄꯥꯔꯇꯤꯒꯤ ꯄ꯭ꯔꯁꯤꯗꯦꯟ ꯁ꯭ꯔꯤꯃꯇꯤ ꯑꯙꯤꯀꯥꯔꯤꯃꯌꯨꯝ ꯁꯔꯗꯥ ꯗꯦꯕꯤ, ꯑꯩ ꯏꯀꯥꯏ ꯈꯨꯝꯅꯖꯔꯤ꯫ ꯂꯣꯏꯅꯅ ꯉꯁꯤꯒꯤ ꯑꯩꯈꯣꯏꯒꯤ ꯒꯦꯁ ꯑꯣꯐ ꯑꯣꯅꯔꯁ ꯑꯣꯏꯅ ꯂꯦꯡꯁꯤꯟꯕꯤꯔꯤꯕ ꯑꯣꯅꯔꯦꯕꯜ ꯃꯤꯅꯤꯁꯇꯔ ꯏꯖꯨꯀꯦꯁꯟ, ꯑꯩꯒꯤ ꯏꯌꯥꯝꯕ ꯁ꯭ꯔꯤ ꯁꯣꯔꯣꯈꯥꯏꯕꯝ ꯔꯥꯖꯦꯟ ꯁꯤꯡ, ꯑꯩ ꯏꯀꯥꯏ ꯈꯨꯝꯅꯖꯔꯤ꯫ ꯂꯣꯏꯅꯅ ꯑꯣꯅꯔꯦꯕꯜ ꯃꯤꯅꯤꯁꯇꯔ, ꯑꯗꯨꯒ ꯀꯦꯟꯗ꯭ꯔꯁꯤꯒꯤꯁꯨ ꯃꯤꯍꯨꯠ ꯑꯣꯏꯔꯤꯕ ꯁ꯭ꯔꯤ ꯊꯣꯛꯆꯣꯝ ꯁꯇ꯭ꯌꯕ꯭ꯔꯇ ꯁꯤꯡ, ꯏꯀꯥꯏ ꯈꯨꯝꯅꯖꯔꯤ꯫ ꯏꯝꯐꯥꯜ ꯁꯦꯟꯇ꯭ꯔꯦꯜ ꯗꯤꯁꯇ꯭ꯔꯤꯛꯀꯤ BJPꯒꯤ ꯄ꯭ꯔꯁꯤꯗꯦꯟ ꯁ꯭ꯔꯤ ꯑꯔꯤꯕꯝ ꯄꯨꯏꯅꯕꯟꯗ ꯁꯔꯃ, ꯑꯩ ꯏꯀꯥꯏ ꯈꯨꯝꯅꯖꯔꯤ꯫ ꯑꯗꯨꯒ ꯌꯥꯏꯁ꯭ꯀꯨꯜ ꯃꯟꯗꯜꯒꯤ BJPꯒꯤ ꯄ꯭ꯔꯁꯤꯗꯦꯟ ꯁ꯭ꯔꯤ KH ꯕꯤꯁ꯭ꯋꯥꯃꯤꯇ꯭ꯔ ꯁꯤꯡ, ꯑꯩ ꯏꯀꯥꯏ ꯈꯨꯝꯅꯖꯔꯤ꯫ ꯂꯣꯏꯅꯅ ꯑꯩꯒꯤ ꯃꯥꯡꯗ ꯂꯦꯡꯁꯤꯟꯕꯤꯔꯤꯕ ꯌꯥꯏꯁ꯭ꯀꯨꯜ ꯃꯟꯗꯜ BJPꯒꯤ ꯑꯗꯨꯒꯨꯝꯕ ꯑꯩꯈꯣꯏꯒꯤ ꯊꯧꯃꯤ ꯄꯨꯝꯅꯃꯛ, ꯑꯍꯜ ꯂꯃꯟꯁꯤꯡ, ꯏꯃꯥ ꯏꯕꯦꯜ, ꯏꯆꯦ ꯏꯆꯜ, ꯈ꯭ꯋꯥꯏ ꯈꯤꯕꯤ ꯄꯨꯝꯅꯃꯛ, ꯂꯣꯏꯅꯅ ꯃꯦꯗꯤꯌꯥꯒꯤ ꯏꯆꯤꯜ ꯏꯅꯥꯎꯁꯤꯡ ꯄꯨꯝꯅꯃꯛꯄꯨ ꯑꯩ ꯏꯀꯥꯏ ꯈꯨꯝꯅꯖꯔꯤ꯫ ꯑꯩ ꯃꯇꯝ ꯁꯥꯡꯅ ꯂꯧꯖꯔꯣꯏ, ꯃꯔꯝꯗꯤ ꯑꯩꯈꯣꯏ ꯑꯣꯅꯔꯦꯕꯜ ꯆꯤꯐ ꯃꯤꯅꯤꯁꯇꯔ ꯂꯩꯕꯤꯔꯤ, ꯑꯗꯒꯤ ꯑꯩꯈꯣꯏꯒꯤ ꯄꯥꯔꯇꯤꯒꯤ ꯑꯗꯨꯒꯨꯝꯕ ꯄ꯭ꯔꯁꯤꯗꯦꯟ ꯂꯩꯕꯤꯔꯤ, ꯑꯗꯨꯒ ꯑꯩ ꯏꯌꯥꯝꯕ ꯑꯣꯅꯔꯦꯕꯜ ꯃꯤꯅꯤꯁꯇꯔ ꯔꯥꯖꯦꯟ ꯂꯩꯕꯤꯔꯤ꯫ ꯍꯣꯔꯦꯟ ꯃꯈꯣꯏꯅ ꯌꯥꯝ ꯐꯖꯅ ꯋꯥꯐꯝ ꯃꯌꯥꯝ ꯑꯃ ꯊꯝꯕꯤꯔꯛꯀꯅꯤ, ꯃꯗꯨꯗ ꯑꯣꯏꯅ ꯑꯩꯈꯣꯏ ꯃꯇꯝ ꯑꯩ ꯄꯤꯖꯅꯤꯡꯉꯤ꯫ ꯃꯔꯝꯗꯤ ꯑꯩꯒꯤꯗꯤ ꯅꯍꯥꯟꯃꯨꯛꯁꯨ ꯃꯃꯥꯡꯗ ꯁꯤꯒꯨꯝꯕ ꯑꯩꯈꯣꯏ ꯋꯥꯔꯗ ꯃꯔꯤꯒꯤ ꯌꯥꯏꯁ꯭ꯀꯨꯜꯒꯤ ꯇꯧꯕ ꯃꯇꯝꯗ ꯑꯩꯒꯤ ꯍꯥꯏꯐꯝ ꯊꯣꯛꯄ, ꯑꯩꯅ ꯍꯥꯏꯅꯤꯡꯕ ꯃꯌꯥꯝ ꯑꯃ ꯑꯩ ꯍꯥꯏꯖꯈ꯭ꯔꯦ꯫ ꯑꯗꯨꯅ ꯃꯗꯨ ꯔꯤꯄꯤꯠ ꯇꯧꯕꯁꯨ ꯑꯣꯏꯒꯗ꯭ꯔꯥ ꯍꯥꯏꯅ ꯈꯟꯖꯩ꯫ ꯑꯗꯨꯅ ꯑꯩ ꯈꯖꯤꯛꯇꯪ ꯃꯤꯅꯠ 4-5ꯗꯪ ꯑꯩ ꯋꯥꯐꯝ ꯈꯔꯗꯪ ꯊꯝꯖꯔꯝꯒꯦ꯫ ꯃꯗꯨꯗꯤ ꯑꯩꯈꯣꯏ ꯃꯌꯥꯝꯅ ꯈꯪꯉꯦ, ꯑꯩꯈꯣꯏ ꯍꯧꯖꯤꯛ ꯚꯥꯔꯠꯇ ꯌꯥꯝꯅ ꯑꯗꯨꯒꯨꯝꯕ ꯂꯥꯏꯀꯣꯛꯀꯨꯝꯕ ꯑꯩꯈꯣꯏꯒꯤ ꯂꯨꯆꯤꯡꯕ ꯁ꯭ꯔꯤ ꯅꯔꯦꯟꯗ꯭ꯔ ꯃꯣꯗꯤ, ꯑꯃꯤꯠ ꯁꯥꯍꯖꯤ, ꯑꯗꯨꯒ ꯑꯩꯈꯣꯏ ꯄꯥꯔꯇꯤꯒꯤ ꯄ꯭ꯔꯁꯤꯗꯦꯟ ꯁ꯭ꯔꯤ JP ꯅꯗꯥ, ꯃꯈꯣꯏꯅ ꯂꯨꯆꯤꯡꯕꯤꯔꯤ꯫ ꯑꯗꯨꯒ ꯃꯅꯤꯄꯨꯔꯗꯅ ꯑꯃꯨꯛ ꯀꯩꯗꯧꯏ? ꯑꯩꯈꯣꯏꯒꯤ ꯃꯤꯌꯥꯝꯒꯤ ꯑꯣꯏꯕ ꯑꯗꯨꯒꯨꯝꯕ ꯂꯨꯆꯤꯡꯕ, ꯑꯗꯨꯒ ꯑꯃꯨꯛꯇꯁꯨ ꯃꯅꯤꯄꯨꯔꯗ ꯂꯩꯈꯤꯗ꯭ꯔꯕ ꯑꯗꯨꯒꯨꯝꯕ ꯆꯤꯐ ꯃꯤꯅꯤꯁꯇꯔ ꯁ꯭ꯔꯤ N ꯕꯤꯔꯦꯟꯅ ꯂꯨꯆꯤꯡꯕ ꯑꯗꯨꯒꯨꯝꯕ ꯂꯩꯉꯥꯛ ꯑꯃ ꯑꯩꯈꯣꯏ ꯂꯩꯔꯤ꯫ ꯂꯩꯉꯥꯛ ꯑꯅꯤꯁꯤꯒꯤ ꯃꯈꯥꯗ ꯑꯩꯈꯣꯏꯅ ꯇꯦꯟꯈ꯭ꯔꯕ ꯆꯍꯤ ꯈꯔꯁꯤꯗ ꯑꯩꯈꯣꯏ ꯀꯌꯥꯝ ꯍꯣꯡꯉꯛꯑꯦ, ꯀꯌꯥꯝ ꯃꯤꯌꯥꯝꯗ ꯅꯨꯡꯉꯥꯏꯕ, ꯃꯤꯌꯥꯝꯗ ꯆꯥꯎꯈꯠꯄ ꯄꯤꯔꯦ ꯍꯥꯏꯕꯁꯤ ꯃꯌꯥꯝꯅ ꯍꯦꯟꯅ ꯂꯣꯏꯅ ꯈꯪꯕꯤꯔꯕ, ꯑꯩꯅ ꯑꯃꯨꯛ ꯅꯧꯅ ꯍꯪꯒꯠꯆꯗ꯭ꯔꯒꯁꯨ ꯃꯌꯥꯝꯅ ꯂꯣꯏꯅ ꯈꯪꯕꯤꯔꯕ ꯉꯥꯛꯇꯅꯤ꯫ ꯑꯗꯨꯅ ꯍꯥꯏꯔꯤꯕ ꯑꯩꯈꯣꯏꯒꯤ ꯂꯩꯉꯥꯛ ꯑꯅꯤꯁꯤꯒꯤ ꯑꯩꯈꯣꯏꯒꯤ ꯂꯨꯆꯤꯡꯕꯁꯤꯡꯅ ꯁꯤ ꯉꯔꯥꯡ ꯅꯍꯥꯟ ꯑꯩꯈꯣꯏꯒꯤ ꯁ꯭ꯔꯤ ꯑꯃꯤꯠ ꯁꯥꯍꯖꯤꯅ ꯑꯩꯈꯣꯏꯒꯤ ꯔꯥꯅꯤ ꯒꯥꯏꯗꯤꯟꯂꯤꯎꯒꯤ ꯑꯗꯨꯒꯨꯝꯕ ꯑꯩꯈꯣꯏꯒꯤ ꯃ꯭ꯌꯨꯖꯤꯌꯝ, ꯇ꯭ꯔꯥꯏꯕꯦꯜ ꯃ꯭ꯌꯨꯖꯤꯌꯝ ꯑꯃ ꯍꯥꯡꯗꯣꯛꯄ ꯅꯨꯃꯤꯠꯇ ꯌꯥꯝ ꯃꯌꯦꯛ ꯁꯦꯡꯅ ꯊꯝꯕꯤꯈ꯭ꯔꯦ꯫ ꯀꯔꯤ ꯍꯥꯏꯅ ꯊꯝꯃꯤ? ꯃꯅꯤꯄꯨꯔꯒꯤꯗꯃꯛꯇ, ꯃꯅꯤꯄꯨꯔꯁꯦ ꯍꯧꯈꯤꯕ ꯃꯃꯥꯡꯒꯤ ꯑꯩꯈꯣꯏꯒꯤ ꯇꯥꯔꯝ ꯍꯥꯏꯕ ꯇꯥꯔꯦ, ꯍꯧꯖꯤꯛ ꯍꯧꯖꯤꯛ ꯆꯠꯂꯤꯕ ꯇꯥꯔꯝꯁꯤ ꯑꯩꯈꯣꯏ ꯑꯉꯛꯄ ꯐꯪꯅ ꯑꯩꯈꯣꯏ ꯃꯤꯌꯥꯝꯒꯤ ꯊꯧꯒꯜ ꯇꯧꯅꯕ, ꯁꯦꯕꯥ ꯇꯧꯅꯕ ꯍꯣꯠꯅꯖꯈꯤ, ꯑꯩꯈꯣꯏ ꯑꯣꯅꯔꯦꯕꯜ ꯆꯤꯐ ꯃꯤꯅꯤꯁꯇꯔꯒꯤ ꯑꯩꯈꯣꯏꯒꯤ ꯂꯨꯆꯤꯡ ꯃꯈꯥꯗ꯫ ꯑꯗꯨꯕꯨ ꯂꯥꯏꯕꯛ ꯊꯤꯕꯗꯤ ꯑꯩꯈꯣꯏꯒꯤ ꯃꯅꯤꯄꯨꯔꯗ ꯑꯩꯈꯣꯏꯒꯤ ꯄ꯭ꯔꯤꯊꯤꯕꯤ ꯄꯨꯝꯅꯃꯛꯇꯗꯤ ꯀꯣꯔꯣꯅꯥꯁꯦ ꯃꯈꯜ ꯑꯃꯈꯛ ꯅꯥꯈꯤ, ꯑꯗꯨꯕꯨ ꯃꯅꯤꯄꯨꯔꯁꯦ ꯂꯥꯏꯒꯤ ꯂꯩꯕꯥꯛ ꯑꯣꯏꯕꯅꯔ ꯀꯩꯅꯣ ꯈꯪꯗꯦ, ꯑꯩꯈꯣꯏꯒꯤꯗꯗꯤ ꯀꯣꯔꯣꯅꯥ ꯃꯈꯜ ꯑꯅꯤ ꯅꯥꯈꯤ꯫ ꯑꯍꯥꯟꯕ ꯀꯣꯔꯣꯅꯥ ꯑꯩꯈꯣꯏ ꯄꯣꯂꯤꯇꯤꯀꯦꯜ ꯀꯣꯔꯣꯅꯥ ꯑꯃ ꯂꯩꯈ꯭ꯔꯦ꯫ ꯑꯗꯒꯤ ꯄꯣꯂꯤꯇꯤꯀꯦꯜ ꯀꯣꯔꯣꯅꯥꯁꯦ ꯍꯦꯛ ꯂꯣꯏꯔꯛꯄꯗ ꯑꯁꯦꯡꯕ ꯑꯩꯈꯣꯏꯒꯤ ꯍꯧꯖꯤꯛ ꯍꯧꯖꯤꯛ ꯃꯌꯥꯝꯅ ꯊꯦꯡꯅꯔꯤꯕ ꯀꯣꯚꯤꯗ-19ꯒꯤ ꯀꯣꯔꯣꯅꯥꯁꯦ ꯑꯃꯨꯛ ꯂꯥꯛꯈ꯭ꯔꯦ꯫ ꯑꯗꯨꯅ ꯁꯤꯒꯤ ꯌꯥꯝꯅ ꯑꯋꯥꯕ ꯃꯇꯝꯁꯤꯗ ꯑꯩꯈꯣꯏ ꯑꯣꯅꯔꯦꯕꯜ ꯆꯤꯐ ꯃꯤꯅꯤꯁꯇꯔꯅ ꯍꯣꯠꯅꯖꯕ ꯊꯕꯛ ꯃꯌꯥꯝꯁꯦ ꯁꯦꯟꯇꯔꯒꯤ ꯂꯤꯗꯔꯁꯤꯡꯅ ꯈꯪꯕꯤ꯫ ꯑꯗꯨꯅ ꯀꯔꯤ ꯍꯥꯏꯕꯤ ꯑꯃꯤꯠ ꯁꯥꯍꯖꯤꯅ? ꯍꯧꯈꯤꯕ ꯇꯥꯔꯝꯁꯦ ꯑꯩꯈꯣꯏ ꯋꯥꯅ ꯋꯥꯅ ꯃꯤꯌꯥꯝꯒꯤ ꯊꯧꯒꯜ ꯇꯧꯈ꯭ꯔꯦ, ꯑꯗꯨꯕꯨ ꯂꯥꯛꯀꯗꯧꯔꯤꯕ 2022ꯗꯒꯤ ꯂꯥꯛꯀꯗꯧꯔꯤꯕ ꯑꯅꯧꯕ ꯁꯤꯒꯨꯝꯕ 2027 ꯐꯥꯎ ꯆꯠꯀꯗꯧꯔꯤꯕ ꯑꯩꯈꯣꯏꯒꯤ ꯇꯥꯔꯝ ꯑꯁꯤꯗꯗꯤ ꯁꯦꯟꯇꯔꯗꯅ ꯁ꯭ꯔꯤ ꯅꯔꯦꯟꯗ꯭ꯔ ꯃꯣꯗꯤꯅ ꯂꯨꯆꯤꯡꯕ ꯑꯗꯨꯒꯨꯝꯕ ꯒꯚꯔꯟꯃꯦꯟꯠ, ꯑꯗꯨꯒ ꯃꯅꯤꯄꯨꯔꯗꯅ ꯁ꯭ꯔꯤ ꯑꯦꯟ ꯕꯤꯔꯦꯟꯅ ꯂꯨꯆꯤꯡꯕ ꯑꯗꯨꯒꯨꯝꯕ ꯒꯚꯔꯟꯃꯦꯟꯠ, ꯒꯚꯔꯟꯃꯦꯟꯠ ꯑꯅꯤꯁꯦ ꯄꯨꯟꯁꯤꯜꯂꯒ ꯗꯕꯜ ꯏꯟꯖꯤꯟ ꯑꯣꯏꯔꯒ ꯃꯅꯤꯄꯨꯔꯁꯦ ꯆꯥꯎꯈꯠꯄꯒꯤ ꯃꯥꯏꯀꯩꯗ ꯁꯣꯏꯗꯅ ꯄꯨꯒꯗꯕꯅꯤ, ꯃꯗꯨ ꯄꯨꯅꯕ ꯑꯩꯈꯣꯏ ꯈꯨꯗꯤꯡꯃꯛ ꯍꯣꯠꯅꯁꯤ ꯍꯥꯏꯕꯁꯤ ꯑꯃꯤꯠ ꯁꯥꯍꯖꯤꯅ ꯌꯥꯝ ꯃꯌꯦꯛ ꯁꯦꯡꯅ ꯊꯝꯕꯤꯈ꯭ꯔꯕ ꯋꯥꯐꯝꯅꯤ꯫ ꯑꯗꯨꯅ ꯌꯥꯝꯅ ꯏꯂꯦꯛꯁꯟꯅꯤ ꯍꯥꯏꯗꯅꯁꯨ ꯑꯩꯈꯣꯏꯅ ꯃꯤ ꯍꯨꯟꯗꯅ ꯈꯣꯠꯇꯅ ꯋꯥ ꯉꯥꯡꯕꯁꯦ ꯑꯩ ꯀꯌꯥꯁꯨ ꯃꯁꯤ ꯑꯩ ꯄꯥꯝꯖꯗꯦ꯫ ꯑꯗꯨꯅ ꯑꯩꯈꯣꯏꯒꯤ ꯏꯂꯦꯛꯁꯟꯗꯤ ꯑꯩꯈꯣꯏꯅ ꯇꯧꯖꯔꯤꯕ, ꯃꯤꯌꯥꯝꯒꯤꯗꯃꯛꯇ ꯇꯧꯖꯔꯤꯕ ꯑꯩꯈꯣꯏꯒꯤ ꯊꯧꯒꯜꯗꯨꯅ ꯃꯤꯌꯥꯝꯅ ꯄꯦꯟꯕꯤꯔꯒ ꯃꯗꯨꯗ ꯑꯩꯈꯣꯏꯕꯨ ꯅꯨꯡꯁꯤꯕꯤꯌꯨ ꯍꯥꯏꯖꯕꯗꯨ ꯈꯛꯇꯅꯤ꯫ ꯃꯤ ꯍꯨꯜꯂꯒ, ꯃꯤ ꯆꯩꯔꯒ ꯑꯩꯈꯣꯏꯅ ꯍꯦꯟꯅ ꯐꯩ, ꯃꯥꯅ ꯍꯦꯟꯅ ꯐꯠꯇꯦ ꯍꯥꯏꯕꯗꯨ ꯃꯗꯨ ꯍꯧꯖꯤꯛꯀꯤ ꯃꯇꯝꯗꯗꯤ ꯈꯖꯤꯛꯇꯪꯁꯨ ꯃꯗꯨ ꯆꯥꯟꯅꯗ꯭ꯔꯦ꯫ ꯑꯗꯨꯅ ꯑꯩꯒꯤꯗꯤ ꯃꯤ ꯍꯨꯟꯕꯩ ꯃꯍꯨꯠꯇ ꯑꯩ ꯍꯧꯖꯤꯛ ꯂꯥꯛꯏꯕ, ꯏꯟꯗꯤꯌꯥꯗ ꯂꯥꯛꯏꯕ ꯑꯩꯈꯣꯏ ꯄꯣꯂꯤꯇꯤꯀꯦꯜ ꯇ꯭ꯔꯦꯟ, ꯑꯗꯨꯒ ꯃꯅꯤꯄꯨꯔꯗ ꯂꯥꯛꯏꯕ ꯄꯣꯂꯤꯇꯤꯀꯦꯜ ꯇ꯭ꯔꯦꯟꯁꯤꯗ ꯑꯩꯈꯣꯏꯒꯤ ꯂꯩꯔꯤꯕ, ꯈꯨꯗꯝ ꯑꯣꯏꯅ ꯑꯩꯈꯣꯏꯒꯤ ꯌꯥꯏꯁ꯭ꯀꯨꯜ ꯀꯦꯟꯗ꯭ꯔꯁꯤꯗ ꯍꯧꯖꯤꯛ ꯑꯩꯈꯣꯏꯒꯤ ꯏꯂꯦꯛꯁꯟ ꯊꯦꯡꯅꯒꯅꯤ ꯍꯥꯏꯗꯨꯅ ꯊꯣꯛꯂꯛꯏꯕ ꯄꯥꯔꯇꯤꯁꯤꯡꯁꯦ, ꯃꯁꯤꯒꯤ ꯑꯣꯏꯅ ꯑꯩ ꯈꯖꯤꯛꯇꯪ ꯅꯩꯅꯖꯔꯝꯃꯒ ꯑꯩ ꯂꯣꯏꯁꯤꯟꯖꯅꯕ ꯍꯣꯠꯅꯖꯒꯦ꯫ ꯑꯗꯨꯅ ꯃꯌꯥꯝꯅ ꯈꯪꯉꯦ, ꯑꯩꯈꯣꯏꯒꯤ ꯌꯥꯏꯁ꯭ꯀꯨꯜꯁꯤꯗ ꯑꯍꯥꯟꯕꯗ ꯑꯩꯈꯣꯏꯒꯤ BJPꯒꯤ ꯑꯗꯨꯒꯨꯝꯕ ꯑꯣꯅꯔꯦꯕꯜ ꯃꯤꯅꯤꯁꯇꯔ ꯂꯩꯕꯤꯔꯦ, ꯀꯦꯟꯗꯤꯗꯦꯠ ꯑꯣꯏꯅ ꯊꯣꯛꯄꯤꯔꯦ꯫ ꯁꯤꯃ ꯑꯩ ꯌꯥꯝꯅ ꯍꯥꯏꯖꯔꯨꯗ꯭ꯔꯁꯨ ꯑꯗꯨꯝ ꯌꯥꯔꯦ꯫ ꯑꯗꯨꯒ ꯑꯅꯤꯁꯨꯕꯗ NPP ꯍꯥꯏꯕ ꯑꯃꯁꯨ ꯊꯣꯛꯑꯦ꯫ ꯑꯗꯒꯤ ꯑꯍꯨꯝꯁꯨꯕꯗ ꯀꯣꯡꯒ꯭ꯔꯦꯁ ꯂꯩꯔꯦ꯫ ꯑꯗꯩ ꯃꯔꯤꯁꯨꯕꯁꯤꯃꯗꯤ ꯍꯧꯖꯤꯛꯐꯥꯎ ꯄꯥꯔꯇꯤꯁꯨ ꯂꯥꯎꯊꯣꯛꯇ꯭ꯔꯤ꯫ ꯑꯗꯨꯒ ꯏꯂꯦꯛꯁꯟꯁꯨ ꯖꯦꯅꯔꯦꯜ ꯏꯂꯦꯛꯁꯟ ꯊꯦꯡꯅꯗꯣꯏꯔꯥ, ꯂꯣꯛ ꯁꯚꯥꯒꯤ ꯊꯦꯡꯅꯗꯣꯏꯔꯥ ꯍꯥꯏꯕꯁꯨ ꯈꯪꯗꯦ꯫ ꯑꯗꯨꯅ ꯑꯍꯥꯟꯕꯗ ꯑꯩ NPPꯁꯦ ꯀꯔꯝꯕ ꯄꯥꯔꯇꯤꯅꯣ ꯍꯥꯏꯕꯁꯤ ꯃꯌꯥꯝꯅ ꯈꯪꯕꯤꯔꯦ꯫ ꯑꯩꯈꯣꯏ ꯍꯧꯖꯤꯛ NPPꯒꯤ ꯃꯌꯥꯝ ꯑꯃ ꯍꯣꯠꯅꯕꯤꯔꯤ, ꯌꯥꯝ ꯐꯩ, ꯗꯦꯃꯣꯀ꯭ꯔꯦꯁꯤꯅꯤ, ꯃꯁꯤ ꯇꯧꯒꯗꯕꯅꯤ꯫ ꯇꯧꯕꯗꯗꯤ ꯃꯁꯤꯒꯤ ꯂꯤꯗꯔꯁꯦ ꯀꯗꯥꯏ ꯐꯝꯗꯣꯏꯅꯣ ꯍꯥꯏꯕ ꯃꯇꯝꯗ ꯁꯤꯂꯣꯡꯗ ꯐꯝꯒꯗꯣꯔꯤꯅꯦꯕ, ꯁꯤꯂꯣꯡꯗ ꯆꯠꯀꯗꯣꯔꯤꯅꯤ꯫ ꯀꯔꯤꯒꯨꯝꯕ ꯑꯣꯅꯔꯦꯕꯜ ꯆꯤꯐ ꯃꯤꯅꯤꯁꯇꯔꯁꯨ ꯌꯥꯎꯕꯤꯔꯤ, ꯃꯁꯤ ꯑꯩꯈꯣꯏ ꯚꯥꯞꯅ ꯁꯥꯕꯅꯤ, ꯑꯋꯣꯏꯕꯗꯤ ꯀꯩꯁꯨ ꯑꯣꯏꯔꯣꯏ꯫ ꯀꯔꯤꯒꯨꯝꯕ ꯃꯊꯪꯒꯤ ꯂꯥꯛꯀꯗꯕ ꯇꯥꯔꯝꯁꯤ NPPꯅꯒ ꯂꯨꯆꯤꯡꯕ ꯒꯚꯔꯟꯃꯦꯟ ꯑꯃ ꯂꯥꯛꯇꯅ ꯃꯣꯏꯒꯤ ꯆꯤꯐ ꯃꯤꯅꯤꯁꯇꯔ ꯑꯃꯒ ꯊꯣꯛꯂꯛꯑꯒꯗꯤ, ꯃꯈꯣꯏꯒꯤ ꯋꯥꯀꯠ ꯅꯠꯇ꯭ꯔꯒ ꯂꯩꯕꯥꯛꯀꯤ ꯑꯋꯥꯕ ꯀꯔꯤ ꯀꯔꯤ ꯇꯧꯕ ꯃꯌꯥꯝꯁꯦ ꯃꯁꯤ ꯇꯥꯟꯅꯕ ꯆꯠꯀꯗꯣꯏꯁꯦ ꯑꯩꯈꯣꯏ ꯁꯤꯂꯣꯡ ꯂꯣꯝꯗ ꯆꯠꯇꯣꯏꯅꯦꯕ꯫ ꯁꯤꯂꯣꯡꯗ ꯂꯩꯔꯤꯕ ꯃꯈꯣꯏꯒꯤ ꯂꯤꯗꯔ, ꯃꯥꯒꯁꯨ ꯐꯝ ꯃꯥꯟꯅꯗꯣꯏꯅꯤꯀꯣ, ꯃꯗꯨ ꯆꯤꯐ ꯃꯤꯅꯤꯁꯇꯔ ꯃꯁꯦꯟꯗꯣ, ꯀꯥꯎꯟꯇꯔ ꯄꯥꯔꯠꯇꯣ, ꯑꯗꯨ ꯑꯩꯈꯣꯏꯒꯤ ꯆꯤꯐ ꯃꯤꯅꯤꯁꯇꯔꯗꯨꯅ ꯃꯉꯣꯟꯗ ꯅꯣꯟꯗꯣꯏꯅꯦꯕ, ꯃꯔꯝꯗꯤ ꯃꯥ ꯆꯤꯐ ꯃꯤꯅꯤꯁꯇꯔ ꯑꯣꯏꯅ ꯅꯠꯇꯦ, ꯃꯥꯁꯦ ꯄꯥꯔꯇꯤ ꯂꯤꯗꯔꯅꯦꯅ ꯅꯣꯜꯂꯨꯗꯣꯏꯅꯦꯕ꯫ ꯋꯥ ꯃꯌꯥꯝꯁꯦ ꯃꯉꯣꯟꯗ ꯊꯝꯃꯨꯗꯣꯏꯅꯦꯕ꯫ ꯃꯥꯅ ꯉꯝꯕ ꯈꯔ ꯇꯧꯕꯤꯔꯛꯄ ꯌꯥꯏ, ꯃꯥꯅ ꯑꯃꯨꯛ ꯉꯝꯗ꯭ꯔ ꯀꯩꯗꯧꯅꯤ? ꯑꯩꯈꯣꯏꯒꯤ ꯍꯧꯖꯤꯛ ꯐꯝꯃꯤꯕ ꯅꯔꯦꯟꯗ꯭ꯔ ꯃꯣꯗꯤ, ꯑꯗꯨꯒ ꯑꯃꯤꯠ ꯁꯥꯍꯒꯤ ꯃꯅꯥꯛꯇ ꯑꯃꯨꯛ ꯄꯨꯔ ꯆꯠꯇꯣꯏꯅꯦꯕ꯫ ꯑꯗꯨꯋꯥꯏꯗꯨꯗ ꯀꯔꯤꯒꯨꯝꯕ ꯑꯩꯈꯣꯏꯒꯤ ꯌꯥꯏꯁ꯭ꯀꯨꯜꯁꯤꯅ ꯅꯠꯇ꯭ꯔꯒ ꯃꯅꯤꯄꯨꯔꯒꯤ ꯄ꯭ꯔꯖꯥꯁꯤꯅ ꯁꯣꯏꯗꯅ ꯍꯥꯏꯔꯤꯕ ꯄꯥꯔꯇꯤꯁꯤꯗ ꯑꯩꯈꯣꯏꯅ ꯚꯣꯠꯁꯦ ꯄꯪꯄꯤꯗ ꯄꯤꯗꯅ ꯃꯈꯣꯏꯁꯦ ꯀꯥꯈ꯭ꯔꯦ ꯊꯣꯛꯑꯒꯗꯤ, ꯉꯁꯥꯏꯒꯤ ꯗꯕꯜ ꯏꯟꯖꯤꯟ ꯄꯥꯜꯂꯒ ꯃꯅꯤꯄꯨꯔ ꯆꯥꯎꯈꯠꯍꯟꯅꯤ ꯍꯥꯏꯔꯤꯕ ꯑꯩꯈꯣꯏꯒꯤ ꯂꯤꯗꯔꯁꯤꯡꯗꯨꯅ ꯑꯩꯈꯣꯏꯒꯤ ꯋꯥꯀꯠ ꯄꯨꯔꯒ ꯁꯤꯗ ꯁꯤꯂꯣꯡꯗ ꯍꯥꯟꯅ ꯆꯠꯂꯅꯤ, ꯁꯤꯂꯣꯡꯗꯒꯤ ꯑꯃꯨꯛ ꯃꯊꯪꯗ ꯗꯦꯜꯂꯤ ꯆꯠꯂꯅꯤ꯫ ꯑꯥꯗ ꯂꯩꯔꯤꯕ ꯃꯅꯤꯄꯨꯔꯕꯨ ꯁꯦꯝꯕꯤꯔꯒꯦ, ꯃꯅꯤꯄꯨꯔꯁꯦ ꯑꯃꯨꯛꯇꯪꯗꯤ ꯃꯅꯤꯄꯨꯔ ꯆꯥꯎꯈꯠꯅꯕ ꯍꯣꯠꯅꯔꯒꯦꯅ ꯈꯜꯂꯤꯕ ꯂꯤꯗꯔꯁꯤꯡꯗꯨꯅ ꯈꯜꯂꯛꯀꯗꯕ ꯋꯥꯈꯜꯁꯤ ꯀꯔꯤꯅꯣꯕ? ꯅꯈꯣꯏꯒꯤꯗꯃꯛꯇ ꯑꯩꯈꯣꯏꯅ ꯄꯥꯝꯕꯣꯝ ꯇꯤꯡ ꯂꯩꯔꯒ ꯅꯈꯣꯏꯅ ꯑꯩꯈꯣꯏꯕꯨ ꯊꯥꯖꯗꯕ꯭ꯔꯥ ꯅꯠꯇ꯭ꯔꯒ ꯑꯩꯈꯣꯏꯕꯨ ꯅꯨꯡꯁꯤꯗꯕ꯭ꯔꯥ ꯑꯇꯣꯞꯄ ꯄꯥꯔꯇꯤꯗ ꯄꯤꯔꯒ ꯑꯩꯈꯣꯏꯗ ꯑꯃꯨꯛ ꯆꯪꯍꯜꯂꯒ ꯋꯥ ꯍꯥꯏꯕ ꯍꯥꯏꯁꯤ ꯑꯩꯈꯣꯏ ꯃꯗꯨ ꯃꯌꯥꯝꯁꯨ ꯈꯜꯂꯒ ꯑꯃꯨꯛꯇ ꯌꯦꯡꯕꯤꯌꯨ, ꯀꯌꯥꯝ ꯇꯥꯅꯤꯡꯒꯗꯒꯦꯕ꯫ ꯃꯁꯤꯃ ꯑꯩꯈꯣꯏ ꯈꯟꯅꯕꯗ ꯃꯁꯤ ꯑꯩ ꯆꯨꯝꯃꯣꯏ ꯈꯜꯂꯤ꯫ ꯑꯩꯈꯣꯏ ꯌꯥꯏꯁ꯭ꯀꯨꯜꯒꯨꯝꯕ ꯌꯥꯝꯅ ꯀꯔꯤ ꯍꯥꯏꯅꯤ, ꯊꯛꯁꯤ ꯈꯥꯁꯤ ꯊꯧꯒꯜꯂꯣꯟ, ꯑꯗꯨꯒ ꯂꯥꯏꯅꯤꯡ ꯂꯥꯏꯁꯣꯟꯒꯤ ꯌꯥꯝꯅ ꯑꯩꯈꯣꯏꯒꯤ ꯆꯥꯎꯈꯠꯄ, ꯑꯗꯨꯒ ꯌꯥꯝꯅ ꯑꯩꯈꯣꯏꯒꯤ ꯃꯔꯥ ꯇꯥꯅ ꯂꯩꯕ ꯁꯤꯒꯨꯝꯕ ꯀꯦꯟꯗ꯭ꯔ ꯑꯃꯗꯗꯤ ꯑꯩ ꯌꯥꯏꯁ꯭ꯀꯨꯜꯒꯤ ꯚꯣꯇꯔꯁꯤꯡꯅ ꯁꯤꯒꯨꯝꯕ ꯑꯩꯈꯣꯏꯒꯤ ꯔꯤꯖꯅꯦꯜ ꯄꯥꯔꯇꯤ ꯑꯣꯏꯕ, ꯑꯗꯨꯒ ꯁꯤꯂꯣꯡꯗ ꯕꯦꯁ ꯇꯧꯕ ꯑꯃꯗ ꯑꯩꯈꯣꯏꯒꯤ ꯚꯣꯠ ꯄꯤꯔꯒ ꯑꯗꯨꯒꯨꯝꯕ ꯂꯩꯉꯥꯛ ꯑꯃ ꯊꯝꯃꯛꯀꯅꯤ ꯍꯥꯏꯕꯁꯦ ꯑꯩ ꯌꯥꯏꯁ꯭ꯀꯨꯜꯒꯤ ꯄ꯭ꯔꯖꯥꯗꯁꯨ ꯊꯥꯖꯗꯦ, ꯑꯗꯨ ꯃꯅꯤꯄꯨꯔ ꯄ꯭ꯔꯖꯥꯗꯁꯨ ꯑꯩ ꯊꯥꯖꯗꯦ꯫ ꯑꯅꯤꯁꯨꯕꯗꯅ ꯀꯣꯡꯒ꯭ꯔꯦꯁ꯫ ꯀꯣꯡꯒ꯭ꯔꯦꯁꯁꯦ ꯈꯪꯉꯦ, ꯌꯥꯝ ꯂꯤꯕ ꯄꯥꯔꯇꯤꯅꯤ꯫ ꯑꯗꯨꯕꯨ ꯍꯧꯖꯤꯛ ꯀꯣꯡꯒ꯭ꯔꯦꯁ ꯀꯔꯤ ꯑꯣꯏ, ꯃꯅꯤꯄꯨꯔꯗꯅ ꯀꯔꯤ ꯐꯤꯕꯝ ꯑꯣꯏ, ꯏꯟꯗꯤꯌꯥꯗꯅ ꯀꯔꯤ ꯐꯤꯕꯝ ꯑꯣꯏ ꯍꯥꯏꯕꯁꯤ ꯑꯩꯈꯣꯏ ꯂꯣꯏ ꯈꯪꯉꯕ ꯉꯥꯛꯇꯅꯤ꯫ ꯂꯤꯗꯔ ꯃꯇꯤꯛ ꯆꯥꯕ ꯂꯩꯇꯦ꯫ ꯑꯗꯨꯅ ꯏꯆꯥꯏ ꯆꯥꯏꯕ, ꯈꯣꯝꯖꯤꯟꯗ꯭ꯔꯕ ꯑꯗꯨꯒꯨꯝꯕ ꯄꯥꯔꯇꯤ ꯑꯃ ꯑꯣꯏꯔꯒ ꯂꯩꯔꯕꯅꯤ꯫ ꯑꯗꯣ ꯃꯣꯏꯅ ꯂꯩꯉꯥꯛ ꯄꯥꯏꯔꯛꯄ ꯀꯥꯏꯁꯤꯗꯤ ꯆꯍꯤ ꯇꯥꯝ ꯈꯔꯗꯤ ꯄꯥꯏꯔꯛꯈꯤꯔꯣꯏ꯫ ꯃꯁꯤ ꯑꯩꯅ ꯅꯥꯄꯜ ꯇꯧꯔꯒ ꯄꯪꯍꯥꯏ ꯍꯥꯏꯖꯕ ꯅꯠꯇꯦ꯫ ꯃꯌꯥꯝ ꯔꯥꯖꯅꯤꯇꯤ ꯅꯩꯅꯕꯤꯔꯤꯕ ꯑꯗꯨꯒꯨꯝꯕ ꯌꯥꯏꯁ꯭ꯀꯨꯜꯒꯤ ꯑꯍꯜ ꯂꯃꯟꯁꯤꯡ, ꯂꯥꯏꯔꯤꯛ ꯂꯥꯏꯁꯨ ꯍꯩꯔꯕ ꯃꯌꯥꯝꯅ ꯂꯣꯏꯅ ꯈꯪꯕꯤꯔꯕ ꯉꯥꯛꯇꯅꯤ꯫ ꯍꯣꯏ, ꯀꯣꯡꯒ꯭ꯔꯦꯁꯁꯤꯅ ꯈꯤꯇꯪꯗꯤ ꯐꯩ꯫ ꯀꯔꯤ ꯐꯒꯦ ꯍꯥꯏꯕꯗ ꯃꯣꯏꯁꯦ ꯑꯩꯈꯣꯏꯒꯤ ꯄꯥꯔꯂꯥꯃꯦꯟꯗꯁꯨ ꯃꯈꯣꯏꯁꯦ ꯑꯣꯄꯣꯖꯤꯁꯟ ꯑꯣꯏꯅꯗꯤ ꯐꯝꯃꯤꯀꯣ꯫ ꯑꯗꯨꯅ ꯑꯩꯈꯣꯏꯅ ꯀꯣꯡꯒ꯭ꯔꯦꯁ ꯊꯥꯒꯠꯂꯒꯅ ꯀꯩꯗꯧꯅꯤ? ꯑꯣꯄꯣꯖꯤꯁꯟ ꯑꯣꯏꯅ ꯑꯗꯨꯝ ꯂꯩꯕ ꯇꯥꯕ꯫ ꯑꯗꯨꯅ ꯈꯔ ꯀꯣꯡꯒ꯭ꯔꯦꯁ ꯈꯔ ꯂꯥꯛꯄꯗꯤ ꯐꯩꯌꯦꯅ ꯈꯜꯂꯤ, ꯑꯩꯒꯤ ꯋꯥꯈꯜꯗꯅꯤ꯫ ꯃꯔꯝꯗꯤ ꯀꯩꯅꯣꯗ ꯍꯧꯖꯤꯛ ꯑꯣꯅꯔꯦꯕꯜ ꯆꯤꯐ ꯃꯤꯅꯤꯁꯇꯔꯒꯤ ꯑꯅꯤꯁꯨꯕ ꯏꯅꯤꯡ ꯂꯥꯛꯀꯗꯧꯔꯤꯕꯁꯦ, ꯃꯥꯒꯤ ꯂꯤꯗꯔꯁꯤꯞ ꯃꯈꯥꯗ, ꯃꯥꯒꯤ ꯆꯤꯐ ꯃꯤꯅꯤꯁꯇꯔꯁꯤꯞ ꯃꯈꯥꯗ ꯂꯥꯛꯀꯗꯧꯔꯤꯕ ꯃꯥꯒꯤ ꯒꯚꯔꯟꯃꯦꯟꯁꯦ, ꯃꯁꯤ ꯗꯕꯜ ꯏꯟꯖꯤꯟꯅꯤꯀꯣ ꯂꯥꯛꯀꯗꯣꯏꯁꯦ꯫ ꯁꯦꯟꯇꯔꯒ ꯃꯅꯤꯄꯨꯔꯒ ꯄꯥꯔꯒ ꯗꯕꯜ ꯏꯟꯖꯤꯟꯅꯤ꯫ ꯗꯕꯜ ꯏꯟꯖꯤꯟ ꯄꯥꯟꯕ ꯒꯥꯔꯤ ꯑꯁꯦ ꯏꯟꯖꯤꯟ ꯑꯃ ꯄꯥꯟꯕꯗꯣ ꯀꯗꯥꯏꯅꯣ ꯍꯥꯏ ꯀꯥꯟꯗ ꯗꯕꯜ ꯏꯟꯖꯤꯟ ꯄꯥꯜꯂꯛꯀꯗꯣꯏꯅꯦꯕ꯫ ꯑꯗꯨꯋꯥꯏꯗꯨꯗ ꯑꯀꯟꯕ ꯑꯣꯄꯣꯖꯤꯁꯟ ꯕ꯭ꯔꯦꯛ ꯑꯣꯏꯒꯗꯕ ꯈꯔ ꯂꯩꯕꯗꯤ ꯐꯩꯌꯦꯕ꯫ ꯃꯔꯝꯗꯤ ꯑꯣꯅꯔꯦꯕꯜ ꯆꯤꯐ ꯃꯤꯅꯤꯁꯇꯔꯒꯤ ꯁꯣꯏꯒꯦ ꯈꯣꯠꯀꯦ ꯇꯧꯕꯁꯤ ꯈꯔ ꯈꯔ ꯐꯥꯔꯛꯅꯕ꯫ ꯑꯗꯨꯅ ꯁꯤꯃ ꯍꯥꯏꯅꯤꯡꯉꯤ꯫ ꯑꯗꯨꯒ ꯑꯍꯨꯝꯁꯨꯕ, ꯉꯁꯥꯏꯒꯤ ꯑꯩꯅ ꯍꯥꯏꯖꯕ, ꯏꯂꯦꯛꯁꯟꯁꯦ ꯇꯁꯦꯡꯅ ꯊꯦꯡꯅꯗꯣꯏꯔꯥ ꯅꯠꯇ꯭ꯔꯒ ꯊꯦꯡꯅꯔꯣꯏꯗꯣꯏꯔꯥ, ꯀꯔꯤ ꯄꯥꯔꯇꯤꯗ ꯇꯧꯗꯣꯏꯅꯣ, ꯑꯗꯒꯤ ꯃꯥ ꯂꯦꯞꯀꯗꯣꯏ ꯏꯂꯦꯛꯁꯟꯁꯤ ꯁꯤꯒꯤ ꯕꯤꯙꯥꯟ ꯁꯚꯥ 2022ꯒꯤꯁꯨ ꯑꯣꯏꯗꯣꯔꯤꯕ꯭ꯔꯥ, ꯅꯠꯇ꯭ꯔꯒ 2024ꯔ ꯀꯩꯅꯣ ꯁ꯭ꯋꯥꯏꯗ ꯄꯥꯡꯊꯣꯛꯀꯗꯕ ꯂꯣꯛ ꯁꯚꯥꯒꯤꯗꯨ ꯑꯣꯏꯗꯣꯔꯤꯕ꯭ꯔꯥ, ꯈꯪꯗꯕ ꯈꯔꯁꯨ ꯊꯣꯛꯂꯛꯏ ꯑꯩꯈꯣꯏꯒꯤ ꯌꯥꯏꯁ꯭ꯀꯨꯜꯁꯤꯗ꯫ ꯑꯗꯨꯒ ꯑꯃꯨꯛꯁꯨ ꯑꯁꯨꯛ ꯆꯥꯎꯅ ꯑꯩꯅ ꯃꯃꯥꯡꯗꯁꯨ ꯍꯥꯏꯖꯈ꯭ꯔꯦ, ꯑꯩꯈꯣꯏ ꯑꯣꯅꯔꯦꯕꯜ ꯃꯤꯅꯤꯁꯇꯔ ꯁ꯭ꯔꯤ ꯁꯇ꯭ꯌꯕ꯭ꯔꯇꯁꯤ ꯑꯁꯨꯛ ꯆꯥꯎꯅ ꯌꯥꯏꯁ꯭ꯀꯨꯜꯁꯤꯗ ꯅꯨꯄꯥ ꯊꯣꯛꯅ ꯑꯩꯈꯣꯏꯒꯤ ꯀꯔꯤ ꯍꯥꯏꯅꯤ, ꯂꯩꯕꯥꯛꯀꯤ ꯑꯆꯧꯕ ꯊꯧꯒꯥꯏ ꯄꯨꯗꯨꯅ ꯂꯩꯔꯤꯕ, ꯑꯗꯨ ꯑꯩꯈꯣꯏ ꯑꯣꯅꯔꯦꯕꯜ ꯆꯤꯐ ꯃꯤꯅꯤꯁꯇꯔꯒꯤ ꯌꯦꯠꯀꯤ ꯄꯥꯝꯕꯣꯝ ꯑꯣꯏꯔꯒ ꯂꯩꯔꯤꯕ ꯁꯤꯒꯨꯝꯕ ꯅꯨꯄꯥ ꯑꯃ ꯂꯩꯅ ꯂꯩꯅ ꯇꯤꯀꯦꯠꯇꯨ ꯑꯩ ꯁꯦꯟꯇꯔꯗꯩ ꯄꯣꯔꯛꯑꯅꯤꯒꯨꯝꯕ ꯀꯣ, ꯁꯤꯒꯨꯝꯕ ꯑꯩꯈꯣꯏ ꯈꯪꯗꯦꯀꯣ, ꯃꯪꯗꯒ ꯁꯨꯝ ꯃꯪꯉꯒꯗꯤ ꯈꯪꯗ꯭ꯔꯦ꯫ ꯑꯗꯨꯒ ꯑꯁꯦꯡꯕꯩ ꯈꯜꯂꯨꯗꯦ, ꯑꯩ ꯅꯍꯥꯟꯃꯨꯛꯁꯨ ꯍꯥꯏꯖꯈ꯭ꯔꯦ, ꯑꯩꯈꯣꯏꯒꯤ ꯁ꯭ꯔꯤ ꯅꯔꯦꯟꯗ꯭ꯔ ꯃꯣꯗꯤꯖꯤ, ꯑꯗꯩ ꯑꯩꯈꯣꯏꯒꯤ ꯑꯃꯤꯠ ꯁꯥꯍꯖꯤ, ꯑꯗꯩ ꯑꯩꯈꯣꯏꯒꯤ JP ꯅꯗꯥ, ꯃꯈꯣꯏ ꯑꯩꯈꯣꯏ ꯉꯥꯏꯍꯥꯛ ꯂꯩꯇꯅꯁꯨ ꯄꯥꯔꯂꯥꯃꯦꯟꯗ ꯀꯔꯤꯗꯁꯨ ꯎꯅꯖꯩ, ꯊꯦꯡꯅꯖꯩ꯫ ꯑꯗꯨ ꯑꯩꯈꯣꯏꯅ ꯎꯖꯕꯗ ꯃꯣꯏꯁꯦ ꯍꯧꯖꯤꯛ ꯕ꯭ꯔꯦꯟ ꯆꯣꯏꯍꯧꯗ꯭ꯔꯤ, ꯑꯗꯒꯤ ꯃꯦꯟꯇꯦꯜꯂꯤ ꯐꯤꯠ ꯑꯣꯏꯔꯤ, ꯐꯤꯖꯤꯀꯦꯜꯂꯤ ꯐꯤꯠ ꯑꯣꯏꯔꯤ, ꯍꯤꯔꯝ ꯈꯨꯗꯤꯡꯃꯛꯇ ꯐꯤꯠ ꯑꯣꯏꯔꯤ꯫ ꯑꯗꯨꯅ ꯁꯦꯔꯥꯟ ꯇꯨꯔꯥꯟꯕ ꯁꯤꯒꯨꯝꯕ ꯑꯩꯈꯣꯏꯒꯤ ꯈꯪꯗꯦ ꯀꯔꯤ ꯍꯥꯏꯒꯗꯕꯅꯣ, ꯁꯤꯒꯨꯝꯕ ꯗꯤꯁꯤꯖꯟꯗꯤ ꯑꯩꯈꯣꯏꯒꯤ ꯂꯤꯗꯔꯁꯤꯡꯅ ꯂꯧꯔꯅꯤ ꯍꯥꯏꯕꯁꯦ ꯌꯥꯏꯁ꯭ꯀꯨꯜ ꯄ꯭ꯔꯖꯥꯅ ꯊꯥꯖꯕꯤꯒꯅꯨ꯫ ꯑꯗꯨꯅ ꯑꯩ ꯂꯣꯏꯁꯤꯟꯖꯔꯛꯄꯗ ꯑꯩꯅ ꯍꯥꯏꯖꯅꯤꯡꯕꯁꯦ, ꯍꯧꯖꯤꯛ ꯂꯥꯛꯀꯗꯧꯔꯤꯕ ꯑꯩꯈꯣꯏꯒꯤ ꯗꯕꯜ ꯏꯟꯖꯤꯟ ꯄꯥꯟꯕ ꯑꯗꯨꯒꯨꯝꯕ ꯃꯅꯤꯄꯨꯔ ꯒꯚꯔꯟꯃꯦꯟ ꯑꯃ, ꯁꯦꯟꯇꯔꯗ ꯁ꯭ꯔꯤ ꯅꯔꯦꯟꯗ꯭ꯔ ꯃꯣꯗꯤꯅ ꯂꯨꯆꯤꯡꯕ, ꯁ꯭ꯇꯦꯠꯇꯅ ꯁ꯭ꯔꯤ N ꯕꯤꯔꯦꯟꯅ ꯂꯨꯆꯤꯡꯕ ꯑꯗꯨꯒꯨꯝꯕ ꯂꯥꯛꯀꯗꯧꯔꯤꯕ ꯒꯚꯔꯟꯃꯦꯟꯁꯦ, ꯃꯁꯤꯗ ꯑꯩꯈꯣꯏ ꯌꯥꯏꯁ꯭ꯀꯨꯜ ꯄ꯭ꯔꯖꯥ ꯌꯥꯝꯅ ꯑꯩꯈꯣꯏꯒꯤ ꯄꯣꯂꯤꯇꯤꯛꯁꯇ ꯑꯩꯈꯣꯏꯒꯤ ꯌꯥꯝꯅ ꯃꯅꯨꯡ ꯍꯨꯠꯅ ꯅꯩꯅꯕ ꯑꯗꯨꯒꯨꯝꯕ ꯑꯩꯈꯣꯏꯒꯤ ꯀꯦꯟꯗ꯭ꯔꯅꯤ꯫ ꯑꯗꯨꯅ ꯃꯁꯤꯗ ꯑꯣꯅꯔꯦꯕꯜ CM ꯕꯤꯔꯦꯟꯒꯤ ꯍꯥꯟꯅꯁꯨ ꯍꯥꯞꯄꯒ ꯂꯥꯛꯏ, ꯃꯥꯒꯤ ꯃꯄꯥꯡꯒꯜ ꯑꯋꯥꯕꯗꯁꯨ ꯅꯨꯡꯉꯥꯏꯕꯗꯁꯨ ꯂꯦꯞꯄꯒ ꯂꯥꯛꯏ꯫ ꯑꯗꯨꯅ ꯍꯧꯖꯤꯛꯁꯨ ꯂꯥꯛꯀꯗꯕ ꯑꯅꯤꯁꯨꯕ ꯑꯁꯤꯒꯨꯝꯕ ꯁꯦꯀꯦꯟ ꯏꯅꯤꯡꯁꯤꯗ ꯑꯩꯈꯣꯏꯒꯤ ꯁꯤꯗ ꯂꯦꯡꯖꯜꯂꯤꯕ ꯑꯩꯈꯣꯏ ꯑꯣꯅꯔꯦꯕꯜ ꯁꯇ꯭ꯌꯕ꯭ꯔꯇꯕꯨ ꯑꯩꯈꯣꯏ ꯃꯌꯥꯝꯅ ꯋꯥꯡꯅ ꯑꯃꯨꯛꯇ ꯑꯩꯈꯣꯏ ꯃꯥꯏ ꯄꯥꯛꯍꯟꯁꯤ, ꯑꯣꯅꯔꯦꯕꯜ CMꯒꯤ ꯃꯄꯥꯡꯒꯜ ꯍꯥꯞꯁꯤ꯫ ꯑꯗꯨꯃꯥꯏꯅ ꯇꯧꯔꯒꯗꯤ ꯑꯩꯅ ꯃꯃꯥꯡꯗꯁꯨ ꯍꯥꯏꯖꯈ꯭ꯔꯦ, ꯀꯦꯟꯗ꯭ꯔꯁꯤꯗ ꯑꯩꯈꯣꯏꯁꯤ ꯉꯁꯥꯏꯁꯨ ꯍꯥꯏꯕꯤꯕꯗꯨꯅꯤ, ꯑꯩ ꯏꯁꯥꯃꯛ ꯔꯥꯖ꯭ꯌ ꯁꯚꯥꯒꯤ MPꯅꯦꯅ ꯂꯩꯖꯔꯦ, ꯏꯆꯦꯝꯕ ꯁꯔꯗꯥ ꯄꯥꯔꯇꯤꯒꯤ ꯄ꯭ꯔꯁꯤꯗꯦꯟ ꯑꯣꯏꯅ ꯂꯩꯕꯤꯔꯦ꯫ ꯁꯨꯃꯥꯏꯅ ꯃꯔꯨ ꯃꯔꯨ ꯑꯣꯏꯕ ꯃꯌꯥꯝ ꯑꯃ, ꯑꯗꯩ ꯑꯩꯈꯣꯏ ꯀꯩꯅꯣ ꯂꯩꯕꯤꯔꯦ, ꯄꯨꯏꯅꯕꯟꯇ ꯂꯩꯕꯤꯔꯦ꯫ ꯑꯩꯈꯣꯏ ꯃꯌꯥꯝ ꯂꯩꯔꯒ ꯑꯣꯅꯔꯦꯕꯜ ꯃꯤꯅꯤꯁꯇꯔ ꯁ꯭ꯔꯤ ꯁꯇ꯭ꯌꯕ꯭ꯔꯇꯁꯦ ꯚꯣꯠ ꯀꯥꯔꯤꯅꯤ ꯀꯥ ꯍꯥꯏꯔꯒ 10,000ꯃꯨꯛꯀ ꯍꯦꯜꯂꯒ ꯀꯥꯕꯗꯨꯗꯤ ꯏꯀꯥꯏꯖꯩꯌꯦꯕꯀꯣ꯫ ꯈꯔ ꯌꯥꯝꯅ ꯑꯝꯇ ꯍꯦꯜꯂꯒ 4,000-5,000ꯒ ꯍꯦꯜꯂꯒ ꯑꯝꯇ ꯀꯥꯊꯣꯛꯁꯤ꯫ ꯑꯗꯨ ꯑꯣꯏꯔꯒꯗꯤ ꯑꯩꯈꯣꯏ ꯑꯣꯅꯔꯦꯕꯜ ꯆꯤꯐ ꯃꯤꯅꯤꯁꯇꯔ ꯑꯩꯈꯣꯏꯅ ꯈꯔ ꯄꯣꯡꯅ, ꯍꯧꯖꯤꯛꯇꯤ ꯋꯥ ꯌꯥꯝ ꯀꯟꯅ ꯍꯥꯏꯕ ꯉꯝꯗꯦ ꯑꯣꯅꯔꯦꯕꯜ ꯆꯤꯐ ꯃꯤꯅꯤꯁꯇꯔꯗ, ꯃꯇꯝꯗꯨ ꯈꯔ ꯄꯣꯡꯅ ꯑꯩꯈꯣꯏꯁꯨ ꯉꯛ ꯊꯦꯛꯀꯠꯂꯒ ꯍꯥꯏꯖꯒꯦꯕ꯫ ꯑꯩꯈꯣꯏ ꯌꯥꯏꯁ꯭ꯀꯨꯜꯅ ꯑꯣꯅꯔꯦꯕꯜ ꯆꯤꯐ ꯃꯤꯅꯤꯁꯇꯔꯒꯤ ꯑꯩꯈꯣꯏ ꯌꯦꯠꯀꯤ ꯄꯥꯝꯕꯣꯝꯗꯣ ꯅꯍꯥꯟꯈꯩ ꯐꯗꯥꯛ ꯐꯗꯥꯛ ꯇꯥꯕꯗꯣ ꯍꯧꯖꯤꯛꯇꯤ ꯌꯥꯝꯅ ꯃꯁꯜ ꯌꯥꯎꯕ ꯄꯥꯝꯕꯣꯝ ꯑꯃ ꯄꯤꯔꯝꯅꯤ ꯀ ꯍꯥꯏꯕ, ꯃꯗꯨ ꯑꯩꯈꯣꯏ ꯇꯧꯖꯒꯦꯕ꯫ ꯑꯗꯨꯅ ꯑꯩ ꯋꯥꯐꯝ ꯈꯔꯁꯦ ꯑꯩ ꯇꯦꯟꯇꯛꯅ ꯊꯝꯖꯔꯒ, ꯑꯣꯅꯔꯦꯕꯜ ꯆꯤꯐ ꯃꯤꯅꯤꯁꯇꯔꯗꯒꯤ, ꯑꯗꯒꯤ ꯑꯩꯈꯣꯏ ꯄꯥꯔꯇꯤ ꯄ꯭ꯔꯁꯤꯗꯦꯟꯠꯇꯒꯤ, ꯑꯇꯩ ꯑꯇꯩꯗꯒꯤ ꯌꯥꯝ ꯃꯔꯤꯛ ꯆꯨꯝꯕꯗꯣ ꯂꯧꯕꯤꯔꯣ꯫ ꯑꯗꯨꯒ ꯃꯤꯇꯤꯡ ꯃꯆꯥ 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 ꯁꯤꯜꯂꯛꯄꯗ ꯑꯩꯕꯨ ꯀꯧꯕꯤꯕ, ꯑꯩꯕꯨ ꯇꯥꯛꯄꯤꯔꯛꯄ ꯀꯥꯎꯕꯤꯒꯅꯨ꯫ ꯑꯩ ꯂꯥꯛꯆꯒꯦ꯫ ꯑꯗꯨꯅ ꯄꯦꯟꯅ ꯄꯦꯟꯅ ꯑꯩ ꯉꯥꯡꯖꯒꯦ ꯍꯥꯏꯕ ꯋꯥꯐꯝꯁꯦ ꯊꯝꯖꯔꯒ ꯃꯌꯥꯝ ꯄꯨꯝꯅꯃꯛ ꯈꯨꯔꯨꯝꯖꯔꯤ꯫ ꯊꯥꯒꯠꯆꯔꯤ꯫ ꯏꯀꯥꯏ ꯈꯨꯝꯅꯖꯔꯤꯕ ꯁ꯭ꯔꯤ ꯏꯅꯤꯡꯊꯧ ꯂꯩꯁꯦꯝꯕ ꯁꯅꯥꯖꯥꯎꯕ, ꯑꯣꯅꯔꯦꯕꯜ ꯃꯦꯝꯕꯔ, ꯔꯥꯖ꯭ꯌ ꯁꯚꯥ, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯊꯝꯕꯤꯔꯝꯂꯦ, ꯊꯥꯒꯠꯆꯕ ꯐꯣꯡꯗꯣꯛꯆꯔꯤ꯫ ꯃꯊꯪ ꯑꯁꯤꯁꯨ ꯒꯦꯁ ꯑꯣꯐ ꯑꯣꯅꯔꯒꯤ ꯐꯝꯐꯝ ꯂꯥꯡ ꯂꯦꯡꯁꯤꯟꯕꯤꯔꯤꯕ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯁ꯭ꯔꯤ ꯁꯣꯔꯣꯛꯈꯥꯏꯕꯝ ꯔꯥꯖꯦꯟ ꯁꯤꯡ, Honourable Minister, Education, Fisheries and ꯀꯗꯥ, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯈꯔ ꯊꯝꯕꯤꯒꯅꯤ꯫ ꯂꯦꯡꯊꯣꯛꯄꯤꯔꯛꯁꯤ ꯁꯥꯔ꯫ ꯃꯌꯥꯝꯅ ꯁꯥꯔꯒꯤꯗꯃꯛꯇ ꯑꯍꯧꯕ ꯈꯨꯕꯥꯛ ꯑꯃ ꯈꯨꯕꯤꯗꯨꯅ ꯇꯔꯥꯝꯅ ꯑꯣꯛꯄꯤꯒꯅꯤ꯫ ꯌꯥꯏꯁ꯭ꯀꯨꯜ BJP ꯃꯟꯗꯜꯅ ꯁꯤꯟꯕ ꯋꯥꯟ ꯗꯦ ꯄꯣꯂꯤꯇꯤꯀꯦꯜ ꯀꯟꯐꯔꯦꯟꯁ ꯑꯁꯤꯗꯩꯗ ꯑꯩꯅ ꯑꯍꯥꯟꯕꯃꯛꯇꯗ ꯂꯝꯗꯝꯁꯤꯕꯨ ꯀꯣꯜꯂꯤꯕ ꯏꯁꯣꯔꯒꯤ ꯃꯐꯝꯗ ꯃꯤꯌꯥꯝꯒꯤ ꯃꯤꯍꯨꯠ ꯁꯤꯟꯖꯔꯒ ꯑꯩꯈꯣꯏ ꯄꯨꯝꯅꯃꯛ ꯀꯣꯔꯣꯅꯥ ꯚꯥꯏꯔꯁꯀꯤ ꯑꯁꯤꯒꯨꯝꯕ ꯚꯥꯏꯔꯁ ꯑꯁꯤꯗꯒꯤ ꯑꯩꯈꯣꯏ ꯄꯨꯝꯅꯃꯛꯄꯨ ꯉꯥꯛꯊꯣꯛꯄꯤꯅꯅꯕ ꯂꯝꯗꯝꯁꯤꯕꯨ ꯀꯣꯜꯂꯤꯕ ꯏꯁꯣꯔꯗ ꯈꯨꯔꯨꯝꯖꯔꯤ꯫ ꯂꯣꯏꯅꯅ ꯉꯁꯤꯒꯤ ꯄꯣꯂꯤꯇꯤꯀꯦꯜ ꯀꯟꯐꯔꯦꯟꯁ ꯑꯁꯤꯗꯩꯗ ꯆꯤꯐ ꯒꯦꯁ ꯑꯣꯏꯅ ꯂꯦꯡꯁꯤꯟꯕꯤꯔꯤꯕ ꯑꯩꯈꯣꯏ ꯄꯨꯝꯅꯃꯛꯄꯨ ꯂꯨꯆꯤꯡꯕꯤꯔꯤꯕ ꯃꯅꯤꯄꯨꯔꯒꯤ ꯑꯣꯅꯔꯦꯕꯜ ꯆꯤꯐ ꯃꯤꯅꯤꯁꯇꯔ ꯃꯤꯡ ꯑꯣꯏꯅ ꯄꯟꯖꯔꯕꯗ ꯁ꯭ꯔꯤ ꯅꯣꯡꯊꯣꯝꯕꯝ ꯕꯤꯔꯦꯟꯕꯨ ꯑꯩꯅ ꯑꯍꯥꯟꯕꯃꯛꯇꯗ ꯏꯀꯥꯏ ꯈꯨꯝꯅꯖꯕ ꯎꯠꯆꯔꯤ꯫ ꯂꯣꯏꯅꯅ ꯚꯥꯔꯇꯤꯌ ꯖꯅꯇꯥ ꯄꯥꯔꯇꯤꯒꯤ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟ ꯑꯣꯏꯅ ꯄꯥꯔꯇꯤ ꯑꯁꯤꯒꯤ ꯂꯨꯆꯤꯡꯕꯤꯔꯤꯕꯤ ꯃꯤꯡ ꯑꯣꯏꯅ ꯄꯟꯖꯔꯕꯗ ꯁ꯭ꯔꯤꯃꯇꯤ ꯑꯥꯙꯤꯀꯥꯃꯌꯨꯝ ꯁꯥꯔꯗꯥ ꯗꯦꯕꯤꯕꯨꯁꯨ ꯉꯁꯤꯒꯤ ꯄꯣꯂꯤꯇꯤꯀꯦꯜ ꯄꯥꯔꯠ ꯀꯟꯐꯔꯦꯟꯁ ꯑꯁꯤꯗꯩꯗ ꯄ꯭ꯔꯤꯁꯥꯏꯠ ꯇꯧꯕꯤꯕꯒꯤꯗꯃꯛꯇ ꯑꯩꯍꯥꯛꯀꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯂꯣꯏꯅꯅ ꯏꯅꯤꯡꯊꯧ ꯂꯩꯁꯦꯝꯕ ꯁꯅꯥꯖꯥꯎꯕ ꯔꯥꯖ꯭ꯌ ꯁꯚꯥꯒꯤ ꯃꯦꯝꯕꯔ, ꯑꯣꯅꯔꯦꯕꯜ ꯃꯦꯝꯕꯔꯕꯨꯁꯨ ꯑꯩꯍꯥꯛꯅ ꯉꯁꯤꯒꯤ ꯒꯦꯁ ꯑꯣꯏꯅ ꯂꯦꯡꯁꯤꯟꯕꯤꯕꯒꯤꯗꯃꯛꯇ ꯏꯀꯥꯏ ꯈꯨꯝꯅꯕ ꯎꯠꯆꯔꯤ꯫ ꯂꯣꯏꯅꯅ ꯍꯧꯈꯤꯕ 11ꯁꯨꯕ ꯕꯤꯙꯥꯟ ꯁꯚꯥꯗ ꯌꯥꯏꯁ꯭ꯀꯨꯜ ꯑꯦꯁꯦꯝꯕ꯭ꯂꯤ ꯀꯣꯟꯁꯇꯤꯇ꯭ꯋꯦꯟꯁꯤꯒꯤ ꯄ꯭ꯔꯖꯥ ꯃꯤꯌꯥꯝꯅ ꯀꯦꯟꯗ꯭ꯔꯁꯤꯒꯤ ꯗꯥꯏꯇ ꯁꯤꯟꯅꯕꯤꯗꯅ ꯊꯥꯒꯠꯄꯤꯔꯛꯈꯤꯕ, ꯑꯗꯨꯒ ꯃꯅꯤꯄꯨꯔ ꯁꯔꯀꯥꯔꯒꯤꯅ ꯀꯦꯞ ꯑꯦꯟ PD ꯑꯃꯗꯤ ꯂꯦꯕꯔ ꯗꯤꯄꯥꯔꯠꯃꯦꯟꯒꯤ ꯃꯤꯅꯤꯁꯇꯔ ꯑꯣꯏꯅ ꯄ꯭ꯔꯖꯥ ꯃꯤꯌꯥꯝꯒꯤ ꯂꯩꯕꯥꯛ ꯑꯁꯤꯒꯤ ꯑꯆꯧꯕ ꯗꯥꯏꯇ ꯂꯧꯕꯤꯔꯤꯕ ꯑꯣꯅꯔꯦꯕꯜ ꯃꯤꯅꯤꯁꯇꯔ ꯁ꯭ꯔꯤ ꯊꯣꯛꯆꯣꯝ ꯁꯩꯇ꯭ꯔꯕ꯭ꯔꯇ ꯁꯤꯡꯍꯕꯨꯁꯨ ꯑꯩꯅ ꯏꯀꯥꯏ ꯈꯨꯝꯅꯖꯕꯒ ꯂꯣꯏꯅꯅ ꯉꯁꯤꯒꯤ ꯗꯥꯏꯁꯇ ꯂꯦꯡꯁꯤꯟꯕꯤꯔꯤꯕ ꯏꯝꯐꯥꯜ ꯁꯦꯟꯇ꯭ꯔꯦꯜ ꯗꯤꯁꯇ꯭ꯔꯤꯛꯀꯤ ꯄ꯭ꯔꯁꯤꯗꯦꯟ ꯑꯣꯏꯅ ꯊꯧ ꯄꯨꯕꯤꯔꯤꯕ ꯁ꯭ꯔꯤ ꯑꯔꯤꯕꯝ ꯄꯨꯌꯟꯕꯠꯇ ꯁꯔꯝꯕꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯂꯣꯏꯅꯅ ꯌꯥꯏꯁ꯭ꯀꯨꯜ ꯃꯟꯗꯜꯒꯤ ꯄ꯭ꯔꯁꯤꯗꯦꯟ ꯁ꯭ꯔꯤ KH ꯕꯤꯁ꯭ꯋꯥꯃꯤꯇꯕꯨꯁꯨ ꯑꯩꯅ ꯏꯀꯥꯏ ꯈꯨꯝꯅꯖꯕ ꯎꯠꯆꯔꯤ꯫ ꯂꯣꯏꯅꯅ ꯃꯥꯡꯗ ꯂꯦꯡꯁꯤꯟꯕꯤꯔꯤꯕ ꯊꯣꯏꯗꯣꯛ ꯍꯦꯟꯗꯣꯛꯅ ꯏꯀꯥꯏ ꯈꯨꯝꯅꯖꯔꯕ ꯌꯥꯏꯁ꯭ꯀꯨꯜ ꯀꯦꯟꯗ꯭ꯔꯒꯤ ꯂꯥꯏ ꯒꯨꯔꯨꯖꯣꯜ ꯑꯍꯜ ꯂꯃꯟ, ꯏꯌꯥꯝꯕ ꯏꯆꯤꯜ ꯏꯅꯥꯎ, ꯃꯔꯨꯞ ꯃꯄꯥꯡ, ꯏꯃꯥ ꯏꯕꯦꯜ, ꯏꯆꯜ ꯏꯆꯦ, ꯁꯥꯇ꯭ꯔ ꯁꯥꯇ꯭ꯔꯤ, ꯅꯍꯥꯔꯣꯜ ꯈꯨꯗꯤꯡꯃꯛꯄꯨꯁꯨ ꯑꯩꯍꯥꯛꯅ ꯂꯦꯞꯆꯔꯤꯕ ꯃꯐꯝ ꯑꯁꯤꯗꯒꯤ ꯉꯛꯅꯣꯟꯅ ꯈꯨꯔꯨꯝꯖꯔꯤ꯫ ꯂꯣꯏꯅꯅ ꯏꯁꯥꯒꯤ ꯑꯆꯤꯟꯕ ꯀꯌꯥ ꯂꯩꯗꯅ ꯉꯁꯤꯒꯤ ꯄꯣꯂꯤꯇꯤꯀꯦꯜ ꯀꯟꯐꯔꯦꯟꯁ ꯑꯁꯤꯗ ꯁꯔꯨꯛ ꯌꯥꯕ ꯉꯝꯕꯤꯗ꯭ꯔꯕ ꯌꯥꯏꯁ꯭ꯀꯨꯜ ꯀꯦꯟꯗ꯭ꯔꯒꯤ ꯄ꯭ꯔꯖꯥ ꯄꯨꯝꯅꯃꯛꯄꯨꯁꯨ ꯑꯩꯍꯥꯛꯀꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯉꯁꯤꯗꯤ ꯑꯩꯈꯣꯏ ꯆꯍꯤ 5-5ꯒꯤ ꯑꯗꯨꯒꯨꯝꯕ ꯒꯅꯇꯟꯇ꯭ꯔ ꯆꯠꯄ ꯂꯩꯕꯥꯛꯀꯤ ꯆꯍꯤ 5ꯒꯤ ꯑꯣꯏꯕ ꯄ꯭ꯔꯖꯥꯅ ꯄ꯭ꯔꯖꯥꯒꯤ ꯃꯤꯍꯨꯠ ꯈꯟꯖꯕꯒꯤ ꯃꯇꯝ ꯑꯗꯨ ꯂꯥꯛꯀꯗꯧꯔꯤꯕ 2022ꯒꯤ ꯐꯦꯕ꯭ꯔꯨꯋꯥꯔꯤ ꯑꯃꯁꯨꯡ ꯃꯥꯔꯆꯇ 12ꯁꯨꯕ ꯃꯅꯤꯄꯨꯔ ꯕꯤꯙꯥꯟ ꯁꯚꯥꯒꯤ ꯑꯃꯨꯛ ꯍꯟꯅ ꯌꯥꯏꯁ꯭ꯀꯨꯜ ꯀꯦꯟꯗ꯭ꯔꯒꯤ ꯄ꯭ꯔꯖꯥꯒꯤ ꯃꯤꯍꯨꯠ ꯈꯟꯕꯒꯤ ꯃꯇꯝ ꯑꯗꯨ ꯌꯧꯔꯛꯄꯒ ꯂꯣꯏꯅꯅ ꯉꯁꯤ ꯑꯩꯈꯣꯏ ꯚꯥꯔꯇꯤꯌꯥ ꯖꯅꯇꯥ ꯄꯥꯔꯇꯤꯅ ꯌꯥꯏꯁ꯭ꯀꯨꯜ ꯀꯦꯟꯗ꯭ꯔꯗ ꯑꯩꯈꯣꯏ ꯁꯤꯒꯨꯝꯕ ꯋꯥꯟ ꯗꯦ ꯄꯣꯂꯤꯇꯤꯀꯦꯜ ꯀꯟꯐꯔꯦꯟꯁ ꯑꯃ ꯇꯧꯖꯔꯒ ꯚꯥꯔꯇꯤꯌꯥ ꯖꯅꯇꯥ ꯄꯥꯔꯇꯤ ꯑꯁꯤꯅ ꯑꯃꯗꯤ ꯃꯅꯤꯄꯨꯔꯗ ꯚꯥꯔꯇꯤꯌꯥ ꯖꯅꯇꯥ ꯄꯥꯔꯇꯤꯒꯤ ꯁ꯭ꯔꯤ ꯅꯣꯡꯗꯣꯝꯕꯝ ꯕꯤꯔꯦꯟꯅ ꯂꯤꯗ ꯇꯧꯕ ꯑꯗꯨꯒꯨꯝꯕ ꯒꯣꯔꯃꯦꯟ ꯑꯃ ꯃꯅꯤꯄꯨꯔꯗ ꯆꯍꯤ 5 ꯃꯄꯨꯡ ꯐꯥꯔꯛꯀꯗꯧꯕ ꯇꯧꯔꯛꯈꯤꯕ ꯃꯇꯝꯁꯤꯗꯩꯗ ꯑꯩꯈꯣꯏꯅ ꯃꯅꯤꯄꯨꯔꯗ ꯀꯔꯤ ꯀꯔꯤ ꯇꯧꯈ꯭ꯔꯦ ꯑꯃꯁꯨꯡ ꯃꯥꯡꯗ ꯄꯥꯜꯂꯝꯕ ꯁꯔꯀꯥꯔ ꯑꯗꯨꯅ ꯃꯅꯤꯄꯨꯔꯗ ꯀꯔꯤ ꯇꯧꯔꯝꯃꯤ ꯑꯃꯗꯤ BJPꯒꯤ ꯁ꯭ꯔꯤ ꯅꯣꯡꯊꯣꯝꯕꯝ ꯕꯤꯔꯦꯟꯒꯤ ꯒꯣꯔꯃꯦꯟꯅ ꯇꯦꯜꯂꯕ ꯃꯇꯝ ꯈꯔꯗ ꯃꯅꯤꯄꯨꯔꯒꯤ ꯄ꯭ꯔꯖꯥ ꯃꯤꯌꯥꯝꯒꯤ ꯀꯔꯤ ꯇꯧꯔꯤ, ꯆꯤꯡ ꯑꯃꯁꯨꯡ ꯇꯝꯗ ꯂꯩꯔꯤꯕ ꯄ꯭ꯔꯖꯥꯁꯤꯡ, ꯂꯣꯏꯅꯅ ꯇꯨꯡꯗ 12ꯁꯨꯕ ꯕꯤꯙꯥꯟ ꯁꯚꯥꯒꯤ ꯃꯇꯨꯡꯗ ꯑꯃꯨꯛ ꯍꯟꯅ BJPꯅ ꯁꯔꯀꯥꯔ ꯄꯥꯏꯔꯕ ꯁ꯭ꯔꯤ ꯅꯣꯡꯊꯣꯝꯕꯝ ꯕꯤꯔꯦꯟꯅ ꯆꯤꯐ ꯃꯤꯅꯤꯁꯇꯔ ꯑꯣꯏꯍꯟꯕ ꯉꯝꯃꯒꯗꯤ ꯏꯄꯥ ꯏꯄꯨꯁꯤꯡꯅ ꯍꯥꯏꯅꯕ ꯁꯅꯥ ꯂꯩꯄꯥꯛ ꯃꯅꯤꯄꯨꯔꯗ ꯑꯃꯨꯛ ꯍꯟꯅ ꯃꯅꯤꯄꯨꯔꯁꯦ ꯍꯟꯖꯤꯜꯂꯛꯀꯅꯤ ꯍꯥꯏꯕꯁꯦ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟꯒꯤ ꯑꯆꯦꯠꯄ ꯊꯥꯖꯕ ꯑꯃꯅꯦꯕ꯫ ꯑꯗꯨꯅ ꯉꯁꯤ ꯑꯩꯈꯣꯏ ꯃꯤꯑꯣꯏꯕꯒꯤ ꯄꯨꯟꯁꯤꯗ ꯃꯥꯡꯗ ꯆꯠꯈ꯭ꯔꯕ, ꯍꯧꯈ꯭ꯔꯕ ꯋꯥꯔꯤ ꯅꯤꯡꯁꯤꯡꯕ ꯗꯔꯀꯥꯔ ꯑꯣꯏ꯫ ꯍꯧꯖꯤꯛ ꯍꯧꯖꯤꯛ ꯄ꯭ꯔꯖꯦꯟ ꯁꯤꯆꯨꯋꯦꯁꯟ ꯃꯌꯥꯝ ꯑꯃ ꯑꯩꯈꯣꯏ ꯅꯤꯡꯁꯤꯡꯕꯒ ꯂꯣꯏꯅꯅ ꯇꯨꯡꯗ ꯂꯥꯛꯀꯗꯧꯕ ꯑꯗꯨꯒꯨꯝꯕ ꯒꯚꯔꯟꯃꯦꯟꯠ ꯑꯗꯨꯅ ꯄꯨꯔꯛꯀꯗꯧꯕ ꯑꯗꯨꯝꯕ ꯃꯌꯥꯝꯁꯤꯡ ꯑꯗꯣ ꯑꯩꯈꯣꯏ ꯅꯤꯡꯁꯤꯡꯅꯔꯀꯥꯟꯗ, ꯅꯩꯅꯔꯀꯥꯟꯗ ꯌꯥꯏꯁ꯭ꯀꯨꯜ ꯀꯦꯟꯗ꯭ꯔꯒꯤꯁꯨ ꯑꯐꯕ ꯄꯣꯂꯤꯇꯤꯀꯦꯜ ꯄꯥꯔꯇꯤ ꯑꯃꯒꯤ ꯑꯐꯕ ꯀꯦꯟꯗꯤꯗꯦꯠ ꯑꯃ ꯈꯜꯂꯒ ꯃꯅꯤꯄꯨꯔꯗ ꯇꯪꯗꯨ ꯂꯩꯇꯥꯕ, ꯁꯥꯟꯇꯤ ꯂꯩꯕ, ꯃꯄꯥꯡꯒꯜ ꯀꯟꯕ ꯑꯗꯨꯒꯨꯝꯕ ꯁꯔꯀꯥꯔ ꯑꯃ ꯃꯅꯤꯄꯨꯔꯗ ꯑꯃꯨꯛ ꯍꯟꯅ ꯊꯝꯃꯛꯅꯕꯒꯤꯗꯃꯛꯇ ꯑꯩꯈꯣꯏ 12ꯁꯨꯕ ꯕꯤꯙꯥꯟ ꯁꯚꯥꯒꯤ ꯃꯃꯥꯡꯗ ꯑꯩꯈꯣꯏ ꯅꯩꯅꯕ ꯗꯔꯀꯥꯔ ꯑꯣꯏ ꯍꯥꯏꯗꯅ ꯉꯁꯤ ꯃꯅꯤꯄꯨꯔꯒꯤ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟ ꯑꯃꯗꯤ ꯚꯥꯔꯇꯤꯌꯥ ꯖꯅꯇꯥ ꯄꯥꯔꯇꯤꯒꯤ ꯂꯨꯆꯤꯡꯕꯤ ꯑꯣꯏꯔꯤꯕ ꯁ꯭ꯔꯤ ꯁꯔꯗꯥ ꯗꯦꯕꯤ ꯌꯥꯎꯅ ꯉꯁꯤ ꯌꯥꯏꯁ꯭ꯀꯨꯜ ꯀꯦꯟꯗ꯭ꯔꯗ ꯄꯣꯂꯤꯇꯤꯀꯦꯜ ꯀꯟꯐꯔꯦꯟꯁ ꯑꯃ, ꯅꯣꯡꯃꯒꯤ ꯑꯣꯏꯕ ꯃꯤꯐꯝ ꯑꯃ ꯐꯝꯃꯤꯁꯦ ꯌꯥꯝꯅ ꯃꯔꯨ ꯑꯣꯏꯕ ꯃꯤꯐꯝꯅꯤ ꯍꯥꯏꯗꯅ ꯑꯩꯍꯥꯛ ꯃꯤꯌꯥꯝꯗ ꯊꯝꯖꯅꯤꯡꯉꯦꯕ꯫ ꯉꯁꯤ ꯑꯩꯈꯣꯏꯅ ꯈꯪꯕ ꯉꯝꯃꯦ, BJPꯒꯤ ꯁꯔꯀꯥꯔ ꯑꯃ ꯍꯧꯈꯤꯕ ꯁꯣꯛ 2017ꯗ, ꯁꯣꯛ 2017ꯇ ꯚꯥꯔꯇꯤꯌ ꯖꯅꯇꯥ ꯄꯥꯔꯇꯤꯒꯤ ꯂꯨꯆꯤꯡꯕ ꯁ꯭ꯔꯤ ꯅꯣꯡꯗꯣꯝꯕꯝ ꯕꯤꯔꯦꯟꯅ ꯆꯤꯐ ꯃꯤꯅꯤꯁꯇꯔ ꯑꯣꯏꯗꯅ ꯃꯅꯤꯄꯨꯔꯗ ꯀꯣꯂꯤꯁꯟ ꯒꯣꯚꯔꯟꯃꯦꯟ ꯑꯃ ꯂꯥꯛꯄꯗꯒꯤ ꯃꯃꯥꯡꯗ ꯀꯣꯡꯒ꯭ꯔꯦꯁꯅ ꯆꯍꯤ ꯀꯌꯥ ꯁꯥꯁꯟ ꯇꯧꯔꯝꯃꯕ ꯃꯇꯨꯡꯗ ꯂꯦꯞꯇꯅ ꯆꯍꯤ 15 ꯁꯥꯁꯟ ꯇꯧꯔꯛꯄꯗ ꯂꯩꯔꯝꯕ ꯃꯅꯤꯄꯨꯔꯒ ꯉꯁꯤꯒꯤ ꯑꯩꯈꯣꯏꯒꯤ BJPꯅ ꯂꯤꯗ ꯇꯧꯕ ꯑꯗꯨꯒꯨꯝꯕ ꯂꯤꯗ ꯇꯧꯕ ꯒꯣꯚꯔꯟꯃꯦꯟ ꯑꯁꯤ ꯂꯥꯛꯄꯗꯒꯤ ꯀꯔꯝꯕ ꯆꯦꯟꯖ ꯇꯧꯔꯦ ꯍꯥꯏꯕꯗꯨꯗꯤ ꯃꯥꯡꯗ ꯐꯝꯃꯤꯕ ꯄ꯭ꯔꯖꯥ ꯃꯤꯌꯥꯝꯅ ꯍꯦꯟꯅ ꯈꯪꯕꯤꯔꯝꯃꯒꯅꯦꯕ꯫ ꯀꯣꯡꯒ꯭ꯔꯦꯁꯀꯤ ꯆꯍꯤ 15ꯒꯤ ꯁꯥꯁꯟ ꯃꯇꯝꯗ ꯃꯥꯡꯗ ꯂꯦꯡꯁꯤꯜꯂꯤꯕ ꯏꯃꯥ ꯏꯕꯦꯜꯁꯤꯡ ꯃꯌꯥꯝ, ꯏꯆꯜ ꯏꯆꯦꯁꯤꯡ ꯃꯌꯥꯝ, ꯑꯌꯨꯛ ꯅꯨꯡꯊꯤꯟꯒꯤ ꯃꯇꯝꯗ ꯏꯁꯥꯒꯤ ꯏꯊꯧꯗꯥꯡ, ꯏꯁꯥꯒꯤ ꯊꯕꯛ ꯃꯌꯥꯝ ꯑꯃ ꯆꯠꯂꯨꯔꯒ ꯅꯨꯃꯤꯗꯥꯡ ꯌꯧꯔꯛꯑꯀꯥꯟꯗ ꯑꯔꯩꯕ ꯈꯔ ꯊꯣꯡꯉꯝꯕ ꯆꯥꯛ ꯌꯦꯟꯁꯥꯡ ꯆꯥꯔꯒ ꯐꯃꯨꯡꯗ ꯅꯨꯡꯉꯥꯏꯅ ꯀꯣꯛꯀ ꯃꯣꯟꯒ ꯇꯥꯏꯅꯅ ꯇꯨꯝꯒꯗꯕ ꯃꯇꯝꯗ ꯑꯩꯈꯣꯏ ꯆꯥꯛ ꯇꯣꯛꯄꯒ ꯈꯨꯇꯤ ꯄꯣꯁꯇ ꯀꯥꯡꯆꯤ ꯈꯤꯡꯉꯒ ꯌꯥꯏꯁ꯭ꯀꯨꯜ ꯀꯦꯟꯗ꯭ꯔꯒꯤ ꯖꯒꯥꯗ ꯂꯩꯔꯤꯕ ꯏꯃꯥ ꯏꯕꯦꯟ ꯃꯌꯥꯝ ꯑꯃ ꯂꯩꯔꯛ ꯂꯩꯔꯛ ꯈꯨꯗꯤꯡꯗ ꯈꯨꯠꯂꯥꯏ ꯄꯥꯏꯕ ꯀꯅꯥ ꯂꯥꯛꯑꯒ ꯑꯩꯒꯤ ꯏꯃꯨꯡꯗ ꯇꯨꯝꯗꯨꯅ ꯂꯩꯔꯤꯕ ꯏꯄꯨꯔꯣꯏꯕ, ꯑꯩꯒꯤ ꯏꯆꯥ, ꯑꯩꯒꯤ ꯏꯅꯥꯎꯅꯨꯄꯥ, ꯌꯨꯝꯒꯤ ꯅꯤꯄꯥ ꯑꯣꯏꯕ ꯀꯌꯥ ꯈꯨꯠꯂꯥꯏ ꯄꯥꯏꯕ ꯀꯅꯥ ꯂꯥꯛꯑꯒ ꯐꯥꯔꯒ ꯄꯨꯔꯒ ꯑꯁ꯭ꯋꯥꯏꯗ ꯍꯥꯠꯇꯣꯛꯑꯒ ꯂꯪꯊꯣꯛꯄꯤꯔꯝꯒꯗꯒꯦ, ꯑꯁ꯭ꯋꯥꯏꯗ ꯐꯨꯕꯤꯔꯝꯒꯗꯒꯦ, ꯆꯩꯔꯝꯒꯗꯒꯦ ꯍꯥꯏꯕꯒꯤ ꯀꯤꯕꯗꯨꯅ ꯃꯅꯤꯄꯨꯔꯒꯤ ꯖꯒꯥ ꯈꯨꯗꯤꯡꯗ ꯑꯍꯤꯡ ꯌꯥꯔꯦꯛꯅꯈꯤꯕꯗꯣ ꯀꯣꯡꯒ꯭ꯔꯦꯁꯀꯤ ꯑꯗꯨꯒꯨꯝꯕ ꯆꯍꯤ 15ꯒꯤ ꯁꯥꯁꯟꯗꯅꯦꯁꯦ꯫ ꯏꯃꯥ ꯏꯕꯦꯟ ꯃꯌꯥꯝ ꯑꯃ ꯉꯁꯤ ꯑꯩꯈꯣꯏ ꯅꯧꯍꯧꯅꯅ 12ꯁꯨꯕ ꯕꯤꯙꯥꯟ ꯁꯚꯥꯒꯤ ꯏꯂꯦꯛꯁꯟ ꯂꯥꯛꯄꯗ ꯑꯩꯈꯣꯏ ꯅꯤꯡꯁꯤꯡꯕ ꯗꯔꯀꯥꯔ ꯑꯣꯏ꯫ ꯏꯁꯥꯗ ꯂꯨꯄꯥ 10,000ꯗꯪ ꯌꯥꯎꯔꯒ, 20ꯗꯪ ꯌꯥꯎꯔꯒ ꯀꯣꯟꯊꯣꯡ ꯋꯥꯡꯃ ꯂꯥꯜꯂꯒ ꯆꯠꯈꯤꯕ ꯀꯥꯟꯗ, ꯍꯌꯦꯡ ꯅꯣꯡ ꯉꯥꯜꯂꯛꯄꯗꯗꯤ ꯈꯕꯔꯒꯤ ꯂꯩꯃꯥꯏꯗ ꯑꯗꯨꯗꯩꯗ ꯀꯥꯞꯅꯕꯗ ꯃꯤ ꯑꯗꯨꯛ ꯁꯤꯔꯦ, ꯀꯥꯞꯅꯕꯗ ꯃꯥꯁꯦ ꯁꯤꯔꯦ ꯑꯗꯨꯅ ꯏꯁꯥꯗ ꯌꯥꯎꯔꯤꯕ ꯄꯩꯁꯥ ꯈꯔꯒꯤꯗꯃꯛꯇ ꯃꯇꯝꯗꯨꯒꯤ ꯁꯦꯀꯨꯔꯤꯇꯤ ꯐꯣꯔꯁ ꯃꯌꯥꯝꯅ ꯑꯩꯈꯣꯏ ꯐꯦꯛ ꯏꯟꯀꯥꯎꯟꯇꯔꯗ ꯍꯥꯠꯇꯣꯛꯈꯤꯕ ꯑꯩꯈꯣꯏꯒꯤ ꯅꯍꯥꯔꯣꯟ ꯃꯌꯥꯝꯁꯤꯡ ꯑꯗꯣ ꯆꯍꯤ 15ꯒꯤ ꯀꯣꯡꯒ꯭ꯔꯦꯁꯀꯤ ꯁꯥꯁꯟꯗꯅꯦꯁꯦ ꯏꯃꯥ ꯏꯕꯦꯟ ꯃꯌꯥꯝ ꯀꯥꯎꯕꯤꯒꯅꯨ꯫ ꯑꯗꯨꯒꯨꯝꯕ ꯇꯪꯗꯨ ꯂꯩꯇꯥꯅ ꯂꯩꯔꯝꯗꯕ, ꯁꯥꯟꯇꯤ ꯂꯩꯔꯝꯗꯕ, ꯏꯄꯥ ꯏꯄꯨꯁꯤꯡꯅ ꯍꯥꯏꯅꯔꯝꯕ, ꯆꯤꯡꯃꯤ ꯇꯝꯃꯤ ꯏꯆꯤꯜ ꯏꯅꯥꯎ ꯑꯃꯠꯇꯅꯤ ꯍꯥꯏꯗꯅ ꯂꯩꯔꯝꯕ, ꯆꯤꯡꯅ ꯀꯣꯏꯅ ꯄꯉꯥꯛꯄ, ꯆꯤꯡꯃꯤꯅ ꯀꯣꯏꯅ ꯄꯟꯁꯥꯕ ꯁꯅꯥ ꯂꯩꯄꯥꯛ ꯃꯅꯤꯄꯨꯔ ꯍꯥꯏꯔꯝꯕ ꯃꯅꯤꯄꯨꯔ ꯑꯗꯣ ꯆꯍꯤ 15ꯒꯤ ꯀꯣꯡꯒ꯭ꯔꯦꯁꯀꯤ ꯁꯥꯁꯟ ꯃꯇꯝꯗꯅꯦꯕ ꯆꯤꯡꯒ ꯇꯝꯕ ꯆꯪꯅꯕ ꯌꯥꯗꯗꯅ ꯃꯤꯆꯝꯅ ꯆꯠꯄꯗꯤ ꯂꯥꯏꯔꯗꯅ ꯆꯤꯐ ꯃꯤꯅꯤꯁꯇꯔ ꯑꯣꯏꯔꯝꯕ, ꯃꯇꯝꯗꯨꯒꯤ ꯆꯤꯐ ꯃꯤꯅꯤꯁꯇꯔ ꯑꯣꯏꯔꯝꯕꯅ ꯎꯈ꯭ꯔꯨꯜꯗ ꯆꯠꯄꯗ ꯍꯦꯂꯤꯀꯣꯞꯇꯔꯗꯒꯤ ꯎꯈ꯭ꯔꯨꯜꯒꯤ ꯂꯩꯃꯥꯏꯗ ꯃꯈꯣꯡ ꯅꯥꯝꯃ ꯊꯥꯡꯖꯜꯂꯛꯄꯗ ꯔꯤꯁꯤꯞꯁꯟꯗ ꯅꯣꯡꯃꯩ ꯃꯔꯛꯅ ꯀꯥꯞꯁꯤꯜꯂꯛꯇꯅ ꯃꯈꯣꯡꯗꯣ ꯎꯈ꯭ꯔꯨꯜꯒꯤ ꯂꯩꯃꯥꯏꯗ ꯇꯥꯕ ꯉꯝꯃꯝꯗꯅ ꯑꯃꯨꯛ ꯍꯟꯅ ꯍꯦꯂꯤꯀꯣꯞꯇꯔ ꯄꯥꯏꯔꯛꯈꯤꯕꯗꯣ ꯑꯗꯨꯒꯨꯝꯕ ꯀꯣꯡꯒ꯭ꯔꯦꯁꯀꯤ ꯆꯍꯤ 15ꯒꯤ ꯁꯥꯁꯟ ꯃꯇꯝꯗꯅꯤ꯫ ꯑꯩꯈꯣꯏꯒꯤ ꯗꯤꯁꯇ꯭ꯔꯤꯛ ꯑꯣꯏꯔꯤꯕ ꯁꯦꯅꯥꯄꯇꯤ ꯗꯤꯁꯇ꯭ꯔꯤꯛꯇ ꯃꯇꯝꯗꯨꯒꯤ ꯆꯤꯐ ꯃꯤꯅꯤꯁꯇꯔꯅ ꯆꯠꯄ ꯀꯥꯟꯗ ꯌꯨꯝꯊꯪꯅꯅ ꯂꯩꯔꯤꯕ ꯅꯥꯒꯥꯂꯦꯟꯗ ꯆꯠꯄꯗꯧꯅ "Welcome to South Nagaland" ꯍꯥꯏꯗꯅ ꯃꯅꯤꯄꯨꯔꯒꯤ ꯆꯤꯐ ꯃꯤꯅꯤꯁꯇꯔꯕꯨ ꯑꯣꯝꯕꯗꯣ ꯁꯦꯅꯥꯄꯇꯤ ꯗꯤꯁꯇ꯭ꯔꯤꯛꯇꯅꯦꯕ꯫ ꯑꯩꯈꯣꯏ ꯆꯤꯡ ꯇꯝꯒꯤ ꯃꯔꯛꯇ ꯅꯨꯡꯁꯤꯅꯕ ꯂꯩꯔꯝꯗꯦ꯫ ꯆꯤꯡꯒꯤ ꯄ꯭ꯔꯖꯥꯅ ꯇꯝꯄꯥꯛꯇ ꯂꯥꯛꯄ ꯉꯝꯃꯝꯗꯦ꯫ ꯇꯝꯄꯥꯛꯀꯤ ꯄ꯭ꯔꯖꯥꯅ ꯆꯤꯡꯗ ꯆꯠꯇꯅ ꯑꯩꯈꯣꯏ ꯆꯤꯡꯃꯤ ꯇꯝꯃꯤꯒꯤ ꯅꯨꯡꯁꯤꯅꯕꯒꯤ ꯑꯗꯨꯒꯨꯝꯕ ꯃꯅꯤꯄꯨꯔꯒꯤ ꯅꯤꯡꯊꯧ ꯄꯥꯜꯂꯤꯉꯩ ꯃꯇꯝꯗ ꯑꯩꯈꯣꯏ ꯃꯦꯔꯥ ꯍꯥꯎ ꯆꯣꯡꯕꯗ ꯑꯔꯩ ꯑꯔꯩꯕ ꯄꯣꯔꯛꯑꯒ ꯄꯣꯠ ꯂꯥꯟꯅꯗꯅ ꯅꯨꯡꯁꯤ ꯆꯥꯟꯅꯕꯒꯤ ꯂꯩꯔꯝꯕ ꯁꯤꯁꯇꯦꯝ ꯑꯗꯣ ꯀꯣꯡꯒ꯭ꯔꯦꯁꯀꯤ ꯆꯍꯤ 15ꯒꯤ ꯁꯥꯁꯟ ꯃꯇꯝꯗ ꯄꯨꯡꯊꯨ ꯊꯨꯒꯥꯏꯗꯅ ꯃꯅꯤꯄꯨꯔꯒꯤ ꯆꯤꯡꯗ ꯂꯩꯕ ꯆꯤꯡꯃꯤ ꯄ꯭ꯔꯖꯥꯁꯤꯡꯅ ꯑꯩꯈꯣꯏ ꯃꯅꯤꯄꯨꯔ ꯁꯔꯀꯥꯔꯗ ꯑꯩꯈꯣꯏ ꯌꯥꯎꯔꯨꯕ ꯄꯥꯝꯗ꯭ꯔꯦ, ꯑꯗꯨꯅ ꯑꯩꯈꯣꯏ ꯁꯥꯎꯠ ꯅꯥꯒꯥꯂꯦꯟ, ꯊꯪꯅꯅ ꯂꯩꯔꯤꯕ ꯅꯥꯒꯥꯂꯦꯟꯗ ꯌꯥꯎꯖꯔꯒꯦ ꯍꯥꯏꯗꯅ, ꯑꯩꯈꯣꯏ ꯁꯥꯎꯠ ꯅꯥꯒꯥꯂꯦꯟ ꯑꯣꯟꯖꯔꯒꯦ ꯍꯥꯏꯗꯅ, ꯅꯥꯒꯥꯂꯦꯟꯗ ꯇꯤꯜꯂꯒꯦ ꯍꯥꯏꯗꯅ ꯂꯥꯎꯔꯝꯕꯗꯣ ꯀꯣꯡꯒ꯭ꯔꯦꯁꯀꯤ ꯁꯥꯁꯟ ꯃꯇꯝꯗꯅꯦꯁꯦ ꯏꯃꯥ ꯏꯕꯦꯟ ꯃꯌꯥꯝ ꯄꯨꯝꯅꯃꯛ ꯀꯥꯎꯕꯤꯒꯅꯣ꯫ ꯑꯗꯨꯒꯨꯝꯕ ꯂꯩꯉꯥꯛ ꯁꯥꯁꯟ ꯃꯌꯥꯝ ꯑꯃ ꯂꯩꯔꯝꯕ, ꯉꯁꯤ ꯐꯦꯛ ꯏꯟꯀꯥꯎꯟꯇꯔꯗ ꯃꯤꯑꯣꯏ 1500 ꯍꯦꯟꯅ ꯍꯥꯠꯇꯣꯛꯄꯤꯈꯤꯕꯗꯨꯅ ꯑꯩꯈꯣꯏꯒꯤ ꯃꯅꯤꯄꯨꯔꯗ ꯑꯗꯨꯒꯨꯝꯕ ꯏꯆꯜ ꯏꯆꯦ ꯅꯧꯔꯤꯕꯤ ꯀꯌꯥ ꯑꯃ ꯃꯄꯨꯔꯣꯏꯕ ꯀꯥꯏꯅꯔꯒ ꯃꯆꯥ ꯀꯔꯝ ꯍꯥꯏꯅ ꯌꯣꯛꯀꯗꯒꯦ ꯍꯥꯏꯕ ꯑꯗꯨꯒꯨꯝꯕ ꯂꯨꯈ꯭ꯔꯥꯕꯤ 1500 ꯍꯦꯟꯅ ꯀꯣꯡꯒ꯭ꯔꯦꯁꯀꯤ ꯆꯍꯤ 15ꯒꯤ ꯁꯥꯁꯟ ꯃꯇꯝꯗ ꯊꯝꯃꯝꯃꯦꯕ꯫ ꯃꯗꯩꯗ ꯑꯩꯒꯤ ꯀꯦꯟꯗ꯭ꯔꯗꯒꯤꯁꯨ ꯔꯕꯤꯅꯥ ꯀꯧꯕꯤ ꯅꯨꯄꯤ ꯑꯃ ꯈ꯭ꯋꯥꯏꯔꯝꯕꯟ ꯀꯩꯊꯦꯜꯗ ꯃꯆꯥ ꯃꯈꯨꯠꯇ ꯁꯝꯃꯒ, ꯄꯤꯛꯏꯕ ꯃꯆꯥꯗꯨ ꯃꯈꯨꯠꯇ ꯁꯝꯃꯒ ꯑꯩꯈꯣꯏ ꯁꯣꯁꯤꯌꯦꯜ ꯋꯦꯜꯐꯤꯌꯥꯔ, ꯀꯩꯅꯣ, ꯐꯦꯃꯤꯂꯤ ꯋꯦꯜꯐꯤꯌꯥꯔ ꯗꯤꯄꯥꯔꯠꯃꯦꯟ ꯂꯩꯕ ꯃꯅꯤꯄꯨꯔ ꯑꯦꯁꯦꯝꯕ꯭ꯂꯤꯒꯤꯅ ꯑꯩꯈꯣꯏ ꯃꯅꯤꯡ ꯊꯪꯕꯗ ꯂꯩꯕ ꯁꯤꯔꯒ ꯂꯩꯈꯤꯑꯕ ꯈ꯭ꯋꯥꯏꯔꯝꯕꯟ ꯀꯩꯊꯦꯜꯗ꯫ ꯄꯤꯛꯏꯕ ꯃꯆꯥꯗꯨꯅ ꯃꯃꯥꯅ ꯁꯣꯔꯣꯛꯇ ꯇꯥꯔꯒ ꯁꯤꯔꯒ ꯂꯩꯕꯗꯨꯗ ꯃꯆꯥꯗꯨꯅ ꯀꯞꯄꯒ ꯂꯩꯈꯤꯑꯕ꯫ ꯃꯇꯝꯗꯨꯗꯅꯤ ꯃꯅꯤꯄꯨꯔꯒꯤ ꯑꯦꯁꯦꯝꯕ꯭ꯂꯤ ꯐꯝꯃꯤ, ꯑꯣꯅꯔꯦꯕꯜ ꯆꯤꯐ ꯃꯤꯅꯤꯁꯇꯔꯁꯨ ꯑꯦꯁꯦꯝꯕ꯭ꯂꯤꯗꯨꯗ ꯑꯩꯈꯣꯏ ꯍꯩꯉꯥꯡ ꯀꯦꯟꯗ꯭ꯔꯒꯤ ꯃꯦꯝꯕꯔ ꯑꯣꯏꯅ ꯁꯔꯨꯛ ꯌꯥꯔꯤꯕꯅꯤ꯫ ꯃꯇꯝꯗꯨꯗꯩꯗ ꯃꯇꯝꯗꯨꯒꯤ ꯆꯤꯐ ꯃꯤꯅꯤꯁꯇꯔꯅ ꯀꯔꯤ ꯍꯥꯏꯈꯤꯒꯦꯁꯦ ꯍꯣꯔꯦꯟ ꯑꯣꯅꯔꯦꯕꯜ ꯆꯤꯐ ꯃꯤꯅꯤꯁꯇꯔꯅꯁꯨ ꯍꯥꯏꯔꯛꯀꯅꯦꯕ꯫ ꯃꯇꯝꯗꯨꯒꯤ ꯆꯤꯐ ꯃꯤꯅꯤꯁꯇꯔꯅ ꯍꯥꯠꯄ ꯅꯠꯇꯅ ꯎꯄꯥꯏ ꯂꯩꯇ꯭ꯔꯦ ꯍꯥꯏꯅ ꯂꯥꯎꯊꯣꯛꯈꯤꯕꯅꯦꯕ꯫ ꯂꯩꯕꯥꯛ ꯁꯥꯁꯟ ꯇꯧꯕꯕꯨ ꯃꯥꯒꯤ ꯄ꯭ꯔꯖꯥꯕꯨ ꯍꯥꯠꯂ ꯍꯥꯠꯂꯒ ꯀꯔꯝ ꯍꯥꯏꯅ ꯁꯥꯁꯟ ꯇꯧꯕ ꯌꯥꯒꯗꯒꯦꯕ? ꯑꯗꯨꯒꯨꯝꯕ ꯀꯣꯡꯒ꯭ꯔꯦꯁꯀꯤ ꯃꯇꯝꯗ ꯍꯥꯠꯇꯣꯛꯄꯤꯔꯝꯕ ꯔꯕꯤꯅꯥꯒꯤ ꯐꯦꯃꯤꯂꯤꯗꯣ, ꯔꯕꯤꯅꯥꯒꯤ ꯍꯨꯟꯗꯣꯛꯑꯝꯕ ꯃꯆꯥꯗꯣ ꯌꯣꯛꯅꯅꯕꯒꯤꯗꯃꯛꯇ ꯑꯣꯅꯔꯦꯕꯜ ꯆꯤꯐ ꯃꯤꯅꯤꯁꯇꯔꯒꯤ ꯒꯣꯔꯃꯦꯟ ꯂꯥꯛꯑꯀꯥꯟꯗ ꯃꯥꯒꯤ ꯃꯄꯨꯔꯣꯏꯕꯗꯣ ASIꯗ ꯊꯕꯛ ꯄꯤꯗꯅ ꯉꯁꯤꯗꯤ ꯏꯝꯐꯥꯜ ꯋꯦꯁ ꯗꯤꯁꯇ꯭ꯔꯤꯛꯀꯤ ꯄꯥꯠꯁꯣꯏ ꯄꯨꯂꯤꯁ ꯁ꯭ꯇꯦꯁꯟꯗ ꯑꯗꯨꯒꯨꯝꯕ ꯄꯤꯔꯦꯕ꯫ ꯀꯣꯡꯒ꯭ꯔꯦꯁꯀꯤ ꯃꯇꯝꯗ ꯑꯗꯨꯒꯨꯝꯕ ꯐꯦꯛ ꯏꯟꯀꯥꯎꯟꯇꯔꯗ ꯁꯤꯈꯤꯕ ꯑꯗꯨꯒꯨꯝꯕ ꯐꯦꯃꯤꯂꯤꯒꯤ ꯆꯍꯤ ꯅꯧꯖꯔꯤꯕꯤ ꯃꯧ ꯅꯍꯥꯁꯤꯡꯒꯤ ꯄꯤꯛꯏꯕ ꯃꯆꯥ, ꯃꯃꯥ ꯃꯄꯥ ꯑꯅꯤ ꯆꯪꯅ ꯁꯦꯝꯕꯗ ꯃꯤ ꯑꯣꯏꯕ ꯉꯝꯗꯕ ꯃꯆꯥꯗꯨꯕꯨ ꯃꯃꯥꯅ ꯁꯦꯝꯕꯗ ꯀꯔꯝ ꯍꯥꯏꯅ ꯃꯅꯤꯡ ꯊꯨꯡꯅ ꯁꯦꯝꯕ ꯉꯝꯒꯗꯣꯏꯅꯣ? ꯑꯗꯨꯒꯨꯝꯕꯗꯨ ꯀꯣꯡꯒ꯭ꯔꯦꯁꯀꯤ ꯑꯗꯨꯒꯨꯝꯕ ꯃꯇꯝꯗꯨꯗꯩꯗ ꯑꯗꯨꯒꯨꯝꯕ ꯏꯃꯨꯡꯗ ꯀꯔꯝꯕ ꯀꯝꯄꯦꯟꯁꯦꯁꯟ ꯄꯤꯔꯒ ꯍꯤꯡꯅꯅꯕ ꯄꯤꯛꯂꯤꯕ ꯃꯆꯥꯗꯨ ꯁꯦꯝꯗꯅꯕ ꯀꯔꯝꯕ ꯏꯃꯨꯡꯗ ꯀꯣꯡꯒ꯭ꯔꯦꯁꯀꯤ ꯃꯇꯝꯗ ꯀꯝꯄꯦꯟꯁꯦꯁꯟ ꯄꯤꯕ ꯌꯥꯎꯈ꯭ꯔꯒꯦꯕ? ꯌꯥꯎꯗꯦ꯫ ꯑꯣꯅꯔꯦꯕꯜ ꯆꯤꯐ ꯃꯤꯅꯤꯁꯇꯔ ꯕꯤꯔꯦꯜꯒꯤ ꯑꯁꯤꯒꯨꯝꯕ ꯃꯥꯒꯤ ꯆꯤꯐ ꯃꯤꯅꯤꯁꯇꯔ ꯃꯈꯥꯗ ꯃꯥꯒꯤ ꯒꯣꯔꯃꯦꯟ, BJPꯒꯤ ꯒꯣꯔꯃꯦꯟ ꯃꯇꯝꯗ ꯄꯤꯕꯅꯦꯕ꯫ ꯑꯗꯨꯅ ꯉꯁꯤ ꯑꯩꯈꯣꯏꯅ ꯊꯝꯅꯤꯡꯉꯤ, ꯉꯁꯤꯗꯤ ꯑꯩꯈꯣꯏ ꯑꯣꯅꯔꯦꯕꯜ ꯆꯤꯐ ꯃꯤꯅꯤꯁꯇꯔ ꯂꯥꯛꯄꯗꯒꯤ ꯏꯃꯥ ꯏꯕꯦꯟ ꯃꯌꯥꯝ, BJPꯒꯤ ꯁꯔꯀꯥꯔ ꯂꯥꯛꯄꯗꯒꯤ ꯀꯣꯛꯀ ꯃꯣꯟꯒ ꯇꯥꯏꯅꯅ ꯇꯨꯝꯃꯦ, ꯁꯥꯟꯇꯤ ꯂꯩꯅ ꯑꯍꯤꯡ ꯄꯣꯊꯥꯕ ꯐꯪꯉꯦ꯫ ꯅꯨꯃꯤꯗꯥꯡ ꯂꯩꯔꯛ ꯂꯩꯔꯛ ꯈꯨꯗꯤꯡꯗ ꯏꯪꯂꯕ ꯅꯤꯡꯊꯝꯊꯥꯒꯤ ꯃꯇꯝꯗ, ꯑꯗꯒꯤ ꯀꯥꯡ ꯃꯔꯛꯇ ꯂꯦꯝꯕ ꯏꯃꯥ ꯏꯕꯦꯟ ꯃꯌꯥꯝꯗꯣ ꯉꯁꯤꯗꯤ ꯑꯣꯅꯔꯦꯕꯜ ꯆꯤꯐ ꯃꯤꯅꯤꯁꯇꯔ ꯕꯤꯔꯦꯜꯒꯤ ꯁꯔꯀꯥꯔꯅ ꯏꯃꯥ ꯏꯕꯦꯟ ꯃꯌꯥꯝ ꯑꯃ ꯏꯪꯅ ꯆꯤꯛꯅ ꯁꯥꯟꯇꯤ ꯑꯣꯏꯅ ꯄꯣꯊꯥꯕ ꯉꯝꯃꯦ꯫ ꯀꯔꯤꯗꯒꯤ ꯉꯝꯃꯤꯕ? ꯌꯥꯏꯁ꯭ꯀꯨꯜ ꯀꯦꯟꯗ꯭ꯔꯗ ꯍꯧꯈꯤꯕ ꯚꯣꯠꯇ ꯁ꯭ꯔꯤ ꯁꯩꯇꯕꯨ ꯚꯣꯠ ꯊꯥꯔꯛꯄꯗꯒꯤ, ꯁ꯭ꯔꯤ ꯕꯤꯔꯦꯟ ꯆꯤꯐ ꯃꯤꯅꯤꯁꯇꯔ ꯑꯣꯏꯕꯗ ꯁꯩꯇꯅ ꯁꯧꯒꯠꯄꯗꯒꯤ ꯏꯃꯥ ꯏꯕꯦꯟ ꯃꯌꯥꯝ ꯑꯃ ꯉꯁꯤ ꯀꯣꯛꯀ ꯃꯣꯟꯒ ꯇꯥꯏꯅꯅ ꯇꯨꯝꯕ ꯐꯪꯉꯤꯕꯅꯦ꯫ ꯁꯦ ꯌꯥꯏꯁ꯭ꯀꯨꯜ ꯀꯦꯟꯗ꯭ꯔꯒꯤ ꯄ꯭ꯔꯖꯥꯅ ꯀꯥꯎꯕꯤꯒꯅꯣꯕ꯫ ꯑꯗꯨꯗ ꯅꯠꯇꯅ ꯉꯁꯤ ꯑꯣꯅꯔꯦꯕꯜ ꯆꯤꯐ ꯃꯤꯅꯤꯁꯇꯔ ꯀꯣꯡꯒ꯭ꯔꯦꯁꯀꯤ ꯃꯇꯝꯗ ꯎꯈ꯭ꯔꯨꯜꯗ ꯆꯠꯄꯗ ꯅꯣꯡꯃꯩ ꯀꯥꯞꯁꯤꯜꯂꯝꯕ ꯃꯐꯝ ꯑꯗꯨꯗ ꯆꯤꯐ ꯃꯤꯅꯤꯁꯇꯔꯅ ꯑꯗꯨꯒꯨꯝꯕ ꯁꯤꯔꯣꯏ ꯐꯦꯁꯇꯤꯚꯦꯜ ꯄꯥꯡꯊꯣꯛꯇꯅ ꯑꯌꯨꯛ ꯅꯨꯃꯤꯗꯥꯡ ꯈꯥꯛꯇꯅ ꯑꯩꯈꯣꯏ ꯆꯤꯡ ꯑꯃꯁꯨꯡ ꯇꯝꯄꯥꯛꯇ ꯂꯩꯔꯤꯕꯗꯨꯗ ꯇ꯭ꯔꯥꯐꯤꯛ ꯖꯥꯝ ꯑꯣꯏꯕ ꯃꯈꯩ, ꯄꯕ꯭ꯂꯤꯛ ꯀ꯭ꯔꯥꯎꯗ ꯑꯣꯏꯕ ꯃꯈꯩ, ꯑꯩꯈꯣꯏ ꯑꯣꯅꯔꯦꯕꯜ ꯆꯤꯐ ꯃꯤꯅꯤꯁꯇꯔ ꯑꯍꯤꯡ ꯌꯥꯔꯛꯑꯒ ꯆꯤꯡꯗ ꯑꯗꯨꯒꯨꯝꯕ ꯁꯤꯔꯣꯏ ꯐꯦꯁꯇꯤꯚꯦꯜ ꯄꯥꯡꯊꯣꯛꯏꯕꯗꯨꯅꯦꯕ ꯑꯩꯈꯣꯏ꯫ ꯑꯗꯨꯗ ꯅꯠꯇꯅ ꯕꯔꯥꯛ ꯚꯦꯂꯤ ꯐꯦꯁꯇꯤꯚꯦꯜ ꯁꯦꯅꯥꯄꯇꯤꯗ ꯄꯥꯡꯊꯣꯛꯈ꯭ꯔꯦ꯫ ꯉꯁꯤꯗꯤ ꯃꯌꯥꯝ ꯆꯠꯇꯅ ꯌꯦꯡꯕꯤꯌꯨ, ꯗꯤꯃꯥꯄꯨꯔ ꯂꯝꯕꯤ ꯀꯔꯝꯕ ꯀꯟꯗꯤꯁꯟꯗ ꯗꯤꯃꯥꯄꯨꯔ ꯂꯝꯕꯤ ꯂꯩꯔꯤꯒꯦ, ꯆꯠꯇꯅ ꯌꯦꯡꯕꯤꯌꯨ꯫ ꯁꯦꯅꯥꯄꯇꯤꯗ "Welcome to South Nagaland" ꯊꯦꯠꯂꯝꯕꯗꯣ ꯉꯁꯤꯗꯤ "Welcome to Manipur" ꯍꯥꯏꯗꯅ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟ ꯍꯥꯏꯗꯅ ꯊꯦꯠꯂꯒ ꯂꯩꯔꯕꯅꯦꯕ ꯍꯧꯖꯤꯛꯇꯤ꯫ ꯆꯤꯡ ꯇꯝꯒꯤ ꯃꯔꯛꯇ ꯅꯨꯡꯁꯤꯕ ꯄꯣꯔꯛꯑꯦ꯫ ꯑꯗꯨꯒꯤ ꯈꯨꯗꯝ ꯍꯥꯏꯕꯕꯨ ꯍꯟꯗꯛ ꯀꯣꯚꯤꯗ-19ꯒꯤ ꯄꯦꯟꯗꯥꯃꯤꯛ ꯂꯥꯛꯄ ꯀꯥꯟꯗ ꯑꯩꯈꯣꯏ ꯂꯣꯛꯗꯥꯎꯟ ꯇꯧꯕ, ꯀꯔꯐ꯭ꯌꯨ ꯇꯧꯕ, ꯗꯨꯀꯥꯟ ꯊꯣꯡ ꯍꯥꯡꯗꯕ ꯃꯔꯝꯗ ꯑꯩꯈꯣꯏ ꯀꯔꯤ ꯆꯥꯔꯝꯒꯗꯒꯦ ꯍꯥꯏꯗꯅ ꯆꯤꯡꯒꯤ ꯄ꯭ꯔꯖꯥꯅ ꯑꯔꯩ ꯑꯔꯩꯕ ꯃꯈꯣꯏꯗ ꯍꯧꯕ ꯂꯐꯨ, ꯍꯋꯥꯏ, ꯑꯗꯨꯒꯨꯝꯕ ꯄꯥꯜ, ꯃꯥꯏꯔꯦꯜ ꯍꯦꯛꯑꯒ ꯄꯨꯔꯛꯑꯒ ꯃꯅꯥꯛ ꯅꯛꯄ ꯈꯨꯟꯁꯤꯡꯗ ꯌꯦꯜꯂꯔꯕ, ꯑꯗꯨꯗꯒꯤ ꯑꯣꯅꯔꯦꯕꯜ ꯆꯤꯐ ꯃꯤꯅꯤꯁꯇꯔꯒꯤ ꯕꯪꯒ꯭ꯂꯣꯗ ꯑꯗꯨꯒꯨꯝꯕ ꯑꯦꯟꯁꯥꯡ ꯃꯌꯥꯝ ꯄꯨꯔ ꯄꯨꯔꯒ ꯀꯠꯂꯕꯁꯤꯕꯨ ꯅꯤꯡꯊꯧ ꯄꯥꯜꯂꯤꯉꯩ ꯅꯠꯇꯅ ꯃꯅꯤꯄꯨꯔꯒꯤ ꯀꯔꯝꯕ ꯆꯤꯐ ꯃꯤꯅꯤꯁꯇꯔꯒꯤ ꯃꯇꯝꯗ ꯆꯤꯡꯒꯤ ꯄ꯭ꯔꯖꯥꯅ ꯑꯗꯨꯃꯥꯏꯅ ꯇꯧꯔꯕ ꯌꯥꯎꯔꯕꯒꯦ? ꯑꯣꯅꯔꯦꯕꯜ ꯆꯤꯐ ꯃꯤꯅꯤꯁꯇꯔꯒꯤ ꯃꯇꯝꯗꯗꯅꯦꯕ꯫ ꯑꯗꯨꯗ ꯅꯠꯇꯅ ꯆꯤꯡꯒꯤ ꯑꯔꯩꯕ ꯌꯨꯝꯊꯣꯡ ꯈꯨꯗꯤꯡꯒꯤ ꯑꯉꯝꯕ ꯄꯩꯁꯥ ꯍꯥꯞꯄ ꯍꯥꯞꯄꯒ ꯀꯣꯚꯤꯗ ꯊꯦꯡꯅꯅꯕ ꯍꯣꯠꯅꯕꯗ ꯆꯤꯐ ꯃꯤꯅꯤꯁꯇꯔꯒꯤ ꯑꯗꯨꯒꯨꯝꯕ ꯀꯣꯚꯤꯗ ꯔꯤꯂꯤꯐ ꯐꯟꯗ ꯆꯤꯡꯒꯤ ꯄ꯭ꯔꯖꯥꯅ ꯍꯟꯗꯛ ꯍꯥꯞꯄꯛꯈꯤꯑꯕ꯫ ꯁꯤꯗꯅꯤ ꯑꯣꯅꯔꯦꯕꯜ ꯆꯤꯐ ꯃꯤꯅꯤꯁꯇꯔꯅ ꯁꯅꯥ ꯂꯩꯄꯥꯛ ꯃꯅꯤꯄꯨꯔꯗ ꯍꯟꯖꯤꯜꯂꯛꯀꯦ, ꯑꯩꯒꯤ ꯃꯦꯖꯣꯔꯤꯇꯤ ꯑꯣꯏꯕ ꯑꯗꯨꯒꯨꯝꯕ ꯁꯔꯀꯥꯔ ꯑꯃ 2022ꯗ ꯄꯤꯌꯨ, ꯑꯩꯍꯥꯛ ꯏꯄꯥ ꯏꯄꯨꯁꯤꯡꯅ ꯍꯥꯏꯅꯕ ꯁꯅꯥ ꯂꯩꯄꯥꯛ ꯃꯅꯤꯄꯨꯔ ꯍꯥꯏꯕꯗꯣ ꯑꯗꯨꯗꯗꯤ ꯍꯟꯖꯤꯜꯂꯛꯀꯦꯅ ꯑꯣꯅꯔꯦꯕꯜ ꯆꯤꯐ ꯃꯤꯅꯤꯁꯇꯔꯅ ꯍꯥꯏꯔꯤꯁꯦ꯫ ꯑꯁꯤꯒꯨꯝꯕ ꯅꯨꯡꯁꯤꯅꯕ ꯄꯣꯔꯛꯄꯁꯤꯗꯩꯅꯦꯕ꯫ ꯑꯗꯨꯒꯨꯝꯕ ꯁꯅꯥ ꯂꯩꯄꯥꯛꯇ ꯍꯟꯖꯤꯜꯂꯛꯅꯕ ꯍꯣꯠꯅꯕꯗ ꯌꯥꯏꯁ꯭ꯀꯨꯜ ꯀꯦꯟꯗ꯭ꯔꯒꯤ ꯁꯩꯇꯒꯨꯝꯕ ꯃꯁꯥꯒꯤ ꯄ꯭ꯔꯤꯟꯁꯤꯄꯜ ꯂꯩꯖꯕ, ꯑꯗꯨꯒꯨꯝꯕ ꯃꯁꯥꯒꯤ ꯁ꯭ꯇꯦꯟ ꯂꯩꯕ, ꯑꯗꯨꯒꯨꯝꯕ ꯃꯤꯑꯣꯏ ꯑꯃ ꯉꯁꯤ ꯃꯅꯤꯄꯨꯔ ꯁꯔꯀꯥꯔꯗ ꯑꯃꯨꯛ ꯍꯟꯅ ꯁꯥꯟꯇꯤ ꯂꯩꯕ ꯃꯅꯤꯄꯨꯔ ꯑꯃꯗꯤ ꯃꯇꯝ ꯑꯃꯗ ꯁꯥꯔꯕ ꯅꯨꯡꯁꯥ ꯃꯔꯛꯇꯨꯗ ꯆꯔꯨ ꯃꯩ ꯌꯥꯡꯉꯒ ꯆꯥꯛ ꯊꯣꯡꯉꯤꯅꯦꯕ꯫ ꯑꯗꯨꯗꯒꯤ ꯁꯤꯡꯅ ꯆꯥꯛ ꯊꯣꯡꯉꯤꯅꯤ, ꯁꯟꯊꯤꯅ ꯆꯥꯛ ꯊꯣꯡꯉꯤꯅꯤ꯫ ꯑꯗꯨꯒꯨꯝꯕ ꯃꯌꯥꯝꯁꯤꯡ ꯑꯗꯣ ꯉꯁꯤꯗꯤ ꯎꯖꯂꯥ ꯁ꯭ꯀꯤꯝꯒꯤ ꯃꯈꯥꯗ ꯐ꯭ꯔꯤ ꯒ꯭ꯌꯥꯁ ꯀꯅꯦꯛꯁꯟ ꯄꯤꯗꯨꯅ ꯆꯤꯡ ꯑꯃꯁꯨꯡ ꯇꯝꯗ ꯂꯩꯕ ꯄ꯭ꯔꯖꯥ ꯃꯌꯥꯝ ꯑꯃ ꯉꯁꯤꯗꯤ ꯏꯆꯜ ꯏꯆꯦ ꯃꯌꯥꯝ ꯑꯃꯅ ꯆꯥꯛ ꯊꯣꯡꯕꯗ ꯃꯤꯠꯇꯒꯤ ꯄꯤ ꯇꯥꯕ, ꯃꯩꯈꯨ ꯈꯨꯕ, ꯑꯁꯥꯕ ꯃꯩꯁꯥ ꯈꯥꯡꯅꯕ ꯍꯣꯠꯅꯔꯝꯕꯗꯣ ꯉꯁꯤꯗꯤ ꯚꯥꯔꯠꯀꯤ ꯄ꯭ꯔꯙꯥꯟ ꯃꯟꯇ꯭ꯔꯤꯒꯤ ꯁ꯭ꯀꯤꯝꯅ ꯉꯁꯤꯗꯤ ꯂꯣꯏꯅꯃꯛ ꯀꯣꯛꯑꯦ, ꯃꯁꯥ ꯅꯥꯟꯅ ꯉꯁꯤꯗꯤ ꯆꯥꯛ ꯊꯣꯡꯕ ꯉꯝꯃꯦ ꯁꯤꯅꯦꯕ ꯑꯩꯈꯣꯏ ꯊꯝꯖꯅꯤꯡꯉꯤꯕ꯫ ꯁꯤꯗ ꯅꯠꯇꯅ ꯉꯁꯤ ꯂꯥꯏꯔꯕ, ꯂꯥꯌꯦꯡꯕ ꯉꯝꯗ꯭ꯔꯕ ꯑꯗꯨꯒꯨꯝꯕ ꯑꯆꯧꯕ ꯑꯣꯄꯔꯦꯁꯟ ꯑꯃ, ꯑꯔꯨꯕ ꯂꯥꯏꯅꯥ ꯑꯃ ꯂꯥꯛꯄꯗꯒꯤ ꯑꯩꯈꯣꯏ ꯀꯔꯝ ꯍꯥꯏꯅ ꯑꯩꯒꯤ ꯏꯄꯨꯔꯣꯏꯕ, ꯑꯩꯒꯤ ꯅꯨꯄꯤ, ꯑꯩꯒꯤ ꯏꯆꯥꯁꯦ ꯍꯣꯁꯄꯤꯇꯥꯜꯗ ꯄꯨꯈꯠꯂꯒ ꯑꯩꯈꯣꯏ ꯀꯔꯝ ꯍꯥꯏꯅ ꯂꯥꯌꯦꯡꯒꯗꯒꯦ? ꯀꯅꯥꯗ ꯍꯥꯏꯔꯨꯒꯗꯒꯦ? ꯑꯩꯈꯣꯏꯒꯤ ꯀꯦꯟꯗ꯭ꯔꯒꯤ MLAꯗ ꯍꯥꯏꯔꯨꯗ꯭ꯔꯥ? ꯏꯅꯥꯛ ꯈꯨꯟꯕ ꯃꯍꯥꯖꯣꯟꯗ ꯍꯥꯏꯔꯨꯒꯗ꯭ꯔꯥ? ꯀꯅꯥꯗ ꯍꯥꯏꯔꯨꯒꯗꯒꯦ ꯍꯥꯏꯗꯅ ꯂꯩꯔꯝꯕ ꯑꯗꯨꯒꯨꯝꯕ ꯚꯥꯔꯠꯀꯤ ꯄ꯭ꯔꯖꯥ ꯃꯌꯥꯝ ꯑꯃ ꯉꯁꯤꯗꯤ ꯑꯌꯨꯁꯃꯥꯟ ꯚꯥꯔꯠꯀꯤ ꯃꯈꯥꯗ 2011ꯒꯤ ꯁꯦꯟꯁꯁꯀꯤ ꯔꯤꯄꯣꯔꯠꯇ ꯂꯥꯏꯔꯕꯒꯤ ꯄꯟꯈꯩꯗ ꯌꯥꯎꯕ ꯃꯤꯑꯣꯏ ꯀꯌꯥꯗ ꯉꯁꯤꯗꯤ ꯂꯨꯄꯥ ꯂꯥꯈ 5 5ꯒꯤ ꯚꯥꯔꯠꯀꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤꯗꯤ ꯑꯗꯨꯒꯨꯝꯕ ꯁ꯭ꯀꯤꯝ ꯑꯗꯨ ꯄꯤꯗꯅ ꯚꯥꯔꯠꯀꯤ ꯃꯤ ꯀ꯭ꯔꯣꯔ ꯀꯌꯥꯗ ꯉꯁꯤꯗꯤ ꯀꯥꯟꯅꯕ ꯄꯤꯈ꯭ꯔꯦ꯫ ꯑꯗꯨꯒꯤ ꯃꯔꯛꯇ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟ ꯃꯍꯥꯛꯅ ꯑꯌꯨꯁꯃꯥꯟ ꯚꯥꯔꯠꯀꯤ ꯃꯈꯥꯗ ꯀꯥꯔꯗ ꯐꯪꯗꯕ ꯑꯗꯨꯒꯨꯝꯕ ꯂꯥꯏꯔꯕ ꯃꯅꯤꯄꯨꯔꯒꯤ ꯄ꯭ꯔꯖꯥ ꯃꯌꯥꯝ ꯑꯃ ꯂꯩꯍꯧꯔꯤ ꯍꯥꯏꯕꯁꯤ ꯃꯍꯥꯛꯅ ꯈꯪꯉꯤ꯫ ꯀꯔꯤꯗ ꯈꯪꯉꯤꯕ? ꯀꯣꯡꯒ꯭ꯔꯦꯁꯀꯤ ꯁꯥꯁꯟ ꯃꯇꯝꯗ ꯑꯗꯨꯒꯨꯝꯕ 2011ꯒꯤ ꯁꯦꯟꯁꯁꯀꯤ ꯁꯔꯚꯦ ꯆꯠꯄ ꯀꯥꯟꯗ ꯌꯨꯝꯊꯣꯡ ꯌꯨꯝꯊꯣꯡ ꯈꯨꯗꯤꯡꯗ ꯆꯠꯂꯒ ꯁꯦꯡꯅ ꯅꯪꯒꯤ ꯏꯃꯨꯡꯗ ꯃꯤ ꯀꯌꯥ ꯂꯩ, ꯅꯪꯒꯤ ꯏꯟꯀꯝꯅ ꯀꯔꯤꯅꯣ, ꯒꯚꯔꯟꯃꯦꯟꯠꯀꯤ ꯏꯝꯄ꯭ꯂꯣꯏ ꯂꯩꯕ꯭ꯔꯥ, ꯅꯪꯒꯤ ꯊꯕꯛ ꯀꯔꯤ ꯇꯧꯔꯤ, ꯅꯪꯒꯤ ꯏꯟꯀꯝ ꯀꯔꯤꯅꯣ ꯍꯥꯏꯅ ꯌꯦꯡꯕꯤꯗꯅ ꯀꯣꯡꯒ꯭ꯔꯦꯁꯀꯤ ꯋꯥꯀꯔ ꯑꯃꯒꯤ ꯃꯌꯨꯝꯗ ꯐꯝꯃꯒ, ꯀꯦꯟꯗ꯭ꯔꯗꯨꯒꯤ ꯀꯥꯔꯤꯕ MLAꯒꯤ ꯋꯥꯀꯔ ꯑꯃꯒꯤ ꯃꯌꯨꯝꯗ ꯐꯝꯃꯒ, MLAꯗꯨꯅ ꯑꯗꯨꯒꯤ ꯋꯥꯀꯔꯗ ꯐꯝꯃꯒ ꯃꯥꯒ ꯇꯥꯟꯅꯔꯨꯔꯣ, ꯌꯥꯏꯁ꯭ꯀꯨꯜꯒꯤ ꯋꯥꯔꯗ ꯅꯝꯕꯔ ꯑꯗꯨꯒꯤ, ꯑꯗꯒꯤ ꯌꯥꯏꯁ꯭ꯀꯨꯜꯒꯤ ꯋꯥꯔꯗ ꯅꯝꯕꯔ ꯑꯗꯨꯒꯤꯅ ꯑꯗꯨꯒꯤ ꯃꯤꯗꯨ ꯇꯥꯟꯅꯔꯨꯔꯣ ꯍꯥꯏꯗꯅ ꯏꯔꯒ ꯄꯤꯔꯛꯄꯅꯤꯅ, ꯃꯥꯒꯤ ꯃꯌꯨꯝꯗ ꯐꯝꯃꯒ ꯇꯦꯕꯜꯗ ꯃꯈꯣꯏ ꯃꯈꯣꯏꯒꯤ ꯋꯥꯀꯔ ꯈꯔ ꯁꯔꯚꯦ ꯔꯤꯄꯣꯔꯠꯇ ꯂꯥꯏꯔꯕꯅꯦꯅ ꯍꯥꯞꯆꯤꯜꯂꯝꯃꯒ, ꯑꯩꯈꯣꯏ ꯃꯤꯆꯪ ꯂꯩꯖꯗꯕ, ꯆꯨꯝꯅ ꯑꯩꯈꯣꯏ ꯅꯣꯡꯃꯒꯤ ꯁꯨꯔꯒ ꯍꯤꯡꯖꯔꯤꯕ ꯑꯗꯨꯒꯨꯝꯕ ꯄ꯭ꯔꯖꯥ ꯃꯌꯥꯝ ꯑꯃꯗꯤ ꯑꯌꯨꯁꯃꯥꯟ ꯚꯥꯔꯠꯇ ꯌꯥꯎꯗ꯭ꯔꯦ ꯍꯥꯏꯕꯁꯦ ꯑꯣꯅꯔꯦꯕꯜ ꯆꯤꯐ ꯃꯤꯅꯤꯁꯇꯔꯒꯤ ꯃꯥꯒꯤ ꯑꯗꯨꯒꯨꯝꯕ ꯌꯥꯝꯅ ꯆꯥꯎꯕ ꯃꯍꯥꯛꯀꯤ ꯀꯟꯁꯦꯞ ꯑꯃꯅꯤ, ꯃꯍꯥꯛꯀꯤ ꯋꯥꯈꯜ ꯑꯃꯅꯤ꯫ ꯑꯗꯨꯅ ꯃꯔꯝ ꯑꯣꯏꯔꯒ ꯉꯁꯤ ꯑꯣꯅꯔꯦꯕꯜ ꯆꯤꯐ ꯃꯤꯅꯤꯁꯇꯔꯅ ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯍꯥꯏꯔꯒ ꯉꯁꯤꯗꯤ ꯂꯨꯄꯥ ꯂꯥꯈ 2 2ꯒꯤ ꯁ꯭ꯀꯤꯝ ꯑꯁꯤ ꯍꯧꯗꯣꯛꯇꯨꯅ ꯃꯅꯤꯄꯨꯔꯗ ꯑꯗꯨꯒꯨꯝꯕ ꯃꯤ ꯂꯥꯈꯀꯤ ꯃꯊꯛꯇ ꯉꯁꯤꯗꯤ ꯑꯩꯈꯣꯏ ꯆꯤꯐ ꯃꯤꯅꯤꯁꯇꯔꯒꯤ ꯍꯛꯁꯦꯜꯒꯤ ꯀꯥꯔꯗꯅ ꯉꯁꯤꯗꯤ ꯑꯩꯈꯣꯏ ꯂꯥꯏꯅ ꯂꯥꯌꯦꯡꯕ ꯉꯝꯃꯦ꯫ MLAꯁꯤꯡꯒꯤ ꯃꯔꯛ ꯃꯈꯨꯠꯇ ꯄꯩꯁꯥ ꯅꯤꯗ꯭ꯔꯦ, ꯏꯅꯥꯛ ꯈꯨꯟꯕꯒꯤ ꯃꯈꯨꯠꯇ ꯍꯥꯏꯔꯨꯗ꯭ꯔꯦ, ꯑꯗꯒꯤ ꯏꯕꯨꯡ ꯏꯄ꯭ꯋꯥꯒꯤ ꯏꯄꯥꯝꯒꯤ ꯃꯤꯗ ꯅꯤꯕ ꯆꯠꯄꯒꯤ ꯗꯔꯀꯥꯔ ꯂꯩꯇ꯭ꯔꯦ꯫ ꯑꯣꯅꯔꯦꯕꯜ ꯆꯤꯐ ꯃꯤꯅꯤꯁꯇꯔꯒꯤ ꯑꯗꯨꯒꯨꯝꯕ ꯍꯛꯁꯦꯜꯒꯤ ꯇꯦꯡꯕꯥꯡꯅ ꯉꯁꯤꯗꯤ ꯑꯩꯈꯣꯏ ꯂꯥꯏꯅ ꯏꯄꯨꯔꯣꯏꯕ ꯏꯆꯥ ꯄꯨꯝꯅꯃꯛ ꯂꯥꯌꯦꯡꯕ ꯉꯝꯃꯦ ꯍꯥꯏꯕꯁꯦ ꯉꯁꯤ ꯑꯩꯈꯣꯏꯒꯤ ꯁꯔꯀꯥꯔꯅ ꯃꯤꯌꯥꯝꯒꯤ ꯇꯧꯔꯛꯄꯅꯦꯕ꯫ ꯁꯤꯗ ꯅꯠꯇꯅ ꯉꯁꯤ ꯑꯩꯈꯣꯏꯒꯤ ꯂꯩꯔꯤꯕ ꯃꯃꯥ ꯃꯄꯥꯅ ꯄꯣꯛꯂꯛꯄꯗ ꯀꯅꯥꯁꯨ ꯁꯣꯟꯅꯥꯏꯍꯟꯅꯤꯡꯗꯕꯗꯣ ꯁꯣꯟꯅꯥꯏꯔꯒ ꯂꯥꯛꯄ ꯑꯗꯨꯒꯨꯝꯕ ꯃꯃꯥ ꯃꯄꯥꯒꯤ ꯑꯗꯨꯒꯨꯝꯕ ꯇꯥꯡꯅ ꯐꯪꯖꯕ ꯃꯆꯥ ꯗꯤꯁꯑꯦꯕꯜ ꯄꯥꯔꯁꯟꯁꯤꯡꯗ ꯑꯣꯅꯔꯦꯕꯜ ꯆꯤꯐ ꯃꯤꯅꯤꯁꯇꯔꯅ ꯑꯩꯈꯣꯏ ꯆꯤꯐ ꯃꯤꯅꯤꯁꯇꯔꯒꯤ ꯇꯦꯡꯕꯥꯡ ꯍꯥꯏꯔꯀꯥꯟꯗ ꯉꯁꯤ ꯑꯩꯈꯣꯏ ꯂꯨꯄꯥ 1,500ꯗꯒꯤꯅ 2,500, 3 ꯐꯥꯎꯕ ꯄꯤꯔꯤꯑꯕ ꯑꯣꯅꯔꯦꯕꯜ ꯆꯤꯐ ꯃꯤꯅꯤꯁꯇꯔꯅ꯫ ꯉꯁꯤꯁꯨ ꯑꯃꯨꯛ ꯑꯣꯅꯔꯦꯕꯜ ꯆꯤꯐ ꯃꯤꯅꯤꯁꯇꯔꯅ ꯑꯣꯜ ꯑꯦꯖ ꯄꯦꯟꯁꯟ ꯑꯩꯈꯣꯏ ꯂꯨꯄꯥ 200 200 ꯚꯥꯔꯠ ꯁꯔꯀꯥꯔꯗ ꯄꯤꯔꯝꯕꯗꯣ ꯍꯟꯗꯛ ꯑꯣꯅꯔꯦꯕꯜ ꯆꯤꯐ ꯃꯤꯅꯤꯁꯇꯔꯅ ꯑꯩꯈꯣꯏ ꯂꯨꯄꯥ 500 500ꯗ ꯍꯦꯟꯒꯠꯈ꯭ꯔꯦꯕ꯫ ꯋꯤꯗꯣ ꯄꯦꯟꯁꯤꯜ ꯂꯨꯄꯥ 500 500ꯗ ꯍꯦꯟꯒꯠꯈ꯭ꯔꯦ꯫ ꯉꯁꯤ ꯑꯩꯈꯣꯏꯒꯤ ꯁꯔꯀꯥꯔꯁꯤ ꯂꯥꯛꯄꯗꯒꯤ ꯑꯩꯈꯣꯏ ꯆꯨꯝꯅꯒꯤ ꯂꯝꯕꯤ ꯊꯣꯡ ꯁꯦꯝꯕꯗ ꯅꯠꯇꯅ ꯃꯤꯒꯤ ꯀꯔꯝꯕ ꯏꯃꯨꯡꯗ ꯅꯣꯡ ꯌꯨꯔꯤ, ꯀꯔꯝꯕ ꯏꯃꯨꯡꯒꯤ ꯆꯥꯛꯈꯨꯝ ꯑꯩꯈꯣꯏ ꯃꯤꯔꯥꯡ ꯀꯥꯔꯤ, ꯆꯐꯨ ꯃꯤꯔꯥꯡ ꯀꯥꯔꯤ ꯑꯁꯦ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯑꯩꯈꯣꯏ ꯀꯨꯞꯅ ꯌꯦꯡꯉꯕ ꯃꯇꯨꯡꯗ ꯉꯁꯤꯗꯤ ꯃꯅꯤꯄꯨꯔꯒꯤ ꯄ꯭ꯔꯖꯥ ꯀꯞꯄꯒ ꯂꯦꯟꯕ ꯌꯥꯔꯣꯏ, ꯃꯣꯃꯣꯟ ꯅꯣꯛꯀꯗꯕꯅꯤ꯫ ꯃꯈꯣꯏꯅ ꯈꯟꯖꯕ ꯃꯤꯍꯨꯠꯅ ꯁꯦꯝꯕ ꯁꯔꯀꯥꯔ ꯑꯃ ꯂꯩꯕꯒꯤ ꯄ꯭ꯔꯖꯥꯗ ꯆꯞ ꯆꯥꯕ ꯁꯥꯟꯇꯤ ꯑꯃꯗꯤ ꯄ꯭ꯔꯖꯥꯒꯤ ꯑꯗꯨꯒꯨꯝꯕ ꯍꯤꯡꯅꯅꯕꯒꯤ ꯑꯗꯨꯒꯨꯝꯕ ꯔꯥꯏꯠ ꯄꯤꯒꯅꯤ ꯍꯥꯏꯅ ꯈꯜꯂꯀꯥꯟꯗ ꯉꯁꯤꯗꯤ ꯇꯣꯉꯥꯟ ꯇꯣꯉꯥꯟꯕ ꯁ꯭ꯀꯤꯝꯒꯤ ꯃꯈꯥꯗ ꯉꯁꯤꯗꯤ ꯑꯣꯅꯔꯦꯕꯜ ꯆꯤꯐ ꯃꯤꯅꯤꯁꯇꯔꯅ ꯃꯅꯤꯄꯨꯔꯒꯤ ꯄ꯭ꯔꯖꯥ ꯃꯤꯌꯥꯝꯒꯤ ꯑꯁꯤꯒꯨꯝꯕ ꯊꯕꯛ ꯃꯌꯥꯝꯁꯤꯡ ꯑꯁꯤ ꯇꯧꯔꯛꯏꯕ꯫ ꯁꯤꯒꯨꯝꯕ ꯁꯔꯀꯥꯔ ꯑꯁꯦ ꯑꯩꯈꯣꯏ ꯇꯨꯡ ꯁꯥꯡꯅ ꯂꯩꯔꯕ, ꯃꯤꯌꯥꯝꯅ ꯍꯥꯏꯅꯩ ꯁꯔꯀꯥꯔꯁꯤꯗꯤ ꯀꯟꯇꯤꯅ꯭ꯌꯨꯁꯟꯅꯦꯅ꯫ ꯆꯨꯝꯃꯤ, ꯁꯔꯀꯥꯔ ꯀꯟꯇꯤꯅ꯭ꯌꯨꯁꯟꯅꯤ꯫ ꯑꯗꯨꯕꯨ ꯃꯤꯁꯨ ꯀꯟꯇꯤꯅ꯭ꯌꯨꯁꯟ ꯑꯣꯏꯕ ꯇꯥꯔꯒꯗꯤ ꯍꯦꯟꯅ ꯃꯄꯨꯡ ꯐꯥꯕ ꯁꯔꯀꯥꯔ ꯑꯃ ꯑꯣꯏꯅꯦꯕ꯫ ꯁꯔꯀꯥꯔꯗꯤ ꯀꯟꯇꯤꯅ꯭ꯌꯨꯁꯟꯅꯦꯅ 12ꯁꯨꯕꯗ ꯁꯔꯀꯥꯔ ꯑꯃ ꯂꯥꯛꯀꯅꯤ, ꯆꯤꯐ ꯃꯤꯅꯤꯁꯇꯔ ꯑꯃ ꯍꯣꯡꯈꯤ ꯇꯥꯔꯗꯤ ꯃꯃꯥꯡꯒꯤ ꯆꯤꯐ ꯃꯤꯅꯤꯁꯇꯔꯅ ꯄꯥꯏꯈꯠꯂꯝꯕ ꯁ꯭ꯀꯤꯝ ꯃꯌꯥꯝꯗꯣ ꯇꯣꯛꯊꯣꯛꯑꯒ ꯃꯥꯒꯤ ꯑꯣꯏꯕ ꯋꯥꯈꯜꯂꯣꯟꯗ ꯑꯃꯨꯛ ꯇꯧꯔꯀꯥꯟꯗ ꯉꯁꯤ ꯄ꯭ꯔꯖꯥꯗ ꯀꯥꯟꯅꯕ ꯐꯪꯉꯤꯕ ꯁ꯭ꯀꯤꯝ ꯃꯌꯥꯝ ꯑꯃ, ꯁꯥꯟꯇꯤ ꯂꯩꯕ ꯃꯅꯤꯄꯨꯔ ꯑꯃ ꯂꯩꯔꯛꯏꯁꯦ ꯑꯩꯈꯣꯏ ꯑꯃꯨꯛ ꯀꯥꯏꯔꯛꯄ ꯌꯥꯏꯑꯕ꯫ ꯑꯗꯨꯅꯅꯤ ꯑꯩꯅ ꯃꯥꯡꯗ ꯍꯧꯈ꯭ꯔꯕ ꯋꯥꯔꯤ, ꯍꯧꯖꯤꯛ ꯍꯧꯖꯤꯛ ꯂꯩꯔꯤꯕ ꯋꯥꯔꯤ, ꯇꯨꯡꯗ ꯂꯥꯛꯀꯗꯧꯕ ꯑꯩꯈꯣꯏ ꯌꯦꯡꯉꯀꯥꯟꯗ ꯚꯣꯠ ꯊꯥꯗꯁꯤ ꯍꯥꯏꯔꯤꯁꯦ꯫ ꯃꯃꯥꯡꯗ ꯀꯣꯡꯒ꯭ꯔꯦꯁꯅ ꯆꯍꯤ 15 ꯄꯥꯜꯂꯤꯉꯩ ꯀꯥꯟꯗ ꯄ꯭ꯔꯖꯥ ꯃꯤꯌꯥꯝꯅ ꯊꯦꯡꯅꯈꯤꯕ ꯑꯋꯥꯕ ꯃꯤꯀꯞ ꯃꯤꯔꯥꯎꯈꯣꯜ, ꯑꯋꯥꯕ ꯏꯆꯥ ꯏꯄꯨꯔꯣꯏꯕ ꯀꯣꯟꯊꯣꯡ ꯋꯥꯡꯃ ꯂꯥꯜꯂꯒ ꯆꯠꯈꯤꯕꯗ ꯍꯜꯂꯛꯇ꯭ꯔꯤ ꯐꯥꯎꯕꯗ ꯑꯩꯈꯣꯏ ꯀꯣꯟꯊꯣꯡꯗ ꯊꯣꯛꯑ ꯊꯣꯛꯑꯒ ꯆꯦꯞꯊ ꯆꯦꯞꯊꯗꯅ ꯌꯦꯡꯕ, ꯈꯪꯅ ꯆꯥꯟꯅꯕꯗ ꯊꯦꯡꯅꯕ꯭ꯔꯥ ꯍꯥꯏꯅ ꯐꯣꯟ ꯇꯧꯕꯒꯤ ꯃꯇꯝꯗꯣ ꯍꯧꯈ꯭ꯔꯦ꯫ ꯉꯁꯤꯗꯤ ꯀꯣꯛꯀ ꯃꯣꯟꯒ ꯇꯥꯏꯅꯅ ꯇꯨꯝꯕ ꯐꯪꯕ ꯁꯥꯟꯇꯤ ꯂꯩꯕ ꯃꯅꯤꯄꯨꯔ ꯑꯃ ꯑꯣꯏꯔꯦ꯫ ꯃꯁꯤ ꯇꯨꯡ ꯇꯥꯅ ꯁꯨꯝ ꯑꯣꯏꯍꯟꯁꯤ ꯍꯥꯏꯕꯗꯨꯅꯤ ꯉꯁꯤ ꯑꯩꯅ ꯃꯤꯌꯥꯝꯗ ꯊꯝꯖꯔꯤꯕꯁꯤ꯫ ꯑꯗꯨꯅ ꯁꯤꯒꯨꯝꯕ ꯁꯔꯀꯥꯔ ꯑꯃ ꯂꯥꯛꯇꯅ ꯃꯅꯤꯄꯨꯔꯗ ꯁꯥꯟꯇꯤ ꯂꯩꯔꯀꯥꯟꯗ ꯆꯤꯐ ꯃꯤꯅꯤꯁꯇꯔ ꯄꯨꯊꯣꯛꯈ꯭ꯔꯕ ꯌꯥꯏꯁ꯭ꯀꯨꯜ ꯀꯦꯟꯗ꯭ꯔꯒꯨꯝꯕ ꯃꯤꯌꯥꯝꯅ ꯏꯀꯥꯏ ꯈꯨꯝꯅꯔꯤꯕ ꯌꯥꯏꯁ꯭ꯀꯨꯜ ꯀꯦꯟꯗ꯭ꯔꯒꯤ ꯄ꯭ꯔꯖꯥꯒꯨꯝꯕꯗ ꯉꯁꯤꯗꯤ ꯐꯦꯁꯕꯨꯛꯇ, ꯋꯥꯠꯁꯑꯞꯇ ꯃꯌꯥꯝꯅ ꯌꯦꯡꯕ ꯀꯥꯟꯗ ꯌꯥꯏꯁ꯭ꯀꯨꯜ ꯀꯦꯟꯗ꯭ꯔꯒꯤ ꯄ꯭ꯔꯖꯥꯁꯤꯕꯨ ꯃꯇꯝ ꯑꯃꯗ ꯆꯤꯐ ꯃꯤꯅꯤꯁꯇꯔ ꯄꯨꯊꯣꯛꯈꯤꯕ ꯀꯦꯟꯗ꯭ꯔꯒꯤ ꯄ꯭ꯔꯖꯥꯗꯨ ꯅꯠꯇ꯭ꯔꯕ꯭ꯔꯅꯦ ꯀꯥꯏꯅ ꯑꯩꯈꯣꯏ ꯀꯦꯟꯗ꯭ꯔꯗꯗꯤ ꯍꯥꯏꯅꯕ ꯍꯧꯔꯦ꯫ ꯃꯔꯝꯗꯤ ꯐꯦꯁꯕꯨꯛꯇ, ꯋꯥꯠꯁꯑꯞꯇ ꯌꯥꯏꯁ꯭ꯀꯨꯜ ꯀꯦꯟꯗ꯭ꯔꯒꯤ ꯄ꯭ꯔꯖꯥꯗꯤ ꯑꯩ ꯄꯩꯁꯥ ꯑꯁꯨꯛ ꯄꯤꯔ ꯂꯣꯏꯔꯦ, ꯑꯄꯥꯝ ꯑꯄꯥꯝꯕ ꯄꯤꯔ ꯂꯣꯏꯔꯦ ꯀꯥꯏꯅ ꯍꯥꯏꯕꯗꯨꯗꯩꯗ ꯑꯩꯒꯤ ꯊꯕꯛ ꯁꯨꯔꯤꯕ ꯂꯦꯕꯔꯗꯣ ꯉꯁꯤꯗꯤ ꯊꯕꯛꯁꯤ ꯂꯣꯏꯁꯤꯟꯅꯕ ꯑꯍꯤꯡ ꯍꯣꯔꯦꯟ ꯑꯊꯦꯡꯕ ꯐꯥꯎ ꯁꯨꯔꯁꯤ, ꯂꯨꯄꯥ 500 ꯄꯤꯔꯝꯕꯗꯨ 1000 ꯄꯤꯔꯒꯦ ꯍꯥꯏꯔꯒ ꯌꯥꯕ ꯑꯗꯨꯃꯥꯏꯅ ꯌꯥꯏꯁ꯭ꯀꯨꯜ ꯀꯦꯟꯗ꯭ꯔꯒꯤ ꯄ꯭ꯔꯖꯥꯁꯦ ꯈꯟꯕ ꯑꯗꯨꯒꯨꯝꯕ ꯃꯤꯑꯣꯏ ꯀꯌꯥ ꯌꯥꯏꯁ꯭ꯀꯨꯜꯗ ꯀꯦꯟꯗꯤꯗꯦꯠ ꯑꯣꯏꯔꯦ ꯍꯥꯏꯕꯁꯤ ꯈꯜꯂꯨꯕꯗ ꯑꯩꯈꯣꯏ ꯌꯥꯏꯁ꯭ꯀꯨꯜ ꯀꯦꯟꯗ꯭ꯔꯒꯤ ꯋꯥꯡꯃꯗ ꯂꯩꯔꯤꯕ ꯑꯩꯈꯣꯏꯁꯦ ꯃꯤꯄꯥꯏꯕ ꯄꯣꯛꯑꯦꯕ꯫ ꯑꯗꯨꯗ ꯅꯠꯇꯅ ꯌꯥꯏꯁ꯭ꯀꯨꯜ ꯀꯦꯟꯗ꯭ꯔꯒꯤ ꯂꯩꯔꯤꯕ ꯄ꯭ꯔꯖꯥ ꯃꯤꯌꯥꯝ, ꯑꯩꯈꯣꯏ ꯄꯨꯝꯅꯃꯛꯅ ꯕꯦꯕꯥꯔ ꯇꯧꯖꯔꯤꯕ ꯌꯥꯏꯁ꯭ꯀꯨꯜ ꯀꯦꯟꯗ꯭ꯔꯒꯤ ꯄ꯭ꯔꯖꯥꯗ ꯀꯅꯥꯒꯨꯝꯕ ꯑꯃꯅ ꯃꯆꯥꯅꯤꯄꯥ ꯑꯅꯤ ꯄꯣꯛꯄꯗ ꯃꯆꯥꯅꯤꯄꯥ ꯑꯃꯅ ꯃꯄꯥ ꯃꯃꯥ ꯁꯦꯕꯥ ꯇꯧꯅꯦꯅ ꯃꯌꯨꯝꯗ ꯂꯩꯍꯧꯔꯕ, ꯃꯆꯥꯅꯤꯄꯥ ꯑꯃꯅ ꯃꯥꯒꯤ ꯅꯨꯄꯤꯒꯤ ꯃꯇꯨꯡ ꯏꯜꯂꯒ ꯅꯨꯄꯤ ꯃꯌꯨꯝꯗ ꯌꯥꯑꯣꯡ ꯏꯟꯈ꯭ꯔꯕ ꯅꯤꯄꯥ꯫ ꯑꯩꯈꯣꯏꯅ ꯂꯤꯂꯥ ꯗ꯭ꯔꯃꯥꯗꯁꯨ ꯌꯥꯝꯅ ꯎꯔꯦꯀꯣ꯫ ꯅꯨꯄꯤ ꯃꯌꯨꯝꯗ ꯂꯩꯈ꯭ꯔꯕ ꯏꯆꯥ ꯅꯨꯄꯥꯗ ꯃꯄꯥꯅ, ꯃꯃꯥꯅ, ꯃꯅꯥꯎ ꯅꯤꯄꯥꯅ, ꯃꯆꯟ ꯅꯨꯄꯤꯅ ꯆꯠꯂꯒ ꯄꯩꯁꯥ ꯈꯔ ꯂꯧꯅꯕ ꯀꯔꯤꯒꯨꯝꯕ ꯊꯕꯛ ꯑꯃꯒꯤ ꯍꯥꯏꯔꯨꯕ ꯀꯥꯟꯗ ꯂꯤꯂꯥ ꯗ꯭ꯔꯃꯥꯗ ꯎꯠꯂꯤꯕ ꯗꯦꯂꯤꯡ ꯑꯗꯒꯤ ꯍꯥꯏꯔꯛꯈꯤꯕ ꯋꯥꯍꯩ ꯋꯥꯇꯥ ꯃꯌꯥꯝꯗꯨ ꯌꯥꯏꯁ꯭ꯀꯨꯜ ꯀꯦꯟꯗ꯭ꯔꯒꯤ ꯄ꯭ꯔꯖꯥꯁꯨ ꯎꯔꯝꯃꯅꯤ꯫ ꯑꯗꯨꯅ ꯌꯥꯏꯁ꯭ꯀꯨꯜ ꯀꯦꯟꯗ꯭ꯔꯗ ꯉꯁꯤ ꯌꯥꯏꯁ꯭ꯀꯨꯜ ꯀꯦꯟꯗ꯭ꯔꯒꯤ ꯄ꯭ꯔꯖꯥꯒꯤ ꯁꯦꯕꯥ ꯇꯧꯅꯦꯅ ꯅꯆꯥꯅꯤꯄꯥ ꯑꯅꯤ, ꯃꯆꯥꯅꯤꯄꯥ ꯑꯅꯤ ꯂꯩꯔꯤꯕ ꯌꯥꯏꯁ꯭ꯀꯨꯜ ꯀꯦꯟꯗ꯭ꯔꯗ꯫ ꯑꯃꯅ ꯌꯥꯏꯁ꯭ꯀꯨꯜꯗ ꯂꯩꯔꯒ ꯌꯥꯏꯁ꯭ꯀꯨꯜ ꯀꯦꯟꯗ꯭ꯔꯒꯤ ꯄ꯭ꯔꯖꯥ, ꯃꯃꯥ ꯃꯄꯥ ꯑꯣꯏꯔꯤꯕ, ꯃꯆꯜ ꯃꯆꯦ ꯑꯣꯏꯔꯤꯕ ꯃꯌꯥꯝꯗꯨꯒꯤ ꯄ꯭ꯔꯖꯥꯒꯤ ꯁꯦꯕꯥ ꯇꯧꯅꯦꯅ, ꯑꯃꯅ ꯁ꯭ꯔꯤ ꯁꯇ꯭ꯌꯕ꯭ꯔꯇꯅ ꯉꯁꯤ ꯂꯦꯡꯗꯅ ꯌꯥꯏꯁ꯭ꯀꯨꯜ ꯄ꯭ꯔꯖꯥꯗꯒꯤ ꯁꯦꯕꯥ ꯇꯧꯅꯦꯅ ꯉꯁꯤ ꯂꯩꯔꯤ꯫ ꯆꯍꯤ 5ꯁꯨ ꯇꯧꯔꯦ, ꯍꯧꯖꯤꯛꯁꯨ ꯇꯧꯅꯦꯅ ꯂꯩꯔꯤ꯫ ꯑꯃꯅ ꯅꯨꯄꯤ ꯃꯌꯨꯝꯗ ꯌꯥꯑꯣꯡ ꯏꯟꯈ꯭ꯔꯕ, ꯑꯃꯅ ꯑꯃꯨꯛ ꯌꯥꯏꯁ꯭ꯀꯨꯜ ꯀꯦꯟꯗ꯭ꯔꯒꯤ ꯄ꯭ꯔꯖꯥꯒꯤ ꯁꯦꯕꯥ ꯇꯧꯅꯦꯁꯦ ꯍꯌꯦꯡ ꯂꯤꯂꯥ ꯗ꯭ꯔꯃꯥꯗ ꯅꯃꯧ ꯅꯨꯄꯤꯒꯤ ꯃꯌꯨꯝ ꯃꯇꯨꯡ ꯏꯟꯈ꯭ꯔꯕ ꯅꯆꯥꯅꯤꯄꯥꯗ ꯋꯥ ꯍꯥꯏꯕꯗꯨ ꯇꯥꯖꯅꯤ꯫ ꯁꯤꯅꯤ ꯑꯩꯅ ꯌꯥꯏꯁ꯭ꯀꯨꯜ ꯀꯦꯟꯗ꯭ꯔꯒꯤ ꯄ꯭ꯔꯖꯥꯗ ꯊꯝꯖꯅꯤꯡꯉꯤꯕ ꯋꯥꯐꯝꯗꯤ꯫ ꯑꯗꯨꯅ ꯂꯥꯛꯀꯗꯧꯔꯤꯕ 2012ꯇ 12ꯁꯨꯕ ꯕꯤꯙꯥꯟ ꯁꯚꯥ 2022ꯗ ꯄꯥꯡꯊꯣꯛꯀꯗꯧꯔꯤꯕ ꯄꯣꯠꯁꯤꯗꯩꯗ ꯌꯥꯏꯁ꯭ꯀꯨꯜ ꯀꯦꯟꯗ꯭ꯔꯒꯤ ꯄ꯭ꯔꯖꯥꯅ ꯃꯨꯟꯅ ꯈꯜꯂꯒ ꯚꯣꯠ ꯊꯥꯗꯍꯧꯗ꯭ꯔꯕ ꯑꯩꯈꯣꯏꯔꯣꯝ ꯁꯥꯏꯠꯇ ꯂꯥꯛꯑꯒ MLA ꯎꯅꯕ ꯂꯥꯛꯀꯅꯤ ꯍꯥꯏꯕꯁꯦ ꯃꯁꯤꯗꯤ ꯀꯥꯎꯕꯤꯔꯅꯨ ꯁꯤꯅꯤ ꯑꯩꯅ ꯊꯝꯖꯔꯤꯁꯦ꯫ ꯑꯩꯈꯣꯏ ꯃꯅꯥꯛꯇꯅꯤ ꯂꯥꯛꯇꯧꯔꯤꯁꯦ, MLA ꯎꯅꯕ ꯂꯥꯛꯇꯧꯔꯤꯁꯦ꯫ ꯌꯥꯏꯁ꯭ꯀꯨꯜ ꯀꯦꯟꯗ꯭ꯔꯒꯤ ꯄ꯭ꯔꯖꯥꯅ MLA ꯎꯅꯕ ꯂꯥꯛꯇꯣꯏꯁꯦ ꯄꯥꯠꯁꯣꯏꯗꯅꯦꯕ꯫ ꯑꯩꯒꯤ ꯁꯂꯥꯝ ꯈꯨꯟꯒ ꯅꯛꯅꯕ ꯑꯩꯒꯤ ꯂꯩꯀꯥꯏꯒ, ꯑꯗꯨꯗꯅꯦ ꯑꯃꯨꯛ ꯂꯥꯛꯀꯗꯣꯏꯁꯦ꯫ ꯑꯅꯤꯁꯤ ꯈꯟꯕꯤꯌꯨ ꯁꯤꯅꯤ ꯑꯩꯅ ꯍꯥꯏꯖꯅꯤꯡꯉꯤꯁꯦ꯫ ꯑꯗꯨꯒ ꯌꯥꯏꯁ꯭ꯀꯨꯜ ꯀꯦꯟꯗ꯭ꯔꯒꯤ ꯄ꯭ꯔꯖꯥꯁꯦ ꯑꯩꯒꯤ ꯆꯦꯛꯀꯣꯟꯗ ꯊꯕꯛ ꯁꯨꯕ ꯃꯤꯗꯧꯅ, ꯑꯩꯒꯤ ꯀꯣꯏꯂꯥꯁ ꯊꯥꯕ ꯃꯤꯗꯧꯅ ꯃꯃꯜ ꯍꯦꯟꯅ ꯄꯤꯔꯒ ꯊꯕꯛ ꯍꯦꯟꯅ ꯁꯨꯍꯟꯅꯤ ꯍꯥꯏꯕꯒꯤ ꯋꯥꯈꯜꯗ ꯆꯦꯜꯂꯤꯕꯗꯣ, ꯃꯗꯨꯃꯒ ꯌꯥꯏꯁ꯭ꯀꯨꯜ ꯀꯦꯟꯗ꯭ꯔꯒꯤ ꯄ꯭ꯔꯖꯥꯅ ꯌꯥꯕꯤꯔꯨꯅꯨ꯫ ꯌꯥꯏꯁ꯭ꯀꯨꯜ ꯀꯦꯟꯗ꯭ꯔꯗꯤ ꯃꯇꯝ ꯑꯃꯗ ꯍꯟꯖꯟ ꯍꯟꯖꯟꯅ ꯆꯤꯐ ꯃꯤꯅꯤꯁꯇꯔ ꯄꯨꯊꯣꯛꯄ ꯉꯝꯕ ꯑꯗꯨꯒꯨꯝꯕ ꯌꯥꯏꯁ꯭ꯀꯨꯜ ꯀꯦꯟꯗ꯭ꯔꯒꯤ ꯄ꯭ꯔꯖꯥꯅꯤ ꯁꯤꯅꯤ ꯑꯩꯅ ꯊꯝꯖꯅꯤꯡꯉꯤꯕ ꯋꯥꯐꯝꯗꯤ꯫ ꯃꯗꯨꯒꯤ ꯑꯗꯨꯅ ꯉꯁꯤ ꯑꯩꯈꯣꯏ ꯚꯥꯔꯇꯤꯌ ꯖꯅꯇꯥ ꯄꯥꯔꯇꯤ, ꯉꯁꯥꯏ ꯕꯁꯟꯇꯅꯁꯨ ꯍꯥꯏꯈ꯭ꯔꯦ, ꯔꯥꯖꯅꯤꯇꯤꯒꯤ ꯈꯦꯇ꯭ꯔꯗ 1972ꯗꯒꯤ ꯃꯅꯤꯄꯨꯔ ꯑꯦꯁꯦꯝꯕ꯭ꯂꯤ ꯂꯥꯛꯄꯗꯒꯤ ꯑꯩꯈꯣꯏ 11ꯁꯨꯕ ꯕꯤꯙꯥꯟ ꯁꯚꯥꯒꯤ ꯃꯇꯨꯡꯗ ꯈ꯭ꯋꯥꯏꯗꯒꯤ ꯃꯅꯤꯄꯨꯔꯗ ꯐꯕ, ꯃꯔꯥꯏꯕꯛ ꯐꯕ ꯗꯤꯁꯇ꯭ꯔꯤꯛꯁꯦ ꯏꯝꯐꯥꯜ ꯏꯁ ꯗꯤꯁꯇ꯭ꯔꯤꯛ, ꯌꯥꯏꯁ꯭ꯀꯨꯜ ꯀꯦꯟꯗ꯭ꯔꯁꯨ ꯌꯥꯎꯔꯤꯕꯅꯤ꯫ ꯑꯩꯈꯣꯏ ꯏꯝꯐꯥꯜ ꯏꯁ ꯗꯤꯁꯇ꯭ꯔꯤꯛꯅ ꯈ꯭ꯋꯥꯏꯗꯒꯤ ꯃꯔꯥꯏꯕꯛ ꯐꯕ ꯀꯦꯟꯗ꯭ꯔꯅꯦꯕ꯫ ꯌꯦꯡꯕꯤꯌꯨ, ꯃꯅꯤꯄꯨꯔꯒꯤ ꯆꯤꯐ ꯃꯤꯅꯤꯁꯇꯔ ꯏꯝꯐꯥꯜ ꯏꯁꯀꯤ ꯍꯩꯉꯥꯡ ꯀꯦꯟꯗ꯭ꯔꯗꯒꯤ ꯁ꯭ꯔꯤ ꯅꯣꯡꯊꯣꯝꯕꯝ ꯕꯤꯔꯦꯟꯅ ꯃꯅꯤꯄꯨꯔꯒꯤ ꯆꯤꯐ ꯃꯤꯅꯤꯁꯇꯔ ꯑꯣꯏꯔꯦ꯫ ꯑꯗꯨꯒ ꯚꯥꯔꯠꯀꯤ ꯆꯥꯎꯈ꯭ꯔꯕ ꯄꯥꯔꯇꯤꯒꯤ ꯄ꯭ꯔꯁꯤꯗꯦꯟ ꯑꯣꯏꯔꯤꯕ ꯑꯗꯨꯒꯨꯝꯕ ꯃꯅꯤꯄꯨꯔ ꯁ꯭ꯇꯦꯠ ꯌꯨꯅꯤꯠꯀꯤ ꯑꯗꯨꯒꯨꯝꯕ ꯄ꯭ꯔꯁꯤꯗꯦꯟꯁꯦ ꯁꯔꯗꯥ ꯗꯦꯕꯤꯅ, ꯑꯗꯨꯁꯨ ꯃꯅꯤꯄꯨꯔꯒꯤ ꯑꯣꯏꯅ ꯅꯨꯄꯤ ꯃꯔꯛꯇ ꯃꯥꯅ ꯈ꯭ꯋꯥꯏꯗꯒꯤ ꯏꯍꯥꯟ ꯍꯥꯟꯕ ꯑꯣꯏꯅ ꯑꯩꯈꯣꯏ ꯍꯥꯄꯛꯏꯅꯦꯕ, ꯑꯗꯨꯁꯨ ꯌꯥꯏꯁ꯭ꯀꯨꯜ ꯀꯦꯟꯗ꯭ꯔ ꯏꯝꯐꯥꯜ ꯏꯁꯇꯒꯤ꯫ ꯑꯗꯨꯗꯒꯤ ꯑꯃꯨꯛ ꯑꯩꯈꯣꯏꯒꯤ ꯁꯔꯀꯥꯔꯁꯤꯗ ꯈ꯭ꯋꯥꯏꯗꯒꯤ ꯗꯤꯄꯥꯔꯠꯃꯦꯟ ꯑꯆꯧꯕ ꯄꯥꯏꯕꯁꯤꯁꯨ ꯊꯣꯡꯖꯨ ꯀꯦꯟꯗ꯭ꯔꯗꯒꯤ ꯏꯝꯐꯥꯜ ꯏꯁꯇꯒꯤ ꯕꯤꯁ꯭ꯋꯖꯤꯠ ꯑꯣꯏꯔꯤꯅꯦꯕ꯫ ꯆꯤꯐ ꯃꯤꯅꯤꯁꯇꯔꯁꯨ ꯂꯩꯔꯕ, ꯃꯟꯇ꯭ꯔꯤ ꯑꯆꯧꯕ ꯑꯃꯁꯨ ꯂꯩꯔꯕ, ꯑꯗꯨꯒꯤ ꯃꯇꯨꯡꯗ ꯑꯃꯨꯛ ꯃꯅꯤꯄꯨꯔꯒꯤ ꯄ꯭ꯔꯖꯥꯒꯤ ꯆꯤꯟꯖꯥꯛ ꯑꯣꯏꯔꯤꯕ ꯑꯩꯈꯣꯏꯒꯤ ꯀꯦꯞ ꯑꯦꯟ ꯄꯤꯗꯤꯁꯤ ꯑꯃꯨꯛ ꯌꯥꯏꯁ꯭ꯀꯨꯜ ꯀꯦꯟꯗ꯭ꯔꯗ ꯑꯃꯨꯛ ꯄꯤꯁꯜꯂꯒ ꯁꯩꯇꯗ ꯑꯃꯨꯛ ꯄꯤꯔꯤꯅꯦ꯫ ꯑꯗꯒꯤ ꯔꯥꯖ꯭ꯌ ꯁꯚꯥꯒꯤ MPꯁꯨ ꯑꯇꯣꯞꯄ ꯗꯤꯁꯇ꯭ꯔꯤꯛꯇꯩ ꯈꯟꯗ꯭ꯔꯒ ꯏꯅꯤꯡꯊꯧꯕ ꯑꯃꯨꯛ ꯈꯜꯂꯤꯅꯦꯕ ꯏꯝꯐꯥꯜ ꯏꯁꯇꯒꯤ꯫ ꯁꯤꯗꯩꯗ ꯌꯥꯏꯁ꯭ꯀꯨꯜ ꯀꯦꯟꯗ꯭ꯔꯒꯤ ꯄ꯭ꯔꯖꯥꯅ, ꯏꯝꯐꯥꯜ ꯏꯁꯀꯤ ꯄ꯭ꯔꯖꯥꯅ BJPꯕꯨ ꯀꯩꯁꯨ ꯂꯩꯇꯅ ꯈꯜꯂꯒ ꯁꯤꯂꯣꯡꯗ ꯐꯣꯡꯕ ꯂꯥꯏꯔꯤꯛꯀꯨꯝꯕ, ꯑꯗꯨꯗꯒꯤ ꯃꯅꯤꯄꯨꯔꯗ ꯂꯨꯈ꯭ꯔꯥꯕꯤ 1500 ꯂꯩꯔꯝꯕ ꯀꯣꯡꯒ꯭ꯔꯦꯁꯀꯤ ꯈꯨꯕꯥꯛꯀꯨꯝꯕꯗ ꯚꯣꯠ ꯄꯤꯅꯤ ꯍꯥꯏꯔꯒꯗꯤ ꯏꯝꯐꯥꯜ ꯏꯁꯀꯤ ꯄ꯭ꯔꯖꯥꯁꯤꯡꯁꯦ ꯃꯅꯤꯄꯨꯔꯒꯤ ꯑꯇꯣꯞꯄ ꯗꯤꯁꯇ꯭ꯔꯤꯛꯀꯤ ꯄ꯭ꯔꯖꯥꯁꯤꯡꯅ ꯀꯔꯤ ꯍꯥꯏꯅ ꯈꯟꯒꯗꯒꯦ? ꯑꯗꯨꯒꯤ ꯄ꯭ꯔꯖꯥ ꯃꯤꯌꯥꯝꯅ ꯈꯟꯕꯤꯔꯣ꯫ ꯁꯨꯛ ꯌꯥꯝꯅ ꯐꯕ ꯃꯇꯝ ꯑꯁꯦ ꯃꯥꯡꯍꯟꯒꯨꯝꯁꯤ꯫ ꯔꯥꯖꯅꯤꯇꯤꯗ ꯑꯃꯨꯛ ꯍꯟꯅ ꯂꯥꯛꯄ ꯅꯠꯇꯦ꯫ ꯔꯥꯖꯅꯤꯇꯤ ꯍꯥꯏꯕꯁꯦ ꯑꯃꯨꯛ ꯈꯛꯇꯅꯤ꯫ ꯑꯩꯈꯣꯏ ꯃꯤꯑꯣꯏꯕꯒꯤ ꯄꯨꯟꯁꯤꯗ ꯃꯤꯄꯨꯝ ꯈꯨꯗꯤꯡꯃꯛꯀꯤ ꯏꯁꯣꯔꯅ ꯑꯩꯈꯣꯏ ꯄꯣꯛꯄꯤꯔꯛꯄꯗ ꯑꯩꯒꯤ ꯍꯤꯡꯅꯅꯕ, ꯑꯩꯒꯤ ꯑꯗꯨꯒꯨꯝꯕ ꯃꯤꯑꯣꯏꯕ ꯇꯥꯏꯕꯪꯄꯥꯟꯁꯤꯗ ꯄꯣꯛꯂꯛꯄꯗ, ꯑꯩ ꯃꯤꯑꯣꯏꯕ ꯑꯣꯏꯅ ꯄꯣꯛꯄꯗ ꯑꯩꯒꯤ ꯍꯤꯡꯅꯅꯕꯒꯤ ꯑꯗꯨꯒꯨꯝꯕ ꯑꯩꯒꯤ ꯂꯥꯏꯕꯛꯇ ꯑꯃꯃꯝ ꯄꯤꯔꯛꯄꯅꯦꯕ꯫ ꯑꯗꯣ ꯂꯥꯏꯕꯛꯇ ꯄꯤꯔꯛꯏꯕꯗꯣ ꯁꯤꯖꯤꯟꯅꯕ ꯍꯩꯇꯅ ꯑꯩꯈꯣꯏ ꯑꯃꯃꯨꯛ ꯁꯤꯖꯤꯟꯅꯒꯦ, ꯑꯃꯅ ꯑꯃꯨꯛ ꯁꯤꯖꯤꯟꯅꯒꯦꯗꯤ ꯑꯩꯈꯣꯏ ꯀꯥꯡꯈ ꯊꯥꯡ ꯇꯥꯔꯒ ꯇꯣꯛꯀꯅꯤ꯫ ꯑꯗꯨꯒꯨꯝꯕꯁꯤꯡꯗꯣ ꯌꯥꯏꯁ꯭ꯀꯨꯜ ꯀꯦꯟꯗ꯭ꯔꯗ ꯌꯥꯝ ꯊꯣꯛꯂꯛꯑꯦ꯫ ꯃꯗꯨꯒꯨꯝꯕꯁꯤꯡꯗꯨ ꯌꯥꯏꯁ꯭ꯀꯨꯜ ꯀꯦꯟꯗ꯭ꯔꯒꯤ ꯄ꯭ꯔꯖꯥꯅ ꯈꯟꯕꯤꯒꯅꯨ꯫ ꯃꯁꯥ ꯃꯁꯥꯒꯤ ꯑꯗꯨꯒꯨꯝꯕ ꯄ꯭ꯔꯣꯐꯦꯁꯟ, ꯃꯁꯥꯒꯤ ꯆꯥꯅꯕ ꯏꯁꯣꯔꯅ ꯄꯤꯔꯛꯏꯕꯗꯨꯗꯩꯗ ꯃꯤꯌꯥꯝꯒꯤ ꯁꯦꯕꯥ ꯇꯧꯕꯒꯤ ꯋꯥꯈꯜ ꯇꯣꯛꯊꯣꯛꯑꯒ ꯃꯁꯥꯒ ꯆꯥꯟꯅꯔꯣꯏꯗꯧꯕ ꯄꯣꯠꯂꯣꯝꯗ ꯆꯪꯁꯤꯜꯂꯒꯗꯤ ꯁꯤꯖꯤꯟꯅꯗꯕ ꯊꯥꯡꯅ ꯀꯥꯡꯈꯗ ꯁꯨꯝ ꯂꯩꯕ ꯀꯥꯟꯗ ꯀꯣꯜꯍꯤꯡ ꯆꯥꯕꯒ ꯆꯞ ꯃꯥꯟꯅꯒꯗꯧꯕ ꯃꯤ ꯀꯌꯥ ꯌꯥꯏꯁ꯭ꯀꯨꯜ ꯀꯦꯟꯗ꯭ꯔꯗ ꯍꯟꯗꯛꯀꯤꯁꯤꯗꯩꯗ ꯀꯦꯟꯗꯤꯗꯦꯠ ꯑꯣꯏꯅꯦꯅ ꯂꯥꯎꯔꯤꯕꯁꯤ ꯇꯥꯕ ꯀꯥꯟꯗ ꯑꯩꯈꯣꯏꯗꯤ ꯌꯦꯡꯕꯗ ꯅꯣꯛꯄꯨ ꯅꯣꯛꯅꯤꯡꯉꯦꯕ꯫ ꯑꯗꯨꯅ ꯉꯁꯤ ꯑꯍꯥꯟꯕ ꯀꯥꯕꯗ ꯆꯤꯐ ꯃꯤꯅꯤꯁꯇꯔ ꯁ꯭ꯔꯤ ꯕꯤꯔꯦꯟꯒꯤ ꯒꯚꯔꯟꯃꯦꯟꯠꯗ ꯃꯟꯇ꯭ꯔꯤ ꯍꯥꯞꯄꯕ, ꯑꯗꯨꯁꯨ ꯈ꯭ꯋꯥꯏꯗꯒꯤ ꯐꯕ ꯗꯤꯄꯥꯔꯠꯃꯦꯟꯠ, ꯃꯤꯌꯥꯝꯅ ꯇꯥꯟꯅꯔꯤꯕ ꯀꯦꯞ ꯑꯦꯟ PD, ꯑꯗꯒꯤ ꯂꯦꯕꯔ ꯗꯤꯄꯥꯔꯠꯃꯦꯟꯠ, ꯃꯤꯌꯥꯝꯅꯗꯤ ꯂꯦꯕꯔ ꯗꯤꯄꯥꯔꯠꯃꯦꯟꯠ ꯌꯥꯝꯅ ꯂꯥꯏꯅ ꯈꯜꯂꯝꯒꯅꯤ꯫ ꯈ꯭ꯋꯥꯏꯗꯒꯤ ꯄꯩꯁꯥ ꯂꯩꯕ ꯑꯃꯗꯤ ꯂꯥꯏꯔꯕ, ꯇꯣꯜꯂ ꯇꯥꯔꯕ ꯄ꯭ꯔꯖꯥ ꯃꯤꯌꯥꯝꯒꯤꯗꯃꯛꯇ ꯁꯦꯕꯥ ꯇꯧꯕ ꯌꯥꯕ ꯗꯤꯄꯥꯔꯠꯃꯦꯟꯠꯁꯦ ꯂꯦꯕꯔ ꯗꯤꯄꯥꯔꯠꯃꯦꯟꯠꯅꯤ꯫ ꯃꯅꯤꯄꯨꯔ ꯁꯔꯀꯥꯔꯗ ꯂꯥꯛꯏꯕ ꯄꯩꯁꯥ ꯈꯨꯗꯤꯡꯃꯛ, ꯁ꯭ꯀꯤꯝ ꯈꯨꯗꯤꯡꯃꯛꯀꯤ 100ꯒꯤ ꯃꯅꯨꯡꯗ ꯂꯨꯄꯥ 1ꯗꯤ ꯂꯦꯕꯔ ꯗꯤꯄꯥꯔꯠꯃꯦꯟꯠꯗ ꯊꯝꯗꯕ ꯁꯨꯡꯌꯥ ꯌꯥꯗ꯭ꯔꯕꯅꯦ꯫ ꯀꯔꯤꯒꯤꯗꯃꯛ? ꯂꯦꯕꯔꯁꯤꯡꯒꯤ ꯑꯗꯨꯒꯨꯝꯕ ꯄꯥꯏꯈꯠꯂꯤꯕ ꯂꯦꯕꯔ ꯀꯥꯔꯗ ꯁꯥꯕꯗ, ꯂꯦꯕꯔꯁꯤꯡ, ꯂꯦꯕꯔ ꯀꯥꯔꯗ ꯄꯥꯏꯕꯁꯤꯡꯒꯤ ꯑꯅꯥꯕꯒꯤ, ꯑꯗꯨꯗꯒꯤ ꯃꯣꯏꯗ ꯄꯤꯔꯤꯕ ꯁ꯭ꯀꯤꯝꯒꯤ ꯃꯌꯥꯝꯗꯨ ꯄꯤꯅꯅꯕ ꯍꯣꯠꯅꯕꯗ ꯑꯩꯈꯣꯏꯒꯤ ꯃꯅꯤꯄꯨꯔꯒꯤ ꯂꯩꯔꯤꯕ ꯄꯩꯁꯥ ꯈꯨꯗꯤꯡꯃꯛꯁꯤꯡ ꯑꯁꯦ 1% ꯁꯩꯇꯒꯤ ꯗꯤꯄꯥꯔꯠꯃꯦꯟꯠꯗ ꯊꯝꯖꯤꯜꯂꯤꯕꯅꯦꯕ꯫ ꯑꯩꯈꯣꯏ ꯏꯗꯨꯀꯦꯁꯟꯒꯤꯁꯨ ꯇꯨꯡꯁꯤꯜꯂꯤꯕꯅꯦ, ꯃꯉꯣꯟꯗ ꯄꯤꯔꯤꯕꯅꯦꯕ꯫ ꯑꯗꯨꯅ ꯁꯤꯒꯨꯝꯕ ꯃꯌꯥꯝꯁꯤꯡ ꯑꯁꯦ ꯑꯩꯈꯣꯏ ꯀꯥꯎꯊꯣꯛꯄꯤꯗꯅ, ꯑꯩꯈꯣꯏ ꯃꯇꯨꯡꯗ ꯇꯪꯗꯨ ꯂꯩꯇꯥꯕ, ꯁꯥꯟꯇꯤ ꯂꯩꯕ ꯒꯣꯔꯃꯦꯟ ꯑꯃ ꯂꯩꯅꯅꯕ ꯍꯣꯠꯅꯕꯗ ꯑꯩꯈꯣꯏ ꯍꯧꯈꯤꯕ ꯆꯍꯤ 5ꯁꯦ ꯑꯩꯈꯣꯏ ꯍꯦꯟꯅ ꯊꯕꯛ ꯇꯧꯒꯗꯕ꯫ ꯑꯣꯅꯔꯦꯕꯜ ꯆꯤꯐ ꯃꯤꯅꯤꯁꯇꯔ, ꯑꯩꯈꯣꯏ ꯌꯥꯝꯅ ꯃꯍꯥꯛꯀꯤ ꯇꯧꯊꯣꯔꯛꯄ ꯊꯕꯛ, ꯃꯍꯥꯛꯀꯤ ꯌꯥꯝꯅ ꯏꯅꯣꯚꯦꯇꯤꯚ ꯑꯣꯏꯕ ꯀꯔꯝꯕ ꯁ꯭ꯀꯤꯝ ꯀꯌꯥ ꯑꯃ ꯃꯅꯤꯄꯨꯔꯗ ꯄꯥꯏꯈꯠꯂꯛꯄ, ꯀꯔꯝꯕ ꯁ꯭ꯀꯤꯝ ꯃꯃꯥ ꯃꯄꯥꯁꯤꯡꯅ ꯅꯣꯡꯖꯨ ꯅꯨꯡꯁꯥ ꯃꯔꯛꯇ ꯑꯋꯥꯕ ꯊꯤꯗꯅ, ꯑꯗꯒꯤ ꯃꯤꯒꯤ ꯊꯕꯛ ꯁꯨꯔꯨꯕ, ꯃꯤꯉꯣꯟꯗ ꯍꯥꯏꯖꯕ, ꯅꯣꯟꯖꯕ, ꯏꯀꯥꯏꯕ ꯂꯩꯇꯅ ꯍꯣꯠꯅꯔꯤꯕꯁꯤ ꯀꯔꯤꯒꯤꯅꯣ? ꯃꯥꯅ ꯄꯣꯛꯆꯔꯤꯕ ꯃꯆꯥꯗꯨꯅ ꯃꯇꯤꯛ ꯆꯥꯕ ꯃꯤ ꯑꯃ ꯑꯣꯏꯔꯀꯥꯟꯗ ꯃꯍꯥꯛꯁꯨ ꯑꯃꯨꯛꯇꯪ ꯅꯨꯡꯉꯥꯏꯔꯛꯈꯤꯅꯤ꯫ ꯑꯩꯒꯤ ꯏꯃꯥꯟꯅꯕꯁꯤꯡꯒꯤ, ꯃꯔꯨꯞ ꯃꯄꯥꯡꯒꯤ ꯃꯃꯥꯡꯗ ꯑꯩꯁꯨ ꯏꯖꯠ ꯂꯩꯅ ꯍꯤꯡꯉꯛꯈꯤꯅꯤ꯫ ꯍꯥꯏꯕꯒꯤꯗꯃꯛꯇ ꯃꯃꯥ ꯃꯄꯥꯅ ꯃꯆꯥ ꯁꯦꯝꯕꯒꯤꯗꯃꯛꯇ ꯏꯀꯥꯏ ꯏꯀꯤ ꯊꯥꯗꯣꯛꯑꯒ ꯑꯗꯨꯒꯨꯝꯕ ꯃꯌꯥꯝ ꯑꯃ ꯃꯆꯥ ꯁꯦꯝꯖꯔꯤꯕ ꯃꯆꯥ ꯃꯌꯥꯝꯁꯤꯡ ꯑꯗꯣ ꯉꯁꯤꯗꯤ ꯑꯩꯈꯣꯏ ꯁꯔꯀꯥꯔꯒꯤ ꯊꯕꯛ ꯈꯛꯇ ꯉꯥꯏꯗ꯭ꯔꯒꯁꯨ ꯑꯣꯅꯔꯦꯕꯜ ꯆꯤꯐ ꯃꯤꯅꯤꯁꯇꯔꯅ ꯁ꯭ꯇꯥꯔꯠ ꯑꯞ ꯑꯃꯁꯨꯡ ꯁ꯭ꯇꯦꯟ ꯑꯞ ꯍꯥꯏꯗꯅ ꯄ꯭ꯂꯥꯅꯤꯡ ꯗꯤꯄꯥꯔꯠꯃꯦꯟꯠꯀꯤ ꯃꯈꯥꯗ ꯑꯗꯨꯒꯨꯝꯕ ꯑꯩꯈꯣꯏ ꯆꯍꯤ ꯑꯃꯗ ꯂꯨꯄꯥ ꯀ꯭ꯔꯣꯔ 30-30 ꯕꯖꯦꯠꯇ ꯍꯥꯞꯄꯀꯥꯟꯗ ꯃꯅꯤꯄꯨꯔꯒꯤ ꯅꯍꯥ ꯃꯌꯥꯝ ꯑꯃ ꯇꯣꯉꯥꯟ ꯇꯣꯉꯥꯟꯕ ꯃꯁꯥꯅ ꯃꯁꯥꯕꯨ ꯊꯕꯛ ꯄꯤꯖꯒꯦ ꯍꯥꯏꯕ ꯇꯣꯉꯥꯟ ꯇꯣꯉꯥꯟꯕ ꯁ꯭ꯀꯤꯝ ꯀꯌꯥꯗ ꯊꯕꯛ ꯇꯧꯖꯔꯤꯕ ꯑꯗꯨꯒꯨꯝꯕ ꯃꯤꯑꯣꯏ ꯀꯌꯥ ꯑꯃ, ꯁꯥꯇ꯭ꯔ ꯀꯌꯥ ꯑꯃ ꯉꯁꯤꯗꯤ ꯑꯣꯅꯔꯦꯕꯜ ꯆꯤꯐ ꯃꯤꯅꯤꯁꯇꯔꯅ ꯑꯗꯨꯒꯨꯝꯕ ꯑꯟꯏꯝꯄ꯭ꯂꯣꯏꯒꯤ ꯄ꯭ꯔꯣꯕ꯭ꯂꯦꯝ ꯂꯩꯕ ꯃꯌꯥꯝꯗ ꯊꯕꯛ ꯄꯤꯕꯒꯤ ꯑꯗꯨꯒꯨꯝꯕ ꯁ꯭ꯀꯤꯝ ꯑꯃ ꯉꯁꯤ ꯑꯣꯅꯔꯦꯕꯜ ꯆꯤꯐ ꯃꯤꯅꯤꯁꯇꯔꯅ ꯄꯥꯏꯈꯠꯂꯤ꯫ ꯑꯗꯨꯗ ꯅꯠꯇꯅ ꯉꯁꯤ ꯃꯅꯤꯄꯨꯔꯒꯤ UPSC, IAS ꯑꯃꯗꯤ IPS, MCS ꯃꯌꯥꯝ ꯑꯃ ꯏꯟꯗꯤꯌꯥꯟ ꯑꯦꯗꯃꯤꯅꯤꯁꯇ꯭ꯔꯦꯇꯤꯚ ꯁꯥꯔꯚꯤꯁꯇ ꯌꯥꯎꯕ ꯌꯥꯅꯅꯕ, UPSC exam ꯊꯥꯕ ꯌꯥꯅꯅꯕꯒꯤꯗꯃꯛꯇ ꯊꯥꯅꯤꯡꯕ ꯂꯥꯏꯔꯤꯛ ꯂꯥꯏꯁꯨ ꯐꯔꯕ ꯑꯗꯨꯒꯨꯝꯕ ꯗꯤꯜꯂꯤꯗ ꯆꯠꯂꯒ ꯀꯣꯆꯤꯡ ꯌꯥꯎꯕꯗꯤ ꯉꯝꯖꯗꯕ ꯃꯌꯥꯝꯁꯤꯡ ꯑꯗꯣ ꯑꯣꯅꯔꯦꯕꯜ ꯆꯤꯐ ꯃꯤꯅꯤꯁꯇꯔꯅ ꯃꯍꯥꯛꯀꯤ ꯑꯗꯨꯒꯨꯝꯕ ꯁ꯭ꯀꯤꯝ ꯃꯈꯥꯗ ꯄ꯭ꯂꯥꯅꯤꯡ ꯗꯤꯄꯥꯔꯠꯃꯦꯟꯠꯇꯒꯤ ꯄꯩꯁꯥ ꯀꯥꯏꯊꯣꯛꯄꯤꯔꯒ ꯃꯅꯤꯄꯨꯔꯗ ꯍꯟꯗꯛꯇ ꯑꯩꯈꯣꯏ ꯁ꯭ꯇꯦꯠ ꯑꯦꯀꯥꯗꯃꯤꯛ ꯑꯣꯐ ꯇ꯭ꯔꯦꯅꯤꯡꯗ ꯃꯅꯤꯄꯨꯔꯒꯤ ꯑꯗꯨꯒꯨꯝꯕ ꯁꯥꯇ꯭ꯔ 200 ꯈꯟꯒꯠꯂꯒ ꯑꯩꯈꯣꯏ LS ꯍꯥꯏꯕ ꯑꯗꯨꯒꯨꯝꯕ ꯗꯤꯜꯂꯤꯗ IAS coaching ꯇꯧꯔꯤꯕ ꯁꯣꯁꯥꯏꯇꯤ ꯑꯃꯒꯤ ꯑꯗꯨꯒꯨꯝꯕ ꯑꯣꯖꯥꯁꯤꯡ ꯃꯌꯥꯝꯁꯤꯡ ꯑꯗꯣ, ꯄ꯭ꯔꯣꯐꯦꯁꯔ ꯃꯌꯥꯝꯁꯤꯡꯗꯨ ꯀꯧꯔꯒ ꯇꯥꯛꯌꯦꯜꯗ ꯂꯩꯕ ꯁ꯭ꯇꯦꯠ ꯑꯦꯀꯥꯗꯃꯤ ꯑꯣꯐ ꯇ꯭ꯔꯦꯅꯤꯡꯗ ꯃꯅꯤꯄꯨꯔꯒꯤ ꯑꯗꯨꯒꯨꯝꯕ ꯁꯥꯇ꯭ꯔ 200 ꯈꯟꯒꯠꯂꯒ ꯑꯩꯈꯣꯏ ꯐꯤꯖꯤꯀꯦꯜ ꯀ꯭ꯂꯥꯁ ꯇꯧꯔꯤꯑꯕ꯫ ꯑꯗꯨꯒ ꯑꯣꯟꯂꯥꯏꯟ ꯀ꯭ꯂꯥꯁꯇ ꯀꯩꯅꯣꯒꯨꯝꯕ, ꯑꯩꯈꯣꯏꯒꯤ ꯇꯃꯦꯡꯂꯣꯡꯒꯨꯝꯕ, ꯎꯈ꯭ꯔꯨꯜꯒꯨꯝꯕ, ꯆꯥꯟꯗꯦꯜꯒꯨꯝꯕ ꯑꯣꯟꯂꯥꯏꯟ ꯗꯤꯁꯇ꯭ꯔꯤꯛꯁꯤꯡꯗ ꯇꯧꯔꯒ ꯃꯤ 500 ꯆꯍꯤ ꯑꯃꯒꯤ ꯑꯗꯨꯒꯨꯝꯕ ꯀꯣꯆꯤꯡ ꯀ꯭ꯂꯥꯁ ꯄꯤꯔꯤꯑꯕ ꯑꯣꯅꯔꯦꯕꯜ ꯆꯤꯐ ꯃꯤꯅꯤꯁꯇꯔꯅ꯫ ꯁꯤꯒꯨꯝꯕ ꯃꯅꯤꯄꯨꯔꯒꯤ ꯑꯐꯕ ꯃꯅꯤꯄꯨꯔ ꯑꯃ ꯑꯗꯨꯒꯨꯝꯕ ꯁꯦꯝꯅꯅꯕ ꯍꯣꯠꯅꯕꯗ ꯆꯤꯟꯗ ꯉꯥꯛꯇ ꯍꯥꯏꯕꯅ ꯌꯥꯔꯣꯏ꯫ ꯑꯩꯈꯣꯏꯒꯤ ꯅꯍꯥꯔꯣꯜ, ꯑꯐꯕ ꯅꯍꯥꯔꯣꯜ ꯑꯣꯏꯍꯟꯒꯗꯕꯅꯤ꯫ ꯃꯃꯥ ꯃꯄꯥꯅ ꯑꯁꯥ ꯇꯧꯔꯤꯕ ꯃꯆꯥ ꯀꯌꯥ ꯑꯃ ꯃꯅꯤꯄꯨꯔꯗ, ꯃꯅꯤꯄꯨꯔꯒꯤ ꯄ꯭ꯔꯖꯥ ꯂꯩꯇ꯭ꯔꯒꯁꯨ ꯑꯩ ꯍꯤꯡꯉꯒ ꯂꯣꯏꯔꯦ, ꯑꯩ ꯏꯅꯥꯛ ꯈꯨꯜꯂꯒ ꯂꯣꯏꯔꯦ ꯈꯟꯕ ꯑꯗꯨꯒꯨꯝꯕ ꯗ꯭ꯔꯒ ꯀꯔꯕꯥꯔ ꯇꯧꯕ ꯃꯤꯑꯣꯏ ꯀꯌꯥꯗꯒꯤ ꯃꯃꯥ ꯃꯄꯥꯒꯤ ꯑꯁꯥ ꯇꯧꯔꯤꯕ ꯃꯆꯥ ꯀꯌꯥ ꯀꯟꯅꯅꯕ ꯑꯣꯅꯔꯦꯕꯜ ꯆꯤꯐ ꯃꯤꯅꯤꯁꯇꯔꯅ ꯋꯥꯔ ꯑꯣꯟ ꯗ꯭ꯔꯒ ꯍꯥꯏꯗꯅ ꯄꯥꯏꯊꯗꯅ ꯉꯁꯤꯗꯤ ꯃꯅꯤꯄꯨꯔꯒꯤ ꯄ꯭ꯔꯖꯥ ꯃꯤꯌꯥꯝꯗ ꯑꯁꯤꯒꯨꯝꯕ ꯅꯍꯥ ꯀꯌꯥ ꯑꯃ, ꯃꯃꯥ ꯃꯄꯥꯒꯤ ꯑꯁꯥ ꯇꯧꯔꯤꯕ ꯃꯆꯥ ꯀꯌꯥ ꯀꯟꯅꯅꯕ ꯑꯣꯅꯔꯦꯕꯜ ꯆꯤꯐ ꯃꯤꯅꯤꯁꯇꯔꯅ ꯍꯣꯠꯅꯕꯗ ꯅꯠꯇꯅ ꯉꯁꯤ IAS, IPS ꯊꯥꯅꯅꯕꯒꯤ ꯀꯣꯆꯤꯡꯁꯨ ꯉꯁꯤ ꯐ꯭ꯔꯤꯗ ꯀꯣꯆꯤꯡ ꯇꯧꯔꯤꯁꯤꯅꯦꯕ꯫ ꯁꯤꯒꯨꯝꯕ ꯂꯩꯕꯥꯛ ꯁꯥꯟꯇꯤ ꯂꯩꯅꯅꯕ, ꯆꯤꯡ ꯇꯝ ꯅꯨꯡꯁꯤꯅꯕ ꯄꯣꯔꯛꯅꯕ, ꯂꯝꯕꯤ ꯊꯣꯡ ꯆꯥꯎꯈꯠꯅꯕ, ꯑꯗꯒꯤ ꯏꯃꯨꯡ ꯃꯅꯨꯡ ꯀꯔꯝ ꯍꯥꯏꯅ ꯍꯤꯡꯒꯗꯒꯦ, ꯂꯨꯈ꯭ꯔꯥꯕꯤꯁꯤꯡꯒꯤ ꯃꯆꯥ ꯁꯦꯝꯖꯕꯗ ꯀꯔꯝ ꯀꯔꯝꯕ ꯁ꯭ꯀꯤꯝ ꯄꯥꯏꯈꯠꯄ ꯌꯥꯏ, ꯂꯥꯌꯦꯡꯕ ꯉꯝꯗꯕꯁꯤꯡꯒꯤ ꯂꯥꯌꯦꯡꯅꯕꯒꯤ ꯀꯔꯝꯕ ꯁ꯭ꯀꯤꯝ ꯄꯥꯏꯈꯠꯄ ꯌꯥꯏ ꯍꯥꯏꯗꯅ ꯈꯟꯕ ꯊꯕꯛ ꯇꯧꯕꯇ ꯅꯠꯇꯅ, ꯃꯃꯥ ꯃꯄꯥꯒꯤ ꯑꯁꯥ ꯇꯧꯔꯤꯕ ꯃꯆꯥ ꯑꯃ ꯍꯌꯦꯡ ꯇꯨꯡꯒꯤ ꯃꯅꯤꯄꯨꯔ ꯉꯥꯛꯂꯛꯀꯗꯧꯕ ꯑꯩꯈꯣꯏꯒꯤ ꯅꯍꯥ ꯀꯌꯥ ꯑꯃ ꯉꯁꯤꯗꯤ ꯑꯐꯕ ꯑꯗꯨꯒꯨꯝꯕ ꯑꯦꯗꯃꯤꯅꯤꯁꯇ꯭ꯔꯦꯁꯟ ꯁꯥꯔꯚꯤꯁꯇ ꯌꯥꯎꯅꯅꯕ ꯀꯣꯆꯤꯡ ꯀ꯭ꯂꯥꯁ ꯄꯤꯕ ꯍꯥꯏꯁꯤꯕꯨ ꯃꯃꯥꯡꯗ ꯄꯥꯟꯈꯤꯕ ꯆꯤꯐ ꯃꯤꯅꯤꯁꯇꯔꯅ ꯁꯤꯒꯨꯝꯕ ꯑꯥꯏꯗꯤꯌꯥꯁꯤ ꯄꯨꯊꯣꯛꯑꯒ ꯀꯔꯝꯕ ꯆꯤꯐ ꯃꯤꯅꯤꯁꯇꯔ, ꯀꯔꯝꯕ ꯊꯕꯛ ꯇꯧꯔꯝꯕ ꯀꯅꯥ ꯌꯥꯎꯒꯦꯕ? Go to village, go to hillꯅ office ꯆꯠꯄ ꯉꯝꯖꯗꯕ, ꯑꯣꯐꯤꯁꯇ ꯀꯔꯤ ꯄꯥꯏꯈꯠꯂꯤ, ꯁꯔꯀꯥꯔꯒꯤ ꯀꯔꯝꯕ ꯁ꯭ꯀꯤꯝ ꯄꯥꯏꯈꯠꯂꯤ ꯍꯥꯏꯕ ꯈꯪꯖꯗꯕ ꯆꯝꯖꯔꯕ ꯄ꯭ꯔꯖꯥ ꯃꯌꯥꯝꯗ ꯉꯁꯤꯗꯤ ꯑꯩꯈꯣꯏꯒꯤ ꯁꯔꯀꯥꯔꯅ ꯀꯥꯟꯅꯕ ꯄꯤꯔꯤ꯫ ꯑꯁꯤꯒꯨꯝꯕ ꯃꯌꯥꯝꯁꯤꯡ ꯑꯁꯦ ꯑꯩꯒꯤ ꯃꯇꯝꯗꯗꯤ ꯇꯧꯍꯧꯗ꯭ꯔꯒ ꯃꯤꯒꯤ ꯃꯇꯝꯗ ꯇꯧꯔꯛꯄꯗ ꯀꯜꯂꯛꯄ ꯑꯗꯨꯒꯨꯝꯕ ꯄꯥꯔꯇꯤ ꯃꯌꯥꯝ ꯑꯃꯅ ꯉꯁꯤ ꯁꯔꯀꯥꯔꯅ ꯒꯣ ꯇꯨ ꯚꯤꯂꯦꯖꯗ ꯚꯣꯠ ꯈꯣꯝꯃꯦꯅ ꯂꯥꯎꯔꯤꯑꯕ꯫ ꯑꯗꯨꯕꯨ ꯄ꯭ꯔꯖꯥꯗꯤ ꯈꯪꯕꯅꯤꯅ ꯒꯣ ꯇꯨ ꯚꯤꯂꯦꯖꯗ, ꯒꯣ ꯇꯨ ꯍꯤꯜꯗ ꯄ꯭ꯔꯖꯥ ꯃꯌꯥꯝꯁꯤꯡ ꯑꯁꯦ ꯑꯩꯈꯣꯏ ꯑꯗꯨꯛꯀꯤ ꯃꯇꯤꯛ ꯊꯣꯛꯂꯛꯑꯒ ꯒꯣ ꯇꯨ ꯚꯤꯂꯦꯖꯒꯤ ꯀꯥꯟꯅꯕ ꯃꯌꯥꯝ ꯑꯃ ꯂꯧꯔꯤ ꯍꯥꯏꯕꯁꯤꯗꯤ ꯑꯩꯈꯣꯏꯅ ꯃꯤꯌꯥꯝꯗ ꯑꯩꯈꯣꯏ ꯇꯁꯦꯡ ꯇꯁꯦꯡꯅ ꯑꯩꯈꯣꯏ ꯊꯝꯖꯅꯤꯡꯉꯦꯕ꯫ ꯑꯗꯨꯅ ꯉꯁꯤ ꯑꯣꯏꯗ ꯄꯥꯗꯕ ꯍꯥꯏꯕ ꯃꯌꯥꯝ, ꯑꯗꯨꯒꯨꯝꯕ ꯉꯥꯏꯍꯥꯛꯀꯤ ꯑꯣꯏꯕ ꯋꯥꯈꯜꯂꯣꯟꯗ ꯃꯤꯌꯥꯝꯕꯨ ꯂꯩꯅꯤ ꯈꯟꯕ, ꯉꯥꯏꯍꯥꯛ ꯂꯩꯔꯝꯕꯗ ꯑꯩꯈꯣꯏ ꯄ꯭ꯔꯖꯥꯗ ꯎꯠ ꯆꯥꯏꯕ, ꯂꯝꯕꯤ ꯊꯣꯡ ꯈꯔ ꯀꯣꯏꯂꯥꯁ ꯊꯥꯖꯤꯜꯂꯒ, ꯂꯩꯔꯛ ꯈꯔ ꯀꯣꯏꯂꯥꯁ ꯊꯥꯔꯒ, ꯑꯅꯥꯕ ꯑꯃꯗ ꯑꯩꯈꯣꯏ ꯂꯨꯄꯥ ꯂꯥꯈ 2 ꯄꯤꯁꯜꯂꯒ, ꯀꯅꯥꯒꯨꯝꯕ ꯃꯤꯑꯣꯏ ꯑꯃꯗ ꯂꯨꯄꯥ 50,000, 60,000 ꯄꯤꯁꯜꯂꯒ, ꯃꯥꯗꯤ ꯂꯨꯄꯥ 50,000, 60,000 ꯄꯤꯔꯝꯃꯤꯅꯦ ꯍꯥꯏꯕ ꯌꯥꯏ꯫ ꯉꯝꯃꯒꯅ ꯌꯥꯏꯁ꯭ꯀꯨꯜ ꯀꯦꯟꯗ꯭ꯔꯒꯤ ꯄ꯭ꯔꯖꯥꯁꯤꯡ ꯑꯁꯦ ꯂꯣꯏꯅꯃꯛ ꯄꯤꯔꯣꯗꯅ꯫ ꯑꯗꯨꯁꯨ ꯅꯠꯇꯕ, ꯂꯩꯀꯥꯏ ꯑꯃꯗ ꯑꯃꯃꯝꯒꯨꯝꯕ ꯈꯔ ꯈꯜꯂꯒ ꯄꯤꯁꯜꯂꯝꯃꯒ ꯃꯥꯗꯤ ꯄꯩꯁꯥ ꯌꯥꯝꯅ ꯌꯥꯝꯅ ꯊꯥꯗꯔꯦꯅꯦ ꯍꯥꯏꯔꯒ ꯑꯗꯨꯒꯨꯝꯕ ꯋꯥꯈꯜꯂꯣꯟꯗ ꯌꯥꯏꯁ꯭ꯀꯨꯜ ꯀꯦꯟꯗ꯭ꯔꯒꯤ ꯄ꯭ꯔꯖꯥꯕꯨ ꯂꯩꯒꯅꯦꯅ ꯈꯜꯂꯤꯕ, ꯄ꯭ꯔꯖꯥꯕꯨ ꯈꯜꯂꯤꯕ ꯑꯗꯨꯒꯨꯝꯕ ꯃꯤꯑꯣꯏꯁꯤꯡ ꯑꯗꯣ ꯉꯁꯤꯗꯤ ꯑꯩꯈꯣꯏ ꯂꯥꯛꯀꯗꯧꯔꯤꯕ 12ꯁꯨꯕ ꯕꯤꯙꯥꯟ ꯁꯚꯥꯗ ꯃꯗꯨꯒꯨꯝꯕ ꯃꯤꯁꯤꯡ ꯑꯗꯣ ꯔꯥꯖꯅꯤꯇꯤꯒ ꯀꯔꯕꯥꯔꯒ ꯈꯦꯠꯅꯩ ꯍꯥꯏꯕꯁꯦ ꯆꯞ ꯆꯥꯕ ꯌꯥꯏꯁ꯭ꯀꯨꯜ ꯀꯦꯟꯗ꯭ꯔꯒꯤ ꯄ꯭ꯔꯖꯥꯅ ꯄꯔꯥ ꯇꯝꯕꯤꯔꯛꯑꯣꯕ꯫ ꯃꯇꯨꯡꯗꯁꯨ ꯑꯃꯨꯛ ꯑꯇꯣꯞꯄ ꯀꯦꯟꯗ꯭ꯔꯗ ꯊꯣꯛꯂꯛꯇꯅꯕ ꯄꯔꯥ ꯇꯝꯕꯤꯔꯛꯑꯣ꯫ ꯑꯗꯨꯒ ꯚꯥꯔꯇꯤꯌ ꯖꯅꯇꯥ ꯄꯥꯔꯇꯤ ꯉꯁꯤ ꯃꯅꯤꯄꯨꯔꯗ ꯑꯩꯈꯣꯏꯅ ꯔꯣꯕꯤꯟ ꯍꯨꯗ ꯁꯤꯈ꯭ꯔꯕ, ꯑꯗꯨꯗꯒꯤ ꯑꯩꯈꯣꯏ ꯃꯁꯥ ꯃꯇꯣꯝꯗ ꯀꯦꯔꯣꯁꯤꯟ ꯍꯩꯖꯤꯟꯗꯅ ꯃꯩ ꯊꯥꯗꯅ ꯃꯅꯤꯄꯨꯔꯗ ꯏꯟꯅꯔ ꯂꯥꯏꯟ ꯄꯥꯔꯃꯤꯠ ꯆꯠꯅꯍꯟꯒꯗꯕꯅꯤ ꯍꯥꯏꯗꯅ ꯃꯅꯤꯄꯨꯔꯒꯤ ꯄ꯭ꯔꯖꯥ ꯃꯤꯌꯥꯝꯅ ꯍꯧꯔꯝꯕ ꯏꯍꯧ ꯀꯌꯥ ꯑꯗꯨꯒꯨꯝꯕ ꯃꯇꯝꯗ ꯄꯤꯔꯝꯗ꯭ꯔꯒ ꯃꯅꯤꯄꯨꯔꯒꯤ ꯄ꯭ꯔꯖꯥꯅ ꯏꯟꯅꯔ ꯂꯥꯏꯟ ꯄꯥꯔꯃꯤꯠ ꯆꯠꯅꯍꯟꯒꯗꯕꯅꯤ ꯍꯥꯏꯈꯤꯕ ꯋꯥꯈꯜꯂꯣꯟ ꯀꯥꯎꯊꯣꯛꯑꯀꯥꯟꯗ ꯚꯥꯔꯠ ꯁꯔꯀꯥꯔꯒꯤ ꯁ꯭ꯔꯤ ꯑꯩꯈꯣꯏ ꯑꯃꯤꯠ ꯁꯥꯍꯖꯤꯒꯤ ꯑꯗꯨꯒꯨꯝꯕ ꯅꯔꯦꯟꯗ꯭ꯔ ꯃꯣꯗꯤꯒꯤ ꯑꯗꯨꯒꯨꯝꯕ ꯁꯔꯀꯥꯔꯅ ꯃꯅꯤꯄꯨꯔ ꯄ꯭ꯔꯖꯥꯒꯤ ꯑꯗꯨꯒꯨꯝꯕ ꯏꯟꯗꯤꯖꯤꯅꯁ ꯄꯤꯄꯜ ꯀꯟꯅꯅꯕꯒꯤꯗꯃꯛꯇ, ꯀꯟꯖꯅꯕꯒꯤꯗꯃꯛꯇ ꯏꯟꯅꯔ ꯂꯥꯏꯟ ꯄꯤꯔꯛꯏꯕ ꯑꯃꯗꯤ ꯏꯅꯤꯡꯊꯧꯕꯨ ꯏꯀꯥꯏ ꯈꯨꯝꯅꯕꯒ ꯂꯣꯏꯅꯅ ꯑꯩꯈꯣꯏ ꯔꯥꯖ꯭ꯌ ꯁꯚꯥꯒꯤ MP ꯄꯤꯔꯛꯏꯕ ꯑꯃꯗꯤ ꯃꯅꯤꯄꯨꯔꯒꯤ ꯕꯣꯛꯁꯔ ꯁꯥꯟꯅꯔꯣꯏ ꯃꯦꯔꯤ ꯀꯣꯝꯕꯨ ꯑꯗꯨꯒꯨꯝꯕ ꯔꯥꯖ꯭ꯌ ꯁꯚꯥꯒꯤ ꯅꯣꯃꯤꯅꯤ ꯍꯥꯞꯄꯛꯏꯕ ꯁꯤꯒꯨꯝꯕ ꯄꯥꯔꯇꯤ ꯑꯁꯦ, ꯃꯁꯤꯒꯤ ꯄꯥꯔꯇꯤ ꯑꯁꯤꯗꯩꯗ ꯚꯣꯠ ꯄꯤꯗꯅ ꯁꯤꯂꯣꯡꯗ ꯐꯣꯡꯕ ꯂꯥꯏꯔꯤꯛ ꯑꯃ, ꯀꯔꯝꯕ ꯍꯤꯁꯇ꯭ꯔꯤ, ꯈꯥꯁꯤꯒꯤ ꯍꯤꯁꯇ꯭ꯔꯤ ꯏꯕ ꯂꯥꯏꯔꯤꯛ ꯑꯃ ꯄꯥꯏꯔꯒ ꯑꯗꯨꯒꯨꯝꯕ ꯄꯥꯔꯒ ꯚꯣꯠ ꯂꯦꯞꯄꯛꯏꯕ ꯄ꯭ꯔꯖꯥꯗ ꯚꯣꯠ ꯄꯤꯔꯒꯗꯤ ꯉꯁꯤꯒꯤ BJPꯒꯤ ꯁꯔꯀꯥꯔ ꯐꯥꯎꯗ ꯂꯩꯕꯥꯛꯀꯤ ꯁꯥꯁꯟꯗ ꯑꯆꯧꯕ ꯗꯥꯏꯇ ꯂꯧꯔꯒ ꯂꯩꯕꯥꯛ ꯀꯔꯝ ꯍꯥꯏꯅ ꯉꯥꯛꯀꯗꯒꯦ ꯍꯥꯏꯕꯒꯤ ꯋꯥꯈꯜꯂꯣꯟ ꯀꯥꯎꯊꯣꯛꯑꯒ ꯗꯨꯀꯥꯟ ꯐꯝꯃꯒ ꯔꯦꯚꯤꯅ꯭ꯌꯨ ꯁ꯭ꯇꯥꯝ ꯌꯣꯟꯅꯤ ꯈꯜꯂꯤꯕ ꯑꯁꯤꯒꯨꯝꯕ ꯄꯥꯔꯇꯤꯒꯤ ꯃꯤꯑꯣꯏꯗ ꯌꯥꯏꯁ꯭ꯀꯨꯜ ꯀꯦꯟꯗ꯭ꯔꯅ ꯚꯣꯠ ꯄꯤꯔꯨꯕ ꯇꯥꯔꯒꯗꯤ ꯃꯅꯤꯄꯨꯔꯁꯦ ꯑꯃꯨꯛ ꯍꯟꯅ ꯃꯃꯥꯡꯉꯩꯒꯤ ꯑꯗꯨꯒꯨꯝꯕ ꯃꯅꯤꯄꯨꯔꯗ ꯍꯟꯖꯤꯜꯂꯛꯀꯅꯤ ꯍꯥꯏꯕꯁꯤꯗꯤ ꯑꯩꯍꯥꯛ ꯍꯥꯏꯖꯅꯤꯡꯉꯤ꯫ ꯑꯗꯨꯒ ꯃꯅꯤꯄꯨꯔꯒꯤ ꯄ꯭ꯔꯖꯥ ꯇꯪꯗꯨ ꯂꯩꯇꯥꯕ, ꯁꯥꯟꯇꯤ ꯂꯩꯕ, ꯀꯣꯛꯀ ꯃꯣꯟꯒ ꯇꯥꯏꯅꯅ ꯄꯨꯝꯕ, ꯄꯤꯁ ꯂꯩꯕ, ꯑꯗꯨꯒꯨꯝꯕ ꯗꯤꯕꯂꯞꯃꯦꯟꯗ ꯃꯥꯡ ꯊꯥꯕ ꯑꯗꯨꯒꯨꯝꯕ ꯒꯣꯔꯃꯦꯟ ꯑꯃ ꯃꯅꯤꯄꯨꯔꯒꯤ ꯄ꯭ꯔꯖꯥꯅ ꯄꯥꯝꯃꯤ꯫ ꯑꯗꯨꯒꯨꯝꯕ ꯒꯣꯔꯃꯦꯟ ꯑꯃ ꯃꯅꯤꯄꯨꯔꯗ ꯂꯩꯍꯟꯅꯕ ꯍꯣꯠꯅꯕꯗ ꯑꯩꯈꯣꯏ ꯌꯥꯏꯁ꯭ꯀꯨꯜ ꯀꯦꯟꯗ꯭ꯔꯅ ꯁ꯭ꯔꯤ ꯄꯤꯔꯛꯇꯨꯅ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟꯅ ꯑꯃꯨꯛ ꯍꯟꯅ ꯆꯤꯐ ꯃꯤꯅꯤꯁꯇꯔ ꯑꯣꯏꯕꯗ ꯌꯥꯏꯁ꯭ꯀꯨꯜ ꯀꯦꯟꯗ꯭ꯔꯒꯤ ꯑꯗꯨꯒꯨꯝꯕ ꯁꯩꯇꯁꯦ ꯗꯔꯀꯥꯔ ꯑꯣꯏ꯫ ꯑꯗꯨꯅ ꯑꯩꯈꯣꯏ ꯄꯨꯝꯅꯃꯛ ꯂꯥꯛꯆꯔꯒ ꯁꯩꯇꯒꯤ ꯃꯍꯨꯠ ꯁꯤꯟꯖꯔꯒ ꯁꯩꯇꯕꯨ ꯑꯃꯨꯛ ꯍꯟꯅ ꯊꯥꯒꯠꯄꯤꯔꯛꯎ ꯍꯥꯏꯗꯅ ꯑꯩ ꯏꯁꯥ ꯌꯥꯎꯅ ꯌꯥꯏꯁ꯭ꯀꯨꯜ ꯀꯦꯟꯗ꯭ꯔꯒꯤ ꯄ꯭ꯔꯖꯥꯗ ꯈꯣꯏꯔꯝꯕ ꯂꯥꯛꯆꯔꯤꯕꯅꯤ꯫ ꯃꯌꯥꯝ ꯄꯨꯝꯅꯃꯛꯄꯨ ꯑꯃꯨꯛ ꯍꯟꯅ ꯈꯣꯏꯔꯝꯖꯔꯤ꯫ ꯖꯣꯏ꯫ ꯊꯥꯒꯠꯆꯔꯤ꯫ ꯏꯀꯥꯏ ꯈꯨꯝꯅꯖꯔꯤꯕ Honourable Minister, Education, Fisheries, ꯀꯗꯥ, ꯃꯤꯡ ꯑꯣꯏꯅ ꯄꯟꯖꯔꯕ ꯁ꯭ꯔꯤ ꯁꯣꯔꯣꯈꯥꯏꯕꯝ ꯔꯥꯖꯦꯟ ꯁꯤꯡ ꯁꯥꯔꯅ ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯊꯝꯕꯤꯈ꯭ꯔꯦ, ꯊꯥꯒꯠꯆꯕ ꯐꯣꯡꯗꯣꯛꯆꯔꯤ꯫ ꯃꯊꯪ ꯑꯁꯤꯗꯤ ꯉꯁꯤꯒꯤ ꯊꯧꯔꯝ ꯑꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯅꯔꯦꯕꯜ ꯆꯤꯐ ꯃꯤꯅꯤꯁꯇꯔ ꯃꯅꯤꯄꯨꯔ, ꯃꯤꯡ ꯑꯣꯏꯅ ꯄꯟꯖꯔꯕꯗ ꯁ꯭ꯔꯤ ꯑꯦꯟ ꯕꯤꯔꯦꯟ ꯁꯤꯡ, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯈꯔ ꯊꯝꯕꯤꯒꯅꯤ꯫ ꯉꯥꯛꯄꯤꯒꯅꯤ꯫ ꯃꯈꯥ ꯆꯠꯊꯖꯔꯛꯄ ꯑꯣꯏꯅ ꯏꯀꯥꯏ ꯈꯨꯝꯅꯖꯔꯤꯕ ꯉꯁꯤꯒꯤ ꯊꯧꯔꯝ ꯑꯁꯤꯒꯤ ꯄ꯭ꯔꯦꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯕꯤ ꯏꯆꯦꯃ ꯁ꯭ꯔꯤꯃꯇꯤ ꯑꯙꯤꯀꯥꯔꯤꯃꯌꯨꯝ ꯁꯔꯗꯥ ꯗꯦꯕꯤ, ꯄ꯭ꯔꯦꯁꯤꯗꯦꯟꯠ, BJP Manipur Pradesh, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯈꯔ ꯊꯝꯕꯤꯒꯅꯤ꯫ ꯚꯥꯔꯇꯤꯌ ꯖꯅꯇꯥ ꯄꯥꯔꯇꯤ ꯌꯥꯏꯁ꯭ꯀꯨꯜ ꯃꯟꯗꯜꯒꯤ ꯑꯣꯏꯕ ꯋꯥꯟ ꯗꯦ ꯄꯣꯂꯤꯇꯤꯀꯦꯜ ꯀꯟꯐꯔꯦꯟꯁ ꯑꯁꯤꯗ ꯂꯦꯡꯕꯤꯔꯛꯇꯅ ꯃꯥꯡꯗ ꯂꯦꯡꯁꯤꯟꯕꯤꯔꯤꯕ ꯑꯩꯒꯤ ꯏꯔꯩꯀꯥꯏꯒꯤ ꯑꯍꯜ ꯂꯃꯟ, ꯂꯥꯏ ꯒꯨꯔꯨ ꯂꯦꯡꯕꯤꯔꯛꯏꯕ ꯄꯨꯝꯅꯃꯛꯄꯨ ꯑꯩꯅ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯂꯣꯏꯅ ꯂꯣꯏꯅꯅ ꯉꯁꯤꯒꯤ ꯋꯥꯟ ꯗꯦ ꯄꯣꯂꯤꯇꯤꯀꯦꯜ ꯀꯟꯐꯔꯦꯟꯁ ꯑꯁꯤꯒꯤ ꯗꯥꯏꯁꯇ ꯂꯦꯡꯁꯤꯟꯕꯤꯔꯤꯕ ꯃꯌꯥꯝꯅ ꯊꯣꯏꯗꯣꯛ ꯍꯦꯟꯗꯣꯛꯅ ꯈꯪꯕꯤꯔꯕ ꯃꯤꯌꯥꯝꯒꯤ ꯆꯤꯐ ꯃꯤꯅꯤꯁꯇꯔ, ꯑꯩꯅ ꯃꯤꯡ ꯑꯣꯏꯅ ꯄꯟꯖꯔꯕꯗ ꯁ꯭ꯔꯤ ꯑꯦꯟ ꯕꯤꯔꯦꯟ ꯁꯤꯡ, ꯑꯩꯅ ꯏꯀꯥꯏ ꯈꯨꯝꯅꯕ ꯎꯠꯆꯕꯒ ꯂꯣꯏꯅꯅ ꯏꯀꯣꯛ ꯅꯣꯟꯖꯔꯤ꯫ ꯂꯣꯏꯅ ꯂꯣꯏꯅꯅ ꯏꯅꯤꯡꯊꯧ, ꯃꯌꯥꯝꯅ ꯂꯩꯁꯦꯝꯕ ꯍꯥꯏꯅ ꯈꯪꯅꯕꯤꯕ ꯚꯥꯔꯇꯤꯌ ꯖꯅꯇꯥ ꯄꯥꯔꯇꯤꯒꯤ ꯑꯗꯨꯒꯨꯝꯕ ꯔꯥꯖ꯭ꯌ ꯁꯚꯥꯒꯤ MP ꯑꯣꯏꯕꯤꯔꯤꯕ ꯏꯅꯤꯡꯊꯧꯕꯨꯁꯨ ꯑꯩꯅ ꯏꯀꯣꯛ ꯅꯣꯟꯅ ꯈꯨꯔꯨꯝꯖꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯑꯩꯈꯣꯏ ꯚꯥꯔꯇꯤꯌ ꯖꯅꯇꯥ ꯄꯥꯔꯇꯤꯒꯤ ꯑꯗꯨꯒꯨꯝꯕ ꯌꯥꯏꯁ꯭ꯀꯨꯜ ꯀꯣꯟꯁꯇꯤꯇ꯭ꯋꯦꯟꯁꯤꯗꯒꯤ ꯃꯌꯥꯝꯒꯤ ꯕ꯭ꯂꯦꯁꯤꯡꯒ ꯂꯣꯏꯅꯅ ꯄ꯭ꯔꯖꯥꯒꯤ ꯁꯦꯕꯥ ꯇꯧꯕꯤꯔꯤꯕ Honourable Minister, CAF, PD, Law and Labour, ꯏꯅꯥꯎ ꯁꯇ꯭ꯌꯕ꯭ꯔꯇ ꯑꯩꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯑꯣꯅꯔꯦꯕꯜ ꯃꯤꯅꯤꯁꯇꯔ ꯂꯝꯁꯥꯡ ꯀꯣꯟꯁꯇꯤꯇ꯭ꯋꯦꯟꯁꯤꯗꯒꯤ ꯀꯥꯕꯤꯗꯅ ꯍꯧꯖꯤꯛ ꯍꯧꯖꯤꯛꯃꯛ ꯏꯖꯨꯀꯦꯁꯟ, ꯐꯤꯁꯔꯤꯁ ꯑꯦꯟ ꯑꯗꯔꯁ ꯄꯥꯏꯕꯤꯔꯤꯕ, ꯃꯤꯡ ꯑꯣꯏꯅ ꯄꯟꯖꯔꯕꯗ S Rajen ꯁꯤꯡ, ꯑꯩꯅ ꯊꯣꯏꯗꯣꯛ ꯍꯦꯟꯗꯣꯛꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯃꯟꯗꯜ ꯑꯁꯤꯒꯤ ꯄ꯭ꯔꯦꯁꯤꯗꯦꯟꯠ, ꯃꯤꯡ ꯑꯣꯏꯅ ꯄꯟꯖꯔꯕꯗ ꯁ꯭ꯔꯤ ꯕꯤꯁ꯭ꯋꯥꯃꯤꯇ꯭ꯔ, ꯏꯀꯥꯏ ꯈꯨꯝꯅꯕ ꯎꯠꯆꯔꯤ꯫ ꯑꯗꯨꯒ ꯂꯣꯏꯅꯅ ꯗꯤꯁꯇ꯭ꯔꯤꯛ ꯑꯁꯤꯒꯤ ꯄ꯭ꯔꯦꯁꯤꯗꯦꯟꯠ, ꯏꯝꯐꯥꯜ ꯁꯦꯟꯇ꯭ꯔꯦꯜ ꯗꯤꯁꯇ꯭ꯔꯤꯛꯀꯤ ꯏꯅꯥꯎ ꯄꯨꯏꯅꯕꯟꯇ ꯏꯀꯥꯏ ꯈꯨꯝꯅꯕ ꯎꯠꯆꯕꯒ ꯂꯣꯏꯅꯅ ꯃꯥꯡꯗ ꯌꯥꯏꯁ꯭ꯀꯨꯜ ꯀꯣꯟꯁꯇꯤꯇ꯭ꯋꯦꯟꯁꯤꯒꯤ ꯂꯣꯀꯦꯜ ꯕꯣꯗꯤ, ꯑꯩꯈꯣꯏꯒꯤ ꯃ꯭ꯌꯨꯅꯤꯁꯤꯄꯥꯜ ꯀꯣꯔꯄꯣꯔꯦꯁꯟꯒꯤ ꯀꯥꯕꯤꯔꯕ ꯑꯗꯨꯒꯨꯝꯕ ꯑꯩꯈꯣꯏꯒꯤ ꯃꯤꯍꯨꯠꯁꯤꯡ, ꯏꯀꯥꯏ ꯈꯨꯝꯅꯕ ꯎꯠꯆꯕꯒ ꯂꯣꯏꯅꯅ ꯑꯩꯅ ꯑꯃꯨꯛꯀꯁꯨ ꯍꯟꯅ ꯏꯔꯩꯀꯥꯏ ꯑꯁꯤꯒꯤ ꯂꯦꯡꯕꯤꯔꯛꯏꯕ ꯄꯨꯝꯅꯃꯛꯄꯨ ꯏꯀꯣꯛ ꯅꯣꯟꯅ ꯏꯀꯥꯏ ꯈꯨꯝꯅꯕ ꯎꯠꯆꯕꯒ ꯂꯣꯏꯅꯅ ꯈꯨꯔꯨꯝꯖꯔꯤ꯫ ꯃꯥꯡꯗ ꯇꯣꯉꯥꯟ ꯇꯣꯉꯥꯟꯕ ꯋꯥꯉꯥꯡꯂꯣꯏꯁꯤꯡꯅ ꯇꯣꯉꯥꯟ ꯇꯣꯉꯥꯟꯕ ꯃꯣꯠ ꯃꯌꯥꯝ ꯑꯃ, ꯄꯥꯔꯇꯤꯒ ꯃꯔꯤ ꯂꯩꯅꯕ ꯑꯃꯗꯤ ꯁꯔꯀꯥꯔꯒ ꯃꯔꯤ ꯂꯩꯅꯕ ꯊꯝꯕꯤꯔꯝꯃꯦ꯫ ꯑꯩꯅ ꯏꯍꯥꯟ ꯍꯥꯟꯕꯗ ꯉꯁꯤꯒꯤ ꯑꯁꯤꯒꯨꯝꯕ ꯄꯣꯂꯤꯇꯤꯀꯦꯜ ꯀꯟꯐꯔꯦꯟꯁ ꯑꯁꯤꯗ ꯑꯩꯅ ꯃꯌꯥꯝꯗ ꯊꯝꯖꯅꯤꯡꯕꯁꯤ, ꯚꯥꯔꯇꯤꯌ ꯖꯅꯇꯥ ꯄꯥꯔꯇꯤ ꯍꯥꯏꯔꯤꯕ ꯄꯥꯔꯇꯤ ꯑꯁꯤ ꯌꯥꯏꯁ꯭ꯀꯨꯜ ꯀꯣꯟꯁꯇꯤꯇ꯭ꯋꯦꯟꯁꯤꯒ ꯇꯠꯅ ꯊꯥꯅꯕ ꯌꯥꯗꯕ ꯑꯗꯨꯒꯨꯝꯕ ꯚꯥꯔꯠꯀꯤ ꯂꯩꯃꯥꯏꯗ ꯑꯍꯥꯟꯕ, ꯃꯅꯤꯄꯨꯔꯒꯤ ꯑꯣꯏꯅ ꯑꯍꯥꯟꯕ ꯊꯝꯕꯥꯜ ꯁꯥꯠꯈꯤꯕ ꯑꯗꯨꯒꯨꯝꯕ ꯀꯟꯁꯇꯤꯇ꯭ꯋꯦꯟꯁꯤ ꯑꯃꯅꯤ ꯍꯥꯏꯕꯁꯦ, ꯃꯁꯤ ꯑꯩꯅ ꯏꯍꯥꯟ ꯍꯥꯟꯕꯗ ꯑꯩ ꯊꯝꯖꯅꯤꯡꯉꯤ꯫ ꯂꯣꯏꯅ ꯂꯣꯏꯅꯅ ꯑꯩꯈꯣꯏ ꯚꯥꯔꯇꯤꯌ ꯖꯅꯇꯥ ꯄꯥꯔꯇꯤꯒꯤ ꯋꯥꯈꯜꯂꯣꯟ, ꯚꯥꯔꯇꯤꯌ ꯖꯅꯇꯥ ꯄꯥꯔꯇꯤꯒꯤ ꯋꯥꯁꯛ, ꯄꯣꯂꯤꯇꯤꯀꯦꯜ ꯀꯟꯐꯔꯦꯟꯁ ꯑꯁꯤꯒ, ꯋꯥꯟ ꯗꯦ ꯄꯣꯂꯤꯇꯤꯀꯦꯜ ꯀꯟꯐꯔꯦꯟꯁ ꯑꯁꯤꯒ ꯃꯔꯤ ꯂꯩꯅꯅ ꯑꯩꯅ ꯊꯝꯖꯔꯕꯗ, ꯚꯥꯔꯇꯤꯌ ꯖꯅꯇꯥ ꯄꯥꯔꯇꯤꯁꯤ ꯄꯣꯂꯤꯇꯤꯀꯦꯜ ꯄꯥꯔꯇꯤ ꯑꯇꯩꯒ ꯌꯥꯝꯅ ꯈꯦꯠꯅꯕ ꯄꯣꯂꯤꯇꯤꯀꯦꯜ ꯄꯥꯔꯇꯤ ꯑꯃꯅꯤ ꯍꯥꯏꯕꯁꯦ, ꯃꯁꯤꯃꯁꯨ ꯑꯩꯅ ꯌꯥꯝꯅ ꯀ꯭ꯂꯤꯌꯥꯔ ꯑꯣꯏꯅ ꯉꯁꯤꯒꯤ ꯑꯁꯤꯒꯨꯝꯕ ꯃꯤꯐꯝ ꯑꯁꯤꯗ ꯊꯝꯖꯅꯤꯡꯉꯤ꯫ ꯑꯩꯅ ꯌꯥꯝꯅ ꯍꯦꯟꯅ ꯑꯦꯛꯁꯄ꯭ꯂꯦꯟ ꯇꯧꯔꯨꯗ꯭ꯔꯒꯁꯨ, ꯄꯥꯔꯇꯤꯒꯤ ꯂꯥꯏꯟꯗ ꯆꯠꯇ꯭ꯔꯒꯁꯨ, ꯄ꯭ꯔꯦꯛꯇꯤꯀꯦꯜꯂꯤ ꯑꯩꯈꯣꯏꯒꯤ ꯒꯅꯇꯟꯇ꯭ꯔꯒꯤ ꯑꯙꯤꯀꯥꯔꯒꯤ ꯃꯇꯨꯡ ꯏꯟꯅ ꯑꯩꯈꯣꯏꯗ ꯄꯤꯔꯤꯕ ꯒꯅꯇꯟꯇ꯭ꯔꯒꯤ ꯑꯙꯤꯀꯥꯔ ꯑꯗꯨꯒ ꯂꯣꯏꯅꯅ ꯄ꯭ꯔꯖꯥ ꯑꯩꯈꯣꯏꯅ ꯈꯟꯖꯕ, ꯄ꯭ꯔꯖꯥ ꯑꯩꯈꯣꯏꯒꯤ ꯃꯤꯍꯨꯠꯁꯤꯡꯁꯤꯅ ꯑꯗꯨꯒꯨꯝꯕ ꯗꯤꯁꯤꯖꯟ ꯃꯦꯀꯤꯡ ꯕꯣꯗꯤ ꯑꯗꯨꯗ ꯗꯤꯁꯤꯖꯟ ꯂꯧꯔꯛꯄ ꯃꯇꯝꯗ ꯀꯔꯝ ꯀꯔꯝꯕ ꯄꯣꯂꯤꯇꯤꯀꯦꯜ ꯄꯥꯔꯇꯤꯅ ꯀꯔꯝꯕ ꯄꯕ꯭ꯂꯤꯛꯀꯤ ꯋꯦꯜꯐꯤꯌꯔ ꯑꯃꯗꯤ ꯑꯗꯨꯒꯨꯝꯕ ꯃꯅꯤꯄꯨꯔꯒꯤ ꯗꯤꯕꯂꯞꯃꯦꯟꯒꯤ ꯊꯕꯛ ꯇꯧꯕꯤꯔꯝꯃꯤ ꯍꯥꯏꯕꯁꯦ, ꯃꯁꯤꯗ ꯑꯩꯗꯤ ꯈꯔ ꯅꯩꯅꯖꯅꯤꯡꯉꯤ꯫ ꯏꯍꯥꯟ ꯍꯥꯟꯕꯗ ꯌꯥꯏꯁ꯭ꯀꯨꯜ ꯍꯥꯏꯔꯒꯗꯤ ꯑꯩꯈꯣꯏꯅ ꯄꯨꯋꯥꯔꯤꯗꯒꯤ ꯍꯧꯅ ꯍꯤꯁꯇ꯭ꯔꯤꯗ ꯃꯃꯤꯡ ꯂꯩꯕ, ꯃꯁꯛ ꯅꯥꯏꯕ ꯑꯗꯨꯒꯨꯝꯕ ꯀꯣꯟꯁꯇꯤꯇ꯭ꯋꯦꯟꯁꯤ ꯑꯃꯅꯤ ꯍꯥꯏꯕꯗ ꯃꯁꯤ ꯍꯥꯏꯃꯟꯕ ꯊꯣꯛꯑꯣꯏ꯫ ꯑꯗꯨꯅ ꯑꯗꯨꯒꯨꯝꯕ ꯄꯨꯋꯥꯔꯤꯗꯒꯤ ꯃꯃꯤꯡ ꯂꯩꯔꯕ ꯑꯁꯤꯒꯨꯝꯕ ꯀꯣꯟꯁꯇꯤꯇ꯭ꯋꯦꯟꯁꯤ ꯑꯁꯤꯗ ꯍꯧꯈꯤꯕ ꯚꯥꯔꯇꯤꯌ ꯖꯅꯇꯥ ꯄꯥꯔꯇꯤꯅ ꯂꯤꯗ ꯇꯧꯕ ꯒꯚꯔꯟꯃꯦꯟꯠꯁꯤ ꯅꯠꯇꯕ, ꯃꯃꯥꯡꯗ ꯆꯍꯤ 15 ꯁꯔꯀꯥꯔ ꯄꯥꯏꯈ꯭ꯔꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤ, ꯑꯗꯨꯒꯨꯝꯕ ꯀꯣꯂꯤꯁꯟ ꯒꯚꯔꯟꯃꯦꯟꯠ ꯑꯃ ꯃꯃꯥꯡꯗ ꯂꯩꯈ꯭ꯔꯕ, ꯑꯗꯨꯒꯤ ꯃꯇꯝ ꯑꯗꯨꯗ ꯌꯥꯏꯁ꯭ꯀꯨꯜ ꯀꯣꯟꯁꯇꯤꯇ꯭ꯋꯦꯟꯁꯤꯗ ꯑꯗꯨꯒꯨꯝꯕ ꯁꯔꯀꯥꯔ ꯑꯗꯨꯅ ꯀꯔꯝꯕ ꯃꯁꯛ ꯅꯥꯏꯕ ꯊꯕꯛ ꯇꯧꯔꯝꯕꯒꯦ ꯍꯥꯏꯕꯁꯦ, ꯃꯁꯤ ꯑꯩꯈꯣꯏ ꯑꯁꯤꯒꯨꯝꯕ ꯂꯥꯛꯀꯗꯧꯔꯤꯕ ꯏꯂꯦꯛꯁꯟ ꯑꯁꯤꯒ ꯃꯔꯤ ꯂꯩꯅꯅ ꯑꯩꯈꯣꯏ ꯅꯩꯅꯕ ꯌꯥꯝꯅ ꯗꯔꯀꯥꯔ ꯂꯩ ꯍꯥꯏꯕꯁꯦ, ꯃꯁꯤ ꯑꯩ ꯊꯝꯖꯅꯤꯡꯉꯤ꯫ ꯂꯣꯏꯅ ꯂꯣꯏꯅꯅ ꯑꯩꯈꯣꯏ ꯂꯥꯛꯀꯗꯧꯔꯤꯕ ꯏꯂꯦꯛꯁꯟꯁꯤꯒ ꯃꯔꯤ ꯂꯩꯅꯅ ꯅꯩꯅꯕ ꯃꯇꯝꯗ ꯃꯃꯥꯡꯗ ꯊꯝꯕꯤꯔꯝꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯃꯅꯨꯡꯗ ꯍꯧꯖꯤꯛ ꯍꯧꯖꯤꯛ ꯌꯥꯏꯁ꯭ꯀꯨꯜ ꯀꯣꯟꯁꯇꯤꯇ꯭ꯋꯦꯟꯁꯤꯒꯤ ꯃꯅꯨꯡꯗ ꯇꯣꯉꯥꯟꯕ ꯔꯤꯌꯨꯃꯔ ꯑꯃ, ꯌꯥꯏꯁ꯭ꯀꯨꯜꯒꯤ ꯄ꯭ꯔꯖꯥ ꯂꯩꯒꯅꯤ ꯍꯥꯏꯕꯒꯤ ꯔꯤꯌꯨꯃꯔ ꯑꯃ ꯂꯩꯔꯤꯕꯁꯦ, ꯃꯁꯤꯒꯤ ꯔꯤꯌꯨꯃꯔ ꯑꯁꯤꯁꯨ ꯌꯥꯝꯅ ꯃꯔꯝ ꯆꯥꯗꯕ ꯑꯗꯨꯒꯨꯝꯕ ꯔꯤꯌꯨꯃꯔ ꯑꯃꯅꯤ꯫ ꯂꯣꯏꯅ ꯂꯣꯏꯅꯅ ꯌꯥꯏꯁ꯭ꯀꯨꯜꯒꯨꯝꯕ ꯄ꯭ꯔꯖꯥꯗ ꯌꯥꯏꯁ꯭ꯀꯨꯜꯒꯨꯝꯕ ꯀꯣꯟꯁꯇꯤꯇ꯭ꯋꯦꯟꯁꯤꯒꯤ ꯄ꯭ꯔꯖꯥꯕꯨ ꯂꯩꯒꯅꯤ ꯍꯥꯏꯗꯅ ꯈꯜꯂꯤꯕ ꯄꯣꯂꯤꯇꯤꯀꯦꯜ ꯄꯥꯔꯇꯤꯁꯤꯡ ꯑꯗꯣ, ꯑꯗꯨꯒꯨꯝꯕ ꯄꯣꯂꯤꯇꯤꯁꯤꯌꯥꯟ ꯑꯗꯣ ꯃꯍꯥꯛ ꯑꯃꯨꯛꯇꯪꯒ ꯃꯇꯤꯟ ꯌꯣꯠꯊꯔꯒ ꯈꯜꯂꯨ ꯍꯥꯏꯕꯁꯦ, ꯃꯁꯤ ꯑꯩꯒꯤ ꯁꯥꯏꯠꯇꯒꯤ ꯑꯩ ꯊꯝꯖꯅꯤꯡꯉꯤ꯫ ꯂꯣꯏꯅ ꯂꯣꯏꯅꯅ ꯑꯩꯈꯣꯏ ꯚꯥꯔꯇꯤꯌ ꯖꯅꯇꯥ ꯄꯥꯔꯇꯤꯒꯤ ꯑꯗꯨꯒꯨꯝꯕ ꯂꯦꯗ ꯇꯧꯕ ꯒꯚꯔꯟꯃꯦꯟꯠ ꯑꯁꯤꯗ ꯑꯩꯅ ꯊꯝꯖꯔꯕꯗ, ꯍꯧꯖꯤꯛ ꯍꯧꯖꯤꯛꯁꯤ ꯃꯃꯥꯡꯗ ꯃꯌꯥꯝꯅ ꯊꯥꯕꯤꯈ꯭ꯔꯦ꯫ ꯌꯥꯏꯁ꯭ꯀꯨꯜ ꯀꯣꯟꯁꯇꯤꯇ꯭ꯋꯦꯟꯁꯤꯗ ꯔꯥꯖ꯭ꯌ ꯁꯚꯥꯒꯤ MP, ꯌꯥꯏꯁ꯭ꯀꯨꯜ ꯀꯣꯟꯁꯇꯤꯇ꯭ꯋꯦꯟꯁꯤꯗ ꯀꯦꯕꯤꯅꯦꯠ ꯃꯤꯅꯤꯁꯇꯔ, ꯑꯗꯨꯒ ꯌꯥꯏꯁ꯭ꯀꯨꯜ ꯀꯣꯟꯁꯇꯤꯇ꯭ꯋꯦꯟꯁꯤꯗ ꯇꯦꯜꯂꯕ ꯃꯇꯝꯁꯤꯗ ꯑꯃꯨꯛꯁꯨ ꯄ꯭ꯔꯦꯁꯤꯗꯦꯟꯠ ꯑꯃꯒ ꯍꯟꯅ ꯂꯥꯛꯄ ꯍꯥꯏꯕꯁꯦ, ꯚꯥꯔꯇꯤꯌ ꯖꯅꯇꯥ ꯄꯥꯔꯇꯤꯅ ꯌꯥꯏꯁ꯭ꯀꯨꯜꯒ ꯇꯠꯅ ꯊꯥꯅꯕ ꯌꯥꯗꯕ ꯃꯔꯤ ꯑꯃ ꯂꯩ ꯍꯥꯏꯕꯗꯣ, ꯃꯗꯨꯒꯤ ꯆꯞ ꯆꯥꯕ ꯈꯨꯗꯝ ꯑꯃꯈꯛ ꯑꯗꯨꯒꯨꯝꯕ ꯄꯥꯔꯇꯤꯅ ꯑꯩꯈꯣꯏꯗ ꯄꯤꯕꯤꯕ ꯑꯗꯨꯒꯨꯝꯕ ꯈꯨꯗꯣꯡꯆꯥꯕꯗꯨꯅꯤ꯫ ꯃꯁꯤꯗ ꯑꯃꯨꯛꯀꯁꯨ ꯏꯝꯐꯥꯜ ꯏꯁ, ꯑꯩꯈꯣꯏ ꯄꯣꯂꯤꯇꯤꯀꯦꯜꯂꯤ ꯍꯥꯏꯔꯤꯕ ꯌꯥꯏꯁ꯭ꯀꯨꯜꯒꯤ ꯄꯣꯔꯁꯟ ꯑꯌꯥꯝꯕꯗꯤ ꯏꯝꯐꯥꯜ ꯏꯁꯇ ꯌꯥꯎꯏ꯫ ꯏꯝꯐꯥꯜ ꯏꯁꯇ ꯌꯥꯎꯕ ꯃꯇꯝꯗ ꯏꯝꯐꯥꯜ ꯏꯁꯇ ꯄꯣꯂꯤꯇꯤꯀꯦꯜ ꯄꯥꯔꯇꯤ ꯑꯃꯒꯤ ꯗꯔꯀꯥꯔ ꯂꯩꯔꯤꯕ ꯑꯗꯨꯒꯨꯝꯕ ꯄꯣꯂꯤꯇꯤꯀꯦꯜ ꯂꯤꯗꯔꯁꯤꯡ ꯑꯁꯤ ꯂꯣꯏꯅꯃꯛ ꯏꯝꯐꯥꯜ ꯏꯁꯇꯅꯤ ꯂꯩꯔꯤꯁꯦ꯫ Honourable Chief Minister, Honourable Union Minister, ꯑꯩꯅ ꯃꯃꯥꯡꯗ MP ꯊꯝꯖꯈ꯭ꯔꯦ꯫ ꯂꯣꯏꯅ ꯂꯣꯏꯅꯅ ꯇꯣꯉꯥꯟ ꯇꯣꯉꯥꯟꯕ ꯑꯩꯈꯣꯏꯒꯤ ꯄꯣꯔꯠꯐꯣꯂꯤꯑꯣ ꯄꯥꯏꯕꯤꯕ ꯃꯤꯅꯤꯁꯇꯔ, MLA ꯃꯌꯥꯝ ꯑꯃ ꯏꯝꯐꯥꯜ ꯏꯁꯇ ꯂꯩꯔꯤ꯫ ꯍꯥꯏꯔꯤꯕ ꯏꯝꯐꯥꯜ ꯏꯁꯇ ꯂꯩꯔꯤꯕ ꯃꯔꯨ ꯑꯣꯏꯔꯕ ꯃꯤꯑꯣꯏꯁꯤꯡ ꯑꯁꯤꯅ ꯉꯁꯤ ꯐꯥꯎꯕꯗ ꯂꯩꯕꯥꯛꯀꯤ ꯁꯦꯕꯥ ꯇꯧꯔꯛꯄ ꯃꯇꯝꯗ ꯀꯅꯥꯒꯨꯝꯕ ꯑꯃꯠꯇꯅ ꯚꯥꯔꯇꯤꯌ ꯖꯅꯇꯥ ꯄꯥꯔꯇꯤꯅ ꯂꯨꯆꯤꯡꯉꯤꯕ ꯒꯚꯔꯟꯃꯦꯟꯠ ꯑꯁꯤꯅ ꯇꯧꯕ ꯊꯕꯛꯇ ꯑꯩꯈꯣꯏꯒꯤ ꯔꯥꯏꯚꯦꯜ ꯄꯣꯂꯤꯇꯤꯀꯦꯜ ꯄꯥꯔꯇꯤ ꯅꯠꯇꯕ, ꯑꯦꯖ ꯑꯦ ꯄꯕ꯭ꯂꯤꯛ ꯀꯃꯦꯟ ꯄꯤꯕ ꯃꯇꯝꯗꯗꯤ ꯍꯟꯗꯛꯀꯤ ꯁꯔꯀꯥꯔ ꯑꯁꯦ ꯑꯗꯨꯛꯀꯤ ꯃꯇꯤꯛ ꯐꯖꯅ ꯊꯕꯛ ꯇꯧꯕ, ꯒꯨꯗ ꯒꯚꯔꯅꯦꯟꯁ ꯍꯥꯏꯕ ꯇꯥꯔꯒꯗꯤ ꯍꯟꯗꯛꯀꯤ ꯁꯔꯀꯥꯔ ꯑꯁꯦ ꯒꯨꯗ ꯒꯚꯔꯅꯦꯟꯁ ꯇꯧꯕ ꯑꯗꯨꯒꯨꯝꯕ ꯒꯚꯔꯟꯃꯦꯟꯠ ꯑꯃꯅꯤ ꯍꯥꯏꯕꯁꯦ ꯃꯁꯤ ꯄ꯭ꯔꯖꯥ ꯄꯨꯝꯅꯃꯛꯅ ꯈꯪꯕ ꯉꯥꯛꯇꯅꯤ꯫ ꯑꯗꯨꯒ ꯀꯔꯤꯒꯨꯝꯕ ꯀꯥꯟꯗ ꯑꯩꯅ ꯍꯦꯛ ꯍꯦꯛ ꯊꯝꯖꯅꯤꯡꯕ ꯋꯥꯐꯝꯁꯤ ꯀꯩꯅꯣ ꯍꯥꯏꯕ ꯃꯇꯝꯗ, ꯄꯣꯂꯤꯇꯤꯛꯁꯤꯌꯟꯁꯤꯡꯗꯅꯤ ꯑꯩꯅ ꯊꯝꯖꯅꯤꯡꯉꯤꯁꯤ, ꯄ꯭ꯔꯖꯥꯗ ꯅꯠꯇꯦ꯫ ꯔꯥꯖꯅꯤꯇꯤ ꯇꯧꯕ ꯃꯤꯑꯣꯏꯁꯤꯡꯅ ꯑꯃꯨꯛ ꯑꯃꯨꯛ ꯃꯈꯣꯏꯗ ꯃꯁꯤ ꯄꯪꯊꯕ ꯍꯥꯏꯒꯗ꯭ꯔꯥ, ꯏꯒꯣ ꯍꯥꯏꯒꯗ꯭ꯔꯥ, ꯀꯔꯤ ꯍꯥꯏꯒꯗꯕꯅꯣ ꯈꯪꯗꯦ꯫ ꯚꯣꯠꯀꯤ ꯃꯇꯝ ꯂꯥꯛꯄ ꯃꯇꯝꯗꯅ ꯄ꯭ꯔꯖꯥꯗ ꯚꯣꯠ ꯄꯤꯕꯤꯌꯨ ꯍꯥꯏꯗꯅ ꯄ꯭ꯔꯖꯥꯁꯤꯡꯒꯤ ꯌꯨꯝꯊꯣꯡ ꯈꯨꯗꯤꯡꯗ ꯆꯠꯄ, ꯑꯗꯨꯒ ꯄ꯭ꯔꯖꯥ ꯈꯨꯗꯤꯡꯃꯛꯇ, ꯑꯍꯜ ꯂꯃꯟꯁꯤꯡꯗ ꯈꯣꯏꯔꯝꯗꯅ ꯍꯥꯏꯖꯕ꯫ ꯚꯣꯠ ꯍꯦꯛ ꯂꯣꯏꯔꯀꯥꯟꯗꯅ ꯄ꯭ꯔꯖꯥꯁꯤꯡ ꯑꯁꯦ ꯃꯈꯣꯏꯒ ꯁꯝꯅꯕ ꯌꯥꯗꯕꯗꯧꯅ ꯇꯧꯕ ꯄꯣꯂꯤꯇꯤꯀꯦꯜ ꯄꯥꯔꯇꯤꯁꯤꯡꯁꯦ ꯃꯁꯤ ꯃꯔꯨ ꯐꯪꯅ ꯃꯨꯊꯠꯄ ꯗꯔꯀꯥꯔ ꯂꯩ ꯍꯥꯏꯕꯁꯦ ꯃꯁꯤ ꯑꯩ BJPꯒꯤ ꯋꯥꯀꯔ ꯑꯃ ꯑꯣꯏꯅ ꯑꯩ ꯊꯝꯖꯅꯤꯡꯉꯦ꯫ BJPꯒꯤꯗꯤ ꯑꯩꯅ ꯃꯌꯥꯝꯗ ꯑꯦꯛꯖꯥꯝꯄꯜ ꯑꯣꯏꯅ ꯄꯤꯖꯔꯕꯗ, ꯃꯃꯥꯡꯒꯤ ꯍꯧꯈꯤꯕ ꯀꯣꯚꯤꯗꯀꯤ ꯄꯦꯟꯗꯦꯃꯤꯛꯀꯤ ꯃꯇꯝꯗ ꯌꯥꯏꯁ꯭ꯀꯨꯜ ꯀꯣꯟꯁꯇꯤꯇ꯭ꯋꯦꯟꯁꯤꯗ ꯑꯩꯈꯣꯏ ꯅꯩꯅꯁꯤ ꯑꯗꯨꯝ ꯌꯥꯝ ꯂꯥꯞꯅ ꯄꯥꯛꯅ ꯅꯩꯅꯗ꯭ꯔꯒꯁꯨ, ꯑꯩꯈꯣꯏꯒꯤ ꯉꯁꯤ ꯃꯤꯍꯨꯠ ꯑꯣꯏꯗꯅ, ꯃꯟꯇ꯭ꯔꯤ ꯑꯣꯏꯗꯅ ꯂꯩꯔꯤꯕ ꯏꯅꯥꯎ ꯁꯩꯇ꯭ꯔꯕꯇꯅ ꯃꯇꯝꯗꯨꯗ ꯀꯣꯚꯤꯗꯀꯤ ꯄꯦꯟꯗꯦꯃꯤꯛꯀꯤ ꯆꯍꯤ 2 ꯄ꯭ꯔꯖꯥꯁꯤꯡꯅ ꯃꯄꯥꯟ ꯊꯣꯛꯄ ꯌꯥꯗꯕ, ꯄ꯭ꯔꯖꯥ ꯑꯃꯒ ꯑꯃꯒ ꯎꯅꯕꯗꯤ ꯂꯥꯏꯔꯗꯅ ꯏꯃꯨꯡꯗ ꯂꯩꯔꯤꯕ ꯏꯃꯥ ꯏꯆꯥ ꯐꯥꯎꯕ ꯎꯅꯕ ꯌꯥꯗꯕ ꯃꯇꯝꯗꯨꯗ ꯃꯍꯥꯛ ꯃꯁꯥꯃꯛꯅ ꯚꯥꯔꯠ ꯁꯔꯀꯥꯔꯒꯤ ꯑꯗꯨꯒꯨꯝꯕ ꯑꯣꯅꯔꯦꯕꯜ ꯄ꯭ꯔꯥꯏꯝ ꯃꯤꯅꯤꯁꯇꯔꯅ ꯄ꯭ꯔꯙꯥꯟ ꯃꯟꯇ꯭ꯔꯤ ꯒꯔꯤꯕ ꯀꯜꯌꯥꯟ ꯑꯟꯅ ꯌꯣꯖꯅꯥ ꯍꯥꯏꯗꯅ ꯄ꯭ꯔꯖꯥꯒꯤ ꯌꯨꯝꯊꯣꯡ ꯈꯨꯗꯤꯡꯗ ꯄ꯭ꯔꯖꯥ ꯑꯃꯃꯝꯒꯤ ꯆꯦꯡ ꯀꯦꯖꯤ 5, ꯃꯗꯨꯒ ꯆꯥꯟꯅꯕ ꯍꯋꯥꯏ, ꯊꯥꯎ, ꯊꯨꯝ ꯄꯨꯝꯅꯃꯛꯁꯤꯡ ꯑꯁꯦ ꯊꯥ ꯑꯃꯒꯤ ꯃꯤꯄꯨꯝ ꯈꯨꯗꯤꯡꯗ ꯄꯤꯕ ꯃꯇꯝꯗ ꯃꯁꯥꯃꯛ ꯑꯃꯗꯤ ꯂꯩꯔꯤꯕ BJPꯒꯤ ꯋꯥꯀꯔꯁꯤꯡꯅ ꯌꯥꯏꯁ꯭ꯀꯨꯜ ꯀꯣꯟꯁꯇꯤꯇ꯭ꯋꯦꯟꯁꯤꯒꯤ ꯃꯅꯨꯡꯗ ꯌꯦꯟꯈꯤꯕ, ꯄꯤꯈꯤꯕ, ꯄ꯭ꯔꯖꯥꯁꯤꯡꯒꯤ ꯍꯣꯠꯅꯈꯤꯕ ꯍꯥꯏꯕꯁꯦ ꯃꯁꯤ ꯄꯥꯔꯇꯤꯒꯤ ꯈꯦꯠꯅꯕ ꯑꯗꯨꯅꯦꯕ, ꯄ꯭ꯔꯖꯥ ꯅꯨꯡꯁꯤꯕ ꯑꯗꯨꯅꯦꯕ꯫ ꯔꯥꯖꯅꯤꯇꯤꯁꯤꯗꯤ ꯄꯩꯁꯥ ꯂꯩꯔꯒ, ꯑꯩ ꯕꯤꯖꯤꯅꯦꯁ ꯑꯆꯧꯕ ꯑꯃ ꯇꯧꯔꯒ, ꯑꯩꯅ ꯀꯣꯟꯇ꯭ꯔꯦꯛꯇꯔ ꯑꯣꯏꯔꯀꯥꯟꯗ, ꯑꯩꯒꯤ ꯏꯅꯥꯛꯇ ꯄꯩꯁꯥ ꯂꯩꯔꯀꯥꯟꯗ ꯔꯥꯖꯅꯤꯇꯤ ꯇꯧꯕꯗꯣ, ꯃꯗꯨꯗꯤ ꯔꯥꯖꯅꯤꯇꯤ ꯀꯧꯗꯦ꯫ ꯑꯃꯔꯣꯝꯗ ꯃꯗꯨꯗꯤ ꯔꯥꯖꯅꯤꯇꯤ ꯂꯂꯣꯟꯕꯒꯤ ꯃꯥꯏꯀꯩꯔꯣꯝꯗ ꯂꯥꯛꯀꯅꯦꯕ꯫ ꯑꯗꯨꯒ ꯏꯟꯕꯣꯔꯟ, ꯄꯣꯛꯄꯗ ꯃꯁꯥꯗ ꯄ꯭ꯔꯖꯥ ꯅꯨꯡꯁꯤꯕꯒꯤ ꯏꯍꯨꯜ ꯈꯔ ꯂꯩꯔꯕ, ꯏꯍꯨꯜ ꯈꯔ ꯂꯩꯕ ꯇꯥꯔꯒꯗꯤ ꯄ꯭ꯔꯖꯥꯒ ꯂꯣꯏꯅꯔꯒ ꯁꯥꯡꯅ ꯆꯠꯄ ꯉꯝꯒꯅꯤ ꯍꯥꯏꯕꯁꯦ ꯃꯁꯤ ꯑꯩ ꯊꯥꯖꯕ ꯊꯝꯖꯅꯤꯡꯉꯤ꯫ ꯈꯨꯗꯝ ꯑꯣꯏꯅ ꯑꯩꯅ ꯑꯃꯈꯛ ꯂꯧꯈꯠꯆꯔꯕꯗ, ꯏꯀꯥꯏ ꯈꯨꯝꯅꯖꯔꯤꯕ ꯑꯣꯅꯔꯦꯕꯜ ꯆꯤꯐ ꯃꯤꯅꯤꯁꯇꯔꯅ ꯆꯍꯤ 5ꯒꯤ ꯃꯇꯝ ꯑꯣꯏꯖꯔꯒꯁꯨ, ꯇꯦꯜꯂꯕ ꯃꯇꯝ, ꯆꯍꯤ 2 ꯑꯃ ꯊꯕꯛ ꯁꯨꯐꯝ ꯅꯣꯝꯐꯝ ꯈꯪꯗ꯭ꯔꯕ ꯃꯇꯝꯗꯨꯗ ꯁꯔꯀꯥꯔ ꯍꯦꯛ ꯋꯥꯁꯛ ꯂꯧꯕꯗꯒꯤ ꯍꯧꯔꯒ ꯆꯤꯡꯗ ꯆꯠꯂꯣ, ꯈꯨꯡꯒꯪꯗ ꯆꯠꯂꯣ, ꯃꯤꯌꯥꯝꯒꯤ ꯅꯨꯃꯤꯠ, ꯆꯤꯡꯒꯤ ꯅꯨꯃꯤꯠ ꯂꯥꯎꯊꯣꯛꯏꯕꯁꯤꯒꯤ ꯃꯔꯛꯁꯤꯗ ꯑꯃꯨꯛꯀꯁꯨ ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯍꯥꯏꯗꯅ ꯑꯩꯒꯤ ꯄ꯭ꯔꯖꯥꯁꯤꯡ ꯑꯁꯦ ꯍꯦꯜꯗꯤ ꯑꯣꯏꯗꯕ ꯌꯥꯗꯦ, ꯍꯛꯆꯥꯡ ꯐꯅ ꯂꯩꯇꯕ ꯌꯥꯗꯦ ꯍꯥꯏꯗꯅ ꯅꯨꯡꯒꯤ ꯑꯣꯏꯕ, ꯊꯃꯣꯏꯒꯤ ꯑꯣꯏꯕ ꯋꯥꯈꯜꯂꯣꯟ ꯄꯨꯊꯣꯛꯑꯀꯥꯟꯗ ꯉꯁꯤ ꯄ꯭ꯔꯖꯥ ꯃꯤꯌꯥꯝꯅ ꯍꯧꯈꯤꯕ ꯆꯍꯤ 2ꯒꯤ ꯀꯣꯚꯤꯗꯀꯤ ꯄꯦꯟꯗꯦꯃꯤꯛꯀꯤ ꯃꯇꯝꯗ ꯍꯣꯁꯄꯤꯇꯥꯜꯗ ꯆꯠꯄ ꯃꯇꯝꯗ ꯑꯗꯨꯒꯨꯝꯕ ꯀꯥꯔꯗ ꯑꯗꯨꯅ ꯀꯗꯥꯏꯐꯥꯎ ꯌꯧꯅ ꯀꯥꯟꯅꯈꯤꯕꯒꯦ ꯍꯥꯏꯕꯁꯦ ꯃꯁꯤ ꯉꯁꯤ ꯂꯦꯡꯁꯤꯟꯕꯤꯔꯤꯕ ꯄ꯭ꯔꯖꯥ ꯈꯨꯗꯤꯡꯃꯛꯅ ꯈꯪꯕꯤꯕ ꯉꯥꯛꯇꯅꯤ꯫ ꯃꯁꯤꯅꯤ ꯄ꯭ꯔꯖꯥ ꯅꯨꯡꯁꯤꯕ ꯍꯥꯏꯕꯁꯤꯗꯤ ꯃꯇꯝ ꯁꯥꯡꯕ ꯅꯠꯇ꯭ꯔꯒ ꯇꯦꯟꯕ ꯀꯩꯁꯨ ꯗꯔꯀꯥꯔ ꯑꯣꯏꯗꯦꯕ꯫ ꯑꯗꯨꯕꯨ after the 75 years independence, after the 75 years independenceꯇ ꯃꯅꯤꯄꯨꯔꯗ ꯆꯍꯤ 5 ꯈꯥꯏꯗꯣꯛꯈ꯭ꯔꯣ, ꯚꯥꯔꯇꯤꯌ ꯖꯅꯇꯥ ꯄꯥꯔꯇꯤ ꯂꯦꯗ ꯒꯚꯔꯟꯃꯦꯟꯠꯀꯤ ꯆꯍꯤ 70 ꯑꯃꯗꯤ ꯀꯅꯥꯅ ꯁꯔꯀꯥꯔ ꯄꯥꯏ ꯍꯥꯏꯕꯁꯦ ꯃꯁꯤ ꯑꯩꯈꯣꯏ ꯄꯨꯝꯅꯃꯛꯅ ꯈꯪꯕ ꯉꯥꯛꯇꯅꯤ꯫ ꯑꯗꯨꯅ ꯚꯥꯔꯇꯤꯌ ꯖꯅꯇꯥ ꯄꯥꯔꯇꯤꯒꯤ ꯇꯣꯉꯥꯟ ꯇꯣꯉꯥꯟꯕ ꯂꯤꯗꯔꯁꯤꯡ ꯆꯩꯕ, ꯂꯤꯗꯔꯁꯤꯡ ꯉꯥꯡꯕ, ꯗꯤꯕꯦꯠꯇ ꯉꯥꯡꯅꯤꯡꯕ ꯉꯥꯡꯕ ꯃꯌꯥꯝꯁꯤꯡ ꯑꯁꯦ ꯑꯩꯈꯣꯏ ꯉꯛꯇꯕ ꯉꯝꯗꯦ ꯍꯥꯏꯕꯁꯦ ꯑꯩ BJPꯒꯤ ꯋꯥꯀꯔ ꯑꯃ ꯑꯣꯏꯅ ꯑꯩ ꯄ꯭ꯔꯖꯥꯁꯤꯡꯗ ꯑꯩ ꯍꯥꯏꯖꯅꯤꯡꯉꯤ꯫ ꯑꯉꯛꯄ ꯄꯣꯛꯑꯦ ꯍꯥꯏꯕ꯫ ꯉꯁꯤꯃꯛ ꯚꯥꯔꯠ ꯁꯔꯀꯥꯔꯅ ꯑꯖꯥꯗꯤ ꯀꯥ ꯑꯃ꯭ꯔꯤꯠ ꯃꯍꯣꯠꯁꯕ ꯍꯥꯏꯗꯅ ꯄꯥꯂꯟ ꯇꯧꯏ꯫ ꯀꯔꯤꯒꯤ? ꯉꯁꯤ ꯃꯅꯤꯄꯨꯔꯗ ꯂꯩꯖꯔꯤꯕ ꯄ꯭ꯔꯖꯥ ꯑꯩꯈꯣꯏꯁꯦ ꯉꯁꯥꯏ ꯃꯥꯡꯗ ꯊꯝꯕꯤꯈꯤꯕ ꯃꯩꯔꯥ ꯁꯪꯗ ꯂꯦꯛꯇ꯭ꯔꯦ, ꯃꯩꯔꯥ ꯄꯥꯏꯔꯒ ꯆꯠꯇ꯭ꯔꯦ, ꯑꯍꯤꯡ ꯅꯨꯡꯊꯤꯜ ꯅꯨꯡꯗꯥꯡ ꯈꯛꯇꯅ ꯑꯩꯈꯣꯏꯅ ꯏꯆꯥꯁꯤꯡꯅ ꯑꯩꯒꯤ ꯏꯄꯨꯔꯣꯏꯕꯅ ꯀꯔꯤ ꯑꯣꯏꯒꯗꯒꯦ ꯍꯦꯛ ꯊꯣꯛꯈꯤꯕꯒ ꯑꯩꯈꯣꯏꯗ ꯂꯥꯡꯇꯛꯅꯕ, ꯁ꯭ꯇ꯭ꯔꯦꯁ ꯂꯩꯕ, ꯍꯛꯆꯥꯡꯗ ꯂꯥꯏꯅꯥ ꯄꯣꯛꯍꯜꯂꯝꯕ ꯃꯌꯥꯝ ꯄꯨꯝꯅꯃꯛ ꯑꯗꯣ BJPꯒꯤ ꯑꯁꯤꯒꯨꯝꯕ ꯂꯨꯆꯤꯡꯕ ꯁꯔꯀꯥꯔ ꯑꯁꯤꯅ ꯉꯁꯤꯗꯤ ꯑꯩꯈꯣꯏ ꯄꯨꯝꯅꯃꯛꯇ ꯁꯥꯟꯇꯤ ꯂꯩꯕ, ꯁ꯭ꯇ꯭ꯔꯦꯁ ꯂꯩꯇꯕ, ꯑꯩꯈꯣꯏ ꯄꯨꯝꯅꯃꯛ ꯏꯃꯥ ꯏꯆꯥ ꯅꯨꯡꯁꯤ ꯆꯥꯟꯅꯅ ꯂꯩꯕ, ꯂꯝꯕꯤ ꯁꯣꯔꯣꯛꯇ ꯑꯍꯤꯡ ꯅꯣꯡꯌꯥꯏ ꯐꯥꯎꯕ ꯆꯠꯄ ꯉꯝꯕꯒꯤ, ꯁꯤꯐꯥꯏ ꯎꯕꯗ ꯑꯀꯤꯕ ꯂꯩꯇꯕꯒꯤ ꯑꯗꯨꯒꯨꯝꯕ ꯑꯩꯈꯣꯏꯗ ꯄꯤꯔꯤꯕ ꯁ꯭ꯄꯤꯔꯤꯠ ꯑꯁꯦ, ꯃꯁꯤ ꯀꯔꯝꯕ ꯄꯣꯂꯤꯇꯤꯀꯦꯜ ꯄꯥꯔꯇꯤꯒꯤ ꯁꯔꯀꯥꯔ ꯂꯩꯕ ꯃꯇꯝꯗ ꯄ꯭ꯔꯖꯥꯁꯤꯡꯗ ꯄꯤꯔꯝꯕꯒꯦ ꯍꯥꯏꯕꯁꯦ ꯑꯩ BJP president ꯑꯃ ꯑꯣꯏꯅ ꯄꯣꯂꯤꯇꯤꯀꯦꯜ ꯄꯥꯔꯇꯤ ꯈꯨꯗꯤꯡꯃꯛꯇ ꯑꯩ ꯍꯪꯖꯅꯤꯡꯉꯦ꯫ ꯉꯥꯡꯕꯅ ꯌꯥꯔꯣꯏ, ꯊꯕꯛꯇ ꯆꯦꯂꯦꯟꯖ ꯇꯧꯅꯁꯤ꯫ ꯚꯥꯔꯇꯤꯌ ꯖꯅꯇꯥ ꯄꯥꯔꯇꯤꯗꯤ ꯍꯥꯏꯔꯒꯗꯤ ꯊꯕꯛ ꯑꯣꯟꯊꯣꯛꯏ ꯍꯥꯏꯕꯁꯦ ꯉꯁꯤ ꯉꯁꯤꯃꯛ ꯑꯣꯏꯔꯤꯕ ꯃꯅꯤꯄꯨꯔꯒꯤ ꯁꯛꯇꯝ ꯑꯁꯦ ꯃꯁꯤꯅ ꯇꯥꯛꯄꯅꯦ꯫ ꯄꯟꯕꯤꯔꯝꯃꯤꯗꯨꯅꯤ ILPꯒꯤ ꯃꯇꯥꯡꯗ ꯑꯩꯅ ꯌꯥꯝꯅ ꯍꯦꯟꯅ ꯑꯦꯛꯁꯄ꯭ꯂꯦꯟ ꯇꯧꯖꯔꯣꯏ, ꯄꯟꯕꯤꯔꯝꯃꯕ ꯑꯗꯨꯒꯨꯝꯕ ꯄꯣꯏꯟꯠꯇ꯫ ꯂꯣꯏꯅ ꯂꯣꯏꯅꯅ ꯔꯕꯤꯅꯥꯒꯤ ꯋꯥꯊꯣꯛ, ꯔꯕꯤꯅꯥꯒꯤ ꯋꯥꯊꯣꯛ ꯂꯩꯔꯤꯉꯩꯗ ꯃꯇꯝꯗꯨꯗ ꯂꯩꯔꯤꯕ ꯁꯔꯀꯥꯔ ꯑꯗꯨꯅ ꯃꯈꯣꯏꯒꯤ ꯁꯔꯀꯥꯔ ꯃꯇꯝꯗ ꯊꯣꯛꯈꯤꯕ ꯊꯧꯗꯣꯛ ꯑꯗꯨꯗ ꯀꯔꯤꯒꯨꯝꯕ ꯑꯃꯠꯇ, ꯃꯃꯥꯗꯨꯅ ꯁꯤꯔꯒ ꯇꯥꯔꯀꯥꯟꯗ ꯂꯩꯔꯤꯕ ꯑꯄꯤꯛꯄ ꯃꯆꯥꯗꯣ, ꯑꯗꯨꯒꯤ ꯀꯔꯤꯒꯨꯝꯕ ꯑꯃꯠꯇ ꯈꯜꯂꯝꯗ꯭ꯔꯕ, ꯑꯗꯨꯒꯤ ꯐꯦꯃꯤꯂꯤꯗꯣ ꯀꯔꯤꯃꯠꯇ ꯈꯜꯂꯝꯗ꯭ꯔꯕ ꯑꯗꯨꯒꯨꯝꯕ ꯁꯔꯀꯥꯔꯁꯤꯡ ꯑꯗꯨꯅ ꯉꯁꯤ ꯚꯥꯔꯇꯤꯌ ꯖꯅꯇꯥ ꯄꯥꯔꯇꯤꯒꯤ ꯁꯔꯀꯥꯔꯕꯨ ꯆꯩꯔꯤ꯫ ꯑꯗꯨꯕꯨ ꯑꯗꯨꯒꯨꯝꯕ ꯚꯥꯔꯇꯤꯌ ꯖꯅꯇꯥ ꯄꯥꯔꯇꯤꯒꯤ ꯁꯔꯀꯥꯔ, ꯑꯗꯨꯒꯨꯝꯕ ꯑꯣꯅꯔꯦꯕꯜ ꯆꯤꯐ ꯃꯤꯅꯤꯁꯇꯔ ꯑꯃꯗꯤ ꯔꯕꯤꯅꯥꯒꯤ ꯀꯣꯟꯁꯇꯤꯇ꯭ꯋꯦꯟꯁꯤꯗꯒꯤ ꯀꯥꯔꯤꯕ ꯁ꯭ꯔꯤ ꯔꯥꯖꯦꯟ ꯁꯤꯡꯍꯅ ꯑꯗꯨꯒꯨꯝꯕ ꯐꯦꯃꯤꯂꯤ ꯑꯗꯨꯗ ꯄꯤꯔꯤꯕ ꯃꯇꯦꯡ ꯑꯁꯦ, ꯃꯁꯤ ꯅꯣꯡꯃꯗꯤ ꯁꯨꯡꯁꯣꯏ ꯁꯣꯏꯗꯅ ꯃꯅꯤꯄꯨꯔ ꯑꯁꯦ ꯃꯥꯡꯖꯤꯜ ꯊꯥꯅ ꯄ꯭ꯔꯖꯥꯒꯤ ꯋꯦꯜꯐꯤꯌꯔꯗ ꯄꯨꯔꯛꯀꯅꯤ ꯍꯥꯏꯕ, ꯄ꯭ꯔꯖꯥꯒꯤ ꯗꯤꯕꯂꯞꯃꯦꯟ ꯑꯃꯗꯤ ꯃꯅꯤꯄꯨꯔ ꯗꯤꯕꯂꯞꯃꯦꯟ ꯄꯨꯔꯛꯀꯅꯤ ꯍꯥꯏꯕꯁꯦ ꯃꯁꯤꯒꯤ ꯈꯨꯗꯝꯅꯤ ꯍꯥꯏꯕꯁꯤꯁꯨ ꯑꯩ ꯃꯌꯦꯛ ꯁꯦꯡꯅ ꯑꯩ ꯊꯝꯖꯅꯤꯡꯉꯤ꯫ ꯂꯣꯏꯅ ꯂꯣꯏꯅꯅ ꯑꯩ ꯍꯥꯏꯅꯤꯡꯕ ꯃꯌꯥꯝ ꯑꯃꯗꯤ ꯂꯩ, ꯑꯗꯨꯕꯨ ꯊꯦꯡꯁꯨ ꯊꯦꯡꯖꯤꯜꯂꯛꯑꯕꯅꯤꯅ, ꯃꯟ ꯀꯤ ꯕꯥꯠ, ꯚꯥꯔꯠꯀꯤ ꯄ꯭ꯔꯥꯏꯝ ꯃꯤꯅꯤꯁꯇꯔꯅ ꯚꯥꯔꯠꯀꯤ ꯂꯩꯔꯤꯕ ꯄ꯭ꯔꯖꯥ ꯀꯣꯇꯤ ꯀꯌꯥꯁꯤꯒꯤ ꯄꯨꯛꯅꯤꯡꯒꯤ ꯑꯣꯏꯕ ꯃꯍꯥꯛꯀꯤ ꯋꯥꯔꯣꯜꯁꯨ ꯐꯣꯡꯗꯣꯛꯄ, ꯄ꯭ꯔꯖꯥꯒꯤ ꯄꯨꯛꯅꯤꯡꯒꯤ ꯋꯥꯔꯣꯜꯁꯨ ꯃꯍꯥꯛꯅ ꯇꯥꯕ, ꯑꯗꯨꯒꯨꯝꯕ ꯃꯟ ꯀꯤ ꯕꯥꯠ ꯑꯩꯅ ꯊꯝꯖꯔꯤꯕ ꯅꯤꯡꯈꯥ ꯇꯝꯕ ꯆꯍꯤ 75 ꯁꯨꯔꯕ ꯐꯥꯎꯕꯁꯤꯒꯤ ꯃꯅꯨꯡꯗ ꯀꯔꯝꯕ ꯄ꯭ꯔꯥꯏꯝ ꯃꯤꯅꯤꯁꯇꯔꯅ, ꯀꯔꯝꯕ ꯄ꯭ꯔꯥꯏꯝ ꯃꯤꯅꯤꯁꯇꯔꯅ ꯄ꯭ꯔꯖꯥ ꯀꯣꯇꯤ ꯀꯌꯥꯁꯦ ꯃꯁꯤꯒꯤꯗꯃꯛꯇ ꯁꯦꯀꯦꯟ ꯑꯃꯠꯇ ꯑꯣꯏꯔꯕꯁꯨ ꯀꯥꯏꯊꯣꯛꯄꯤꯔꯝꯕ꯭ꯔꯥ ꯍꯥꯏꯕꯁꯦ, ꯃꯁꯤ ꯃꯈꯣꯏꯗ ꯑꯩꯈꯣꯏꯅ ꯍꯪꯕ ꯌꯥꯕ ꯀꯣꯏꯁꯟ ꯑꯃꯈꯛꯅꯦ꯫ ꯚꯥꯔꯠꯀꯤ ꯄ꯭ꯔꯥꯏꯝ ꯃꯤꯅꯤꯁꯇꯔꯅ ꯄ꯭ꯔꯖꯥ ꯀꯣꯇꯤ ꯀꯌꯥꯁꯤꯒꯤꯗꯃꯛꯇ last Sunday for every month, ꯊꯥ ꯈꯨꯗꯤꯡꯒꯤ ꯑꯔꯣꯏꯕ ꯅꯣꯡꯃꯥꯏꯖꯤꯡꯗ ꯚꯥꯔꯠꯀꯤ ꯄ꯭ꯔꯖꯥ ꯃꯌꯥꯝꯁꯤꯒꯤ ꯄꯨꯛꯅꯤꯡꯒꯤ ꯋꯥꯔꯣꯜ ꯇꯥꯅꯅꯕ ꯑꯃꯗꯤ ꯃꯥꯒꯤ ꯋꯥꯔꯣꯜ ꯁꯤꯌꯔ ꯇꯧꯅꯅꯕꯒꯤ ꯃꯇꯝ ꯄꯤꯕꯤꯕ ꯍꯥꯏꯕꯁꯦ, ꯃꯁꯦ ꯄ꯭ꯔꯤꯊꯤꯕꯤꯗ ꯍꯤꯁꯇ꯭ꯔꯤꯅꯤ, ꯋꯥꯔꯜꯒꯤ ꯐꯦꯃꯁ ꯄ꯭ꯔꯥꯏꯝ ꯃꯤꯅꯤꯁꯇꯔꯅꯦ ꯍꯥꯏꯕꯁꯦ, ꯃꯁꯤ ꯂꯩꯕꯥꯛꯅ, ꯄ꯭ꯔꯤꯊꯤꯕꯤꯅ ꯌꯥꯕ ꯑꯗꯨꯒꯨꯝꯕ ꯋꯥꯐꯝ ꯑꯃꯈꯛꯅꯤ꯫ ꯚꯥꯔꯠꯄꯨ ꯕꯤꯁ꯭ꯋ ꯒꯨꯔꯨ ꯍꯥꯏꯗꯅ ꯑꯗꯨꯒꯨꯝꯕ ꯑꯣꯏꯍꯟꯅꯤꯡꯉꯤꯕ ꯑꯗꯨꯒꯨꯝꯕ ꯄ꯭ꯔꯥꯏꯝ ꯃꯤꯅꯤꯁꯇꯔ ꯑꯁꯤꯅ ꯉꯁꯤ ꯄꯥꯏꯈꯠꯄꯤꯔꯤꯕ ꯁ꯭ꯀꯤꯝ ꯃꯌꯥꯝꯁꯤꯡ, ꯅꯨꯄꯤꯁꯤꯡꯒꯤ ꯍꯥꯏꯔꯕꯗ ꯕꯦꯇꯤ ꯕꯆꯥꯎ, ꯕꯦꯇꯤ ꯄꯔꯍꯥꯎ, ꯂꯣꯏꯅ ꯂꯣꯏꯅꯅ ꯄ꯭ꯔꯙꯥꯟ ꯃꯟꯇ꯭ꯔꯤ ꯃꯥꯇ꯭ꯔꯤ ꯕꯟꯗꯅꯥ ꯌꯣꯖꯅꯥ, ꯎꯖ꯭ꯋꯥꯂꯥ, ꯇꯣꯉꯥꯟ ꯇꯣꯉꯥꯟꯕ ꯁ꯭ꯀꯤꯝ ꯃꯌꯥꯝ ꯑꯃ ꯂꯩ꯫ ꯌꯨꯠꯀꯤ ꯌꯦꯡꯉꯁꯨ, ꯂꯩꯔꯤꯕ ꯌꯨꯠꯀꯤ ꯑꯦꯖꯒꯤ ꯐꯦꯛꯇꯔꯒꯤ ꯃꯅꯨꯡꯗ ꯂꯩꯔꯤꯕ ꯅꯨꯄꯤꯁꯤꯡ ꯌꯥꯎꯅ Start Up, Stand Up, Skill India, Vocal for Local, Atmanirbhar, ꯂꯣꯏꯅ ꯂꯣꯏꯅꯅ ꯐꯤꯠ ꯏꯟꯗꯤꯌꯥ꯫ ꯐꯤꯠ ꯏꯟꯗꯤꯌꯥ ꯍꯥꯏꯕꯁꯤꯗꯩꯁꯤꯗ ꯄꯨꯝꯅꯃꯛ ꯌꯥꯎꯔꯦꯕ꯫ ꯐꯤꯠ ꯏꯟꯗꯤꯌꯥ, ꯐꯤꯠ ꯏꯟꯗꯤꯌꯥꯁꯤꯗ ꯑꯃꯨꯛ ꯚꯥꯔꯠꯀꯤ ꯄ꯭ꯔꯥꯏꯝ ꯃꯤꯅꯤꯁꯇꯔꯅ ꯅꯣꯔꯠ ꯏꯁ ꯆꯥꯎꯈꯠꯇ꯭ꯔꯒꯗꯤ ꯚꯥꯔꯠ ꯆꯥꯎꯈꯠꯄ ꯌꯥꯔꯣꯏ ꯍꯥꯏꯗꯅ ꯚꯥꯔꯠꯀꯤ ꯄ꯭ꯔꯥꯏꯝ ꯃꯤꯅꯤꯁꯇꯔꯅ ꯅꯣꯔꯠ ꯏꯁꯇ ꯈ꯭ꯋꯥꯏꯗꯒꯤ ꯍꯦꯟꯅ ꯃꯤꯠꯌꯦꯡ ꯊꯝꯃꯛꯄꯁꯦ ꯚꯥꯔꯇꯤꯌ ꯖꯅꯇꯥ ꯄꯥꯔꯇꯤꯒꯤ ꯂꯨꯆꯤꯡꯕ ꯑꯣꯏꯕꯤꯔꯤꯕ ꯁ꯭ꯔꯤ ꯅꯔꯦꯟꯗ꯭ꯔ ꯃꯣꯗꯤꯖꯤꯒꯤ ꯃꯇꯝꯗ ꯅꯣꯔꯠ ꯏꯁꯇ ꯑꯆꯧꯕ ꯃꯤꯠꯌꯦꯡ ꯊꯝꯕꯤꯗꯅ ꯑꯗꯨꯒꯨꯝꯕ ꯅꯣꯔꯠ ꯏꯁ ꯆꯥꯎꯈꯠꯅꯕ ꯍꯣꯠꯅꯕꯤꯕꯅꯦ꯫ ꯑꯗꯨꯅ ꯉꯁꯤ ꯏꯀꯥꯏ ꯈꯨꯝꯅꯖꯔꯤꯕ ꯆꯤꯐ ꯃꯤꯅꯤꯁꯇꯔꯅ ꯇꯣꯉꯥꯟ ꯇꯣꯉꯥꯟꯕ ꯒꯚꯔꯟꯃꯦꯟꯠꯒ ꯔꯤꯂꯦꯇꯦꯗ ꯑꯣꯏꯕ ꯑꯗꯨꯒꯨꯝꯕ ꯌꯥꯝꯅ ꯍꯤꯁꯇꯣꯔꯤꯀꯦꯜ ꯑꯣꯏꯕ ꯋꯥꯐꯝ ꯀꯌꯥ ꯑꯃꯁꯨ ꯊꯝꯕꯤꯔꯛꯈꯤꯒꯅꯤ꯫ ꯑꯩꯅ ꯇꯦꯟꯁꯤꯟꯖꯔꯛꯑꯒ ꯃꯌꯥꯝꯗ ꯊꯝꯖꯅꯤꯡꯕꯗ, ꯑꯩꯈꯣꯏ ꯍꯧꯖꯤꯛ ꯚꯥꯔꯇꯤꯌ ꯖꯅꯇꯥ ꯄꯥꯔꯇꯤꯒꯤ ꯂꯩꯔꯤꯕ ꯂꯨꯆꯤꯡꯉꯤꯕ ꯒꯚꯔꯟꯃꯦꯟꯠ ꯑꯁꯦ ꯑꯩꯈꯣꯏꯒꯤ ꯂꯩꯔꯤꯕ NDAꯒꯤ ꯆꯠꯅꯕꯤꯒꯤ ꯃꯇꯨꯡ ꯏꯟꯅ ꯑꯩꯈꯣꯏꯅ ꯀꯣꯑꯣꯂꯤꯁꯟ ꯒꯚꯔꯟꯃꯦꯟꯠ ꯑꯃ ꯑꯩꯈꯣꯏ ꯐꯣꯔꯝ ꯇꯧꯈꯤꯕꯗꯣ ꯃꯗꯨ ꯂꯩꯕꯒꯤ ꯋꯥꯅꯤ꯫ ꯚꯥꯔꯇꯤꯌ ꯖꯅꯇꯥ ꯄꯥꯔꯇꯤꯒꯤ ꯅꯝꯕꯔ ꯍꯧꯖꯤꯛ ꯑꯩꯈꯣꯏ ꯅꯝꯕꯔ ꯌꯥꯝ ꯌꯥꯝꯕ ꯅꯝꯕꯔꯅꯤ ꯂꯩꯔꯤꯁꯦ꯫ 21 ꯀꯥꯔꯝꯃꯤ, 24 ꯂꯥꯛꯏ, ꯃꯊꯪ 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 ꯂꯥꯛꯄꯅ ꯑꯩꯈꯣꯏ ꯍꯧꯖꯤꯛ 30꯫ ꯍꯧꯖꯤꯛ ꯚꯥꯔꯇꯤꯌ ꯖꯅꯇꯥ ꯄꯥꯔꯇꯤꯒꯤ ꯁ꯭ꯇꯔꯦꯡ ꯌꯥꯝ ꯋꯥꯡꯉꯤ, ꯌꯥꯝ ꯀꯜꯂꯦ ꯁ꯭ꯇꯔꯦꯡꯁꯦ꯫ ꯂꯣꯏꯅ ꯂꯣꯏꯅꯅ ꯑꯩꯈꯣꯏꯒꯤ ꯂꯩꯔꯤꯕ ꯁ꯭ꯇꯔꯦꯡꯁꯤꯗ ꯑꯩꯈꯣꯏꯅ ꯑꯃꯨꯛ ꯑꯕ ꯀꯤ ꯕꯥꯔ 40 ꯄꯥꯔ ꯍꯥꯏꯔꯤꯕꯁꯦ, ꯃꯁꯤꯗ ꯑꯩꯈꯣꯏꯅ ꯑꯃꯨꯛ ꯀꯥꯜꯀꯨꯂꯦꯠ ꯇꯧꯔꯀꯥꯟꯗ, ꯑꯦꯗ ꯇꯧꯔꯀꯥꯟꯗ 40 ꯄ꯭ꯂꯁ ꯍꯥꯏꯗꯅ ꯑꯩꯈꯣꯏꯅ ꯊꯥꯕ꯫ ꯃꯁꯤ ꯑꯩꯈꯣꯏꯒꯤ ꯚꯥꯔꯇꯤꯌ ꯖꯅꯇꯥ ꯄꯥꯔꯇꯤꯒꯤ ꯂꯩꯔꯤꯕ, ꯃꯅꯨꯡꯗ ꯂꯩꯔꯤꯕ ꯑꯩꯈꯣꯏꯒꯤ ꯄꯣꯂꯤꯇꯤꯀꯦꯜ ꯀꯥꯜꯀꯨꯂꯦꯁꯟꯅꯦ꯫ ꯀꯔꯤꯅ? ꯑꯩꯈꯣꯏꯅ ꯂꯦꯞꯄ ꯂꯩꯇꯅ ꯏꯂꯦꯛꯁꯟ ꯅꯠꯇꯅ 24 ꯑꯋꯥꯔ ꯄꯕ꯭ꯂꯤꯛꯀ ꯂꯩꯃꯤꯟꯅꯈꯤꯕꯒꯤ, ꯄꯕ꯭ꯂꯤꯛꯀ ꯂꯣꯏꯅꯔꯛꯄꯒꯤ, ꯄꯕ꯭ꯂꯤꯛꯀꯤ ꯔꯦꯁꯄꯣꯟꯁ ꯑꯗꯨꯗ ꯄꯤꯕ ꯑꯩꯈꯣꯏꯒꯤ ꯀꯃꯤꯠꯃꯦꯟꯠ꯫ ꯑꯩꯈꯣꯏ ꯚꯥꯔꯇꯤꯌ ꯖꯅꯇꯥ ꯄꯥꯔꯇꯤ ꯄꯣꯊꯥꯕ ꯂꯩꯇꯦ꯫ ꯉꯁꯥꯏ ꯊꯝꯕꯤꯈ꯭ꯔꯦ ꯁ꯭ꯔꯤ ꯁꯇ꯭ꯌꯕ꯭ꯔꯇ, ꯑꯣꯅꯔꯦꯕꯜ ꯃꯤꯅꯤꯁꯇꯔ, ꯀꯣꯚꯤꯗ ꯑꯅꯤꯔꯛ ꯅꯥꯏ꯫ ꯃꯔꯝꯗꯤ ꯀꯩꯒꯤꯅꯣ ꯍꯥꯏꯕꯗ, ꯃꯊꯛꯇꯒꯤ ꯚꯥꯔꯠꯀꯤ ꯄ꯭ꯔꯥꯏꯝ ꯃꯤꯅꯤꯁꯇꯔ ꯑꯃꯗꯤ ꯅꯦꯁꯅꯦꯜ ꯄ꯭ꯔꯦꯁꯤꯗꯦꯟꯠꯅ ꯀꯥꯔꯤꯀꯔꯇꯥꯁꯨ ꯁꯔꯀꯥꯔꯁꯨ ꯐꯝꯃꯒ ꯂꯩꯕ ꯌꯥꯔꯣꯏ, ꯑꯗꯨꯒꯨꯝꯕ ꯀꯣꯚꯤꯗꯀꯤ ꯀ꯭ꯋꯥꯔꯦꯟꯇꯥꯏꯟ ꯁꯦꯟꯇꯔꯗ, ꯀꯟꯇꯦꯟꯃꯦꯟꯠ ꯖꯣꯟꯗ, ꯇꯦꯁꯇꯤꯡ ꯁꯦꯟꯇꯔꯗ, ꯑꯗꯨꯒꯨꯝꯕ ꯃꯐꯝ ꯃꯐꯝꯗ ꯆꯠꯂꯒ ꯄ꯭ꯔꯖꯥꯒꯤ ꯁꯦꯕꯥ ꯇꯧ ꯍꯥꯏꯕꯁꯦ ꯑꯩꯈꯣꯏꯒꯤ ꯑꯗꯨꯒꯨꯝꯕ ꯑꯦꯗꯚꯥꯏꯁ꯫ ꯑꯗꯨꯒꯤ ꯃꯈꯥꯗ ꯑꯣꯅꯔꯦꯕꯜ ꯆꯤꯐ ꯃꯤꯅꯤꯁꯇꯔꯅ ꯑꯃꯗꯤ ꯃꯍꯥꯛꯀꯤ ꯀꯥꯎꯟꯁꯤꯜ ꯑꯣꯐ ꯃꯤꯅꯤꯁꯇꯔꯅ ꯑꯆꯧꯕ ꯗꯥꯏꯇ ꯂꯧꯔꯀꯥꯟꯗ ꯃꯅꯤꯄꯨꯔꯒꯨꯝꯕ ꯄꯤꯛꯈ꯭ꯔꯕ, ꯔꯤꯁꯣꯔꯁ ꯂꯩꯇꯕ, ꯑꯗꯨꯒꯨꯝꯕ ꯑꯆꯧ ꯑꯆꯧꯕ ꯐꯦꯛꯇꯔꯤ ꯂꯩꯇꯕ, ꯑꯗꯨꯒꯨꯝꯕ ꯃꯅꯤꯄꯨꯔꯒꯨꯝꯕ ꯁ꯭ꯇꯦꯠꯇ ꯀꯣꯚꯤꯗꯅ ꯅꯥꯔꯛꯄ ꯃꯌꯥꯝ ꯑꯃ ꯊꯝꯐꯝ ꯂꯩꯔꯣꯏ ꯄꯥꯈꯠꯂꯝꯕꯗꯣ, ꯀꯣꯚꯤꯗ ꯅꯥꯕ ꯃꯤꯑꯣꯏꯁꯤꯡꯒꯤ ꯊꯝꯐꯝꯒꯤ ꯑꯋꯥꯕ ꯂꯩꯇꯕ, ꯑꯣꯛꯁꯤꯖꯦꯟꯒꯤ ꯑꯋꯥꯕ ꯂꯩꯇꯕ, ꯇꯣꯉꯥꯟ ꯇꯣꯉꯥꯟ ꯇꯣꯉꯥꯟꯕ ꯗꯤꯁꯇ꯭ꯔꯤꯛ ꯈꯨꯗꯤꯡꯗ ꯑꯣꯛꯁꯤꯖꯦꯟꯒꯤ ꯄ꯭ꯂꯥꯟ ꯇꯧꯗꯅ ꯑꯗꯨꯒꯨꯝꯕ ꯀꯣꯚꯤꯗ ꯑꯁꯤꯕꯨ ꯂꯥꯏꯅ ꯊꯦꯡꯅꯈꯤꯕ ꯑꯗꯨꯒꯨꯝꯕ ꯁꯔꯀꯥꯔ ꯑꯗꯣ ꯚꯥꯔꯇꯤꯌ ꯖꯅꯇꯥ ꯄꯥꯔꯇꯤꯅ ꯂꯨꯆꯤꯡꯕ ꯁꯔꯀꯥꯔꯅꯤ ꯍꯥꯏꯕꯁꯦ ꯃꯁꯤ ꯍꯥꯏꯕꯗ ꯀꯅꯥꯃꯠꯇꯅ ꯌꯦꯠꯄ ꯌꯥꯔꯔꯣꯏꯗꯕ ꯑꯗꯨꯒꯨꯝꯕ ꯒꯨꯗ ꯒꯚꯔꯅꯦꯟꯁ ꯑꯃ ꯂꯩꯔꯕ ꯑꯗꯨꯒꯨꯝꯕ ꯃꯅꯤꯄꯨꯔ ꯑꯃꯅꯦ꯫ ꯑꯗꯨꯅ ꯑꯩꯅ ꯏꯔꯣꯏ ꯂꯣꯏꯕ ꯑꯣꯏꯅ ꯂꯦꯡꯁꯤꯟꯕꯤꯔꯤꯕ ꯄꯨꯝꯅꯃꯛꯅ ꯑꯩꯈꯣꯏ ꯂꯥꯛꯀꯗꯧꯔꯤꯕ 2022ꯒꯤ ꯏꯂꯦꯛꯁꯟꯗ ꯑꯩꯈꯣꯏ ꯚꯥꯔꯇꯤꯌ ꯖꯅꯇꯥ ꯄꯥꯔꯇꯤꯅ ꯌꯥꯠꯂꯒ ꯂꯩꯖꯔꯤꯕ ꯇꯣꯉꯥꯟ ꯇꯣꯉꯥꯟꯕ ꯀꯟꯁꯇꯤꯇ꯭ꯋꯦꯟꯁꯤꯗ ꯑꯩꯈꯣꯏꯒꯤ ꯂꯩꯖꯔꯤꯕ MLAꯁꯤꯡ, ꯃꯤꯅꯤꯁꯇꯔꯁꯤꯡ ꯑꯃꯨꯛꯀ ꯍꯟꯅ ꯑꯩꯈꯣꯏꯅ ꯃꯥꯏ ꯄꯥꯛꯅꯅꯕ ꯍꯣꯠꯅꯕꯗ ꯌꯥꯏꯁ꯭ꯀꯨꯜ ꯀꯟꯁꯇꯤꯇ꯭ꯋꯦꯟꯁꯤꯗ ꯑꯩꯈꯣꯏꯅ ꯑꯩꯈꯣꯏꯒꯤ ꯂꯩꯖꯔꯤꯕꯁꯤꯡ ꯑꯁꯦ ꯃꯁꯤ ꯃꯥꯏ ꯄꯥꯛꯅꯅꯕ ꯍꯣꯠꯅꯕꯗ ꯑꯩꯈꯣꯏ ꯑꯆꯧꯕ ꯗꯥꯏꯇ ꯂꯧꯃꯤꯟꯅꯁꯤ꯫ ꯂꯥꯛꯀꯗꯧꯔꯤꯕ 2022ꯒꯤ ꯑꯩꯈꯣꯏꯅ ꯏꯁꯣꯔ ꯈꯣꯏꯔꯝꯗꯅ ꯁꯨꯡꯁꯣꯏ ꯁꯣꯏꯗꯅ ꯁꯔꯀꯥꯔ ꯁꯦꯝꯃꯒꯅꯤ ꯍꯥꯏꯗꯅ ꯂꯩꯔꯤꯕ ꯑꯁꯤꯒꯨꯝꯕ ꯁꯔꯀꯥꯔ ꯑꯁꯤꯗ ꯌꯥꯏꯁ꯭ꯀꯨꯜꯗꯒꯤ ꯑꯃꯨꯛꯀꯁꯨ ꯍꯟꯅ ꯑꯩꯈꯣꯏꯒꯤ MLA ꯑꯁꯦ ꯑꯩꯈꯣꯏ ꯃꯥꯏ ꯄꯥꯛꯍꯟꯗꯅ ꯑꯩꯈꯣꯏ ꯑꯗꯨꯒꯨꯝꯕ ꯀꯥꯎꯟꯁꯤꯜ ꯑꯣꯐ ꯃꯤꯅꯤꯁꯇꯔꯗ ꯌꯥꯎꯅꯅꯕ ꯍꯣꯠꯅꯕꯗ ꯑꯩꯈꯣꯏ ꯄꯨꯝꯅꯃꯛꯀꯤ ꯗꯥꯏꯇ ꯂꯧꯃꯤꯟꯅꯁꯤ ꯍꯥꯏꯖꯔꯒ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯏꯀꯥꯏ ꯈꯨꯝꯅꯖꯔꯤꯕꯤ ꯊꯧꯔꯝ ꯑꯁꯤꯒꯤ ꯄ꯭ꯔꯦꯁꯤꯗꯦꯟꯠꯒꯤ ꯐꯝꯐꯝ ꯂꯥꯡ ꯂꯦꯡꯁꯤꯟꯕꯤꯔꯤꯕꯤ ꯁ꯭ꯔꯤꯃꯇꯤ ꯑꯙꯤꯀꯥꯔꯤꯃꯌꯨꯝ ꯁꯔꯗꯥ ꯗꯦꯕꯤ, ꯄ꯭ꯔꯦꯁꯤꯗꯦꯟꯠ, BJP Manipur Pradesh, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯊꯝꯕꯤꯔꯝꯂꯦ, ꯊꯥꯒꯠꯆꯕ ꯐꯣꯡꯗꯣꯛꯆꯔꯤ꯫ ꯊꯣꯏꯗꯣꯛ ꯍꯦꯟꯗꯣꯛꯅ ꯅꯨꯡꯉꯥꯏꯖꯔꯤꯕꯗꯤ ꯉꯁꯤꯒꯤ ꯊꯧꯔꯝ ꯑꯁꯤꯗ ꯍꯦꯛ ꯍꯧꯕꯗꯒꯤꯅ ꯂꯦꯡꯁꯤꯟꯕꯤꯔꯤꯕ, ꯂꯦꯡꯁꯤꯟꯕꯤꯔꯤꯕꯤ ꯏꯀꯥꯏ ꯈꯨꯝꯅꯖꯔꯕ ꯏꯀꯥꯏ ꯈꯨꯝꯅꯖꯔꯕꯤꯁꯤꯡꯅ ꯑꯩꯈꯣꯏꯒꯤ ꯉꯁꯤ ꯄꯥꯡꯊꯣꯛꯆꯔꯤꯕ ꯋꯥꯟ ꯗꯦ ꯄꯣꯂꯤꯇꯤꯀꯦꯜ ꯄꯥꯔꯇꯤ ꯑꯁꯤꯒꯤ ꯂꯣꯏꯁꯤꯜꯂꯝꯗꯥꯏ ꯁꯔꯨꯛ ꯌꯧꯕ ꯐꯥꯎꯕꯗ ꯃꯁꯥꯒꯤ ꯐꯝꯐꯝ ꯂꯥꯡꯗꯒꯤ ꯃꯆꯤ ꯑꯃ ꯐꯥꯎꯕ ꯂꯦꯡꯗꯅ ꯑꯆꯧꯕ ꯊꯧꯗꯥꯡ ꯂꯧꯕꯤꯗꯨꯅ ꯁꯔꯨꯛ ꯌꯥꯕꯤꯕꯒꯤꯗꯃꯛꯇ ꯁꯤꯟꯖ ꯂꯥꯡꯖꯕꯁꯤꯡꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯂꯣꯏꯅꯅ ꯍꯥꯏꯔꯤꯕ ꯍꯧꯖꯤꯛ ꯍꯧꯖꯤꯛ ꯎꯠꯄꯤꯔꯤꯕ ꯊꯧꯅꯥ ꯑꯁꯤꯁꯨ ꯑꯩꯈꯣꯏꯒꯤ ꯐꯪꯁꯟ ꯑꯁꯤ ꯂꯣꯏꯗ꯭ꯔꯤ ꯐꯥꯎꯕ ꯎꯠꯄꯤꯌꯨ ꯍꯥꯏꯕ ꯋꯥꯐꯝ ꯑꯁꯤꯁꯨ ꯁꯤꯟꯖ ꯂꯥꯡꯖꯕꯁꯤꯡꯒꯤ ꯃꯥꯏꯀꯩꯗꯒꯤ ꯅꯣꯜꯂꯨꯛꯅ ꯅꯤꯡꯁꯤꯡꯖꯔꯤ꯫ ꯃꯔꯝ ꯑꯗꯨꯅ ꯑꯩꯈꯣꯏꯒꯤ ꯃꯔꯛꯇ ꯑꯩꯈꯣꯏꯒꯤ ꯚꯣꯂꯨꯟꯇꯤꯌꯔꯁꯤꯡ ꯍꯥꯏꯖꯕ ꯇꯥꯔꯦ, ꯐꯝꯐꯝ ꯂꯥꯡꯁꯤꯡꯗ ꯑꯩꯈꯣꯏꯒꯤ ꯀꯣꯟꯅꯗꯕꯁꯤꯡ ꯐꯝꯕꯤꯌꯨ ꯍꯥꯏꯗꯨꯅ ꯍꯥꯏꯕꯤꯔꯤꯕꯁꯤꯡ, ꯑꯩꯈꯣꯏꯒꯤ ꯃꯔꯛꯇ ꯆꯠꯄ ꯈꯔ ꯈꯔ ꯎꯖꯔꯤꯕꯁꯤꯡ ꯑꯁꯤ ꯃꯐꯝ ꯆꯥꯅ ꯆꯥꯅ ꯂꯦꯡꯖꯔꯤ꯫ ꯂꯣꯏꯅꯅ ꯑꯩꯈꯣꯏꯒꯤ ꯊꯧꯔꯝ ꯑꯁꯤ ꯂꯣꯏꯁꯤꯜꯂꯛꯄꯒꯤ ꯇꯥꯟꯖꯥꯗꯨꯗꯤ ꯇꯪꯈꯥꯏ ꯆꯟꯁꯤꯜꯂꯛꯑꯕꯅꯤ, ꯑꯗꯨꯅ ꯈꯛꯇꯪꯗꯤ ꯉꯥꯏꯖꯔꯕꯅꯤ꯫ ꯃꯔꯝ ꯑꯗꯨꯅ ꯉꯁꯥꯏ ꯍꯧꯕꯗꯒꯤꯅ ꯂꯦꯡꯁꯤꯟꯕꯤꯔꯤꯕ ꯏꯀꯥꯏ ꯈꯨꯝꯅꯖꯔꯕ ꯏꯀꯥꯏ ꯈꯨꯝꯅꯖꯔꯕꯤꯁꯤꯡ, ꯉꯁꯤꯒꯤ ꯊꯧꯔꯝ ꯑꯁꯤꯕꯨ ꯊꯣꯏꯗꯣꯛ ꯍꯦꯟꯗꯣꯛꯅ ꯁꯔꯨꯛ ꯌꯥꯕꯤꯔꯤꯕ ꯑꯆꯧꯕ ꯊꯧꯗꯥꯡ ꯂꯧꯕꯤꯔꯤꯕꯁꯤꯡ, ꯚꯥꯕꯣꯛꯁꯤꯡꯗ ꯑꯩꯈꯣꯏꯒꯤ ꯂꯣꯏꯕ ꯐꯥꯎꯕ ꯂꯦꯡꯁꯤꯟꯕꯤꯌꯨ ꯍꯥꯏꯕ ꯋꯥꯐꯝ ꯑꯁꯤꯅꯤ ꯊꯝꯖꯔꯤꯕꯁꯤ꯫ ꯊꯥꯒꯠꯆꯔꯤ꯫ ꯃꯊꯪ ꯑꯁꯤꯗꯤ ꯉꯁꯤꯒꯤ ꯊꯧꯔꯝ ꯑꯁꯤꯒꯤ ꯆꯤꯐ ꯒꯦꯁꯀꯤ ꯐꯝꯂꯥꯡꯗ ꯂꯦꯡꯁꯤꯟꯕꯤꯔꯤꯕ ꯏꯀꯥꯏ ꯈꯨꯝꯅꯖꯔꯕ ꯑꯣꯅꯔꯦꯕꯜ ꯆꯤꯐ ꯃꯤꯅꯤꯁꯇꯔ ꯃꯅꯤꯄꯨꯔ, ꯃꯤꯡ ꯑꯣꯏꯅ ꯄꯟꯖꯔꯕꯗ ꯁ꯭ꯔꯤ ꯑꯦꯟ ꯕꯤꯔꯦꯟ ꯁꯤꯡ, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯊꯝꯕꯤꯅꯕꯒꯤꯗꯃꯛꯇ ꯂꯦꯡꯁꯤꯟꯕꯤꯔꯤ꯫ ꯃꯌꯥꯝꯅ ꯑꯍꯧꯕ ꯈꯨꯕꯥꯛ ꯑꯃꯇꯪ ꯈꯨꯕꯤꯒꯅꯤ꯫ ꯑꯩꯁꯦ ꯃꯥꯅ ꯀꯧꯊꯣꯛꯄ ꯉꯥꯏ ꯉꯝꯗ꯭ꯔꯕ, ꯑꯗꯨꯅ ꯍꯥꯟꯅ ꯊꯣꯛꯂꯛꯑ ꯂꯩꯔꯦ꯫ ꯑꯩꯈꯣꯏ ꯌꯥꯏꯁ꯭ꯀꯨꯜꯒꯤ, ꯃꯥꯅ ꯍꯧꯖꯤꯛ ꯍꯥꯏꯈꯤꯕꯗꯣ, ꯑꯩꯈꯣꯏ ꯌꯥꯏꯁ꯭ꯀꯨꯜꯒꯤ ꯄ꯭ꯔꯖꯥꯁꯤꯡꯅ ꯁꯨꯃꯥꯏꯅ ꯌꯥꯝꯅ ꯀꯣꯟꯁꯦꯟꯇ꯭ꯔꯦꯠ ꯇꯧꯔꯒ, ꯌꯥꯝ ꯁꯦꯔꯤꯌꯁ ꯑꯣꯏꯅ, ꯀꯔꯤꯃꯠꯇꯒ ꯃꯨꯚꯃꯦꯟ ꯇꯧꯗꯈꯩ, ꯀꯥꯏꯗꯒꯩ ꯂꯦꯡꯗꯅ ꯐꯝꯕ ꯂꯩꯕꯁꯦ ꯑꯩꯁꯨ ꯉꯁꯥꯏꯒꯤ ꯁꯨꯝ ꯄꯥꯈꯠꯂꯛꯑꯕ, ꯀꯔꯤꯅꯣ ꯇꯧꯔꯤ, ꯀꯩꯅꯣꯝ ꯇꯧꯗꯧꯔꯕ ꯃꯥꯜꯂꯦ꯫ ꯁꯦꯔꯤꯌꯁꯅꯦꯁꯇꯣ꯫ ꯑꯗ ꯇꯁꯦꯡꯅ ꯑꯩ ꯃꯌꯥꯝ ꯄꯨꯝꯅꯃꯛꯄꯨ ꯈꯨꯔꯨꯝꯖꯔꯤ, ꯑꯗꯨꯒ ꯑꯩ ꯏꯁꯣꯔꯕꯨ ꯊꯥꯒꯣꯟꯅꯖꯔꯒ ꯑꯩꯈꯣꯏ ꯌꯥꯏꯁ꯭ꯀꯨꯜ ꯃꯟꯗꯜꯅ ꯁꯤꯟꯕꯤꯔꯤꯕ ꯁꯤꯒꯨꯝꯕ ꯅꯣꯡꯃꯒꯤ ꯑꯣꯏꯕ ꯄꯣꯂꯤꯇꯤꯀꯦꯜ ꯀꯣꯟꯐꯔꯦꯟꯁ ꯁꯤꯗꯩꯗ ꯍꯧꯖꯤꯛꯇ ꯋꯥ ꯉꯥꯡꯕꯤꯈꯤꯕꯤ ꯑꯩꯒꯤ ꯏꯆꯟꯅꯨꯄꯤ, ꯚꯥꯔꯠꯀꯤ ꯃꯅꯨꯡꯗ ꯃꯇꯣꯝꯗꯅꯤ ꯅꯨꯄꯤꯗ ꯄ꯭ꯔꯁꯤꯗꯦꯟꯠ ꯚꯥꯔꯇꯤꯌ ꯖꯅꯇꯥ ꯄꯥꯔꯇꯤꯒꯤ ꯄꯤꯔꯛꯏꯁꯦ꯫ ꯃꯊꯟ ꯈꯛꯇꯅꯤ꯫ ꯑꯗꯨꯅ ꯑꯩ ꯌꯥꯏꯁ꯭ꯀꯨꯜꯕꯨ ꯑꯩ ꯑꯦꯄ꯭ꯔꯤꯁꯤꯌꯦꯠ ꯇꯧꯔꯤ꯫ ꯃꯥꯒꯤ ꯇꯦꯂꯦꯟꯠ, ꯃꯥꯒꯤ ꯀꯦꯄꯥꯁꯤꯇꯤ, ꯃꯥꯒꯤ ꯀꯦꯄꯦꯕꯤꯂꯤꯇꯤ, ꯁꯤꯟꯁꯤꯌꯔꯤꯇꯤ, ꯍꯥꯔꯗ ꯋꯥꯔꯀꯤꯡꯗꯨꯅ ꯑꯣꯏꯔꯛꯄꯅꯤ꯫ ꯑꯗꯨꯅ ꯏꯆꯟꯅꯨꯄꯤ ꯁꯔꯗꯥ ꯗꯦꯕꯤ, ꯑꯗꯨꯒ ꯏꯅꯤꯡꯊꯧ ꯃꯍꯥꯔꯥꯖ, ꯑꯣꯅꯔꯦꯕꯜ MP, ꯑꯗꯨꯒ ꯑꯩꯒꯤ ꯃꯔꯨꯞ ꯁ꯭ꯔꯤ ꯔꯥꯖꯦꯟ, ꯑꯗꯨꯒ ꯑꯩ ꯏꯅꯥꯎ ꯂꯝꯗꯝꯁꯤꯒꯤ ꯃꯤꯌꯥꯝꯒꯤ ꯃꯤꯍꯨꯠ, ꯑꯗꯨꯒ ꯑꯣꯅꯔꯦꯕꯜ ꯃꯤꯅꯤꯁꯇꯔ ꯁ꯭ꯔꯤ ꯁꯇ꯭ꯌꯕ꯭ꯔꯇ, ꯑꯗꯨꯒ ꯁ꯭ꯔꯤ ꯄꯨꯔꯅꯕꯟꯇ ꯁꯔꯃ, BJP Imphal central ꯗꯤꯁꯇ꯭ꯔꯤꯛꯀꯤ ꯄ꯭ꯔꯁꯤꯗꯦꯟꯠ, ꯑꯗꯨꯒ ꯁ꯭ꯔꯤ ꯕꯤꯁ꯭ꯋꯥꯃꯤꯇ꯭ꯔ ꯁꯤꯡ, ꯄ꯭ꯔꯁꯤꯗꯦꯟꯠ, BJP Yaiskul ꯃꯟꯗꯜ, ꯑꯗꯨꯒ ꯃꯥꯡꯗ ꯂꯦꯡꯁꯤꯟꯕꯤꯔꯤꯕ ꯌꯥꯏꯁ꯭ꯀꯨꯜ ꯀꯦꯟꯗ꯭ꯔꯒꯤ ꯑꯍꯜ ꯂꯃꯟ, ꯏꯃꯥ ꯏꯕꯦꯜ, ꯏꯆꯤꯜ ꯏꯅꯥꯎ ꯃꯌꯥꯝ ꯄꯨꯝꯅꯃꯛ, ꯑꯗꯨꯒ ꯑꯩꯈꯣꯏ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔꯁ, ꯑꯦꯛꯁ ꯀꯥꯎꯟꯁꯤꯂꯔ ꯍꯥꯏꯕ ꯇꯥꯔꯦ, ꯑꯗꯨꯕꯨ ꯑꯩꯈꯣꯏ ꯀꯟꯅ ꯈꯟꯅꯔꯤ꯫ ꯑꯩꯈꯣꯏ ꯀꯩꯅꯣ ꯑꯃ, ꯀꯤꯌꯔ ꯇꯦꯀꯔ ꯕꯣꯗꯤ ꯑꯃ ꯊꯝꯅꯅꯕ꯫ ꯄꯪꯄꯥ ꯄꯥꯈꯠꯄꯤꯈꯤꯅꯨ, ꯃꯇꯝ ꯂꯩꯔꯤ, ꯇꯧꯗꯣꯏꯅꯤ꯫ ꯑꯗꯨꯅ ꯑꯗꯨꯒꯤ ꯃꯦꯗꯤꯌꯥꯒꯤ ꯃꯔꯨꯞ ꯃꯄꯥꯡꯁꯤꯡ, ꯑꯩ ꯄꯨꯝꯅꯃꯛꯄꯨ ꯏꯀꯥꯏ ꯈꯨꯝꯅꯕ ꯎꯠꯆꯔꯤ ꯑꯃꯗꯤ ꯅꯣꯜꯂꯨꯛꯆꯔꯤ꯫ ꯑꯌꯥꯝꯕ ꯄꯣꯏꯟꯠ ꯂꯣꯏꯅ ꯍꯥꯏꯈ꯭ꯔꯦ꯫ ꯃꯌꯥꯝ ꯉꯥꯡꯕꯤꯈꯤꯕꯁꯤꯡꯅ꯫ ꯑꯗꯨꯒ ꯌꯥꯏꯁ꯭ꯀꯨꯜꯒꯨꯝꯕ ꯌꯥꯝꯅ ꯏꯟꯇꯦꯂꯦꯛꯆꯨꯋꯦꯜ, ꯑꯦꯀꯥꯗꯃꯤꯁꯤꯌꯟ, ꯑꯗꯨꯒ ꯄꯣꯂꯤꯇꯤꯀꯦꯜ ꯃꯦꯆ꯭ꯌꯨꯔꯤꯇꯤ ꯌꯥꯝꯅ ꯂꯩꯕ ꯃꯐꯝꯁꯤꯗ ꯑꯩꯈꯣꯏꯅ ꯑꯩꯒꯨꯝꯕ ꯑꯃꯅ ꯚꯣꯠ ꯈꯣꯝꯕ, XYZ ꯑꯃꯒꯤ ꯚꯣꯠ ꯄꯤꯌꯨ ꯍꯥꯏꯕ ꯏꯇꯤꯛ ꯅꯠꯇꯦ꯫ ꯑꯗꯨꯕꯨ ꯑꯩꯒꯤ ꯋꯥꯈꯜꯗ ꯂꯩꯖꯕ, ꯑꯩꯅ ꯐꯥꯎꯖꯕ ꯈꯔꯈꯩ ꯃꯌꯥꯝꯗ ꯁꯤꯌꯥꯔ ꯇꯧꯖꯕꯗꯨꯅꯤ꯫ ꯁꯔꯀꯥꯔ ꯍꯥꯏꯕꯁꯤ ꯀꯔꯤꯅꯣ? ꯍꯣꯏ, ꯑꯩꯒꯤ ꯄꯣꯂꯤꯇꯤꯀꯦꯜ ꯀꯦꯔꯤꯌꯔ ꯃꯌꯥꯝꯅ ꯍꯦꯟꯅ ꯈꯪꯕꯤ꯫ ꯈꯕꯔ ꯇꯧꯔꯒ ꯍꯧꯖꯔꯛꯄꯅꯤ, ꯁꯥꯟꯅ ꯈꯣꯠꯅꯗꯅ ꯏꯆꯝ ꯆꯝꯅ ꯍꯧꯖꯔꯛꯄꯅꯤ꯫ ꯑꯗꯨꯕꯨ ꯑꯗꯨꯒꯨꯝꯕ ꯖꯨꯟ 19ꯒꯤ ꯌꯥꯝ ꯁꯥꯊꯤꯕ ꯊꯧꯗꯣꯛꯇꯨꯗꯒꯤ ꯑꯩꯒꯤ ꯍꯧꯖꯤꯛ ꯂꯩꯔꯤꯕ ꯕꯪꯒ꯭ꯂꯣꯒꯤ ꯃꯃꯥꯡꯗ ꯃꯤ ꯃꯉꯥ ꯇꯔꯨꯛ ꯇꯥꯔꯒ, ꯅꯣꯡ ꯊꯤꯂꯤ ꯊꯤꯂꯤ ꯇꯥꯕꯗꯨꯗ ꯇꯥꯔꯒ ꯂꯩꯔꯝꯕ ꯏ ꯃꯆꯦꯠ ꯃꯆꯦꯠ, ꯏ ꯃꯔꯛꯇꯨꯗ, ꯅꯣꯡ ꯃꯔꯛꯇꯨꯗ, ꯃꯗꯨꯒꯤꯗ ꯎꯔꯨꯕ ꯁꯤꯟꯗꯨꯗꯒꯤ ꯏꯁꯥꯗ ꯍꯜꯂꯒ, ꯈꯕꯔꯗ ꯍꯜꯂꯒ, ꯑꯩ ꯈꯕꯔ ꯑꯣꯐꯤꯁꯇ ꯍꯜꯂꯒ ꯑꯩꯅ ꯇꯧꯖꯕ, ꯑꯩꯅ ꯄꯥꯝꯖꯕ, ꯌꯥꯝ ꯋꯥꯅ ꯁꯦꯝꯒꯠꯆꯕ ꯅꯍꯥꯔꯣꯜꯒꯤ ꯊꯧꯗꯥꯡ ꯍꯥꯏꯕ ꯈꯕꯔꯗꯣ ꯁꯨꯞꯅꯒꯤ ꯂꯨꯄꯥ ꯂꯥꯈ 2 ꯈꯛꯇ ꯌꯣꯟꯊꯣꯛꯑꯝꯃꯒ ꯑꯩ ꯚꯣꯠ ꯂꯦꯞꯄ ꯍꯧꯖꯈꯤꯕꯅꯤ꯫ ꯃꯔꯝꯗꯤ ꯀꯔꯤꯒꯤꯅꯣ ꯍꯥꯏꯕ ꯀꯥꯟꯗ, ꯑꯩꯈꯣꯏꯁꯤ ꯄꯣꯂꯤꯇꯤꯁꯤꯌꯟꯁꯤꯡꯅ ꯂꯩꯕꯥꯛꯁꯦ ꯃꯥꯡꯍꯜꯂꯛꯄ, ꯄꯣꯂꯤꯇꯤꯁꯤꯌꯟꯁꯤꯡꯅ ꯂꯩꯕꯥꯛꯁꯦ ꯃꯥꯡꯍꯜꯂꯛꯄ, ꯑꯩꯈꯣꯏꯁꯤ ꯃꯆꯦꯠ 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 ꯑꯃꯒ ꯑꯃꯒ ꯇꯤꯟꯅꯕ ꯌꯥꯔꯛꯇꯕ, ꯑꯃꯒ ꯑꯃꯒ ꯎꯅꯕ ꯌꯥꯔꯛꯇꯕ, ꯏꯃꯥ ꯏꯆꯥ ꯃꯌꯥꯝꯁꯤ ꯄꯨꯂꯤꯁꯀꯤ ꯐꯨꯐꯝ ꯑꯣꯏꯔꯛꯄ, ꯁꯥꯇ꯭ꯔ ꯁꯥꯇ꯭ꯔꯤ ꯃꯌꯥꯝꯁꯤ ꯄꯨꯂꯤꯁꯀꯤ ꯅꯣꯡꯃꯩ ꯇꯤꯌꯥꯔ ꯒ꯭ꯌꯥꯁ ꯀꯥꯞꯐꯝ ꯑꯣꯏꯔꯛꯄ, ꯑꯗꯒꯤ ꯆꯩ ꯐꯨꯐꯝ ꯑꯣꯏꯔꯛꯄ, ꯔꯦꯂꯤꯗ ꯏꯁꯤꯡ ꯀꯥꯞꯁꯤꯜꯂꯛꯄ, ꯃꯌꯥꯝꯒꯤ ꯄ꯭ꯔꯖꯥꯁꯤ ꯒꯣꯔꯃꯦꯟꯒꯤ ꯆꯩꯐꯝ ꯇꯥꯏꯅꯐꯝꯗꯧꯅ ꯑꯣꯏꯔꯛꯄꯒꯤ ꯄꯣꯠꯁꯤꯟ ꯃꯌꯥꯝ ꯑꯃ꯫ ꯑꯗꯣ ꯑꯩꯅ ꯄꯋꯥꯔꯗ ꯑꯣꯔꯗꯔ ꯄꯤꯕ ꯉꯝꯕꯗ ꯂꯩꯇꯕꯅꯤꯅ ꯊꯤꯡꯉꯨꯕꯁꯨ ꯌꯥꯗꯕ, ꯊꯤꯡꯉꯨꯕꯁꯨ ꯉꯝꯗꯕ, ꯑꯉꯝꯕꯈꯩ ꯊꯤꯡꯅꯕ ꯍꯣꯠꯅꯔꯁꯨ ꯉꯝꯗꯕ꯫ ꯁꯤꯗ ꯂꯩꯔꯤꯕ ꯏꯆꯜ ꯏꯆꯦ ꯃꯌꯥꯝꯁꯤ ꯆꯩ ꯆꯥꯗꯕ ꯏꯌꯥꯎ ꯌꯥꯎꯔꯝꯃꯣꯏ, ꯏꯟꯅꯔ ꯂꯥꯏꯟ ꯄꯥꯔꯃꯤꯠ ꯐꯪꯅꯕ ꯇꯥꯟꯅꯕꯗ꯫ ꯀꯪꯂꯥꯗꯒꯤ ꯑꯁꯥꯝ ꯔꯥꯏꯐꯜ ꯂꯧꯊꯣꯛꯅꯕ ꯍꯣꯠꯅꯕꯗ ꯆꯩ ꯆꯥꯗꯕ ꯏꯌꯥꯎ ꯌꯥꯎꯔꯝꯃꯣꯏ ꯑꯃꯠꯇ꯫ ꯂꯣꯏꯅ ꯂꯩꯕꯥꯛꯀꯤ ꯆꯩ ꯆꯥꯔꯒꯗ ꯂꯥꯛꯈꯤꯕ ꯑꯌꯥꯝꯕꯅꯤ꯫ ꯑꯗꯨ ꯉꯁꯤꯗꯤ ꯑꯩꯈꯣꯏ ꯌꯥꯏꯁ꯭ꯀꯨꯜꯅ ꯚꯣꯠ ꯄꯤꯕ ꯆꯨꯝꯕꯗꯒꯤ, ꯌꯥꯏꯁ꯭ꯀꯨꯜꯅ MLA ꯊꯥꯒꯠꯂꯛꯄ ꯆꯨꯝꯕꯗꯒꯤ, ꯑꯩꯈꯣꯏꯅ ꯙꯔꯅꯥ ꯇꯧꯗ꯭ꯔꯁꯨ, ꯑꯩꯈꯣꯏꯅ ꯁ꯭ꯇ꯭ꯔꯥꯏꯛ ꯇꯧꯗ꯭ꯔꯁꯨ, ꯑꯩꯈꯣꯏꯅ ꯔꯦꯂꯤ ꯆꯠꯇ꯭ꯔꯁꯨ, ILPꯗꯣ ꯄꯤꯔꯛꯑꯦꯗꯣ, ꯐꯪꯉꯦꯗꯣ ꯍꯧꯖꯤꯛꯇꯤ ꯑꯩꯈꯣꯏ ILP꯫ ꯁꯤꯗꯤ ꯃꯤꯗ ꯂꯩ, ꯃꯤꯗ ꯂꯩ꯫ ꯌꯥꯏꯁ꯭ꯀꯨꯜꯅ, ꯈ꯭ꯋꯥꯏ ꯌꯥꯏꯁ꯭ꯀꯨꯜ, ꯃꯨꯟꯅ ꯇꯥꯕꯤꯌꯨꯀꯣ꯫ ꯈ꯭ꯋꯥꯏ ꯌꯥꯏꯁ꯭ꯀꯨꯜ ꯑꯁꯤ ꯄꯨꯋꯥꯔꯤꯒ ꯊꯥꯗꯣꯛꯅꯕ ꯌꯥꯗꯕ ꯑꯗꯨꯒꯨꯝꯕ ꯍꯤꯁꯇꯔꯤꯒ ꯁꯥꯒꯣꯟꯅꯕ ꯌꯥꯝ ꯃꯔꯨ ꯑꯣꯏꯕ ꯃꯐꯝꯅꯤ꯫ ꯈ꯭ꯋꯥꯏ ꯌꯥꯏꯁ꯭ꯀꯨꯜꯁꯤ ꯂꯩꯕꯥꯛ ꯁꯥꯁꯟꯁꯤꯒꯤ ꯄꯥꯏꯈꯤꯕ ꯅꯤꯡꯊꯧ ꯄꯥꯜꯂꯤꯉꯩ ꯍꯥꯛꯇꯛꯇꯒꯤ ꯋꯥꯔꯦꯞ ꯂꯧꯔꯛꯄ, ꯗꯤꯁꯤꯖꯟ ꯂꯧꯔꯛꯄ, ꯁꯥꯁꯟ ꯆꯂꯥꯏꯔꯛꯄ ꯑꯗꯨꯒꯨꯝꯕꯒꯤ ꯃꯔꯛꯇ ꯈ꯭ꯋꯥꯏ ꯌꯥꯏꯁ꯭ꯀꯨꯜ ꯍꯥꯏꯔꯤꯁꯤꯅꯦ꯫ ꯑꯝꯇ ꯌꯦꯡꯕꯤꯌꯨ, ꯃꯅꯤꯄꯨꯔꯗ ꯏꯔꯥꯡ ꯊꯣꯛꯈꯤꯕ ꯆꯍꯤ 14-15ꯁꯦ ꯌꯥꯏꯁ꯭ꯀꯨꯜꯗꯒꯤ ꯃꯤ ꯅꯥꯇꯩ ꯆꯥꯕ ꯊꯥꯒꯠꯂꯝꯃꯣꯏ꯫ ꯌꯦꯡꯉꯨꯅꯦ ꯑꯃꯨꯛꯇꯪ꯫ ꯊꯥꯒꯠꯈꯤꯕ꯭ꯔꯅꯦ? ꯌꯦꯡꯕꯤꯌꯨ, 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 ꯌꯦꯡꯕꯗ ꯊꯥꯒꯠꯂꯝꯃꯣꯏ, ꯊꯥꯒꯠꯂꯝꯃꯣꯏ꯫ ꯍꯦꯛꯇ ꯀꯥꯎꯟ ꯇꯧꯕꯤꯌꯨ꯫ ꯅꯥꯇꯩ ꯆꯥꯕ ꯃꯤ ꯊꯥꯒꯠꯄꯤꯔꯝꯃꯣꯏꯕ꯫ ꯑꯗꯨꯅꯅꯦꯕ ꯃꯅꯤꯄꯨꯔ ꯏꯔꯥꯡ ꯂꯩꯈ꯭ꯔꯤꯗꯣ꯫ ꯍꯟꯗꯛ ꯁꯩꯗꯕ꯭ꯔꯇ ꯂꯥꯛꯄꯗꯒꯤ ꯃꯅꯤꯄꯨꯔ ꯏꯔꯥꯡ ꯂꯩꯕ꯭ꯔꯅꯦ? ꯌꯥꯏꯁ꯭ꯀꯨꯜꯒꯤ ꯃꯌꯥꯝꯅ ꯑꯩꯒꯤ ꯏꯅꯥꯎ ꯁꯩꯗꯕ꯭ꯔꯇꯕꯨ ꯊꯥꯒꯠꯂꯛꯑꯕ ꯃꯇꯨꯡꯗ ꯃꯅꯤꯄꯨꯔꯗ ꯏꯔꯥꯡ ꯂꯩꯈꯤꯕ꯭ꯔꯥ? ꯌꯦꯁ, ꯑꯩ ꯌꯥꯏꯁ꯭ꯀꯨꯜ ꯄ꯭ꯔꯖꯥꯒꯤ ꯂꯃꯟ ꯇꯣꯜꯂꯤ꯫ BJPꯅ ꯌꯥꯏꯁ꯭ꯀꯨꯜ ꯄ꯭ꯔꯖꯥꯒꯤ ꯂꯃꯟ ꯇꯣꯜꯂꯤ꯫ ꯉꯁꯤ ꯑꯩꯅ CM ꯑꯣꯏꯕ, ꯁꯔꯗꯥꯅ ꯄ꯭ꯔꯁꯤꯗꯦꯟ ꯑꯣꯏꯔꯤꯕ ꯃꯇꯝꯗꯨꯒꯤ ꯀꯣꯑꯣꯂꯤꯁꯟ ꯒꯣꯔꯃꯦꯟꯒꯤ ꯂꯥꯂꯛꯇꯨꯗ ꯑꯩꯈꯣꯏꯒꯤ ꯁꯔꯀꯥꯔꯗꯨ ꯀꯥꯏꯔꯝꯃꯕ, ꯏꯅꯤꯡꯊꯧꯁꯤꯒꯤ ꯔꯥꯖ꯭ꯌ ꯁꯚꯥꯒꯤ ꯈꯟꯅꯅꯕꯒꯤ ꯑꯍꯤꯡ ꯇꯥꯔꯤꯛ 17ꯇꯩꯅ 20 ꯐꯥꯎ ꯃꯅꯨꯡꯗ ꯂꯣꯏ ꯆꯠꯈ꯭ꯔꯕꯅꯤ꯫ ꯑꯗ ꯀꯥꯏꯔꯝꯃꯒꯗꯤ ꯉꯁꯤꯒꯤ ꯕꯦꯁ ꯒꯕꯔꯅꯦꯟꯁ ꯇꯥꯔꯤꯕ ꯕꯤꯔꯦꯟ, ꯕꯦꯁ ꯄꯥꯔꯇꯤꯒꯤ ꯄ꯭ꯔꯁꯤꯗꯦꯟ ꯑꯣꯏꯔꯤꯕ ꯁꯔꯗꯥ ꯑꯣꯏꯔꯝꯃꯔꯣꯏꯕ, ꯑꯩꯈꯣꯏ ꯑꯣꯏꯔꯝꯃꯔꯣꯏ, ꯂꯩꯔꯝꯃꯔꯣꯏꯕ꯫ ꯃꯇꯝꯗꯨꯗ ꯌꯥꯝꯅ ꯃꯔꯥ ꯆꯦꯠꯅ, ꯋꯥꯈꯜ ꯆꯦꯠꯅ BJPꯒꯤ ꯑꯗꯨꯒꯨꯝꯕ, BJPꯒꯤ ꯂꯦꯗ ꯒꯣꯔꯃꯦꯟꯁꯦ ꯇꯥꯃꯣ ꯁꯨꯡꯀꯥꯏ ꯀꯥꯏꯍꯟꯕ ꯌꯥꯔꯣꯏ, ꯁꯨꯡꯇꯨ ꯇꯨꯍꯟꯕ ꯌꯥꯔꯣꯏ ꯍꯥꯏꯗꯅ ꯑꯆꯦꯠꯄ ꯐꯤꯔꯦꯞ ꯑꯃꯒ ꯂꯧꯔꯒ ꯁꯔꯀꯥꯔ ꯀꯜꯂꯛꯈꯤꯕ ꯏꯅꯥꯎꯁꯤꯒꯤꯗꯃꯛꯇꯅꯦ ꯑꯩꯅ ꯌꯥꯏꯁ꯭ꯀꯨꯜ ꯄ꯭ꯔꯖꯥꯗ ꯑꯩꯅ ꯉꯁꯤ ꯈꯨꯔꯨꯝꯖꯔꯤꯁꯤ꯫ ꯊꯥꯒꯠꯄꯤꯔꯛꯀꯅꯨ꯫ ꯄ꯭ꯔꯤꯟꯁꯤꯄꯜ ꯌꯥꯎꯗꯕ ꯄꯣꯂꯤꯇꯤꯛꯁꯇ, ꯄ꯭ꯔꯤꯟꯁꯤꯄꯜ ꯌꯥꯎꯗꯕ ꯄꯣꯂꯤꯇꯤꯛꯁꯇ, ꯗꯤꯁꯤꯄ꯭ꯂꯤꯟ ꯂꯩꯇꯕ ꯄꯣꯂꯤꯇꯤꯛꯁꯇ, ꯃꯔꯩꯕꯥꯛ ꯃꯖꯥꯇꯤꯒꯤ ꯅꯨꯡꯁꯤꯕꯒꯤ ꯋꯥꯈꯜ ꯌꯥꯎꯗꯕ ꯃꯤ ꯊꯥꯒꯠꯄꯤꯔꯛꯀꯅꯨ꯫ ꯂꯩꯕꯥꯛ ꯃꯥꯡꯒꯅꯤ ꯃꯃꯥꯡꯗꯧꯅ꯫ ꯂꯩꯕꯥꯛ ꯂꯂꯣꯜꯂꯒ ꯆꯥꯒꯗꯕ ꯀꯥꯡꯕꯨ ꯊꯥꯒꯠꯄꯤꯔꯛꯀꯅꯨ꯫ ꯅꯍꯥꯟ ꯑꯃ ꯑꯩ ꯀꯩꯅꯣꯝꯃ ꯎꯏꯅꯦ, ꯚꯤꯗꯤꯑꯣ ꯑꯃ꯫ ꯑꯩꯗꯤ ꯑꯗꯨ ꯎꯕꯗ ꯄꯥꯈꯠꯂꯨꯔꯦ꯫ ꯀꯩꯅꯣ ꯁꯤ, ꯚꯣꯠꯁꯨ ꯂꯦꯞꯄꯅꯦ, ꯀꯩꯅꯣ ꯇꯧꯔꯤꯁꯤꯕꯣ? ꯅꯠꯇ꯭ꯔ ꯃꯃꯥꯏꯗꯣ ꯍꯥꯞꯆꯜꯂꯒ ꯉꯥꯡꯉꯤꯔꯥ, ꯅꯠꯇ꯭ꯔꯒ ꯑꯁꯦꯡꯕ꯭ꯔꯥ ꯍꯥꯏꯁꯦ ꯀꯟꯐ꯭ꯌꯨꯁ ꯆꯠꯄ ꯍꯥꯏꯇꯥꯔꯦ꯫ ꯑꯗꯣ ꯚꯣꯠ ꯂꯦꯞꯀꯗꯕ ꯑꯣꯏꯗꯤ ꯑꯗꯨꯕꯨ ꯌꯦꯡꯉꯨꯅꯦ꯫ ꯑꯁ, ꯀꯌꯥꯅꯣ ꯃꯣꯏ ꯈꯔ ꯂꯥꯛꯀꯅꯤ, ꯑꯁ, ꯄꯥꯝꯕꯗꯨꯔꯣ ꯄꯤꯊꯣꯛꯑ ꯂꯣꯏꯔꯦ ꯀꯩꯗꯧꯒꯦ? ꯒꯥꯏꯅꯦ, ꯑꯩꯁ꯫ ꯑꯗꯨꯁꯨ ꯑꯩꯈꯣꯏꯒꯤ ꯌꯥꯏꯁ꯭ꯀꯨꯜꯒꯨꯝꯕꯗ, ꯑꯗꯨꯁꯨ ꯑꯩꯈꯣꯏꯒꯤ ꯌꯥꯏꯁ꯭ꯀꯨꯜꯒꯤ ꯄ꯭ꯔꯖꯥꯒꯨꯝꯕꯗ ꯁꯤꯖꯤꯟꯅꯔꯤꯕ ꯂꯣꯟꯗꯨ ꯌꯦꯡꯉꯨꯅꯦ꯫ ꯃꯗꯨꯒꯤ ꯃꯤꯇꯤꯡ ꯇꯧꯔꯤꯕ ꯁ꯭ꯋꯥꯏꯁꯦ꯫ ꯃꯤꯇꯤꯡꯗ ꯊꯣꯛꯄꯤꯔꯨꯅꯨꯀꯣ, ꯌꯥꯏꯁ꯭ꯀꯨꯜ ꯄ꯭ꯔꯖꯥ ꯃꯤꯅ ꯎꯁꯤꯠꯈꯤꯔꯣꯏ꯫ ꯃꯤꯇꯤꯡ ꯌꯥꯎꯕꯤꯔꯨꯅꯨ꯫ ꯅꯠꯇꯦ, ꯊꯣꯛꯍꯜꯂꯨꯅꯨ, ꯊꯣꯛꯍꯜꯂꯨꯅꯨ꯫ ꯀꯅꯥꯒꯨꯝꯕ ꯃꯔꯤ ꯃꯇꯥ ꯀꯅꯥꯒꯨꯝꯕ ꯈꯔ ꯚꯣꯠ ꯄꯤꯗ ꯌꯥꯗꯦꯁꯨ ꯂꯣꯟꯅ ꯄꯤꯖꯈ꯭ꯔ ꯄꯤꯖꯈ꯭ꯔꯣ꯫ ꯑꯗꯣ ꯃꯤꯇꯤꯡꯒ ꯇꯧꯏꯒ ꯍꯥꯏꯔꯗꯤ ꯃꯅꯤꯄꯨꯔꯒꯤ ꯄ꯭ꯔꯖꯥꯅ, ꯑꯇꯩꯅ, ꯑꯇꯩ ꯀꯦꯟꯗ꯭ꯔꯒꯤ ꯄ꯭ꯔꯖꯥꯅ, ꯑꯣꯔ ꯚꯥꯔꯠꯀꯤ ꯑꯇꯩ ꯇꯥꯕ ꯀꯥꯡꯕꯨꯅꯅꯦ, ꯌꯥꯏꯁ꯭ꯀꯨꯜ ꯄ꯭ꯔꯖꯥ ꯎꯁꯤꯠꯈꯤꯔꯣꯏ ꯍꯥꯏꯕꯅꯤꯀꯣ ꯑꯩ ꯍꯥꯏꯁꯦ꯫ ꯑꯗꯨꯒꯨꯝꯕ ꯃꯤꯗꯨꯒꯤ ꯃꯤꯇꯤꯡꯗꯒ ꯌꯥꯎꯔꯒꯗꯤ ꯌꯥꯝ ꯎꯁꯤꯠꯇꯅ ꯉꯥꯡꯉꯦ, ꯑꯩ ꯇꯥꯕ ꯅꯨꯡꯉꯥꯏꯇꯦꯕ꯫ ꯄ꯭ꯔꯖꯥꯗꯕꯨ ꯑꯗꯨꯃꯥꯏꯅ ꯉꯥꯡꯕ꯭ꯔꯣ? ꯄ꯭ꯔꯖꯥꯗꯤ ꯏꯁꯣꯔꯅꯤ꯫ ꯃꯅꯤꯄꯨꯔꯒꯤ ꯄ꯭ꯔꯖꯥ ꯈꯪꯗꯦ, ꯄ꯭ꯔꯖꯥ ꯍꯥꯏꯕꯁꯦ ꯗꯦꯃꯣꯀ꯭ꯔꯦꯇꯤꯛ ꯁꯤꯁꯇꯦꯝꯗ ꯅꯠꯇꯦ, ꯑꯅꯤꯗ ꯄ꯭ꯔꯖꯥ ꯍꯥꯏꯁꯦ ꯏꯁꯣꯔꯅꯤ꯫ ꯉꯁꯤ ꯑꯗꯨꯅꯅꯦ ꯑꯩꯈꯣꯏꯒꯤ BJP lead government ꯄ꯭ꯔꯖꯥꯒꯤ, ꯏꯃꯥ ꯏꯕꯦꯜꯁꯤꯡ, ꯑꯍꯜ ꯂꯃꯟꯁꯤꯡꯒꯤ ꯑꯋꯥꯕ ꯌꯥꯔꯣꯏ ꯍꯥꯏꯗꯅ ꯑꯩꯈꯣꯏꯅ ꯃꯈꯜ ꯃꯈꯥꯒꯤ ꯁ꯭ꯀꯤꯝ ꯄꯨꯊꯣꯔꯛꯏꯁꯦ꯫ ꯃꯈꯜ ꯃꯈꯥꯒꯤ ꯁ꯭ꯀꯤꯝ꯫ ꯂꯥꯌꯦꯡꯅꯕ ꯂꯩꯇꯕꯒꯤ, ꯏꯄꯨꯔꯣꯏꯕ ꯅꯥꯔꯛꯄꯒꯤ, ꯏꯄꯨ ꯅꯥꯔꯛꯄꯒꯤ, ꯏꯃꯥ ꯅꯥꯔꯛꯄꯒꯤ, ꯏꯆꯥ ꯅꯥꯔꯛꯄꯒꯤ, ꯍꯣꯁꯄꯤꯇꯥꯜꯗ ꯄꯨꯅꯤꯡꯉꯥꯏ ꯄꯩꯁꯥ ꯂꯩꯇꯗꯅ ꯎꯈꯣꯡꯗꯦꯟꯅ ꯀꯞꯄ ꯃꯌꯥꯝꯗꯣ ꯍꯧꯖꯤꯛꯇꯤ ꯀꯞꯄꯝꯃꯔꯣꯏꯗ꯫ ꯀꯥꯔꯗ ꯂꯣꯏꯅ ꯐꯤꯀꯥꯎꯗ ꯂꯥꯈ 2-5ꯒꯤ ꯂꯣꯏ ꯍꯥꯞ ꯂꯩꯔꯕꯅꯤꯅ ꯀꯞꯄꯝꯃꯔꯣꯏꯕ ꯍꯧꯖꯤꯛ ꯑꯌꯥꯝꯕ, ꯍꯥ? ꯑꯣꯅꯔꯦꯕꯜ ꯄ꯭ꯔꯥꯏꯝ ꯃꯤꯅꯤꯁꯇꯔꯅ ꯂꯥꯈ 5ꯒꯤ ꯑꯃ ꯁꯦꯝꯃꯦ ꯐ꯭ꯔꯤꯗ꯫ ꯑꯩꯈꯣꯏꯒꯤ ꯒꯣꯔꯃꯦꯟꯅ ꯆꯤꯐ ꯃꯤꯅꯤꯁꯇꯔꯒꯤ ꯍꯛꯁꯦꯜꯒꯤ ꯁꯦꯟꯕꯥꯡꯒꯤ ꯂꯥꯈ 2 ꯑꯃ ꯁꯦꯝꯃꯦ꯫ ꯃꯗꯨ ꯐꯤꯀꯥꯎꯗ ꯍꯥꯞꯄꯒ ꯂꯩꯔꯕꯅꯦꯕ ꯍꯧꯖꯤꯛꯇꯤ꯫ ꯂꯥꯌꯦꯡꯅꯕ ꯍꯣꯠꯅꯕꯗ, ꯂꯥꯌꯦꯡꯕꯗ ꯌꯨꯝ ꯌꯣꯜꯂꯔꯣꯏ, ꯏꯪꯈꯣꯜ ꯕꯟꯙꯥꯟ ꯊꯝꯃꯔꯣꯏ, ꯑꯩꯒꯤ ꯁꯥꯔꯚꯤꯁꯀꯤ ꯄꯦꯟꯁꯤꯜ ꯕꯟꯙꯥꯟ ꯊꯝꯃꯔꯣꯏ꯫ ꯊꯝꯃꯤꯕ ꯍꯧꯖꯤꯛ ꯊꯝꯅꯔꯝꯃꯔꯣꯏꯗ, ꯍꯧꯖꯤꯛ ꯑꯌꯥꯝꯕ ꯂꯣꯏꯅ ꯐꯪꯅꯔꯝꯃꯅꯤꯗ꯫ ꯑꯃꯈꯛꯅ ꯑꯩꯅ ꯌꯥꯏꯁ꯭ꯀꯨꯜꯒꯤ ꯄ꯭ꯔꯖꯥꯗ ꯍꯥꯏꯖꯅꯤꯡꯕ, ꯃꯅꯤꯄꯨꯔꯒꯤ ꯄ꯭ꯔꯖꯥꯗ ꯍꯥꯏꯖꯅꯤꯡꯕꯅꯤ, ꯀꯣꯚꯤꯗ-19, ꯑꯩꯒꯤ ꯏꯆꯟꯅꯨꯄꯤ ꯄ꯭ꯔꯁꯤꯗꯦꯟꯠꯅ ꯄꯟꯈꯤꯕꯗꯣ, ꯀꯣꯚꯤꯗ-19 ꯀꯔꯝꯕ ꯂꯥꯏꯅꯥ? ꯁꯣꯛꯅꯕꯁꯨ ꯌꯥꯗꯕ, ꯄꯟꯅꯕꯁꯨ ꯌꯥꯗꯕ, ꯎꯅꯕꯁꯨ ꯌꯥꯗꯕ, ꯏꯆꯥ ꯅꯨꯡꯁꯤ ꯍꯥꯏꯔꯒꯁꯨ ꯆꯪꯉꯒ ꯁꯦꯕꯥ ꯇꯧꯕꯁꯨ ꯌꯥꯗꯕ, ꯅꯨꯄꯤꯅꯤ ꯅꯨꯡꯁꯤ ꯍꯥꯏꯔꯒꯁꯨ ꯆꯪꯉꯒ ꯁꯦꯕꯥ ꯇꯧꯕꯁꯨ ꯌꯥꯗꯕ ꯑꯗꯨꯒꯨꯝꯕ ꯆꯍꯤ 2ꯒꯤ ꯄꯦꯟꯗꯦꯃꯤꯛꯇꯣ ꯚꯣꯠꯇꯤ ꯁꯤꯗ ꯑꯗꯨꯝ ꯂꯣꯏꯔꯕ ꯍꯥꯏꯅ ꯈꯜꯂꯦ ꯑꯩ ꯃꯣꯠꯇ, ꯉꯁꯥꯏ ꯁꯥꯔꯗ꯫ ꯑꯗꯨꯒꯤ ꯄꯦꯟꯗꯦꯃꯤꯛꯇꯨꯗ ꯉꯁꯤ ꯚꯣꯠ ꯂꯦꯞꯀꯅꯦꯅ ꯇꯧꯔꯤꯕ ꯏꯕꯨꯡꯉꯣ ꯏꯕꯦꯝꯃꯁꯤꯡꯁꯦ ꯀꯔꯤ ꯀꯔꯤ ꯇꯧꯕ ꯂꯥꯛꯈꯤꯒꯦ ꯑꯗꯨꯗ ꯑꯗꯨꯝ ꯌꯦꯡꯉꯣꯅꯦ, ꯑꯗꯨ ꯑꯗꯨꯝ ꯈꯜꯂꯣꯅꯦ꯫ ꯑꯗꯨꯒꯤ ꯏꯃꯨꯡꯗꯒꯤ ꯊꯣꯛꯄ ꯌꯥꯗꯗꯅ ꯏꯄꯨꯔꯣꯏꯕꯗꯨꯅ ꯀꯝꯗꯧꯈ꯭ꯔꯦ? ꯍꯣꯁꯄꯤꯇꯥꯜꯗ ꯄꯨꯈ꯭ꯔꯐꯥꯎꯗ ꯃꯈꯨꯠ ꯁꯣꯛꯄ ꯌꯥꯗꯕ, ꯏꯆꯥ ꯅꯨꯡꯁꯤꯈ꯭ꯔꯕꯗꯨ ꯐꯥꯎꯕꯗ ꯃꯃꯥꯏ ꯄꯥꯏꯕ ꯌꯥꯗꯕ, ꯎꯅꯕ ꯌꯥꯗꯕ ꯃꯇꯝꯗꯨꯗ ꯀꯔꯝꯕ ꯄꯥꯔꯇꯤꯅ, ꯀꯔꯝꯕ ꯋꯥꯀꯔꯁꯤꯡꯅ, ꯀꯔꯝꯕ ꯃꯤꯑꯣꯏꯁꯤꯡꯅ ꯌꯨꯝ ꯌꯨꯝꯗ ꯂꯥꯛꯑꯒ ꯅꯠꯇ꯭ꯔꯒꯅ ꯍꯣꯁꯄꯤꯇꯥꯜꯗ ꯂꯥꯛꯑꯒ ꯀꯔꯤ ꯇꯧꯈꯤꯒꯦ, ꯇꯧꯈꯤꯗꯒꯦ? ꯉꯁꯤ ꯚꯣꯠ ꯂꯦꯞꯀꯅꯦꯅ ꯆꯣꯡꯉꯤꯕ, ꯂꯥꯎꯔꯤꯕ ꯀꯥꯡꯕꯨꯁꯤ ꯅꯣꯡꯃꯇ ꯂꯥꯛꯈꯤꯕ꯭ꯔꯥ ꯍꯥꯏꯕ ꯑꯗꯨ ꯈꯛꯇꯪ ꯍꯪꯉꯀꯥꯟꯗ ꯚꯣꯠ ꯄꯤꯔ ꯂꯣꯏꯔꯦꯅꯦ ꯑꯩꯈꯣꯏꯗꯤ꯫ ꯑꯗꯨ ꯈꯛꯇꯪ ꯍꯪꯕꯗ ꯂꯣꯏꯔꯦ꯫ ꯃꯔꯝꯗꯤ ꯁꯤꯔꯝꯗꯥꯏꯗ, ꯃꯤꯑꯣꯏꯕꯒꯤ ꯋꯥꯔꯕ ꯃꯇꯝꯗ, ꯉꯁꯤ ꯑꯩꯅ ꯏꯅꯥꯎ ꯁꯩꯇꯕ꯭ꯔꯇ ꯀꯥꯎꯗ꯭ꯔꯤꯁꯤ ꯀꯔꯤꯒꯤꯅꯣ? ꯋꯥꯔꯕ ꯃꯇꯝꯗ, ꯁꯝꯇꯥꯏꯝꯁ ꯃꯇꯝꯗꯨꯗ ꯑꯩꯁꯤꯕꯨ, ꯑꯁ, ꯑꯩ ꯁꯨꯁꯥꯏꯠ ꯃꯤꯟꯁ ꯁꯝꯇꯥꯏꯝꯁ ꯆꯤꯟꯅ ꯄꯟꯅꯤꯡꯗꯕ ꯋꯥ, ꯑꯩꯒꯤ ꯋꯥꯈꯜꯅ ꯑꯗꯨ ꯌꯧꯅ ꯁꯣꯟꯊꯔꯛꯑꯕ ꯃꯇꯝꯗꯨꯗ ꯑꯩ ꯂꯩꯔꯤꯅꯦꯅ ꯆꯪꯉꯛꯈꯤꯕꯗꯣ, ꯇꯥꯃꯣ ꯑꯩꯈꯣꯏ ꯂꯩꯅꯦꯅ ꯆꯪꯉꯛꯈꯤꯕꯗꯣ, ꯑꯗꯨꯗꯩꯗ ꯑꯩꯅ ꯀꯃꯥꯏꯅ ꯇꯧꯅ ꯕꯤꯇ꯭ꯔꯦ ꯇꯧꯅꯤ? ꯀꯃꯥꯏꯅ, how I can betray? How the party can betray? ꯚꯥꯔꯠꯀꯤ ꯑꯥꯗ ꯐꯝꯃꯤꯕ ꯀꯥꯡꯕꯨꯁꯤꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯑꯃꯤꯠ ꯁꯥꯍꯖꯤ, ꯂꯩꯔꯤꯕ ꯅꯗꯥꯖꯤ, ꯂꯩꯔꯤꯕ ꯁꯟꯇꯣꯁꯁꯤ ꯋꯥꯍꯩ ꯑꯃꯈꯛꯇ ꯂꯣꯏꯅ ꯎꯈ꯭ꯔꯕ ꯉꯥꯛꯇꯅꯤ꯫ ꯁꯤꯗ ꯍꯧꯖꯤꯛ ꯑꯩꯈꯣꯏ ꯀꯔꯤ ꯉꯥꯡꯉꯤꯒꯦꯁꯦ ꯉꯁꯥꯏꯅ ꯌꯧꯔꯝꯃꯅꯤꯀꯣ꯫ ꯌꯥꯝꯅ ꯑꯦꯂꯔꯠ ꯑꯣꯏꯕ, ꯌꯥꯝꯅ ꯏꯟꯇꯦꯂꯤꯖꯦꯟꯁ ꯋꯥꯡꯕ꯫ ꯑꯗꯨꯅ ꯑꯗꯨꯒꯨꯝꯕ ꯁꯔꯀꯥꯔꯗꯣ ꯗꯤꯁꯇꯦꯕꯤꯂꯥꯏꯁ ꯇꯧꯅꯕ ꯍꯣꯠꯅꯕꯗꯣ ꯍꯧꯖꯤꯛ ꯀꯔꯤ ꯇꯥꯈ꯭ꯔꯦ? ꯂꯣꯏꯅ ꯇꯥ ꯇꯥ ꯂꯩꯈ꯭ꯔꯦꯅ ꯎꯄꯥꯏ ꯂꯩꯇꯦ꯫ ꯐꯠꯇꯅꯕ ꯇꯧꯕꯁꯤꯡꯗꯨꯗꯤ ꯂꯣꯏ ꯆꯠꯈ꯭ꯔꯦꯕ, ꯑꯗꯨ ꯎꯄꯥꯏ ꯂꯩꯇꯦ꯫ ꯑꯗꯣ ꯑꯥꯗꯒꯤꯅꯦ, ꯑꯥꯗꯒꯤꯅꯦ, ꯑꯩꯅ ꯅꯠꯇꯦ, ꯑꯥꯗꯒꯤ ꯇꯧꯔꯛꯏꯅꯦ꯫ ꯑꯗꯣ ꯂꯣꯏꯅ ꯎꯏꯌꯦꯕ, ꯂꯣꯏꯅ ꯎꯕꯖꯥꯠꯅꯤ꯫ ꯑꯗꯨꯅ ꯑꯩꯅ ꯌꯥꯏꯁ꯭ꯀꯨꯜꯒꯤ ꯄ꯭ꯔꯖꯥꯁꯤꯡꯗ ꯑꯩ ꯌꯥꯝ ꯑꯦꯄ꯭ꯔꯤꯁꯤꯌꯦꯠ ꯇꯧꯏ꯫ ꯌꯥꯝꯅ ꯀꯃꯤꯠꯃꯦꯟ ꯂꯩꯕ, ꯄꯣꯂꯤꯇꯤꯛꯁꯇ ꯀꯃꯤꯠꯃꯦꯟ ꯗꯔꯀꯥꯔ ꯂꯩ, ꯄꯣꯂꯤꯇꯤꯛꯁꯇ ꯗꯤꯁꯤꯄ꯭ꯂꯤꯟ ꯗꯔꯀꯥꯔ ꯂꯩ, ꯄꯣꯂꯤꯇꯤꯛꯁꯇ ꯑꯣꯏꯗꯕ ꯄꯉꯥꯡ ꯉꯥꯡ ꯌꯥꯄꯣꯟꯇꯦ꯫ ꯔꯥꯖꯅꯤꯇꯤ ꯑꯣꯂꯥꯅꯦꯅ ꯅꯍꯥꯟꯋꯥꯏ ꯁꯨꯡꯌꯦꯡ ꯌꯦꯡꯅꯤꯡꯗꯦ ꯃꯣꯏꯁꯦ꯫ ꯔꯥꯖꯅꯤꯇꯤꯁꯦ ꯑꯩ ꯁꯦꯠꯂꯤꯁꯦ ꯑꯗꯨꯅ ꯑꯩ ꯑꯁꯥꯡꯕ ꯀꯌꯥ ꯀꯟꯅ ꯁꯦꯠꯀꯟꯗꯕ꯫ ꯇꯨꯄꯤꯒ ꯎꯞꯄꯤ ꯂꯩꯗꯥꯏ, ꯃꯁꯤꯒꯤ ꯗ꯭ꯔꯦꯁꯁꯤꯃ ꯑꯩ ꯍꯩꯅꯗꯕ ꯂꯩꯇꯦ꯫ ꯔꯥꯖꯦꯟ ꯍꯣꯏ ꯁꯦꯠꯂꯤꯁꯦ꯫ ꯑꯗꯣ ꯍꯧꯖꯤꯛꯄꯨꯗꯤ ꯑꯩꯁꯨ ꯁꯦꯠꯂꯦ, ꯎꯄꯥꯏ ꯂꯩꯔꯛꯇꯗꯅꯀꯣ꯫ ꯑꯗꯨꯕꯨ ꯑꯩꯅ ꯃꯣꯏꯗ ꯍꯥꯏꯌꯦꯕ, ꯄꯣꯂꯤꯇꯤꯁꯤꯌꯟ ꯑꯃ ꯑꯣꯏꯅ never lie to the peoples, never lies. ꯄ꯭ꯔꯖꯥꯗ ꯆꯤꯟ ꯊꯤꯒꯅꯣꯕ꯫ ꯆꯤꯟ ꯊꯤꯕ, ꯑꯩꯅꯕꯨ ꯆꯤꯟ ꯊꯤꯔꯝꯃꯗꯤ ꯉꯁꯤ ꯑꯩ ꯁꯨꯃꯥꯏꯅ ꯂꯥꯛꯑꯒ ꯋꯥ ꯉꯥꯡ ꯉꯝꯒꯗ꯭ꯔꯥ? ꯑꯩꯅꯕꯨ ꯆꯤꯟ ꯊꯤꯔꯝꯃꯗꯤ, ꯌꯥꯏꯁ꯭ꯀꯨꯜ ꯀꯦꯟꯗ꯭ꯔꯗ ꯂꯥꯛꯏꯕ ꯆꯦꯟꯖ, ꯃꯅꯤꯄꯨꯔꯗ ꯂꯥꯛꯏꯕ ꯆꯦꯟꯖ, ꯃꯁꯤ ꯀꯅꯥꯒꯨꯝꯕ ꯈꯔꯗꯤ ꯁꯥꯎꯗꯣꯏꯅꯤꯗꯣ꯫ ꯉꯔꯥꯡ ꯅꯍꯥꯟꯒꯤ ꯇꯥꯔꯤꯛ 26ꯇ ꯏꯟꯗꯤꯌꯥ ꯇꯨꯗꯦꯒꯤ ꯃꯣꯏꯒꯤ ꯁꯔꯚꯦ ꯔꯤꯄꯣꯔꯠꯇ ꯂꯥꯎꯊꯣꯛꯈ꯭ꯔꯦ, ꯃꯅꯤꯄꯨꯔꯁꯤ ꯏꯟꯗꯤꯌꯥꯒꯤ ꯃꯅꯨꯡꯗ ꯑꯄꯤꯛꯄ ꯁ꯭ꯇꯦꯠ 10ꯒꯤ ꯃꯅꯨꯡꯗ ꯈ꯭ꯋꯥꯏꯗꯒꯤ ꯕꯦꯁ, ꯀꯩꯅꯣ ꯑꯣꯏꯅ ꯄꯥꯔꯐꯣꯔꯃꯤꯡ ꯁ꯭ꯇꯦꯠꯀꯤ ꯃꯅꯨꯡꯗ ꯕꯦꯁ ꯇꯥꯈ꯭ꯔꯦ꯫ ꯏꯟꯗꯤꯌꯥ ꯇꯨꯗꯦꯒꯤ ꯁꯔꯚꯦꯗꯅꯤꯀꯣ, ꯕꯦꯁ ꯒꯚꯔꯅꯦꯟꯁ ꯇꯥꯏ꯫ ꯑꯗꯣ ꯑꯩꯁꯨ, ꯑꯩꯅ ꯃꯗꯨ ꯊꯥꯒꯠꯄ ꯑꯩꯒꯤ ꯄꯦꯖꯇ ꯁꯨꯃꯥꯏꯅ ꯇꯧꯅ ꯇꯥꯔꯤꯛ 26ꯇ ꯂꯥꯎꯊꯣꯛꯈ꯭ꯔꯦꯅ꯫ ꯇꯧꯕꯒꯤꯗꯤ ꯃꯦꯒꯥꯖꯤꯟꯁꯤ ꯊꯥ ꯊꯥꯒꯤ ꯐꯣꯡꯕꯅꯤꯗꯅ, ꯏꯟꯗꯤꯌꯥ ꯇꯨꯗꯦ ꯃꯦꯒꯥꯖꯤꯟꯁꯦ ꯊꯥ ꯊꯥꯒꯤ ꯐꯣꯡꯕꯅꯦꯕ꯫ ꯅꯨꯡꯇꯤꯒꯤ ꯐꯣꯡꯉꯗꯤ ꯇꯥꯔꯤꯛꯇꯣ ꯇꯥꯔꯤꯛ 26 ꯊꯥꯒꯗꯕ꯫ ꯑꯗ ꯊꯥ ꯊꯥꯒꯤ ꯐꯣꯡꯕꯅꯤꯅ ꯗꯤꯁꯦꯝꯕꯔ ꯇꯥꯔꯤꯛ 6 ꯐꯥꯎꯒꯤ ꯆꯠꯀꯗꯕꯗꯨ ꯗꯤꯁꯦꯝꯕꯔ 6 ꯊꯥꯕꯗꯨꯗ ꯑꯩꯈꯣꯏꯒꯤ ꯑꯣꯄꯣꯖꯤꯁꯟ ꯀꯥꯡꯕꯨꯅ ꯍꯥꯏꯔꯛꯏ, ꯇꯥꯔꯤꯛ ꯑꯣꯟꯅꯩꯌꯦ꯫ ꯁꯨꯛꯊꯥ ꯍꯦꯛ ꯊꯥꯒꯠꯅꯤꯡꯗꯕ ꯑꯩꯈꯣꯏꯁꯦ꯫ ꯑꯩꯈꯣꯏꯅ ꯐꯥꯔꯁ ꯇꯥꯔꯦꯁꯦ ꯃꯣꯏꯗ ꯄꯨꯔꯥ ꯇꯦꯂꯥꯏꯈꯨꯝꯕꯤ ꯆꯨꯕꯗꯧ ꯇꯧꯕꯖꯥꯠꯅꯦ ꯃꯣꯏ ꯀꯥꯡꯕꯨ ꯈꯔꯁꯦ꯫ ꯑꯩꯈꯣꯏꯅ ꯐꯥꯔꯁ ꯇꯥꯔꯦ ꯍꯥꯏꯔꯛꯄꯁꯦ, ꯑꯩ ꯍꯥꯏꯔꯛꯄꯅꯤꯀꯣ, ꯑꯩꯅ ꯅꯠꯇꯦꯀꯣ, ꯃꯤ ꯁꯔꯚꯦ ꯔꯤꯄꯣꯔꯠꯅꯦ꯫ ꯑꯗꯨ ꯇꯦꯂꯥꯏꯈꯨꯝꯕꯤ ꯆꯨꯕꯗꯧ ꯇꯧꯔꯒ ꯇꯥꯔꯤꯛ ꯑꯣꯟꯅꯩꯌꯦꯅ꯫ ꯑꯗꯨ ꯇꯥꯔꯤꯛꯇꯣ ꯑꯩꯅ ꯍꯥꯏꯔꯦ, ꯑꯩꯁꯨ ꯈꯨꯝꯅꯤꯡꯗ ꯈꯨꯝꯅꯤꯡꯗ ꯈꯨꯝꯃꯦ꯫ ꯑꯣ, ꯐꯣꯡꯉꯤꯁꯦ ꯃꯦꯒꯥꯖꯤꯟꯅꯤ, ꯅꯨꯡꯇꯤꯒꯤ ꯐꯣꯡꯕ ꯄꯥꯎ ꯆꯦ ꯅꯠꯇꯦ꯫ ꯑꯗꯨꯅ ꯑꯩꯈꯣꯏꯒꯤ ꯃꯅꯤꯄꯨꯔꯒꯤ ꯁꯣꯁꯤꯌꯦꯜ ꯃꯦꯗꯤꯌꯥꯁꯤꯁꯨ ꯅꯨꯡꯉꯥꯏꯔꯤꯌꯦ꯫ ꯃꯔꯛ ꯃꯔꯛꯇ ꯑꯩꯁꯨ ꯑꯗꯨꯝ ꯃꯇꯝ ꯂꯦꯟꯕ ꯌꯥꯎꯔꯤ꯫ ꯃꯔꯛ ꯃꯔꯛꯇ꯫ ꯑꯗꯨꯅ ꯑꯩ ꯌꯥꯝ ꯁꯥꯡꯅ ꯃꯇꯝ ꯂꯧꯖꯔꯣꯏꯒꯦ꯫ ꯍꯌꯦꯡꯁꯤ ꯍꯧꯖꯤꯛꯀꯤ ꯍꯤꯜ ꯑꯦꯔꯤꯌꯥ ꯀꯃꯤꯇꯤꯒꯤ ꯇꯧꯅꯔꯤꯕ, ꯕꯤꯜ ꯄꯥꯁ ꯇꯧꯅꯨꯅ ꯇꯧꯅꯔꯤꯕꯗꯨꯒꯤ ꯑꯩꯈꯣꯏ ꯀꯃꯤꯇꯤ ꯑꯃ ꯁꯦꯝꯃꯒ ꯍꯌꯦꯡ ꯍꯤꯜ ꯑꯦꯔꯤꯌꯥꯁ ꯀꯃꯤꯇꯤꯒ ꯋꯥꯔꯤ ꯁꯥꯒꯗꯕꯅꯤ꯫ ꯃꯗꯨꯒꯤꯗ ꯑꯩꯈꯣꯏ ꯁ꯭ꯇꯦꯠꯀꯤ ꯑꯣꯏꯕ ꯒꯣꯔꯃꯦꯟꯒꯤ ꯀꯃꯤꯇꯤ ꯑꯃ ꯁꯦꯝꯕꯅꯤ꯫ ꯃꯗꯩꯗ ꯑꯩ ꯏꯅꯥꯎ ꯂꯣ ꯃꯤꯅꯤꯁꯇꯔ ꯑꯃ ꯑꯣꯏꯅ ꯑꯩ ꯏꯅꯥꯎꯕꯨꯁꯨ ꯃꯦꯝꯕꯔ ꯑꯣꯏꯅ ꯃꯣꯏ ꯌꯥꯎꯒꯗꯧꯔꯤ꯫ ꯑꯗꯨꯅ ꯍꯧꯖꯤꯛ ꯃꯗꯨꯒꯤꯁꯨ ꯄꯨꯡ 5ꯗ ꯑꯩꯈꯣꯏꯁꯦ ꯄ꯭ꯔꯤꯂꯤꯃꯤꯅꯔꯤ ꯗꯤꯁꯀꯁꯟ ꯑꯃ ꯂꯩꯕ꯫ ꯑꯗꯨꯅ ꯑꯩ ꯃꯇꯝ ꯁꯥꯡꯅ ꯂꯧꯖꯔꯣꯏꯒꯦ꯫ ꯑꯩꯈꯣꯏꯅ ꯑꯩꯅ ꯌꯥꯝ ꯇꯣꯏꯅ ꯍꯥꯏꯖꯕꯗꯣ, ꯏꯃꯥꯁꯤꯡ, ꯏꯆꯜ ꯏꯆꯥꯁꯤꯡ, ꯑꯩꯈꯣꯏꯗ ꯁꯛꯇꯤ ꯄꯤꯌꯨ꯫ ꯃꯔꯨꯑꯣꯏꯅ ꯃꯇꯝꯗꯨꯗ ꯑꯩ ꯍꯥꯏꯕꯅꯤ, ꯑꯩ ꯀꯦꯟꯗ꯭ꯔꯗ ꯑꯩ ꯐꯖꯅ ꯍꯥꯏ, ꯑꯩꯉꯣꯟꯗ ꯁꯛꯇꯤ ꯄꯤꯌꯣ꯫ ꯅꯦꯇꯥꯖꯤ ꯁꯨꯚꯥꯁ ꯆꯟꯗ꯭ꯔ ꯕꯣꯁꯅ ꯑꯩꯉꯣꯟꯗ ꯏ ꯄꯤꯌꯣ, ꯑꯩ ꯅꯤꯡꯈꯥ ꯇꯝꯕ ꯄꯤꯒꯦ ꯍꯥꯏꯈꯤꯕ ꯑꯗꯨꯃꯥꯏꯅ, ꯑꯩꯉꯣꯟꯗ ꯁꯛꯇꯤ ꯄꯤꯌꯣ, ꯏꯃꯥꯁꯤꯡ, ꯀꯥꯡ ꯃꯔꯛꯇ ꯃꯩꯔꯥ ꯁꯪꯗ ꯁꯣꯔꯣꯛꯇ ꯂꯝꯖꯥꯎꯗ ꯇꯨꯝꯍꯜꯂꯣꯏ, ꯅꯣꯏ ꯐꯃꯨꯡꯗ ꯅꯨꯡꯉꯥꯏꯅ ꯇꯨꯝꯍꯟꯒꯦꯁꯦ ꯑꯩꯅ ꯋꯥꯁꯛꯑꯒ ꯍꯥꯏꯈꯤꯕꯅꯤ ꯃꯇꯝꯗꯨꯗ꯫ ꯉꯁꯤ ꯅꯨꯡꯉꯥꯏꯅ ꯇꯨꯝꯃꯦꯀꯣ꯫ ꯉꯁꯤ ꯂꯝꯖꯥꯎꯗ ꯁꯣꯔꯣꯛꯇ ꯃꯩꯈꯨ ꯃꯔꯛꯇ ꯀꯥꯡ ꯃꯔꯛꯇ ꯇꯨꯝꯗ꯭ꯔꯦꯀꯣ꯫ ꯏꯆꯥ ꯍꯜꯂꯛꯇꯕꯒꯤ, ꯏꯋꯥ ꯏꯄꯨꯔꯣꯏꯕ ꯍꯜꯂꯛꯇꯕꯒꯤ, ꯏꯆꯟꯅꯨꯄꯤ ꯍꯜꯂꯛꯇꯕꯒꯤ ꯅꯨꯡꯅꯥꯡꯕ, ꯅꯨꯡꯉꯥꯏꯇꯕ, ꯑꯋꯥꯕ, ꯇꯦꯟꯁꯟ ꯂꯩꯕ ꯂꯩꯇ꯭ꯔꯦꯀꯣ꯫ ꯁꯤꯐꯥꯏ ꯃꯆꯨꯒꯤ ꯒꯥꯔꯤ ꯈꯥꯝꯕꯗ ꯀꯣꯡ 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 ꯈꯤꯡꯕꯗꯣ ꯈꯤꯡꯗ꯭ꯔꯦꯀꯣ꯫ ꯁꯦꯡ ꯁꯦꯡꯅ ꯍꯥꯏꯅꯁꯤꯗ, ꯁꯦꯡ ꯁꯦꯡꯅ ꯍꯥꯏꯅꯁꯤ꯫ ꯈꯤꯡꯉꯤꯕ꯭ꯔꯥ ꯈꯤꯡꯗꯕ꯭ꯔꯥ ꯍꯥꯏꯁꯦ? Yes. This is, yes, this is life. ꯄꯨꯟꯁꯤ ꯑꯁꯦ ꯁꯤꯕꯨ ꯀꯧꯋꯦ꯫ ꯄꯣꯛꯉꯝꯗꯅ ꯄꯣꯛꯂꯛꯑꯕ ꯃꯤꯑꯣꯏꯕꯒꯤ ꯄꯨꯟꯁꯤꯗ ꯑꯁ꯭ꯋꯥꯏꯗ ꯒꯥꯔꯤ, ꯁꯤꯐꯥꯏ ꯃꯆꯨ ꯒꯥꯔꯤ ꯑꯃ ꯈꯥꯝꯃꯦꯔ ꯀꯣꯏꯆꯦꯟ ꯆꯦꯜꯂꯒ ꯃꯁꯤꯗ ꯇꯧꯔꯒ ꯀꯥꯡꯒꯗ ꯁꯣ ꯂꯣꯜꯂꯒ ꯂꯩꯕ ꯃꯇꯝꯗꯣ ꯑꯩꯈꯣꯏꯁꯨ ꯃꯤꯅꯦ꯫ ꯋꯥꯏ? ꯀꯔꯤꯒꯤ ꯑꯩꯈꯣꯏ ꯂꯩꯗꯣꯏꯅꯣ? ꯀꯔꯤꯗꯧꯕꯒꯤ ꯑꯩꯈꯣꯏ ꯂꯩꯗꯣꯏꯅꯣ? ꯑꯩꯈꯣꯏ ꯀꯔꯤ ꯍꯨꯔꯥꯜꯂꯨꯕꯩꯅꯣ? ꯀꯔꯤ ꯂꯥꯜꯂꯨꯕꯩꯅꯣꯕ? ꯉꯁꯤꯗꯤ ꯑꯗꯨ ꯃꯥꯡꯈ꯭ꯔꯦꯀꯣ ꯂꯣꯏꯅ꯫ ꯄꯨꯂꯤꯁꯀ ꯄ꯭ꯔꯖꯥꯒꯤ ꯃꯔꯛꯇ ꯃꯔꯤ ꯀꯌꯥꯗ ꯅꯨꯡꯁꯤꯅꯕ ꯃꯔꯤ ꯂꯩꯔꯦ꯫ ꯀꯌꯥꯗ ꯅꯨꯡꯁꯤꯅꯔꯦ, ꯀꯌꯥꯗ ꯍꯔꯥꯎꯅꯔꯦ, ꯀꯌꯥꯗ ꯀꯣꯑꯣꯄꯔꯦꯁꯟ ꯄꯤꯅꯔꯦ꯫ ꯗꯨꯀꯥꯟ ꯄꯨꯡ 9, 10 ꯐꯥꯎꯕ ꯍꯥꯡꯉꯦꯅꯦ ꯍꯧꯖꯤꯛ꯫ ꯀꯅꯥꯒꯤ ꯃꯣꯜꯒꯤ ꯃꯣꯜ ꯅꯠꯇꯕ ꯀꯩꯅꯣꯗꯒꯤꯅ ꯑꯦꯌꯥꯔꯄꯣꯔꯠ ꯔꯣꯗꯇꯒꯤꯅ ꯊꯥꯡꯃꯩꯕꯟ ꯐꯥꯎꯕꯁꯦ ꯃꯣꯜꯒꯤ ꯃꯆꯥ ꯉꯥꯛꯇ ꯉꯥꯏꯈ꯭ꯔꯦ ꯗꯨꯀꯥꯟꯁꯦ꯫ ꯄꯨꯔꯥ ꯆꯦꯟꯖ ꯑꯃ ꯇꯧꯈ꯭ꯔꯦ ꯃꯅꯤꯄꯨꯔ꯫ ꯁꯤꯅꯤ ꯑꯩꯈꯣꯏꯅ ꯄꯥꯝꯕ, BJPꯅ ꯄꯥꯝꯕ ꯆꯦꯟꯖꯁꯤ ꯁꯤꯅꯤ꯫ ꯑꯗꯨꯅꯅꯤ ꯑꯩꯈꯣꯏꯅ ꯅꯍꯥꯔꯣꯜꯁꯤꯡ, ꯂꯥꯏꯔꯤꯛ ꯂꯥꯏꯁꯨ ꯍꯩꯔꯒ ꯂꯥꯛꯄ ꯅꯍꯥꯔꯣꯜꯁꯤꯡ, ꯊꯕꯛ ꯏꯪꯈꯥꯡ ꯐꯪꯗꯦꯅ ꯂꯩꯕ ꯅꯍꯥꯔꯣꯜꯁꯤꯡ, ꯑꯦ, ꯅꯣꯏ ꯋꯥꯏꯠ ꯀꯂꯔ ꯖꯣꯕ ꯈꯛꯇ ꯍꯥꯏꯒꯅꯨ, ꯅꯣꯏꯅꯁꯨ ꯊꯕꯛ ꯄꯤꯕ ꯌꯥꯏꯅ ꯑꯩꯈꯣꯏꯅ ꯁ꯭ꯇꯥꯔꯠ ꯑꯞ ꯍꯧꯗꯣꯛꯑꯀꯥꯟꯗ ꯉꯁꯤ ꯃꯤꯑꯣꯏ ꯂꯤꯁꯤꯡ ꯀꯌꯥꯅꯣ ꯑꯩꯈꯣꯏꯅ ꯁ꯭ꯇꯥꯔꯠ ꯑꯞꯇ ꯄꯩꯁꯥ ꯄꯤꯔꯒ, ꯂꯣꯟ ꯄꯤꯔꯒ, ꯒ꯭ꯔꯥꯟ ꯄꯤꯔꯒ ꯃꯁꯥ ꯃꯁꯥꯒꯤ ꯏꯟꯗꯁꯇ꯭ꯔꯤ ꯇꯧꯍꯜꯂꯤ꯫ MSME, micro, small, ꯑꯩꯈꯣꯏꯒꯤ ꯃꯦꯗꯤꯌꯝ ꯏꯟꯇꯔꯄ꯭ꯔꯦꯅꯔꯁꯤꯞꯇ ꯑꯩꯈꯣꯏꯅ ꯑꯋꯥꯡ ꯅꯣꯡꯄꯣꯛ ꯚꯥꯔꯠꯇ ꯑꯩꯈꯣꯏꯅ ꯑꯃꯗꯤ ꯁ꯭ꯇꯦꯠ ꯃꯆꯥꯁꯤꯡꯒꯤ ꯃꯔꯛꯇ ꯑꯩꯈꯣꯏꯅ ꯐꯥꯔꯁ ꯇꯥꯏ ꯃꯅꯤꯄꯨꯔꯅ꯫ ꯃꯤꯑꯣꯏ ꯂꯥꯈ 1ꯒꯤ ꯃꯌꯥꯗ ꯑꯩꯈꯣꯏ ꯏꯝꯄ꯭ꯂꯣꯏꯃꯦꯟ ꯄꯤ꯫ ꯔꯦꯀꯣꯔꯗꯅꯤ꯫ ꯅꯤꯇꯤ ꯑꯥꯌꯣꯒꯀꯤ ꯔꯦꯀꯣꯔꯗꯅꯤ, ꯏꯟꯗꯤꯌꯥ ꯒꯣꯔꯃꯦꯟꯒꯤ ꯔꯤꯄꯣꯔꯠꯅꯤ꯫ ꯑꯩꯈꯣꯏꯅ ꯁꯦꯝꯖꯤꯟꯕ ꯅꯠꯇꯦ, ꯑꯩꯈꯣꯏꯅ ꯍꯥꯏꯖꯤꯟꯕ ꯌꯥꯕ ꯅꯠꯇꯦ꯫ ꯑꯗꯨꯅ ꯉꯁꯥꯏ ꯔꯥꯖꯦꯟ ꯍꯥꯏꯈꯤꯕꯗꯣ, ꯆꯤꯡ ꯑꯃꯗꯤ ꯇꯝ, ꯅꯨꯡꯁꯤꯗ꯭ꯔꯥ? ꯑꯩꯈꯣꯏꯅ ꯋꯥꯔꯕ, ꯁꯣꯛꯅ ꯄꯟꯅꯕ ꯌꯥꯗ꯭ꯔꯕ ꯃꯇꯝꯗꯨꯗ ꯑꯔꯩꯕ ꯒꯥꯔꯤ ꯃꯆꯥ ꯃꯆꯥ, ꯒꯥꯔꯤ ꯑꯆꯧꯕ ꯅꯦꯛꯑꯦꯔꯒ ꯃꯥꯏꯔꯦꯟ ꯑꯃꯇ ꯑꯣꯏꯔꯁꯨ, ꯈꯣꯡꯗ꯭ꯔꯨꯝ ꯑꯃꯇ ꯑꯣꯏꯔꯁꯨ ꯆꯤꯡꯒꯤ ꯄ꯭ꯔꯖꯥ ꯃꯌꯥꯝꯅ ꯊꯤꯜꯂꯛꯈꯤꯕꯗꯣ, ꯃꯗꯨꯒꯤ ꯔꯤꯂꯦꯁꯟꯁꯤꯞꯇꯨꯅꯦꯕ ꯑꯩꯈꯣꯏꯅ ꯊꯝꯅꯅꯕ ꯍꯣꯠꯅꯒꯗꯕ, ꯑꯩꯈꯣꯏꯅ ꯃꯈꯥ ꯆꯠꯊꯒꯗꯕꯁꯦ꯫ ꯉꯁꯤ ꯚꯥꯔꯠꯀꯤ ꯂꯤꯗꯔꯁꯤꯡꯅ ꯑꯩꯈꯣꯏꯕꯨ ꯑꯁꯨꯛꯀꯤ ꯃꯇꯤꯛ ꯅꯨꯡꯁꯤꯖꯕꯁꯤ ꯀꯔꯝꯕ ꯂꯤꯗꯔ ꯊꯣꯛꯈ꯭ꯔꯦ ꯃꯃꯥꯡꯗ? ꯀꯔꯝꯕ ꯂꯤꯗꯔꯁꯤꯡ ꯚꯥꯔꯠꯀꯤ ꯂꯩꯈꯤꯕ ꯄ꯭ꯔꯥꯏꯝ ꯃꯤꯅꯤꯁꯇꯔꯅ, ꯍꯣꯝ ꯃꯤꯅꯤꯁꯇꯔꯅ ꯃꯅꯤꯄꯨꯔꯕꯨ ꯅꯨꯡꯁꯤꯔꯤꯕ ꯁꯨꯃꯥꯏꯅ ꯅꯨꯡꯁꯤꯈ꯭ꯔꯒꯦꯕ? ꯑꯩꯈꯣꯏꯅ ꯀꯥꯎꯔꯨꯔꯕ ꯃꯍꯥꯔꯥꯖ ꯀꯨꯂꯆꯟꯗ꯭ꯔ, ꯑꯗꯨꯒꯨꯝꯕ ꯃꯅꯤꯄꯨꯔꯒꯤ ꯅꯤꯡꯈꯥ ꯇꯝꯕ ꯉꯥꯛꯅꯕ ꯍꯣꯠꯅꯕꯗ ꯕ꯭ꯔꯤꯇꯤꯁꯀꯤ ꯃꯥꯌꯣꯛꯇ ꯂꯥꯟ ꯁꯦꯛꯅꯈꯤꯕ ꯑꯗꯨꯒꯨꯝꯕ ꯃꯍꯥꯔꯥꯖ ꯀꯨꯂꯆꯟꯗ꯭ꯔ ꯑꯩꯈꯣꯏꯅ ꯀꯥꯎꯔꯨꯔꯕꯗꯣ, ꯑꯗꯨꯒꯨꯝꯕ ꯃꯤꯑꯣꯏ 23 ꯑꯩꯈꯣꯏꯅ ꯀꯥꯎꯔꯨꯔꯕꯗꯣ, ꯑꯟꯗꯃꯥꯟ ꯅꯤꯀꯣꯕꯔꯗ ꯑꯦꯛꯖꯥꯏꯜ ꯇꯧꯕꯤꯈꯤꯕ, ꯂꯣꯏ ꯊꯥꯕꯤꯈꯤꯕꯗꯣ, ꯃꯗꯨ ꯚꯥꯔꯠꯀꯤ ꯆꯥꯎꯈ꯭ꯔꯕ ꯌꯨꯅꯤꯌꯟ ꯍꯣꯝ ꯃꯤꯅꯤꯁꯇꯔꯅ ꯅꯤꯡꯁꯤꯡꯉꯒ ꯑꯥꯗ ꯆꯠꯂꯒ ꯂꯩꯁꯨ ꯀꯠꯂꯒ ꯏꯀꯥꯏ ꯈꯨꯝꯅꯔꯒ ꯑꯗꯨꯒꯨꯝꯕ ꯕ꯭ꯔꯤꯇꯤꯁꯀꯤ ꯃꯃꯤꯡꯗ ꯊꯣꯜꯂꯝꯕ ꯃꯥꯎꯟ ꯍꯦꯔꯤꯌꯠ ꯑꯗꯣ ꯃꯥꯎꯟ ꯃꯅꯤꯄꯨꯔꯅ ꯑꯣꯟꯊꯣꯛꯑꯒ ꯊꯣꯟꯕꯤꯔꯤꯁꯦ, ꯁꯤ ꯀꯔꯝꯕ ꯁꯦꯟꯇꯔꯒꯤ ꯂꯤꯗꯔ ꯑꯃꯅ ꯇꯧꯈ꯭ꯔꯒꯦ ꯍꯥꯏꯕꯅꯤꯗ꯫ ꯀꯔꯝꯕ ꯁꯦꯟꯇꯔꯒꯤ ꯂꯤꯗꯔ ꯑꯃꯅ ꯇꯧꯈ꯭ꯔꯒꯦꯕ ꯃꯁꯦ? ꯑꯩꯈꯣꯏ ꯁꯦꯝꯃꯤꯕ ꯍꯥꯏꯋꯦ ꯃꯌꯥꯝ ꯌꯦꯡꯕꯤꯌꯨ꯫ ꯏꯁꯤꯡ, ꯍꯛꯆꯥꯡ ꯐꯅ ꯊꯝꯒꯗꯕꯅꯤ, ꯅꯨꯄꯤ ꯑꯉꯥꯡꯁꯤꯡ ꯋꯥꯔꯦ, ꯋꯥꯔꯦ, ꯋꯥꯔꯦ꯫ ꯆꯍꯤ 70 ꯀꯔꯤ ꯇꯧꯔꯝꯒꯦ? ꯁꯨꯞꯅꯒꯤ ꯑꯩꯈꯣꯏꯒꯤ ꯁꯔꯀꯥꯔꯁꯤ ꯂꯥꯛꯄꯗ 100ꯒꯤ ꯃꯅꯨꯡꯗ 5.7, 100ꯒꯤ ꯃꯅꯨꯡꯗ 5.7 ꯈꯛꯀꯤ ꯏꯁꯤꯡ ꯇꯣꯇꯤ ꯁꯝꯃꯝꯃꯦꯕ ꯌꯨꯝ ꯌꯨꯝꯗ꯫ ꯉꯁꯤꯗꯤ ꯆꯍꯤ 4.5ꯁꯤꯗ ꯑꯩꯈꯣꯏ 100ꯒꯤ ꯃꯅꯨꯡꯗ 54 ꯑꯩꯈꯣꯏ ꯏꯁꯤꯡ ꯄꯤꯊꯛꯄ, ꯈꯨꯟ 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 ꯈꯨꯟꯗ ꯌꯨꯝꯗ ꯏꯁꯤꯡ ꯊꯧꯔꯦꯕ꯫ ꯍꯧꯖꯤꯛ ꯑꯩꯈꯣꯏ ꯅꯪꯒꯤꯗ ꯁꯥꯒꯠꯂꯝꯒꯅꯤ ꯌꯥꯝꯅ꯫ ꯍꯥ? ꯑꯣ, ꯁꯤꯗ ꯁꯥꯒꯠꯂꯤꯕ ꯁꯦꯝꯒꯠꯂꯤꯕ ꯃꯌꯥꯝꯗꯣ ꯑꯩꯈꯣꯏꯒꯤ ꯀꯣꯚꯤꯗ ꯂꯩꯈꯤꯕꯒꯤ ꯈꯤꯇꯪ ꯇꯞꯊꯕꯒꯤ ꯋꯥꯅꯤ꯫ ꯑꯩꯈꯣꯏꯒꯤ ꯇꯥꯔꯒꯦꯠꯇꯤ ꯏꯂꯦꯛꯁꯟ ꯃꯃꯥꯡꯗ ꯃꯅꯤꯄꯨꯔꯒꯤ ꯄ꯭ꯔꯖꯥ ꯄꯨꯝꯅꯃꯛ ꯇꯣꯇꯤ ꯏꯁꯤꯡ ꯄꯤꯊꯛꯄ ꯍꯥꯏꯕꯅꯦꯕ꯫ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯑꯗꯨꯒꯨꯝꯕ ꯘꯔ ꯘꯔ ꯖꯜ, ꯀꯔꯣꯔ 3,500ꯅꯤ ꯃꯥꯅ NDBꯗ, ꯅ꯭ꯌꯨ ꯗꯤꯕꯂꯞꯃꯦꯟ ꯕꯦꯡꯛꯇ ꯃꯥꯅ ꯑꯩꯈꯣꯏꯒꯤ ꯄ꯭ꯔꯄꯣꯖꯦꯜꯗꯣ ꯔꯤꯀꯃꯦꯟ ꯇꯧꯕꯤꯔꯒ ꯂꯣꯟ ꯄꯤꯍꯜꯂꯤꯁꯤ ꯅ꯭ꯌꯨ ꯗꯤꯕꯂꯞꯃꯦꯟ ꯕꯦꯡꯛꯇꯒꯤ꯫ ꯑꯗꯨꯅ ꯍꯧꯖꯤꯛ ꯂꯥꯏꯕꯛ ꯐꯔꯗꯤ ꯑꯩꯈꯣꯏ ꯏꯂꯦꯛꯁꯟ ꯃꯃꯥꯡꯗ not less than 80% ꯑꯩꯈꯣꯏ ꯏꯁꯤꯡ ꯄꯤꯊꯛꯀꯅꯤ꯫ ꯇꯨꯔꯦꯟ ꯅꯣꯡ ꯈꯤꯇꯪ ꯇꯥꯕꯗ ꯐꯤ ꯌꯣꯝꯃ ꯌꯣꯝꯃꯒ ꯆꯦꯟꯅꯔꯝꯕ ꯇꯨꯔꯦꯜ ꯂꯧꯅꯝꯕꯥꯟ ꯉꯁꯤ ꯏꯅꯥꯎꯅꯨꯄꯥ ꯂꯥꯛꯄꯗꯒꯤ ꯑꯌꯥꯝꯕ ꯂꯣꯏ ꯃꯦꯜꯂꯝꯃꯅꯤꯗ, ꯔꯤꯇꯦꯅꯤꯡ ꯋꯥꯜ ꯂꯣꯏ ꯆꯟꯈ꯭ꯔꯕꯅꯤꯗ, ꯆꯟꯗ꯭ꯔꯤꯕ꯭ꯔꯅꯦ? ꯍꯣꯏ, ꯃꯥꯒꯤ ꯄꯩꯁꯥꯕꯨꯗꯤ ꯐꯪꯗ꯭ꯔꯤ, ꯑꯗꯨꯒ ꯁꯦꯝꯕꯗꯤ ꯂꯣꯏꯈ꯭ꯔꯕꯅꯦꯕ꯫ ꯃꯔꯝꯗꯤ ꯑꯩꯅꯁꯨ ꯄꯩꯁꯥꯗꯣ ꯊꯨꯅ ꯐꯪꯅꯤ, ꯁꯦꯝꯗ ꯁꯦꯝꯃꯣꯏꯅ ꯍꯥꯟꯅ ꯄ꯭ꯔꯖꯥ ꯀꯜꯍꯧꯕꯅ ꯂꯨꯏꯌꯦꯅ ꯃꯥꯁꯦ ꯁꯦꯝꯅꯕꯅꯦ ꯃꯣꯏ ꯈꯔ꯫ ꯑꯗꯣ ꯍꯧꯖꯤꯛꯁꯦ ꯑꯩꯉꯣꯟꯗ, "ꯇꯥꯃꯣ, ꯄ꯭ꯔꯖꯥꯗꯤ ꯐꯔꯦ, ꯑꯩꯗꯤ ꯂꯣꯏꯔꯦꯅ" ꯍꯥꯏꯔꯤꯕꯅꯦ꯫ ꯑꯗꯣ ꯑꯩꯅ, "ꯉꯥꯏꯈꯣ, ꯄꯩꯁꯥ ꯌꯥꯔꯅꯤ꯫" ꯑꯩ ꯍꯣꯝ ꯃꯤꯅꯤꯁꯇꯔ ꯑꯗꯨꯒꯤ ꯎꯅꯔꯨꯕꯅꯤ ꯊꯑꯣꯏꯅ ꯑꯃꯤꯠ ꯁꯥꯍꯖꯤꯗ, "ꯁꯥꯔ, ꯁꯨꯃꯥꯏ ꯁꯨꯃꯥꯏꯅ ꯑꯩꯈꯣꯏꯗꯤ ꯇꯨꯔꯦꯜꯁꯤ, ꯂꯩꯕꯥꯛꯁꯤ ꯌꯥꯝꯅ ꯁꯣꯐ ꯁꯣꯏꯜꯅꯤꯅ, ꯌꯥꯝꯅ ꯇꯨꯔꯦꯟ ꯅꯤꯡꯈꯥꯏꯕ ꯈꯣꯠꯈꯥꯏꯕ ꯇꯧꯔꯒ ꯑꯩꯈꯣꯏ ꯌꯥꯝ ꯋꯥꯏ, ꯇꯨꯔꯦꯟ ꯃꯌꯥꯗ ꯇꯥꯕꯁꯤꯡꯁꯦ꯫ ꯑꯗꯨꯅ ꯑꯩꯈꯣꯏ ꯑꯣꯅꯔꯦꯕꯜ MLAꯁꯤꯡ ꯀꯩꯀꯩ ꯇꯧꯔꯀꯥꯟꯗ ꯑꯌꯥꯝꯕ ꯂꯣꯏꯅ ꯔꯤꯇꯦꯅꯤꯡ ꯋꯥꯜ ꯆꯟꯖꯟ ꯈꯣꯠꯆꯤꯟꯗꯅ ꯁꯦꯝꯃꯦ, ꯈꯔ ꯑꯃꯗꯤ ꯋꯥꯠꯂꯤ꯫ ꯑꯗꯨꯅ ꯁꯥꯔ, ꯁꯤ ꯄꯤꯕꯤꯗ꯭ꯔꯗꯤ ꯌꯥꯔꯣꯏꯅ" 522 ꯀ꯭ꯔꯣꯔꯁꯀꯨꯝꯕ ꯇꯥꯕꯅꯤ꯫ ꯑꯗꯣ ꯍꯟꯗꯛ ꯆꯠꯂꯒ ꯎꯅꯕꯗꯨꯗ ꯋꯥꯇꯔ ꯔꯤꯁꯣꯔꯁ ꯃꯤꯅꯤꯁꯇ꯭ꯔꯤꯗꯗꯤ ꯄꯩꯁꯥꯁꯦ ꯂꯩꯇ꯭ꯔꯦ, ꯑꯗꯨꯅ ꯅꯦꯁꯅꯦꯜ ꯗꯤꯖꯥꯁꯇꯔꯁ ꯃꯦꯅꯦꯖꯃꯦꯟꯒꯤꯗ ꯄꯩꯁꯥ ꯈꯔ ꯂꯩ, ꯅꯪ ꯍꯣꯝ ꯃꯤꯅꯤꯁꯇꯔ ꯎꯅꯧꯅ ꯍꯥꯏꯕꯗꯒꯤ ꯑꯩ ꯆꯠꯂꯒ ꯎꯅꯖꯕꯗꯒꯤ ꯍꯧꯖꯤꯛꯁꯦ ꯎꯆꯤꯟ ꯅꯥꯆꯤꯟꯅ ꯑꯊꯨꯕꯗ ꯄꯩꯁꯥ ꯈꯔ ꯁꯨꯡꯁꯣꯏ ꯁꯣꯏꯅ ꯁꯦꯡꯁꯟ ꯇꯧꯔꯅꯤ꯫ ꯏꯕꯣꯟ, ꯗ꯭ꯌꯨ ꯐꯪꯒꯅꯤ, ꯋꯥꯔꯣꯅꯨ, ꯗ꯭ꯌꯨ ꯐꯪꯒꯅꯤ꯫ ꯑꯗꯨꯅ ꯁꯨꯃꯥꯏꯅ ꯑꯩꯅ ꯌꯥꯝ ꯅꯨꯡꯉꯥꯏꯕ ꯑꯃꯅ, ꯕꯁꯟꯇ, ꯑꯩꯅ ꯍꯧꯖꯤꯛ ꯂꯥꯛꯄꯗ ꯁꯤꯗꯩꯗ ꯑꯩꯈꯣꯏ ꯂꯝꯕꯤꯁꯤꯗ ꯅꯥꯀꯟꯗꯒ ꯎꯒ ꯊꯥꯔꯒ ꯐꯖꯅ ꯇꯧꯔꯝꯕꯁꯦ, ꯑꯩ ꯅꯍꯥꯟꯃꯨꯛ ꯀꯩꯅꯣꯗꯕꯨꯗꯤ, ꯚꯤꯗꯤꯑꯣꯗꯗꯤ ꯎꯏ, ꯑꯗꯨꯒ ꯎ ꯅꯨꯡꯒ ꯊꯥꯗꯅ ꯌꯥꯝꯅ ꯅꯥꯟꯅ, ꯌꯥꯝꯅ ꯁꯤꯁꯇꯦꯃꯦꯇꯤꯀꯦꯂꯤ ꯇꯧꯔꯝꯕꯁꯦ ꯑꯩꯈꯣꯏ ꯕ꯭ꯔꯍꯃꯄꯨꯔ ꯁꯤꯒꯤ ꯂꯩꯔꯤꯕ ꯌꯨꯠꯁꯤꯡ, ꯀ꯭ꯂꯕꯁꯤꯡ ꯑꯩ ꯊꯥꯒꯠꯂꯤ꯫ ꯇꯨꯔꯦꯟ ꯅꯥꯟꯅ ꯊꯝꯁꯤ, ꯑꯗꯒꯤ ꯑꯩꯈꯣꯏꯒꯤ ꯂꯝꯕꯤ ꯁꯣꯔꯣꯛ ꯅꯥꯟꯅ ꯊꯝꯁꯤ꯫ ꯑꯩꯈꯣꯏ ꯃꯅꯤꯄꯨꯔ, ꯑꯩꯒꯤ ꯄ꯭ꯔꯣꯃꯤꯁꯅꯤ, ꯑꯩꯅ ꯍꯥꯏꯕꯅꯤ ꯑꯩꯒꯤ ꯑꯣꯅꯔꯦꯕꯜ ꯀꯂꯤꯛꯁꯤꯡꯗ, ꯁꯤꯡꯒꯥꯄꯨꯔꯅ ꯏꯁꯤꯡꯅ ꯀꯣꯏꯁꯤꯜꯂꯒ ꯂꯩ, ꯃꯅꯤꯄꯨꯔꯅ ꯆꯤꯡ ꯑꯃꯗꯤ ꯇꯝꯒꯤ ꯂꯝꯅꯤ, ꯂꯩꯀꯪꯅꯤ꯫ ꯑꯗꯨꯅ ꯁꯤꯡꯒꯥꯄꯨꯔꯅ ꯕꯤꯜꯗꯤꯡ ꯋꯥꯡꯅ ꯁꯥꯕꯗ ꯐꯥꯁ ꯇꯥꯈ꯭ꯔꯁꯨ, ꯑꯩꯈꯣꯏꯅ ꯁꯦꯀꯦꯟ ꯁꯤꯡꯒꯥꯄꯨꯔ ꯕꯤꯜꯗꯤꯡꯃꯛ ꯋꯥꯡꯅ, ꯃꯣꯏꯗꯧꯅ ꯋꯥꯡꯅ ꯁꯥꯕꯗꯤ ꯑꯩꯈꯣꯏ ꯌꯥꯔꯔꯣꯏ, ꯃꯔꯝꯗꯤ ꯑꯥꯔꯀ꯭ꯋꯦꯛ ꯖꯣꯟꯅꯤꯅ꯫ ꯐ꯭ꯂꯣꯔ ꯇꯔꯦꯠ ꯇꯔꯦꯠ, ꯑꯩꯈꯣꯏ ꯇꯔꯦꯠ ꯐꯥꯎꯗꯤ ꯑꯩꯈꯣꯏ ꯑꯌꯥꯕ ꯄꯤꯈ꯭ꯔꯦ꯫ ꯑꯥꯔꯀ꯭ꯋꯦꯛ ꯖꯣꯟ ꯑꯣꯏꯔꯒꯁꯨ ꯐ꯭ꯂꯣꯔ ꯇꯔꯦꯠ ꯐꯥꯎꯗꯤ ꯑꯩꯈꯣꯏ ꯇꯦꯛꯅꯤꯀꯦꯜꯂꯤ ꯃꯣꯏ ꯇꯦꯁ ꯅꯨꯡ ꯇꯧꯔꯕ ꯃꯇꯨꯡꯗ ꯐ꯭ꯂꯣꯔ ꯇꯔꯦꯠ ꯐꯥꯎꯗꯤ ꯌꯥꯏꯌꯦꯅ ꯑꯩꯈꯣꯏ ꯒꯣꯔꯃꯦꯟꯅꯁꯨ ꯑꯌꯥꯕ ꯄꯤꯈ꯭ꯔꯦ꯫ ꯑꯗꯨꯅ ꯐ꯭ꯂꯣꯔ ꯇꯔꯦꯠ ꯇꯔꯦꯠ ꯐꯥꯎ ꯊꯥꯔꯒ ꯁꯤꯡꯒꯥꯄꯨꯔꯗꯧꯅ ꯁꯦꯜꯐ ꯔꯤꯂꯥꯌꯟꯠ ꯑꯣꯏꯕ, ꯁꯦꯜꯐ ꯁꯁꯇꯦꯅꯦꯕꯜ ꯑꯣꯏꯕ, ꯂꯨꯕ, ꯅꯥꯟꯕ, ꯆꯥꯎꯈꯠꯄ ꯁ꯭ꯇꯦꯠ ꯑꯃ ꯀꯔꯤꯒꯤ ꯑꯣꯏꯕ ꯉꯝꯃꯣꯏꯗꯒꯦꯁꯦ ꯑꯩꯒꯤ ꯆꯦꯂꯦꯟꯖꯅꯤ꯫ ꯑꯩꯒꯤ ꯆꯦꯂꯦꯟꯖꯅꯤ꯫ ꯑꯗꯨꯅ ꯏꯁꯣꯔꯅ ꯆꯥꯟꯕꯤꯗꯅ ꯀꯔꯤꯒꯨꯝꯕ ꯃꯊꯪ ꯂꯥꯛꯑꯕ, ꯏꯁꯣꯔꯅ ꯆꯥꯟꯕꯤꯗꯅ ꯉꯁꯤꯒꯤ ꯐꯤꯕꯝꯁꯤꯒ ꯍꯥꯏꯔꯗꯤ ꯂꯥꯛꯇꯤ ꯁꯣꯏ ꯂꯥꯛꯀꯗꯧ ꯃꯥꯜꯂꯦ꯫ ꯑꯩ ꯁꯨꯝ ꯈꯟꯕꯗ ꯉꯁꯤ ꯂꯥꯛꯇꯤ ꯁꯣꯏ ꯂꯥꯛꯀꯅꯤ꯫ ꯃꯔꯝꯗꯤ ꯌꯥꯝꯅ ꯌꯥꯝꯅ ꯀꯃꯤꯇꯦꯠ ꯑꯣꯏꯌꯦꯕ ꯄ꯭ꯔꯖꯥꯁꯤꯡ꯫ ꯌꯥꯏꯁ꯭ꯀꯨꯜ ꯀꯦꯟꯗ꯭ꯔꯗ ꯁꯨꯃꯥꯏꯅ ꯌꯥꯝ ꯁꯦꯔꯤꯌꯁ ꯑꯣꯏꯅ ꯃꯤꯇꯤꯡ ꯐꯝꯕꯁꯦ ꯑꯩꯁꯨ ꯐꯅꯌꯥꯝ ꯀꯨꯏꯔꯦ ꯌꯥꯎꯔꯛꯄꯗꯣ, ꯄꯧ ꯎꯗꯕ ꯍꯥꯏꯇꯥꯔꯦ꯫ ꯉꯥꯏꯍꯥꯛ ꯂꯩꯔ ꯈꯔ ꯍꯧꯒꯠꯂ ꯆꯠꯈꯤ, ꯉꯥꯏꯍꯥꯛ ꯂꯩꯔ ꯈꯔ ꯇꯧ, ꯍꯦꯛ ꯇꯧꯕꯅꯦ꯫ ꯃꯃꯥꯡꯒꯤꯅꯤꯀꯣ ꯑꯩ ꯍꯥꯏꯖꯔꯤꯁꯦ, ꯃꯃꯥꯡ ꯀꯪꯒ꯭ꯔꯦꯁꯇ ꯂꯩꯔꯤꯉꯩꯒꯤꯅꯤ꯫ ꯍꯧꯖꯤꯛꯇꯤ ꯌꯥꯝ ꯁꯦꯔꯤꯌꯁ ꯑꯣꯏꯅ ꯃꯌꯥꯝꯁꯦ ꯑꯃꯠꯇ ꯂꯦꯡꯅꯗꯦ꯫ ꯁꯤꯅ ꯇꯥꯛꯄꯗꯤ ꯌꯥꯝꯅ ꯀꯃꯤꯠꯃꯦꯟ ꯂꯩꯌꯦꯕ꯫ ꯌꯦꯁ, ꯄꯣꯂꯤꯇꯤꯛꯁꯇ ꯐꯥꯒꯤ ꯇꯧꯕꯤꯒꯅꯨ꯫ ꯄꯣꯂꯤꯇꯤꯛꯁꯇ ꯐꯥꯒꯤ ꯇꯧꯕꯗꯒꯤ, ꯄꯣꯂꯤꯇꯤꯛꯁꯇ ꯆꯥꯛ ꯈꯔ ꯆꯥꯅꯕꯒꯤ, ꯄꯩꯁꯥ ꯈꯔ ꯌꯦꯜꯂꯝꯕꯒꯤ, ꯁꯪ ꯈꯔ ꯁꯥꯔꯝꯕꯒꯤ ꯚꯣꯠ ꯄꯤꯔ ꯄꯤꯔꯒ ꯂꯥꯛꯄꯗꯨꯅ ꯑꯩꯈꯣꯏ ꯆꯍꯤ 70ꯒꯤ ꯚꯥꯔꯠꯀꯤ ꯏꯟꯗꯤꯄꯦꯟꯗꯦꯟꯁꯇ ꯃꯅꯤꯄꯨꯔꯅ ꯃꯃꯥꯏ ꯆꯨꯝꯕ ꯁ꯭ꯇꯦꯠ ꯑꯃ ꯑꯣꯏ ꯉꯝꯃꯝꯗ꯭ꯔꯤꯅꯦ꯫ ꯑꯩꯈꯣꯏꯒꯤ ꯍꯛ, ꯑꯩꯈꯣꯏꯕꯨ ꯏꯀꯥꯏ ꯈꯨꯝꯅꯕ, ꯑꯩꯈꯣꯏꯕꯨ ꯆꯥꯅꯤꯡꯉꯥꯏ ꯐꯪꯕ, ꯑꯩꯈꯣꯏ ꯌꯨꯝ ꯅꯥꯟꯅ ꯂꯩꯕ, ꯑꯩꯈꯣꯏ ꯂꯥꯏꯌꯦꯡꯅꯕꯒꯤ ꯐ꯭ꯔꯤꯗ ꯐꯪꯕ, ꯅꯠꯇ꯭ꯔꯒ ꯁ꯭ꯀꯨꯜ ꯇꯝꯅꯕꯒꯤ ꯐ꯭ꯔꯤꯗ ꯐꯪꯕ ꯑꯗꯨꯒꯨꯝꯕ ꯁ꯭ꯇꯦꯠ ꯑꯃ ꯑꯣꯏꯕ ꯉꯝꯃꯝꯗ꯭ꯔꯤꯁꯦ ꯀꯔꯤꯒꯤꯅꯣ ꯍꯥꯏꯕ ꯀꯥꯟꯗ, ꯑꯩꯈꯣꯏꯅ ꯚꯣꯠꯀꯤ ꯃꯇꯝꯗ ꯏꯔꯥꯡꯗ, ꯆꯥꯛ ꯆꯥꯅꯕꯗ, ꯄꯩꯁꯥ ꯌꯦꯜꯂꯝꯕꯗ, ꯁꯪ ꯑꯃ ꯁꯥꯔꯝꯕꯗ, ꯑꯗꯒꯤ ꯃꯔꯤ ꯃꯇꯥꯗ ꯆꯠꯂꯨꯕꯗꯣ, ꯑꯗꯨꯗꯩꯗ ꯚꯣꯠ ꯄꯤꯔ ꯄꯤꯔꯒ ꯂꯥꯛꯄꯗꯨꯅ ꯆꯍꯤ 70ꯗ ꯑꯩꯈꯣꯏ ꯃꯥꯏꯑꯣꯟ ꯂꯩꯔꯝꯗ꯭ꯔꯤꯅꯦꯕ꯫ ꯑꯣꯟꯂꯤ ꯃꯅꯤꯄꯨꯔꯗ ꯃꯥꯏꯑꯣꯟ ꯂꯥꯛꯏꯁꯤ ꯆꯥꯎꯊꯣꯛꯅ ꯍꯥꯏꯔꯕꯗ ꯆꯍꯤ 4.5, 5ꯗ ꯉꯥꯏꯔꯤ꯫ ꯆꯨꯝꯃꯝꯒꯅꯤꯗ꯫ ꯃꯤꯕꯨ ꯃꯤꯅ ꯏꯀꯥꯏ ꯈꯨꯝꯅꯕ, ꯃꯤꯅ ꯃꯤꯕꯨ ꯏꯀꯥꯏ ꯈꯨꯝꯅꯕ, ꯃꯤ ꯑꯃꯒꯤ ꯐꯪꯐꯝ ꯊꯣꯛꯄ ꯍꯛ ꯐꯪꯕ, ꯔꯦꯁꯄꯦꯛ ꯇꯧꯕ, ꯁꯤꯐꯥꯏꯅ ꯑꯣꯏꯒꯦꯔꯥ, ꯃꯤꯅ ꯑꯣꯏꯒꯦꯔꯥ, ꯑꯃꯒ ꯑꯃꯒ ꯏꯖꯠ ꯂꯩꯅꯅ ꯇꯤꯟꯅꯕ, ꯆꯥꯕ ꯊꯛꯄ ꯋꯥꯠꯇꯕ, ꯂꯥꯏꯌꯦꯡꯕꯒꯤ ꯅꯠꯇ꯭ꯔꯒꯅ ꯁ꯭ꯀꯨꯜ ꯇꯝꯅꯕꯒꯤ ꯑꯋꯥꯠꯄ ꯂꯩꯇꯕ, ꯑꯩꯈꯣꯏ ꯒꯣꯔꯃꯦꯟꯅ ꯍꯧꯗꯣꯛꯆꯔꯤꯕ ꯁ꯭ꯀꯤꯝ ꯃꯌꯥꯝꯁꯨ ꯎꯕꯤꯔꯝꯒꯅꯤ꯫ ꯌꯨꯝꯗ ꯁꯣꯏꯅꯥꯏꯔꯒ ꯇꯥꯕ ꯏꯆꯥ ꯏꯅꯥꯎꯁꯤꯡ ꯑꯩꯈꯣꯏ ꯑꯗꯨ ꯎꯏ꯫ ꯀꯅꯥ ꯀꯅꯥꯅ ꯑꯩꯒꯤ ꯏꯆꯥꯕꯨ ꯁꯣꯏꯅꯥꯏꯕ ꯄꯣꯛꯅꯤꯡꯒꯦꯅꯦ? ꯑꯩꯒꯤ ꯏꯆꯥꯕꯨ, ꯏꯅꯥꯎꯕꯨ ꯁꯣꯏꯅꯥꯏꯕ ꯑꯣꯏꯍꯟꯅꯤꯡꯒꯦ? ꯑꯩꯕꯨ ꯁꯣꯏꯅꯥꯏꯕꯁꯤ ꯀꯅꯥ ꯑꯣꯏꯍꯟꯅꯤꯡꯒꯦꯕ? ꯌꯦꯁ, ꯏꯁꯣꯔꯒꯤ ꯅꯣꯡꯗꯝꯅꯤ, ꯂꯥꯛꯈ꯭ꯔꯦ꯫ ꯃꯥꯗꯤ ꯀꯃꯥꯏꯅ ꯍꯤꯡꯉꯤꯁꯦ ꯑꯩꯈꯣꯏ ꯒꯣꯔꯃꯦꯟꯁꯤꯅ ꯌꯦꯡꯉꯦ꯫ ꯑꯗꯨꯅꯤ ꯉꯔꯥꯡ ꯐꯥꯎꯕꯗ ꯃꯤꯑꯣꯏ 4,500 ꯐꯃꯨꯡꯗ ꯇꯨꯔꯒ ꯂꯩꯖꯔꯕ, ꯍꯧꯒꯠꯄ ꯉꯝꯖꯗ꯭ꯔꯕ, ꯃꯃꯥ ꯃꯄꯥꯗ ꯕꯣꯔ ꯑꯣꯏꯖꯔꯕ, ꯍꯥꯏꯗꯤ ꯄ꯭ꯔꯣꯕ꯭ꯂꯦꯝ ꯑꯣꯏꯔꯕ ꯃꯗꯨꯒꯨꯝꯕ ꯏꯆꯥꯁꯤꯡ, ꯏꯅꯥꯎꯁꯤꯡ, ꯏꯆꯟꯁꯤꯡꯗꯣ ꯊꯥ ꯊꯥꯒꯤ 1500 500ꯅꯦ ꯑꯩꯈꯣꯏꯅ ꯃꯌꯨꯝꯗ ꯃꯣꯏ ꯃꯣꯏꯒꯤ ꯑꯦꯀꯥꯎꯟꯗ ꯄꯤꯔꯀꯥꯟꯗ ꯍꯤꯡꯖꯕꯒꯤ ꯈꯤꯇꯪ ꯍꯛ ꯃꯆꯥ ꯑꯃꯁꯨ ꯄꯤꯅꯅꯕ ꯑꯩꯈꯣꯏ ꯒꯣꯔꯃꯦꯟꯁꯤꯅ ꯍꯣꯠꯅꯖꯩ꯫ ꯃꯔꯝꯗꯤ ꯈ꯭ꯋꯥꯏꯗꯒꯤ ꯑꯩꯈꯣꯏꯒꯤ ꯙꯔꯃꯁꯦ ꯄꯣꯂꯤꯇꯤꯁꯤꯌꯥꯟ ꯑꯃ ꯑꯣꯏꯅ ꯑꯩꯈꯣꯏꯅ ꯇꯧꯒꯗꯕ, ꯑꯩ ꯍꯥꯏꯕꯅꯤ, ꯃꯤ ꯁꯦꯕꯥ ꯇꯧ, ꯃꯤꯒꯤ ꯑꯋꯥꯕꯗ ꯍꯥꯟꯅ ꯁꯦꯕꯥ ꯇꯧ꯫ ꯑꯁꯣꯜ ꯑꯅꯥ ꯕꯦꯕꯥꯔ ꯂꯩꯌꯨ꯫ ꯂꯝꯆꯠ ꯕꯦꯕꯥꯔ ꯅꯝꯕꯔ 1꯫ ꯂꯝꯆꯠ ꯕꯦꯕꯥꯔ ꯂꯩꯇꯕ, ꯃꯦꯟ ꯃꯥꯟ ꯇꯥꯗꯕ ꯀꯥꯡꯕꯨꯅ ꯄꯣꯂꯤꯇꯤꯛꯁ ꯇꯧꯅꯤ ꯀꯥꯏꯗꯨꯗꯤ ꯊꯥꯖꯕꯤꯔꯨꯅꯨ, ꯑꯣꯏꯔꯔꯣꯏꯗꯕ ꯄꯣꯠꯅꯤ ꯃꯣꯏ꯫ ꯊꯛꯁꯤ ꯈꯥꯁꯤ ꯌꯥꯝ ꯗꯔꯀꯥꯔ ꯂꯩ ꯑꯩꯈꯣꯏ ꯁꯣꯁꯥꯏꯇꯤꯁꯤꯗꯩꯗ꯫ ꯑꯩ ꯁꯣꯁꯥꯏꯇꯤꯁꯤꯗ ꯏꯪꯂꯤꯁ ꯉꯥꯡꯉꯒ ꯚꯣꯠ ꯂꯦꯞꯄ ꯌꯥꯄꯣꯟꯇꯦ꯫ ꯏꯪꯂꯤꯁꯀ ꯉꯥꯡꯉꯨꯔꯗꯤ ꯃꯁꯤ ꯀꯅꯥꯅꯣ ꯍꯩꯁꯤꯡꯗ ꯑꯣꯟꯅꯕ꯫ ꯑꯩꯈꯣꯏꯒꯤꯗꯤ ꯊꯛꯁꯤ ꯈꯥꯁꯤ, ꯆꯠꯅ ꯂꯣꯟꯆꯠ, ꯑꯍꯜ ꯂꯃꯟ꯫ ꯁꯦ ꯑꯩꯈꯣꯏ ꯁꯔꯗꯥꯅ ꯋꯥ ꯉꯥꯡꯕ ꯀꯥꯟꯗ ꯃꯀꯣꯛ ꯈꯨꯝꯃꯤꯗꯨ꯫ That is the culture. ꯃꯗꯨꯒꯤ ꯇ꯭ꯔꯦꯗꯤꯁꯟ, ꯃꯗꯨꯒꯤ ꯀꯜꯆꯔꯗꯨꯅꯦꯕ ꯑꯩꯈꯣꯏꯅ ꯉꯁꯤ, ꯑꯩꯈꯣꯏꯅ ꯄ꯭ꯔꯤꯊꯤꯕꯤꯗ ꯉꯁꯤ ꯄꯤꯛꯆꯔꯁꯨ ꯑꯩꯈꯣꯏ ꯃꯅꯤꯄꯨꯔꯤꯁꯤꯡꯅ ꯉꯁꯤ ꯐꯥꯎꯔꯝꯃꯤꯁꯦ꯫ ꯆꯍꯤ 2000-3000ꯒꯤ ꯏꯅꯤꯡꯊꯧꯒꯤ ꯀꯩꯅꯣꯗ, ꯗꯥꯏꯅꯦꯁꯇꯤ ꯂꯥꯛꯑꯀꯥꯟꯗ ꯅꯤꯡꯊꯧ ꯄꯥꯜꯂꯒ ꯂꯩꯔꯝꯃꯤꯁꯦ, ꯃꯗꯨꯒꯤ ꯗꯤꯁꯤꯄ꯭ꯂꯤꯟ, ꯃꯗꯨꯒꯤ ꯊꯛꯁꯤ ꯈꯥꯁꯤ, ꯃꯗꯨꯒꯤ ꯂꯝꯆꯠ ꯕꯦꯕꯥꯔꯗꯨꯅꯤ꯫ ꯃꯁꯤ ꯑꯩꯈꯣꯏ ꯃꯦꯟꯇꯦꯟ ꯇꯧꯒꯗꯕꯅꯤ꯫ ꯑꯗ ꯄꯩꯁꯥ ꯈꯔ ꯄꯥꯏꯔꯦ, ꯑꯗꯒꯤ ꯚꯔꯥ ꯈꯔ ꯆꯥꯔꯦ, ꯑꯗ ꯄ꯭ꯔꯖꯥꯁꯦ ꯑꯩ ꯂꯩꯔꯒ ꯌꯥꯔꯅꯤ, ꯚꯣꯠ ꯂꯦꯞꯄꯅꯤ ꯀꯥꯏꯅ ꯇꯧꯕꯗꯣ, ꯃꯈꯣꯏꯗꯨ ꯄꯣꯂꯤꯇꯤꯛꯁꯇ ꯆꯪꯍꯟꯗꯕ ꯐꯅꯤ꯫ ꯑꯗꯨ ꯁꯔꯨꯛ ꯃꯣꯏ ꯗꯨꯀꯥꯟ ꯇꯧꯒꯦꯔꯥ, ꯑꯗ ꯆꯦꯛ ꯇꯧꯒꯦꯔꯥ ꯈꯣꯠꯀꯦꯔꯥ ꯑꯗꯨꯝ ꯂꯩꯌꯨ ꯑꯣꯏꯅꯕ, ꯑꯗꯨꯝ ꯂꯩꯌꯨ ꯅꯣꯏ꯫ ꯃꯔꯝꯗꯤ ꯄꯣꯂꯤꯇꯤꯛꯁ ꯍꯥꯏꯁꯤꯗꯤ ꯄ꯭ꯔꯖꯥꯕꯨ ꯅꯨꯡꯁꯤꯕ ꯉꯝꯕ, ꯄ꯭ꯔꯖꯥꯒꯤꯗꯃꯛꯇ ꯁꯦꯀ꯭ꯔꯤꯐꯥꯏꯁ ꯇꯧꯕ ꯉꯝꯕ꯫ ꯃꯁꯥ ꯑꯅꯤꯔꯛ ꯅꯥꯔꯤꯃꯤꯅꯤꯁꯦ꯫ ꯑꯩꯁꯨ ꯅꯥꯏꯀꯣ ꯅꯥꯕꯨꯗꯤ, ꯑꯗꯣ ꯑꯩꯅ ꯃꯉꯣꯟꯗꯩꯗꯤ ꯍꯛꯆꯥꯡꯁꯦ ꯈꯔ ꯐꯩꯌꯦꯕ, ꯑꯩꯁꯨ ꯑꯅꯤꯔꯛ ꯅꯥꯏꯌꯦ꯫ ꯃꯉꯣꯟꯗꯩꯗꯤ ꯑꯩꯅ ꯈꯔ ꯀꯜꯂꯦ꯫ ꯑꯗ ꯑꯩꯅ ꯍꯥꯏ, "ꯅꯪ ꯁꯣꯟꯃꯟꯈ꯭ꯔꯦ ꯉꯁꯤ, ꯃꯁꯤꯕ, ꯃꯁꯤ ꯕꯔꯇꯒꯁꯨ ꯇꯧꯋꯦ꯫" ꯑꯩꯅ, "ꯕꯔꯇꯗꯨ ꯇꯧꯔꯨꯅꯨ, ꯏꯁꯣꯔꯗꯤ ꯍꯥꯏꯅꯔ ꯌꯥꯕꯅꯤ" ꯍꯥꯏꯕꯅꯦ꯫ ꯃꯥ ꯇꯥꯗꯦ꯫ ꯑꯩꯅ, "ꯕꯔꯇ ꯇꯧꯔꯨꯅꯨ, ꯏꯁꯣꯔꯗꯤ ꯍꯥꯏꯅꯔ ꯌꯥꯕꯅꯤ, ꯅꯁꯥ ꯀꯜꯍꯜꯂꯨ" ꯍꯥꯏꯕꯅꯦꯕ꯫ "ꯇꯥꯃꯣ ꯌꯦꯡꯒꯦ, ꯇꯥꯃꯣ ꯌꯦꯡꯒꯦ" ꯍꯥꯏꯔꯒ꯫ ꯀꯔꯤꯒꯤꯅꯣ? ꯃꯔꯝꯗꯤ ꯄ꯭ꯔꯖꯥ ꯑꯃꯅ ꯑꯣꯛꯁꯤꯖꯦꯟ ꯐꯪꯗꯕꯒꯤ ꯀꯞꯄꯛꯄꯗ ꯑꯩꯈꯣꯏ ꯇꯨꯝꯕ ꯌꯥꯗꯦꯕ꯫ ꯄ꯭ꯔꯖꯥ ꯑꯃꯅ ꯑꯩꯒꯤ ꯕꯦꯗ ꯐꯪꯗ꯭ꯔꯦꯅ ꯍꯥꯏꯔꯛꯄ ꯀꯥꯟꯗ ꯑꯩꯈꯣꯏ ꯇꯨꯝꯕ ꯌꯥꯗꯦꯕ꯫ ꯄ꯭ꯔꯖꯥ ꯑꯃꯅ ICU ꯑꯃꯗ ꯐꯪꯅꯕ ꯍꯣꯠꯅꯕꯤꯌꯣꯅ ꯐꯣꯟꯗ ꯇꯧꯔꯛꯄ ꯀꯥꯟꯗ ꯑꯩꯈꯣꯏ ꯇꯨꯝꯕ ꯌꯥꯗꯦꯕ꯫ ꯑꯗꯨꯅꯤ ꯆꯦꯟꯅꯔꯤ꯫ ꯃꯇꯝꯗꯨꯗꯅꯦ ꯑꯩꯈꯣꯏꯅ ꯆꯍꯤ 2ꯁꯦ ꯑꯩꯈꯣꯏ ꯂꯩꯔꯤꯕ MLA ꯃꯤꯅꯤꯁꯇꯔꯁꯦ, I really thanks, ꯏꯅꯤꯡꯊꯧ ꯈꯪꯗꯦ, ꯑꯃ ꯈꯪꯗꯦ, ꯃꯁꯤꯗ ꯀꯣꯏꯆꯦꯟ ꯆꯦꯟꯅꯔꯒ, ꯃꯔꯝꯗꯤ ꯀꯔꯤꯝ ꯂꯩꯔꯝꯗꯦ꯫ ꯊꯣꯛꯂꯛꯀꯅꯤ ꯈꯪꯗꯕꯅꯤꯅ ꯊꯝꯃꯝꯗꯕꯁꯨ ꯑꯣꯏꯔꯝꯕ ꯌꯥꯏ꯫ ꯁꯤꯂꯤꯟꯗꯔ 25 ꯈꯛ ꯂꯩꯔꯝꯃꯤ꯫ ꯁꯤꯂꯤꯟꯗꯔ 25ꯗꯨꯅ ꯃꯤ ꯂꯥꯈ 30ꯒꯤ ꯑꯅꯥꯕꯁꯤ ꯌꯦꯡꯉꯣꯏꯗꯨꯗꯤ ꯑꯩꯈꯣꯏꯗꯤ ꯀꯟꯐ꯭ꯌꯨꯖ ꯑꯃ ꯆꯠꯂꯦꯕ꯫ ꯑꯗꯨꯗꯤ ꯇꯨꯝꯕ ꯌꯥꯕꯒꯗꯤ ꯍꯥꯏꯔꯨꯅꯨ ꯃꯗꯩꯗ꯫ ꯑꯗꯨꯅ ꯗꯥꯛꯇꯔꯁꯦ ꯑꯩ ꯐꯣꯟ ꯂꯥꯛꯀꯅꯤꯅ ꯗꯥꯛꯇꯔꯁꯦ ꯄꯥꯈꯠꯂꯦꯕ ꯑꯍꯤꯡꯗꯨꯗ꯫ ꯑꯗꯒꯤ ꯃꯣꯏ ꯃꯌꯥꯝꯒꯁꯦ ꯍꯦꯛ ꯐꯣꯟ ꯍꯥꯡꯗꯕ MLA minister ꯅꯣꯏ ꯈꯪꯅꯦꯅꯕ꯫ 12 ꯄꯨꯡ 1, ꯃꯔꯝꯗꯤ ꯑꯅꯥꯕꯒꯤ ꯀꯝꯄ꯭ꯂꯦꯟꯁꯤꯗꯤ ꯊꯦꯡꯉꯀꯥꯟꯗ ꯂꯥꯛꯑꯦꯕ꯫ ꯊꯦꯡꯉꯀꯥꯟꯗ 12 ꯇꯥꯔꯀꯥꯟꯗ, ꯄꯨꯡ 1 ꯇꯥꯔꯀꯥꯟꯗ, 2 ꯇꯥꯔꯀꯥꯟꯗ, "ꯑꯩꯒꯤ ꯏꯃꯥꯗꯣ, ꯑꯩꯒꯤ ꯏꯆꯥꯗꯣ ꯁꯨꯃꯥꯏꯅ ꯇꯧꯔꯦ, ꯁꯤ ꯇꯧꯔꯦ, ꯀꯩꯅꯣꯝꯇ ꯊꯥꯕꯤꯔꯛꯎ, ꯑꯦꯝꯕꯨꯂꯦꯟꯁ ꯑꯃꯒ ꯊꯥꯕꯤꯔꯛꯎ, ꯑꯗꯒꯤ ꯁꯣꯔ ꯁꯨꯃꯥꯏꯅ ꯇꯧꯔꯦ, 60ꯗ ꯍꯟꯊꯈ꯭ꯔꯦ, 40ꯗ", ꯁꯣ ꯃꯦꯅꯤ ꯊꯤꯡꯁ꯫ ꯃꯗꯨ ꯉꯁꯤ ꯏꯁꯣꯔꯅ ꯆꯥꯟꯕꯤꯗꯨꯅ ꯄꯕ꯭ꯂꯤꯛ ꯃꯌꯥꯝꯒꯤ ꯀꯣꯑꯣꯄꯔꯦꯁꯟꯗꯒꯤ ꯑꯩꯈꯣꯏ ꯍꯧꯖꯤꯛ ꯐꯥꯎꯗꯤ ꯑꯩꯈꯣꯏ ꯃꯦꯟꯇꯦꯟ ꯇꯧꯔꯒ ꯆꯠꯂꯤ꯫ ꯌꯦꯁ, ꯉꯁꯤꯒꯤ ꯃꯤꯇꯤꯡꯁꯤꯒꯤ ꯈꯨꯗꯣꯡꯆꯥꯕ ꯂꯧꯔꯒ ꯑꯩ ꯃꯌꯥꯝꯗ ꯑꯝꯇꯪꯒ ꯑꯄꯤꯜ ꯇꯧꯒꯦ꯫ ꯍꯧꯖꯤꯛꯁꯤ ꯚꯦꯔꯤꯌꯦꯟꯠ ꯑꯅꯧꯕ ꯑꯃ, ꯁꯕꯖꯦꯛ ꯇꯨ ꯀꯔꯦꯛꯁꯟ, ꯀꯣꯔꯀꯣꯔꯤꯁ ꯍꯥꯏꯕ꯭ꯔꯥ ꯀꯩꯅꯣ, ꯀꯣꯔꯀꯣꯔꯤꯁ ꯍꯥꯏꯕ꯭ꯔꯥ, ꯑꯩ ꯁꯕꯖꯦꯛ ꯇꯨ ꯀꯔꯦꯛꯁꯟ, ꯃꯗꯨꯒꯤ ꯚꯦꯔꯤꯌꯦꯟꯠ ꯑꯅꯧꯕ ꯑꯃ ꯀꯩꯅꯣꯗ, ꯌꯨꯔꯣꯄꯤꯌꯟ ꯀꯟꯇ꯭ꯔꯤꯁꯤꯡꯗ ꯐꯪꯉꯕ ꯄꯣꯠ ꯑꯃ ꯏꯟꯗꯤꯌꯥꯗ ꯌꯧꯔꯛꯄ ꯌꯥꯕꯒꯤ, ꯁꯝ ꯑꯦꯔꯤꯌꯥ ꯈꯔꯗ ꯐꯪꯕ ꯌꯥꯕꯒꯤ ꯆꯤꯡꯅꯕ ꯂꯩꯕꯗꯒꯤ ꯑꯩ ꯍꯧꯖꯤꯛ ꯑꯦꯌꯥꯔꯄꯣꯔꯠꯇ ꯑꯩꯈꯣꯏꯒꯤ ꯇꯦꯁꯇꯤꯡꯗꯣ ꯍꯧꯍꯟꯈ꯭ꯔꯕꯅꯤ꯫ ꯑꯦꯌꯥꯔꯄꯣꯔꯠꯇ ꯑꯃꯨꯛ ꯇꯦꯁꯇꯤꯡ ꯍꯧꯍꯟꯈ꯭ꯔꯕꯅꯤ ꯑꯩꯈꯣꯏꯒꯤ ꯀꯣꯚꯤꯗ ꯇꯦꯁꯇꯣ꯫ ꯃꯔꯝꯗꯤ ꯁꯤꯒꯤ ꯚꯦꯔꯤꯌꯦꯟꯠꯁꯤꯅ ꯑꯃꯨꯛ ꯍꯦꯟꯅ ꯁꯥꯊꯤꯕ, ꯌꯥꯝ ꯂꯧꯅꯒꯟꯕ꯫ ꯑꯗꯨꯅ ꯄ꯭ꯂꯤꯖ, ꯃꯌꯥꯝ ꯄꯨꯝꯅꯃꯛ ꯑꯩꯈꯣꯏ ꯒꯣꯔꯃꯦꯟꯒꯤ ꯁꯥꯏꯠꯇꯒꯤꯗꯤ ꯑꯩꯈꯣꯏ ꯌꯥꯝ ꯀꯟꯅ ꯍꯣꯠꯅꯖꯔꯤ꯫ ꯍꯧꯖꯤꯛ ꯐꯃꯨꯡꯒꯤ ꯈꯪꯗꯦ, ꯑꯣꯛꯁꯤꯖꯦꯟꯒꯤ ꯈꯪꯗꯦ, ꯀꯔꯤ ꯈꯪꯗꯦ, ꯑꯦꯅꯤꯊꯤꯡ, ꯑꯦꯅꯤ ꯏꯚꯦꯟꯆꯨꯋꯦꯂꯤꯇꯤꯗ ꯊꯦꯡꯅꯅꯕꯒꯤꯗꯃꯛꯇꯗꯤ ꯑꯩꯈꯣꯏ ꯄ꯭ꯔꯤꯄꯦꯌꯔ ꯇꯧꯔꯒ ꯂꯩꯔꯦ꯫ ꯍꯧꯖꯤꯛ ꯀꯩꯔꯥꯎꯒꯤ ꯑꯁꯤꯗꯩꯗ ꯐꯃꯨꯡ 200ꯒꯤ ICU 50 ꯌꯥꯎꯕ ꯍꯧꯖꯤꯛ ꯔꯦꯗꯤꯅꯤ꯫ ꯍꯣꯝ ꯃꯤꯅꯤꯁꯇꯔ ꯂꯥꯛꯑꯒ ꯁꯪꯒꯥꯍꯟꯅꯕꯒꯤ ꯉꯥꯏ ꯂꯩꯕꯅꯤ꯫ ꯁꯨꯃꯥꯏꯅ ꯖꯒꯥ ꯃꯐꯝ ꯃꯐꯝ ꯈꯨꯗꯤꯡꯗ ꯂꯣꯏꯅ ꯄ꯭ꯔꯤꯄꯦꯔꯦꯁꯟꯗꯤ ꯑꯩꯈꯣꯏ ꯂꯩ꯫ ꯑꯗꯨꯕꯨ ꯕꯦꯁ ꯊꯤꯡꯗꯤ ꯀꯔꯤꯅꯣ? ꯅꯥꯗꯕ꯫ ꯅꯥꯔꯒ ꯌꯥꯝ ꯋꯥꯏ ꯍꯥꯏꯕ, ꯃꯁꯤ ꯂꯥꯏꯅꯥꯁꯤ ꯚꯥꯞ ꯇꯥꯗꯦꯕ꯫ ꯃꯁꯤ ꯁꯣꯛꯅꯕꯁꯨ ꯅꯨꯡꯁꯤ ꯀꯥꯏꯅ ꯈꯨꯠꯀ ꯐꯥꯏꯅꯕ ꯌꯥꯕ ꯄꯣꯠ ꯅꯠꯇꯕꯅꯤꯅꯕ꯫ ꯃꯁꯤ ꯌꯥꯝ ꯁꯥꯊꯤꯕ, ꯑꯩꯈꯣꯏ ꯃꯤꯑꯣꯏꯕꯗ ꯄꯔꯥ ꯇꯝꯕꯤꯔꯛꯄꯅꯤ꯫ ꯇꯁꯦꯡꯅꯗꯤ ꯃꯤꯑꯣꯏꯕꯗ ꯄꯔꯥ ꯇꯝꯕꯤꯔꯛꯄꯅꯤ ꯅꯦꯆꯔꯅ꯫ ꯃꯔꯝꯗꯤ ꯑꯩꯈꯣꯏꯁꯦ ꯅꯦꯆꯔꯕꯨ ꯌꯥꯝꯅ ꯎ ꯋꯥ ꯌꯥꯟꯊꯠꯂꯤ, ꯁꯥ ꯉꯥ ꯍꯥꯠꯂꯤ, ꯖꯤꯕ ꯍꯥꯠꯂꯤ, ꯎꯆꯦꯛ ꯍꯥꯠꯂꯤ, ꯑꯗꯒꯤ ꯃꯣꯏꯒꯤ ꯂꯩꯐꯝ ꯐꯨꯟꯖꯜꯂꯤ, ꯌꯨꯝ ꯁꯥꯖꯜꯂꯤ꯫ ꯑꯩꯈꯣꯏ ꯇꯧꯅꯤꯡ ꯇꯧꯅꯤꯡꯕ ꯇꯧꯋꯦꯕ ꯑꯩꯈꯣꯏꯁꯨ꯫ ꯑꯗꯨꯅ ꯃꯣꯏ ꯃꯍꯤꯛ ꯃꯌꯥꯝꯗꯣ ꯁꯥꯎꯔ ꯇꯧꯔꯛꯏꯅꯦꯕ ꯑꯩꯈꯣꯏ꯫ ꯃꯣꯏꯒꯤ ꯂꯩꯐꯝꯗꯣ ꯑꯩꯈꯣꯏꯅ ꯂꯣꯏ ꯇꯛꯈꯥꯏꯔꯕꯅꯤꯅ, ꯂꯣꯏ ꯊꯨꯒꯥꯏꯔꯕꯅꯤꯅ ꯃꯣꯏꯁꯨ ꯁꯥꯎꯔ ꯇꯧꯔꯛꯏꯅꯦꯕ꯫ ꯃꯃꯤꯡ ꯍꯦꯛꯇ ꯑꯣꯜꯂ ꯑꯣꯜꯂ ꯇꯧꯔꯛꯏꯅꯦ ꯃꯣꯏ ꯇꯧꯔꯛꯏꯁꯦ꯫ ꯑꯗꯨꯅ ꯑꯩꯒꯤ ꯊꯥꯖꯕꯅꯤꯀꯣ꯫ ꯑꯗꯨꯅ we should love and care of the natures. ꯑꯗꯨꯅ ꯑꯩꯈꯣꯏ ꯅꯦꯆꯔꯁꯦ ꯑꯩꯈꯣꯏ ꯅꯨꯡꯁꯤꯁꯦꯕ꯫ ꯄꯨꯈ꯭ꯔꯤ ꯄꯥꯠ ꯐꯖꯅ ꯄ꯭ꯔꯤꯖꯥꯕ ꯇꯧꯕꯤꯁꯤ, ꯇꯨꯔꯦꯜ ꯐꯖꯅ ꯄ꯭ꯔꯤꯖꯥꯕ ꯇꯧꯕꯤꯁꯤ, ꯎ ꯋꯥ ꯐꯖꯅ ꯊꯝꯕꯤꯁꯤ꯫ ꯑꯗꯨꯒꯤ ꯄꯣꯠꯇꯨꯅꯤ꯫ Then only we can survive peacefully. Otherwise ꯌꯥꯔꯣꯏ꯫ ꯑꯗꯨꯅ ꯍꯧꯖꯤꯛꯀꯤꯁꯤꯁꯨ ꯂꯥꯛꯏꯕ ꯚꯥꯏꯔꯦꯟꯁꯤ ꯑꯔꯥꯏꯕ ꯚꯥꯏꯔꯦꯟ ꯅꯠꯇꯦ꯫ ꯑꯩꯈꯣꯏ ꯆꯪꯉꯛꯇꯕꯁꯨ ꯑꯣꯏꯁꯅꯨ, ꯑꯦꯌꯥꯔꯄꯣꯔꯠꯇ ꯀꯔꯤꯗ, ꯖꯤꯔꯤꯕꯥꯝꯗ ꯀꯔꯤꯗ ꯑꯩ ꯂꯣꯏꯅ ꯇꯦꯁꯇꯤꯡ ꯍꯧꯍꯟꯈꯔꯦ꯫ ꯑꯗꯨꯅ ꯃꯌꯥꯝꯅꯁꯨ ꯌꯥꯔꯤꯈꯩ ꯍꯥꯏꯔꯤꯕ ꯑꯩꯁꯨ ꯍꯦꯛꯇ ꯀꯥꯎꯋꯦ ꯀꯩꯅꯣꯁꯦ, ꯃꯥꯛꯁ ꯍꯥꯞꯄꯁꯦ꯫ ꯍꯥꯏꯔꯤꯕ ꯑꯩꯁꯨ ꯁꯨꯝ ꯃꯥꯛꯁ ꯀꯨꯏ ꯍꯥꯞꯄꯁꯨ ꯋꯥꯏꯌꯦ ꯑꯗꯨꯝ꯫ ꯁꯤꯗ ꯐꯝꯃꯤꯕ ꯑꯍꯟꯁꯤꯡꯁꯦ ꯋꯥꯔꯝꯒꯗꯕꯅꯤ ꯉꯁꯥꯏ ꯃꯥꯛꯁ ꯍꯥꯞꯄꯒ ꯁꯤꯗ ꯇꯧꯔꯤꯁꯤꯡꯁꯦ꯫ ꯑꯗꯨꯅ ꯉꯥꯏꯍꯥꯛ ꯋꯥꯕꯗꯨꯅ ꯄꯨꯟꯁꯤꯒꯤ ꯀꯜꯂꯦ꯫ ꯉꯥꯏꯍꯥꯛ ꯋꯥꯕꯗꯨꯅ ꯄꯨꯟꯁꯤ ꯀꯜꯂꯦ꯫ ꯑꯗꯨꯅ ꯌꯥꯔꯤꯈꯩ ꯑꯩꯈꯣꯏ ꯃꯥꯛꯁꯁꯦ ꯍꯥꯞꯅꯅꯕ ꯇꯧꯁꯤ꯫ ꯁꯤꯒꯤ ꯚꯥꯏꯔꯦꯟꯁꯤ ꯀꯔꯤꯅꯣ ꯍꯥꯏꯕꯗꯨ ꯑꯥꯏꯗꯦꯟꯇꯤꯐꯥꯏ ꯇꯧꯔꯀꯥꯟꯗ ꯑꯩ ꯃꯌꯥꯝꯗ ꯑꯃꯨꯛ ꯄꯥꯎ ꯄꯤꯖꯔꯛꯀꯦ, ꯍꯦꯜꯊ ꯗꯤꯄꯥꯔꯠꯃꯦꯟꯗꯒꯤ꯫ ꯑꯗꯨꯅ ꯑꯩ ꯂꯣꯏꯁꯤꯟꯖꯔꯛꯄꯗ ꯉꯁꯥꯏꯒꯤ ꯑꯩꯈꯣꯏ ꯁꯩꯇꯅ ꯍꯥꯏꯈꯤꯕ ꯚꯣꯠꯇꯤ ꯁꯤꯗꯅꯤ ꯂꯩꯗꯣꯏꯁꯦ꯫ ꯌꯥꯏꯔꯤꯄꯣꯛ ꯂꯝꯕꯤ, ꯑꯪꯒꯋꯥꯗꯤ ꯔꯣꯗ, ꯌꯥꯡꯄꯜꯂꯤ, ꯑꯗꯒꯤ ꯁꯤꯡꯖꯃꯩ ꯀꯣꯡꯕ road, upgradation of Wangkhei High School to higher secondary. Rajen ꯋꯥꯡꯈꯩꯒꯤ ꯁꯤꯝꯗꯤ ꯂꯧꯊꯣꯛꯑꯝꯃꯨꯅꯦ꯫ ꯍꯥꯌꯔ ꯁꯦꯀꯦꯟꯗꯔꯤ ꯑꯣꯟꯈꯠꯄꯩꯅꯤ, ꯌꯥꯔꯦ ꯀꯩꯅꯣ꯫ ꯚꯣꯠ ꯁꯣꯏꯅ ꯄꯤꯔꯗꯕ ꯅꯠꯇ꯭ꯔꯣ? ꯀꯥꯍꯜꯂꯗꯕ ꯅꯠꯇ꯭ꯔꯣ? ꯋꯥꯡꯈꯠꯂꯦ, ꯋꯥꯡꯈꯠꯂꯦ꯫ ꯑꯗꯨꯗꯤ ꯑꯣꯔꯗꯔ ꯊꯣꯛꯑꯒꯦ, ꯌꯥꯔꯦ꯫ ꯁꯤꯃ ꯍꯥꯌꯔ ꯁꯦꯀꯦꯟꯗꯔꯤꯒꯤꯁꯤꯃ ꯌꯥꯔꯦ, ꯁꯤꯃ ꯌꯥꯔꯦ꯫ ꯁꯤꯃ ꯌꯥꯔꯦ, ꯍꯥꯌꯔ ꯁꯦꯀꯦꯟꯗꯔꯤꯒꯤꯁꯤꯃ꯫ ꯑꯗꯨꯒ ꯑꯃꯅ ꯏꯝꯐꯥꯜ ꯌꯥꯏꯔꯤꯄꯣꯛ ꯔꯣꯗꯁꯦ ꯚꯦꯔꯤ ꯏꯝꯄꯣꯔꯇꯦꯟ꯫ ꯋꯥꯏꯗꯅꯤꯡ ꯗꯔꯀꯥꯔ ꯂꯥꯛꯀꯅꯤ, ꯑꯁꯤꯗꯤ ꯂꯝ ꯑꯦꯀ꯭ꯋꯤꯖꯤꯁꯟ ꯗꯔꯀꯥꯔ ꯂꯩꯒꯅꯤ꯫ ꯃꯁꯤꯃꯗꯤ ꯃꯇꯝ ꯈꯔ ꯄꯤꯌꯨ꯫ ꯃꯇꯝ ꯍꯥꯏꯁꯦ ꯃꯊꯪ ꯂꯥꯛꯑꯒ ꯇꯥꯗꯣꯔꯝꯃꯦ ꯁꯤꯗꯤ ꯑꯗꯨꯝ꯫ ꯑꯗꯨꯅ ꯃꯊꯪ ꯂꯥꯛꯍꯟꯕꯤꯔꯣ, ꯃꯁꯤꯃ ꯆꯥꯎꯊꯣꯛꯑꯒꯦ꯫ ꯑꯗꯨꯒ ꯍꯧꯖꯤꯛꯀꯤ ꯑꯌꯥꯡꯄꯜꯂꯤꯒꯤ ꯁꯤꯡꯖꯃꯩ ꯀꯣꯡꯕ ꯔꯣꯗꯁꯤꯒꯤ ꯄꯣꯠꯍꯣꯜꯒꯨꯝꯕ ꯐꯠꯇ ꯈꯣꯠꯇꯕ ꯂꯩꯕꯗꯨꯗꯤ ꯑꯩ ꯁꯨꯡꯁꯣꯏ ꯁꯣꯏꯗꯅ ꯑꯗꯨꯗꯤ ꯑꯩ ꯏꯅꯥꯎꯒ ꯇꯥꯟꯅꯔꯒ ꯑꯩ ꯁꯦꯝꯃꯛꯅꯕ ꯇꯧꯖꯒꯦ꯫ ꯃꯌꯥꯝ ꯄꯨꯝꯅꯃꯛ thank you, thank you, thank you. ꯑꯩ ꯁꯨꯃꯥꯏꯅ ꯑꯩꯈꯣꯏ ꯌꯥꯏꯁ꯭ꯀꯨꯜꯒꯤ ꯄ꯭ꯔꯖꯥ ꯃꯌꯥꯝꯅ, ꯌꯥꯏꯁ꯭ꯀꯨꯜꯒꯤ ꯄ꯭ꯔꯖꯥ ꯃꯌꯥꯝꯅ ꯌꯥꯝꯅ ꯌꯨꯅꯤꯇꯤ ꯂꯩꯅ, ꯌꯥꯝꯅ ꯗꯤꯁꯤꯄ꯭ꯂꯤꯟ ꯂꯩꯅ, ꯏꯆꯜ ꯏꯆꯥ ꯃꯌꯥꯝꯁꯤꯅ ꯉꯁꯥꯏꯗꯒꯤ ꯍꯧꯖꯤꯛ ꯐꯥꯎꯕ ꯀꯔꯤꯃꯠꯇ ꯂꯦꯡꯗꯈꯩ ꯂꯩꯕꯤꯔꯀꯥꯟꯗ ꯑꯩꯈꯣꯏꯕꯨ ꯕ꯭ꯂꯦꯁꯤꯡ ꯄꯤꯕꯤꯕ, ꯑꯗꯨꯒ ꯃꯔꯨꯑꯣꯏꯅ ꯏꯅꯥꯎ ꯁꯩꯇꯕ꯭ꯔꯇꯕꯨ ꯕ꯭ꯂꯦꯁꯤꯡ ꯄꯤꯕꯤꯕꯁꯤ ꯎꯕꯗ ꯑꯩꯉꯣꯟꯗ ꯌꯥꯝ ꯅꯨꯡꯉꯥꯏꯖꯕ ꯐꯥꯎꯏ꯫ ꯑꯗꯨꯒ BJPꯅ, BJPꯒꯤ ꯂꯨꯔꯕ ꯃꯇꯝꯗ ꯁꯔꯀꯥꯔ ꯀꯟꯕꯤꯈꯤꯕ ꯑꯩ ꯏꯅꯥꯎ ꯁꯩꯇꯕ꯭ꯔꯇꯒꯤ ꯂꯃꯟ ꯁꯤꯡꯅꯕ ꯉꯥꯏꯔꯒ ꯂꯩꯔꯤ ꯍꯥꯏꯕꯁꯤꯃꯗꯤ ꯀꯥꯎꯕꯤꯒꯅꯨ ꯍꯥꯏꯖꯔꯒ ꯑꯩ ꯂꯣꯏꯁꯤꯟꯖꯒꯦ꯫ ꯖꯥꯏ ꯍꯤꯟꯗ꯫ ꯊꯥꯒꯠꯆꯔꯤ꯫ ꯊꯥꯒꯠꯆꯔꯤ꯫ ꯏꯀꯥꯏ ꯈꯨꯝꯅꯖꯔꯤꯕ ꯉꯁꯤꯒꯤ ꯊꯧꯔꯝ ꯑꯁꯤꯒꯤ ꯆꯤꯐ ꯒꯦꯁ ꯑꯣꯏꯅ ꯂꯦꯡꯁꯤꯟꯕꯤꯔꯤꯕ Honourable Chief Minister Manipur, Shri N. Biren Singh, ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯊꯝꯕꯤꯔꯝꯂꯦ, ꯊꯥꯒꯠꯆꯕ ꯐꯣꯡꯗꯣꯛꯆꯔꯤ꯫ ꯃꯊꯪ ꯑꯁꯤꯗꯤ ꯑꯩꯈꯣꯏꯒꯤ ꯉꯁꯤꯒꯤ ꯅꯣꯡꯃꯒꯤ ꯑꯣꯏꯕ ꯄꯣꯂꯤꯇꯤꯀꯦꯜꯒꯤ ꯀꯟꯐꯔꯦꯟꯁ ꯑꯁꯤ ꯂꯣꯏꯁꯤꯟꯕꯒꯤ ꯇꯥꯟꯖꯥ ꯑꯗꯨ ꯂꯥꯛꯂꯕꯅꯤꯅ, ꯉꯁꯤꯒꯤ ꯇꯤꯟꯕꯤꯔꯤꯕ ꯈ꯭ꯋꯥꯏ ꯃꯤꯌꯥꯝꯕꯨ ꯊꯥꯒꯠ ꯋꯥꯍꯩ ꯄꯤꯕꯤꯔꯅꯕꯒꯤꯗꯃꯛꯇ ꯂꯦꯡꯁꯤꯟꯕꯤꯔꯛꯁꯤ꯫ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯁ꯭ꯔꯤ Kh. ꯕꯤꯁ꯭ꯋꯥꯃꯤꯇ꯭ꯔ ꯁꯤꯡ, ꯄ꯭ꯔꯦꯁꯤꯗꯦꯟꯠ, BJP Yaiskul ꯃꯟꯗꯜ꯫ ꯃꯌꯥꯝꯅ ꯑꯍꯧꯕ ꯈꯨꯕꯥꯛ ꯑꯃꯃꯝꯇꯪ ꯈꯨꯕꯤꯗꯨꯅ ꯇꯔꯥꯝꯅ ꯑꯣꯛꯄꯤꯒꯅꯤ꯫ ꯃꯌꯥꯝꯕꯨ ꯈꯨꯔꯨꯝꯖꯔꯤ꯫ ꯉꯁꯤꯒꯤ ꯋꯥꯟ ꯗꯦ ꯄꯣꯂꯤꯇꯤꯀꯦꯜ ꯀꯟꯐꯔꯦꯟꯁ ꯑꯁꯤꯒꯤ ꯏꯀꯥꯏ ꯈꯨꯝꯅꯖꯔꯤꯕ chief gas sir N. Biren Singh, Honourable Chief Minister of Manipur, ꯉꯝꯈꯩ ꯂꯩꯇꯅ ꯊꯥꯒꯠꯆꯔꯤ꯫ ꯊꯧꯔꯝ ꯑꯁꯤꯕꯨ ꯄ꯭ꯔꯤꯁꯥꯏꯗ ꯇꯧꯕꯤꯔꯤꯕꯤ ꯃꯦꯗꯥꯝ ꯑꯙꯤꯀꯥꯔꯤꯃꯌꯨꯝ ꯁꯔꯗꯥ ꯗꯦꯕꯤ, ꯄ꯭ꯔꯦꯁꯤꯗꯦꯟꯠ, ꯚꯥꯔꯇꯤꯌ ꯖꯅꯇꯥ ꯄꯥꯔꯇꯤ ꯃꯅꯤꯄꯨꯔ ꯄ꯭ꯔꯗꯦꯁꯄꯨ ꯊꯃꯣꯏ ꯁꯦꯡꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯑꯣꯅꯔꯦꯕꯜ ꯃꯤꯅꯤꯁꯇꯔ ꯁꯥꯔ ꯔꯥꯖꯦꯟ, ꯑꯗꯨꯒ ꯑꯣꯅꯔꯦꯕꯜ ꯃꯤꯅꯤꯁꯇꯔ ꯌꯥꯏꯁ꯭ꯀꯨꯜ ꯀꯦꯟꯗ꯭ꯔꯒꯤ ꯏꯀꯥꯏ ꯈꯨꯝꯅꯖꯔꯤꯕ ꯏꯅꯥꯎ ꯏꯕꯨꯡꯉꯣ ꯁ꯭ꯔꯤ Th. ꯁꯇ꯭ꯌꯕ꯭ꯔꯇ, ꯏꯅꯤꯡꯊꯧ ꯂꯩꯁꯦꯝꯕ ꯁꯅꯥꯖꯥꯎꯕ, ꯏꯀꯥꯏ ꯈꯨꯝꯅꯖꯔꯤꯕ ꯔꯥꯖ꯭ꯌ ꯁꯚꯥꯒꯤ ꯃꯦꯝꯕꯔ ꯑꯃꯗꯤ ꯚꯥꯔꯇꯤꯌ ꯖꯅꯇꯥ ꯄꯥꯔꯇꯤꯒꯤ ꯏꯝꯐꯥꯜ ꯁꯦꯟꯇ꯭ꯔꯦꯜ ꯗꯤꯁꯇ꯭ꯔꯤꯛ ICGꯒꯤ ꯄ꯭ꯔꯁꯤꯗꯦꯟꯠ, ꯑꯩꯒꯤ ꯏꯔꯩꯀꯥꯏ ꯑꯁꯤꯒꯤ ꯏꯀꯥꯏ ꯈꯨꯝꯅꯖꯔꯤꯕ ꯏꯅꯥꯎ ꯏꯕꯨꯡꯉꯣ ꯑꯔꯤꯕꯝ ꯄꯨꯅ꯭ꯌꯕꯟꯇ, ꯊꯧꯔꯝ ꯑꯁꯤꯕꯨ ꯑꯔꯣꯏꯕ ꯐꯥꯎꯕ ꯌꯥꯎꯕꯤꯕ ꯉꯝꯈꯩ ꯂꯩꯇꯅ ꯊꯥꯒꯠꯆꯔꯤ꯫ ꯂꯣꯏꯅꯅ ꯃꯥꯡꯗ ꯂꯦꯡꯁꯤꯟꯕꯤꯔꯤꯕ ꯑꯍꯜ ꯂꯃꯟ, ꯂꯥꯏ ꯒꯨꯔꯨꯖꯣꯟ, ꯕ꯭ꯔꯥꯍꯃꯟ ꯕꯩꯁꯅꯕ, ꯏꯆꯦ ꯏꯆꯜ, ꯏꯆꯤꯟ ꯏꯅꯥꯎꯁꯤꯡ, ꯑꯉꯛꯄ ꯑꯃ ꯌꯥꯎꯅ ꯊꯥꯒꯠꯄ ꯐꯣꯡꯗꯣꯛꯆꯔꯤ꯫ ꯉꯁꯤꯗꯤ ꯑꯣꯟꯊꯣꯛꯅ ꯃꯄꯨꯡ ꯐꯥꯅ ꯃꯆꯤ ꯂꯦꯡꯗꯅ ꯂꯦꯡꯁꯤꯟꯕꯤꯕ ꯑꯁꯤ ꯎꯖꯕꯗ ꯌꯥꯏꯁ꯭ꯀꯨꯜ ꯃꯟꯗꯜ ꯚꯥꯔꯇꯤꯌ ꯖꯅꯇꯥ ꯄꯥꯔꯇꯤꯒꯤ ꯃꯥꯏꯀꯩꯗꯒꯤ ꯃꯍꯨꯠ ꯁꯤꯟꯖꯔꯒ, ꯑꯗꯨꯒ ꯊꯧꯔꯝ ꯑꯁꯤꯕꯨ ꯁꯤꯟꯖ ꯂꯥꯡꯖꯔꯤꯕ ꯀꯣꯔ ꯀꯃꯤꯇꯤ ꯑꯃ ꯊꯝꯖꯩ, ꯃꯗꯨꯒꯤ ꯃꯍꯨꯠ ꯁꯤꯟꯖꯔꯒ ꯉꯝꯈꯩ ꯂꯩꯇꯅ ꯊꯥꯒꯠꯆꯔꯤ꯫ ꯃꯇꯥꯡ ꯑꯁꯤꯗ ꯇꯦꯟꯅ ꯁꯦꯡꯗꯣꯛꯆꯅꯤꯡꯕ ꯑꯃꯈꯛꯇꯤ, ꯑꯩꯈꯣꯏꯅ ꯅꯤꯡꯊꯝꯊꯥꯒꯤ ꯃꯇꯝ ꯑꯣꯏꯕꯅꯤꯅ ꯗꯥꯏꯁꯇ ꯂꯦꯡꯁꯤꯟꯕꯤꯕ, ꯑꯩꯈꯣꯏꯅ ꯂꯦꯡꯁꯤꯟꯕꯤꯕ ꯌꯥꯕ ꯊꯪꯅꯕꯒꯤ ꯀꯔꯤꯒꯤ ꯀꯦꯟꯗ꯭ꯔꯒꯤ ꯏꯀꯥꯏ ꯈꯨꯝꯅꯖꯔꯤꯕ ꯑꯣꯅꯔꯦꯕꯜꯁꯤꯡ ꯄꯥꯛ ꯁꯟꯅ ꯕꯥꯔꯇꯣꯟ ꯇꯧꯕ ꯉꯝꯖꯍꯧꯗꯕ ꯑꯃꯗꯤ ꯂꯩꯖꯔꯦ꯫ ꯃꯁꯤꯒꯤꯗꯃꯛꯇ ꯑꯩꯈꯣꯏꯅ ꯑꯩꯈꯣꯏꯗ ꯁꯣꯟꯖꯕ, ꯃꯁꯤꯒꯤꯗꯃꯛꯇ ꯉꯥꯛꯄꯤꯅꯕꯁꯨ ꯑꯩꯈꯣꯏ ꯊꯝꯖꯒꯦ꯫ ꯑꯗꯨꯒ ꯂꯣꯏꯅꯅ ꯉꯁꯤꯒꯤ ꯊꯧꯔꯝ ꯑꯁꯤꯗ ꯁꯔꯨꯛ ꯌꯥꯕꯤꯔꯤꯕ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯒꯤ ꯏꯆꯤꯜ ꯏꯅꯥꯎꯁꯤꯡ, ꯀꯚꯔꯦꯖ ꯇꯧꯕꯤꯔꯤꯕ, ꯑꯗꯨꯒ ꯊꯧꯔꯝꯒꯤ ꯁꯤꯁꯇꯦꯝ ꯈꯨꯗꯤꯡꯃꯛ ꯃꯥꯏ ꯄꯥꯛꯅꯕ ꯍꯣꯠꯅꯕꯤꯔꯤꯕ ꯑꯩꯒꯤ ꯃꯣꯔꯆꯥꯒꯤ, ꯌꯨꯕ ꯃꯣꯔꯆꯥꯒꯤ, ꯃꯍꯤꯂꯥ ꯃꯣꯔꯆꯥꯒꯤ, ꯁꯦꯗꯨꯜ ꯇ꯭ꯔꯥꯏꯕ, OBC, Kisan ꯃꯣꯔꯆꯥꯒꯤ, ꯑꯗꯨꯒ ꯕꯨꯊꯀꯤ ꯀꯃꯤꯇꯤꯁꯤꯡ, ꯑꯩ ꯉꯝꯈꯩ ꯂꯩꯇꯅ ꯊꯥꯒꯠꯆꯔꯤ꯫ ꯊꯥꯒꯠꯄ ꯐꯣꯡꯗꯣꯛꯄꯒꯤ ꯇꯥꯟꯖꯥ ꯑꯁꯤ ꯂꯧꯖꯔꯒ ꯁꯦꯟꯇꯦꯟꯁ ꯑꯃꯈꯛ ꯊꯝꯖꯔꯕꯗ, ꯑꯩꯈꯣꯏꯅ ꯉꯁꯤꯒꯤ ꯀꯟꯐꯔꯦꯟꯁ ꯑꯁꯤꯒꯤ ꯔꯤꯖꯣꯂꯨꯁꯟ ꯑꯃ ꯑꯩꯈꯣꯏꯒꯤ ꯊꯃꯣꯏ ꯊꯃꯣꯏꯗ ꯂꯧꯃꯤꯟꯅꯕ ꯄꯥꯝꯖꯩ꯫ ꯉꯁꯥꯏꯗꯒꯤ ꯏꯀꯥꯏ ꯈꯨꯝꯅꯖꯔꯤꯕꯁꯤꯡꯅ ꯊꯝꯕꯤꯈꯤꯕ ꯋꯥꯐꯝꯁꯤꯡ ꯑꯁꯤꯗꯒꯤ ꯑꯩꯈꯣꯏꯅ ꯋꯥꯔꯦꯞ ꯑꯃ ꯂꯧꯖꯕ ꯌꯥꯏ, ꯃꯗꯨꯗꯤ ꯇꯨꯡꯗ ꯂꯥꯛꯀꯗꯕ, ꯇꯨꯡꯗ ꯍꯤꯡꯍꯧꯒꯗꯕ ꯏꯆꯥ ꯏꯁꯨꯒꯤ ꯖꯦꯅꯦꯔꯦꯁꯟꯁꯤꯡ ꯃꯗꯨ ꯌꯦꯡꯂꯒ, ꯃꯥꯡꯂꯝꯆꯠ ꯑꯃꯗꯤ ꯉꯁꯤ ꯄ꯭ꯔꯖꯦꯟꯠ ꯁꯤꯆꯨꯋꯦꯁꯟ ꯑꯁꯤ ꯌꯦꯡꯂꯒ, ꯑꯩꯈꯣꯏ ꯏꯁꯥ ꯏꯊꯟꯗꯅ ꯚꯥꯔꯇꯤꯌ ꯖꯅꯇꯥ ꯄꯥꯔꯇꯤꯒꯤ ꯂꯩꯉꯥꯛ ꯑꯁꯤꯒꯤ ꯚꯦꯂ꯭ꯌꯨ, ꯃꯁꯤꯒꯤ ꯏꯐꯤꯁꯤꯌꯦꯟꯁꯤ, ꯃꯁꯤꯒꯤ ꯇꯨꯡꯗ ꯂꯥꯛꯄ ꯌꯥꯕ ꯑꯦꯁꯄꯦꯛꯁꯤꯡ ꯑꯗꯨ ꯃꯤꯉꯣꯟꯗ ꯁꯟꯗꯣꯛꯎꯕ ꯅꯠꯇꯕ, ꯑꯩ ꯏꯊꯟꯇ ꯑꯃꯨꯛꯇ ꯚꯥꯞ ꯇꯥꯕꯤꯔꯒ ꯚꯥꯔꯇꯤꯌ ꯖꯅꯇꯥ ꯄꯥꯔꯇꯤꯒꯤ ꯊꯝꯕꯥꯜ ꯌꯦꯛꯄ ꯃꯔꯀꯥꯗ ꯚꯣꯠ ꯄꯤꯅꯕꯤꯕ ꯃꯇꯝꯗ ꯆꯥꯎꯊꯣꯛꯄ ꯑꯃ ꯐꯥꯎꯕꯤꯌꯨ, ꯌꯥꯝꯅ ꯅꯨꯡꯉꯥꯏꯕ ꯑꯃ ꯄꯨꯛꯅꯤꯡꯗ ꯐꯥꯎꯕꯤꯌꯨ꯫ ꯁ꯭ꯔꯤ ꯊꯣꯛꯆꯣꯝ ꯁꯇ꯭ꯌꯕ꯭ꯔꯇ, ꯑꯩꯒꯤ ꯀꯦꯟꯗ꯭ꯔꯒꯤ ꯑꯣꯅꯔꯦꯕꯜ ꯃꯤꯅꯤꯁꯇꯔꯕꯨ ꯅꯨꯡꯁꯤꯕꯤꯌꯨ ꯍꯥꯏꯕ ꯋꯥꯍꯩ ꯈꯔꯁꯤ ꯊꯝꯖꯔꯒ ꯑꯩꯒꯤ ꯚꯣꯠ ꯑꯣꯐ thanks ꯃꯇꯥꯡ ꯑꯁꯤꯗ ꯂꯣꯏꯁꯤꯟꯖꯔꯤ꯫ ꯈꯨꯔꯨꯝꯖꯔꯤ꯫ ꯂꯣꯏꯅꯅ ꯉꯁꯤꯒꯤ ꯊꯧꯔꯝ ꯑꯁꯤꯕꯨ ꯄ꯭ꯔꯤꯁꯥꯏꯗ ꯇꯧꯕꯤꯔꯤꯕꯤ, ꯏꯀꯥꯏ ꯈꯨꯝꯅꯖꯔꯤꯕꯤ ꯚꯥꯔꯇꯤꯌ ꯖꯅꯇꯥ ꯄꯥꯔꯇꯤ ꯃꯅꯤꯄꯨꯔ ꯄ꯭ꯔꯗꯦꯁꯀꯤ ꯄ꯭ꯔꯁꯤꯗꯦꯟꯠ ꯑꯣꯏꯕꯤꯔꯤꯕꯤ ꯁ꯭ꯔꯤꯃꯇꯤ ꯑꯙꯤꯀꯥꯔꯤꯃꯌꯨꯝ ꯁꯔꯗꯥ ꯗꯦꯕꯤꯒꯤ ꯑꯌꯥꯕ ꯂꯧꯖꯔꯒ ꯉꯁꯤꯒꯤ BJP Yaiskul ꯃꯟꯗꯜꯅ ꯁꯤꯟꯖ ꯂꯥꯡꯖꯗꯨꯅ ꯄꯥꯡꯊꯣꯛꯆꯔꯤꯕ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁ ꯑꯁꯤ ꯃꯇꯥꯡ ꯑꯁꯤꯗ ꯂꯣꯏꯁꯤꯟꯖꯔꯦ ꯍꯥꯏꯗꯨꯅ ꯃꯌꯥꯝꯗ ꯂꯥꯎꯊꯣꯛꯆꯔꯤ꯫ ꯄꯨꯝꯅꯃꯛꯄꯨ ꯈꯨꯔꯨꯝꯖꯔꯤ꯫ Thank you all.